A very good evening. North East Windowꯒꯤ dialogue ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯑꯗꯣꯝꯒꯤ ꯍꯣꯁ ꯍꯤꯌꯥꯏꯂꯩꯃ ꯇꯣꯡꯕ꯭ꯔꯝꯅ ꯄꯨꯝꯅꯃꯛꯄꯨ ꯇꯔꯥꯝꯅ ꯑꯣꯛꯆꯔꯤ꯫ ꯅꯣꯔꯊ ꯏꯁ꯭ꯠ ꯋꯤꯟꯗꯣꯅ ꯈꯟꯅ ꯅꯩꯅꯅꯕꯒꯤꯗꯃꯛꯇ ꯄꯨꯈꯠꯆꯔꯤꯕ ꯉꯁꯤꯒꯤ topic, Amit Shah's word versus Doctor Bimol's warning ꯍꯥꯏꯔꯤꯕ ꯇꯣꯄꯤꯛ ꯑꯁꯤꯅꯤ꯫ ꯑꯩꯈꯣꯏꯒꯤ ꯍꯧꯈꯤꯕ ꯃꯥꯔꯆꯀꯤ ꯇꯥꯡ 1ꯗ ꯁꯦꯀ꯭ꯌꯨꯔꯤꯇꯤ ꯔꯤꯚ꯭ꯌꯨ ꯃꯤꯇꯤꯡꯗ ꯑꯩꯈꯣꯏꯒꯤ ꯑꯣꯅꯔꯦꯕꯜ ꯍꯣꯝ ꯃꯤꯅꯤꯁꯇꯔ ꯑꯃꯤꯠ ꯁꯥꯍꯅ ꯊꯝꯈꯤꯕ ꯋꯥꯔꯣꯜꯒꯤ ꯃꯇꯨꯡ ꯏꯟꯅ, ꯃꯥꯔꯆꯀꯤ ꯇꯥꯡ 8ꯗꯒꯤ ꯑꯩꯈꯣꯏꯒꯤ ꯇꯣꯉꯥꯟ ꯇꯣꯉꯥꯟꯕ ꯅꯦꯁꯅꯦꯜ ꯍꯥꯏꯋꯦ ꯑꯃꯗꯤ ꯇꯣꯉꯥꯟ ꯇꯣꯉꯥꯟꯕ ꯑꯩꯈꯣꯏꯒꯤ ꯂꯩꯔꯤꯕ ꯂꯝꯕꯤ ꯈꯨꯗꯤꯡꯃꯛ ꯆꯠꯊꯣꯛ ꯆꯠꯁꯤꯟ ꯌꯥꯍꯜꯂꯒꯅꯤ ꯍꯥꯏꯕꯒꯤ ꯑꯣꯔꯗꯔ ꯑꯃ ꯊꯝꯈꯤꯕꯒꯤ ꯃꯇꯨꯡ ꯏꯟꯅ, ꯑꯩꯈꯣꯏ ꯍꯧꯈꯤꯕ ꯇꯥꯡ 8ꯁꯤꯃꯛꯇ ꯑꯩꯈꯣꯏꯒꯤ ꯐꯣꯛꯁꯅ ꯁꯤꯟꯗꯨꯅ ꯍꯥꯏꯔꯤꯕ ꯑꯁꯤ ꯍꯤꯠ ꯑꯦꯟ ꯇ꯭ꯔꯥꯌꯦꯜꯒꯤ ꯃꯑꯣꯡꯗ ꯍꯥꯏꯕ ꯇꯥꯔꯦ꯫ ꯑꯗꯨꯃꯛ ꯑꯩꯈꯣꯏꯒꯤ ꯅꯦꯁꯅꯦꯜ ꯍꯥꯏꯋꯦ 2, ꯏꯝꯐꯥꯜ ꯇꯨ ꯗꯤꯃꯥꯄꯨꯔ ꯔꯣꯗꯁꯤꯗ ꯑꯩꯈꯣꯏꯒꯤ ꯀꯨꯀꯤꯅ ꯍꯦꯟꯅ ꯇꯥꯕ ꯃꯐꯝꯁꯤꯡꯗ ꯃꯁꯤꯗ ꯑꯩꯈꯣꯏꯒꯤ ꯍꯣꯝ ꯃꯤꯅꯤꯁꯇꯔ ꯑꯃꯤꯠ ꯁꯥꯍꯅ ꯄꯤꯔꯤꯕ ꯑꯣꯔꯗꯔ ꯑꯁꯤ ꯑꯣꯕꯦ ꯇꯧꯕ ꯑꯣꯏꯅ ꯆꯠꯀꯅꯤ ꯍꯥꯏꯕꯒꯤ ꯈꯣꯡꯆꯠ ꯑꯃ ꯆꯠꯂꯤ꯫ ꯑꯗꯨꯃꯛꯄꯨ ꯁꯦꯛꯃꯥꯏꯗꯒꯤ ꯍꯦꯟꯅ ꯆꯠꯄ ꯌꯥꯗꯗꯅ ꯑꯩꯈꯣꯏ ꯃꯗꯨ ꯍꯜꯂꯛꯈꯤ꯫ ꯑꯗꯨꯕꯨ ꯍꯥꯏꯔꯤꯕ ꯇꯣꯉꯥꯟ ꯇꯣꯉꯥꯟꯕ ꯁꯦꯟꯇ꯭ꯔꯦꯜ ꯐꯣꯔꯁꯦꯁꯁꯤꯡ, ꯁ꯭ꯇꯦꯠ ꯐꯣꯔꯁꯦꯁꯁꯤꯡꯒ ꯍꯥꯏꯔꯤꯕ ꯀꯨꯀꯤ-ꯖꯣ ꯃꯤꯂꯤꯇꯦꯟꯠꯁꯤꯡꯒ ꯍꯥꯏꯕ ꯇꯥꯔꯦ, ꯑꯗꯨꯃꯛ ꯑꯆꯧꯕ ꯑꯟꯋꯥꯟꯇꯦꯗ ꯏꯁꯨ ꯊꯣꯛꯏ꯫ ꯃꯗꯨꯗ ꯃꯤꯑꯣꯏ ꯑꯃꯁꯨ ꯂꯩꯈꯤꯗꯕꯒꯤ ꯋꯥꯔꯣꯜ ꯂꯩ꯫ ꯃꯁꯤꯗ ꯂꯩꯔꯤꯕ ꯑꯩꯈꯣꯏꯒꯤ ꯑꯃꯤꯠ ꯁꯥꯍꯅ ꯊꯝꯃꯤꯕ ꯑꯣꯔꯗꯔ ꯑꯁꯤ ꯇꯁꯦꯡꯅꯃꯛ ꯀꯨꯀꯤ-ꯖꯣꯒꯤ ꯃꯊꯛꯇ ꯃꯈꯣꯏꯅ ꯏꯟꯗ꯭ꯔꯒꯗꯤ ꯃꯈꯣꯏꯒꯤ ꯃꯊꯛꯇ ꯆꯞ ꯆꯥꯕ ꯂꯤꯒꯦꯜ ꯑꯦꯛꯁꯟ ꯂꯧꯈꯠꯀꯅꯤ ꯍꯥꯏꯕ ꯋꯥꯔꯣꯜ ꯌꯥꯎꯈ꯭ꯔꯕꯁꯨ, ꯍꯧꯖꯤꯛ ꯐꯥꯎꯕ ꯑꯩꯈꯣꯏꯒꯤ ꯐꯣꯛꯁꯀꯤ ꯃꯥꯏꯀꯩꯗꯒꯤ ꯆꯠꯊꯈꯤꯕ ꯑꯗꯨꯒꯨꯝꯕ ꯍꯤꯠ ꯑꯦꯟ ꯇ꯭ꯔꯥꯌꯦꯜ ꯄ꯭ꯔꯣꯁꯦꯁꯇꯨꯗꯁꯨ ꯃꯥꯏ ꯄꯥꯛꯈꯤꯗꯕꯅ ꯃꯔꯝ ꯑꯣꯏꯔꯀꯥꯟꯗ ꯑꯩꯈꯣꯏꯒꯤ ꯏꯟꯅꯔꯒꯤ MP ꯑꯣꯏꯔꯤꯕ ꯑꯩꯈꯣꯏꯒꯤ ꯕꯤꯃꯣꯜꯅ ꯑꯩꯈꯣꯏꯒꯤ ꯑꯃꯤꯠ ꯁꯥꯍꯅ ꯆꯠꯊꯔꯤꯕ ꯊꯧꯑꯣꯡ ꯑꯁꯤ ꯌꯥꯅꯤꯡꯗꯕ ꯑꯣꯏꯅ ꯑꯩꯈꯣꯏꯒꯤ MP ꯕꯤꯃꯣꯜꯅ ꯐꯣꯡꯗꯣꯛꯈꯤꯕꯗ ꯂꯩꯔꯤꯕ ꯑꯩꯈꯣꯏ ꯍꯧꯖꯤꯛ ꯄ꯭ꯔꯦꯁꯤꯗꯦꯟꯠ ꯔꯨꯜꯗ ꯑꯩꯈꯣꯏ ꯁꯁꯄꯦꯟꯗꯦꯗ ꯑꯦꯅꯤꯃꯦꯁꯟꯗ ꯂꯩꯔꯤꯕꯁꯤꯅ ꯃꯔꯝ ꯑꯣꯏꯔꯀꯥꯟꯗ, ꯍꯥꯏꯕꯗꯤ ꯇꯁꯦꯡꯅꯃꯛ ꯃꯁꯤ ꯑꯩꯈꯣꯏꯒꯤ ꯀꯥꯁꯃꯤꯔꯗ, ꯖꯝꯃꯨ ꯑꯦꯟ ꯀꯥꯁꯃꯤꯔꯗ ꯊꯣꯛꯈꯤꯕ ꯑꯥꯔꯇꯤꯀꯜ 370ꯅ ꯃꯔꯝ ꯑꯣꯏꯔ ꯑꯦꯕ꯭ꯔꯣꯒꯦꯠ ꯇꯧꯈ꯭ꯔꯕ ꯃꯇꯨꯡꯗ, ꯑꯩꯈꯣꯏꯒꯤ ꯖꯝꯃꯨ ꯑꯦꯟ ꯀꯥꯁꯃꯤꯔ ꯑꯗꯨꯒ ꯂꯗꯥꯈ ꯑꯅꯤ ꯇꯣꯉꯥꯟꯅ ꯌꯨꯅꯤꯌꯟ ꯇꯦꯔꯤꯇꯣꯔꯤ ꯑꯅꯤ ꯊꯝꯈꯤꯕꯒꯤ ꯐꯤꯕꯝꯗꯨ ꯂꯥꯛꯀꯗ꯭ꯔꯥ ꯍꯥꯏꯕꯒꯤ ꯆꯤꯡꯅꯕ ꯑꯀꯤꯕ ꯂꯩꯕꯁꯤꯒꯤ ꯃꯇꯥꯡꯗ ꯑꯩꯈꯣꯏ ꯈꯟꯅ ꯅꯩꯅꯅꯕꯒꯤꯗꯃꯛꯇ ꯍꯥꯏꯔꯤꯕ ꯇꯣꯄꯤꯛ ꯑꯁꯤ ꯄꯨꯈꯠꯆꯕꯅꯤ꯫ ꯄꯨꯈꯠꯆꯔꯤꯕ ꯇꯣꯄꯤꯛ ꯑꯁꯤꯕꯨ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯅ ꯁꯔꯨꯛ ꯌꯥꯕꯤꯒꯅꯤ꯫ ꯑꯍꯥꯟꯕꯃꯛꯇꯗ ꯑꯩꯈꯣꯏꯒꯤ ꯄꯦꯅꯦꯂꯤꯁ ꯑꯍꯨꯝ ꯁꯛꯀ ꯃꯤꯡꯒ ꯀꯣꯟꯅꯅ ꯇꯥꯛꯆꯕꯒꯤ ꯇꯥꯟꯖꯥ ꯑꯗꯨ ꯑꯃꯨꯛꯇꯪ ꯃꯌꯥꯝꯒꯤ ꯃꯐꯝꯗ ꯊꯝꯖꯒꯦ꯫ ꯑꯍꯥꯟꯕꯗ ꯑꯩꯈꯣꯏꯒꯤ ꯑꯣꯖꯥ ꯄꯤ ꯇꯣꯝꯆꯥ, ꯑꯩꯈꯣꯏꯒꯤ ꯁꯣꯁꯤꯌꯦꯜ ꯑꯦꯛꯇꯤꯚꯤꯁ ꯑꯣꯖꯥ ꯇꯣꯝꯆꯥꯕꯨ ꯁ꯭ꯇꯨꯗꯤꯑꯣ ꯇꯔꯥꯝꯅ ꯑꯣꯛꯆꯔꯤ꯫ ꯑꯅꯤꯁꯨꯕꯗ ꯑꯩꯈꯣꯏꯒꯤ ꯑꯣꯖꯥ ꯍꯦꯃꯟꯇ, ꯑꯩꯈꯣꯏꯒꯤ ꯁꯦꯅꯤꯌꯔ ꯖꯔꯅꯦꯂꯤꯁ ꯑꯣꯖꯥ ꯍꯦꯃꯟꯇꯕꯨꯁꯨ ꯇꯔꯥꯝꯅ ꯑꯣꯛꯆꯔꯤ꯫ ꯑꯍꯨꯝꯁꯨꯕꯗ ꯑꯩꯒꯤ ꯏꯅꯥꯎ ꯑꯩꯈꯣꯏꯒꯤ ꯄꯤ ꯕꯪꯀꯤꯝꯆꯟꯗ꯭ꯔ, ꯑꯩꯈꯣꯏꯒꯤ MPCCꯒꯤ ꯁ꯭ꯄꯣꯛꯁ ꯄꯔꯁꯟꯕꯨꯁꯨ ꯁ꯭ꯇꯨꯗꯤꯑꯣ ꯇꯔꯥꯝꯅ ꯑꯣꯛꯆꯔꯤ꯫ ꯌꯥꯝ ꯅꯨꯡꯉꯥꯏꯖꯩ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯅ ꯏꯁꯥ ꯏꯁꯥꯒꯤ ꯑꯆꯤꯟꯕ ꯃꯇꯝ ꯈꯔ ꯈꯖꯤꯛꯇꯪ ꯀꯥꯏꯊꯣꯛꯄꯤꯗꯨꯅ ꯍꯧꯖꯤꯛ ꯂꯩꯔꯤꯕ ꯑꯩꯈꯣꯏꯒꯤ ꯃꯅꯤꯄꯨꯔꯒꯤ ꯐꯤꯕꯝ ꯑꯁꯤꯗ ꯇꯣꯉꯥꯟ ꯇꯣꯉꯥꯟꯕ ꯏꯁꯨꯁꯤꯡꯗ ꯈꯟꯅ ꯅꯩꯅꯅꯕꯒꯤ ꯄꯨꯈꯠꯆꯕꯁꯤꯗ ꯏꯁꯥ ꯏꯁꯥꯒꯤ ꯑꯣꯏꯕ ꯋꯥꯔꯣꯜ ꯈꯔ ꯈꯖꯤꯛꯇꯪ ꯊꯝꯕꯤꯗꯨꯅ ꯃꯌꯥꯝꯗ ꯃꯤꯠ ꯅꯥ ꯅꯥꯀꯣꯡ ꯑꯣꯏꯅꯕꯒꯤꯗꯃꯛꯇ ꯑꯩꯈꯣꯏꯒꯤ ꯆꯦꯅꯦꯜ ꯑꯁꯤꯃꯛꯁꯨ ꯁꯄꯣꯔꯠ ꯇꯧꯕꯤꯕꯁꯤꯃꯛꯁꯨ ꯍꯟꯅ ꯍꯟꯅ ꯑꯩꯈꯣꯏꯒꯤ ꯅꯣꯔꯠ ꯏꯁ ꯋꯤꯟꯗꯣꯒꯤ ꯃꯥꯏꯀꯩꯗꯒꯤ ꯄꯦꯅꯦꯂꯤꯁ ꯑꯍꯨꯝꯃꯛꯄꯨ ꯊꯥꯒꯠꯄ ꯐꯣꯡꯗꯣꯛꯆꯔꯤ꯫ Thank you very much for sparing your time. ꯑꯍꯥꯟꯕꯒꯤ ꯑꯩꯈꯣꯏꯒꯤ ꯄꯨꯈꯠꯆꯔꯤꯕ Amit Shah's words versus Doctor Bimol warning ꯍꯥꯏꯔꯤꯕ ꯇꯣꯄꯤꯛ ꯑꯁꯤꯒ ꯃꯔꯤ ꯂꯩꯅꯕ ꯏꯍꯥꯟ ꯍꯥꯟꯕ ꯋꯥꯍꯪꯁꯤ ꯑꯩ ꯏꯅꯥꯎ ꯕꯪꯀꯤꯝꯗ ꯂꯥꯛꯆꯒꯦ꯫ ꯕꯪꯀꯤꯝ, ꯑꯩꯈꯣꯏ ꯀꯣꯡꯒ꯭ꯔꯦꯁꯀꯤ MP ꯑꯩꯈꯣꯏꯒꯤ ꯑꯣꯖꯥ ꯕꯤꯃꯣꯜꯅ ꯊꯝꯈꯤꯕ ꯋꯥꯔꯣꯜ, ꯐꯣꯡꯗꯣꯛꯈꯤꯕ ꯋꯥꯔꯣꯜꯒꯤ ꯃꯇꯨꯡ ꯏꯟꯅ ꯍꯥꯏꯔꯤꯕꯁꯦ ꯑꯩꯈꯣꯏꯒꯤ ꯃꯅꯤꯄꯨꯔ ꯀꯣꯟꯇꯦꯛꯁꯇ ꯌꯦꯡꯉꯒꯗꯤ ꯀꯥꯁꯃꯤꯔꯒ ꯃꯅꯤꯄꯨꯔ ꯀꯣꯟꯇꯦꯛꯁꯀ ꯌꯦꯡꯅꯕꯗ ꯀꯥꯁꯃꯤꯔꯒꯤꯗꯤ ꯑꯩꯈꯣꯏꯒꯤ ꯉꯁꯥꯏꯒꯤ ꯑꯥꯔꯇꯤꯀꯜ 370ꯁꯤ ꯂꯧꯊꯣꯛꯈ꯭ꯔꯕ ꯃꯇꯨꯡꯗ ꯍꯥꯏꯔꯤꯕ ꯑꯩꯈꯣꯏꯒꯤ ꯌꯨꯅꯤꯌꯟ ꯇꯦꯔꯤꯇꯣꯔꯤ ꯑꯅꯤ, ꯖꯝꯃꯨ ꯑꯦꯟ ꯀꯥꯁꯃꯤꯔ, ꯂꯗꯥꯈꯁꯦ ꯁꯨꯃꯥꯏꯅ ꯂꯩꯈꯤꯕꯅꯤ꯫ ꯑꯗꯨꯃꯛꯄꯨ ꯑꯩꯈꯣꯏꯒꯤꯗꯤ ꯁꯤꯗ ꯊꯣꯛꯏꯕꯁꯤ ꯃꯗꯨꯃꯛꯇꯤ ꯍꯥꯏꯗꯤ ꯂꯥꯛꯀꯗ꯭ꯔꯥ ꯍꯥꯏꯕꯒꯤ ꯊꯥꯖꯕꯃꯛꯇꯤ ꯃꯌꯥꯝꯅꯁꯨ ꯂꯩꯅꯗꯕꯀꯣ꯫ ꯑꯗꯨꯗ ꯑꯣꯖꯥ ꯕꯤꯃꯣꯜꯅ ꯊꯝꯃꯤꯕ ꯋꯥꯔꯣꯜꯁꯤ ꯀꯔꯤ ꯍꯥꯏꯅꯤ? ꯀꯔꯝꯕ ꯑꯦꯡꯒꯜꯗ, ꯀꯔꯝꯕ ꯗꯤꯔꯦꯛꯁꯟꯗ, ꯀꯔꯝꯕ ꯀꯩꯅꯣꯗ, ꯍꯥꯏꯕꯗꯤ ꯀꯥꯁꯃꯤꯔꯒ ꯑꯩꯈꯣꯏꯒꯤ ꯃꯅꯤꯄꯨꯔꯁꯤꯒ ꯈꯤꯇꯪ ꯔꯤꯂꯦꯚꯦꯟ ꯑꯣꯏꯅ ꯊꯝꯃꯛꯏꯁꯦ ꯀꯔꯝꯕ ꯃꯤꯠꯌꯦꯡꯗ ꯌꯦꯡꯉꯒ, ꯀꯔꯝꯕ ꯄꯣꯏꯟ ꯑꯣꯐ ꯚ꯭ꯌꯨꯗ ꯊꯝꯃꯛꯄꯅꯦꯅ ꯈꯜꯂꯤ? ꯕꯪꯀꯤꯝ, ꯑꯃꯨꯛꯇꯪ ꯊꯝꯕꯤꯌꯨ꯫ ꯑꯩꯈꯣꯏꯒꯤ ꯑꯣꯅꯔꯦꯕꯜ MP ꯑꯣꯖꯥ ꯕꯤꯃꯣꯜꯅ ꯍꯥꯏꯈꯤꯕꯁꯦ, ꯖꯝꯃꯨ ꯀꯥꯁꯃꯤꯔꯗ ꯃꯇꯝꯗꯨꯗ ꯄ꯭ꯔꯦꯁꯤꯗꯦꯟ ꯔꯨꯜꯁꯤ ꯀꯔꯝꯕ ꯃꯇꯝꯗ ꯊꯝꯈꯤ, ꯀꯩꯗꯧꯕꯒꯤ ꯊꯝꯈꯤ, ꯀꯝꯗꯧꯅ ꯊꯝꯈꯤ ꯌꯦꯁ, ꯌꯦꯁ꯫ ꯍꯥꯏꯕꯗꯨꯒ ꯃꯅꯤꯄꯨꯔꯗ PR ꯊꯝꯃꯛꯏꯕ ꯃꯑꯣꯡꯁꯤꯒ ꯑꯩꯈꯣꯏ ꯈꯔ ꯑꯅꯤꯁꯤ ꯁ꯭ꯇꯗꯤ ꯇꯧꯕ ꯑꯃ ꯆꯪꯒꯅꯤ ꯍꯥꯏꯕꯗꯨ ꯃꯍꯥꯛꯅ ꯐꯣꯡꯗꯣꯛꯑꯦ꯫ ꯑꯗꯨꯒ ꯑꯃꯅ ꯀꯔꯤꯅꯣ ꯍꯥꯏꯔꯀꯥꯟꯗ, ꯃꯣꯏ PDPꯒ BJPꯒ ꯍꯥꯟꯅ ꯆꯠꯃꯤꯟꯅꯔꯝꯕꯅꯦ ꯖꯝꯃꯨ ꯀꯥꯁꯃꯤꯔꯗ꯫ ꯑꯗꯒꯤ BJPꯅ ꯋꯤꯗ꯭ꯔꯣ ꯇꯧꯊꯣꯛꯈ꯭ꯔꯕ ꯃꯇꯨꯡꯗ ꯑꯩꯈꯣꯏ ꯀꯣꯟꯅ ꯑꯦꯁꯦꯝꯕ꯭ꯂꯤꯁꯦ ꯀꯛꯊꯠꯍꯜꯂꯒ ꯑꯩꯈꯣꯏ PR ꯊꯝꯃꯛꯄꯅꯦ꯫ ꯒꯚꯔꯅꯔꯁ ꯔꯨꯜ ꯍꯥꯟꯅ 6 ꯃꯟꯁꯀꯤ ꯇꯧꯔꯒ ꯂꯣꯏꯔꯕ ꯃꯇꯨꯡꯗ ꯑꯃꯨꯛ ꯀꯩꯅꯣ ꯇꯧꯕꯗꯒꯤ ꯑꯩꯈꯣꯏ ꯃꯣꯏ ꯁꯔꯀꯥꯔ ꯁꯦꯝꯕ ꯉꯝꯃꯦ ꯉꯝꯗꯦ ꯇꯧꯅꯕꯗꯒꯤ ꯑꯃꯨꯛ ꯄ꯭ꯔꯦꯁꯤꯗꯦꯟ ꯔꯨꯜꯁꯤ ꯇꯧꯈꯤꯕꯅꯦꯕ꯫ ꯑꯗꯨ ꯁꯤꯗ ꯃꯅꯤꯄꯨꯔꯒꯤꯗꯁꯨ ꯍꯧꯖꯤꯛ ꯍꯟꯗꯛ ꯑꯣꯏꯔꯤꯕ ꯃꯑꯣꯡꯁꯤꯒ ꯈꯔ ꯃꯥꯟꯅꯔꯞ ꯆꯠꯄ꯭ꯔꯥ ꯍꯥꯏꯕꯗꯨꯅꯤ ꯃꯍꯥꯛꯅ ꯃꯤꯟ ꯇꯧꯔꯤꯕꯁꯦ, ꯑꯩꯈꯣꯏꯅ ꯁꯨꯝ ꯌꯦꯡꯖꯕꯗ꯫ ꯑꯗꯒꯤ ꯑꯩꯈꯣꯏ 5th August 2019ꯗ ꯑꯩꯈꯣꯏ ꯑꯥꯔꯇꯤꯀꯜ 370ꯁꯤ ꯖꯝꯃꯨ ꯑꯦꯟ ꯀꯥꯁꯃꯤꯔꯗꯒꯤ ꯔꯤꯚꯣꯛ ꯇꯧꯔꯦꯅ ꯍꯥꯏꯕꯁꯦ, ꯃꯁꯤ ꯏꯚꯤꯅꯤꯡꯗ ꯍꯥꯏꯕꯅꯦ꯫ ꯑꯗꯨꯒꯤ ꯑꯌꯨꯛꯇꯨꯗ ꯑꯩꯈꯣꯏ ꯀꯩꯅꯣ, ꯀꯩꯗꯧꯒꯦ ꯍꯥꯏꯕꯗ, ꯀꯥꯁꯃꯤꯔꯒꯤ ꯑꯩꯈꯣꯏ ꯑꯗꯨꯒꯨꯝꯕ ꯗꯦꯂꯤꯒꯦꯁꯟ ꯑꯃꯅ ꯁꯦꯟꯇ꯭ꯔꯦꯜ ꯂꯤꯗꯔꯁꯤꯡ ꯎꯅꯩꯌꯦꯕ꯫ ꯎꯅꯕꯁꯤꯗ ꯀꯔꯤꯒꯨꯝꯕ ꯑꯃꯠꯇ ꯇꯧꯔꯣꯏ, ꯇꯧꯕ ꯂꯩꯔꯣꯏꯅ ꯀꯃꯤꯠꯃꯦꯟ ꯄꯤꯔꯛꯈꯤꯕꯅꯦ, ꯊꯥꯖꯕ ꯄꯤꯔꯛꯈꯤꯕꯅꯦꯕ꯫ ꯑꯗꯨꯒ on the very same dayꯗꯨꯒꯤ evening, ꯅꯨꯡꯊꯤꯟ ꯅꯨꯡꯗꯥꯡ ꯋꯥꯏꯔꯝꯁꯤꯗ ꯑꯃꯨꯛ ꯑꯥꯔꯇꯤꯀꯜ 370 ꯔꯤꯚꯣꯛ ꯇꯧꯔꯦꯅ ꯇꯧꯔꯛꯄꯅꯦꯕ꯫ ꯑꯗꯨ ꯑꯣꯏꯇꯥꯔꯗꯤ ꯑꯩꯈꯣꯏꯅ ꯁꯤꯗꯩꯗ ꯉꯔꯥꯡ ꯅꯍꯥꯟ ꯑꯩꯈꯣꯏꯅ ꯄꯥꯎ ꯈꯔ ꯐꯪꯕꯗ, ꯔꯤꯂꯥꯏꯕꯜ ꯁꯣꯔꯁꯦꯁ ꯑꯣꯏꯔꯤꯕ꯭ꯔꯥ ꯑꯣꯏꯗ꯭ꯔꯤꯕ꯭ꯔꯥꯗꯤ ꯈꯪꯗꯦ꯫ ꯁꯨꯃꯥꯏꯅ ꯇꯧꯗꯅ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤ ꯀꯥꯏꯍꯜꯂꯣꯏ, ꯑꯗꯒꯤ ꯑꯩꯈꯣꯏꯒꯤ ꯀꯨꯀꯤꯁꯤꯡꯅ ꯇꯥꯜꯂꯤꯕ ꯗꯤꯃꯥꯟꯁꯤꯡꯁꯤ ꯑꯩꯈꯣꯏ ꯄꯤꯔꯣꯏ ꯍꯥꯏꯕꯒꯤ ꯄꯥꯎ ꯈꯔ ꯐꯪꯉꯤꯕꯁꯦ, ꯃꯁꯤꯒꯤ ꯁꯣꯔꯁ ꯑꯣꯐ ꯑꯣꯔꯤꯖꯤꯟꯁꯦ ꯀꯗꯥꯏꯗꯒꯤꯅꯣ ꯑꯩꯈꯣꯏ ꯈꯪꯗꯦ꯫ ꯌꯨꯅꯤꯌꯟ ꯍꯣꯝ ꯃꯤꯅꯤꯁꯇꯔ ꯃꯁꯥꯅ ꯍꯥꯏꯕꯁꯨ ꯅꯠꯇꯦ, ꯑꯣꯐꯤꯁꯤꯌꯦꯜ ꯁ꯭ꯇꯦꯠꯃꯦꯟ ꯑꯣꯏꯅ ꯒꯚꯔꯅꯔꯗ ꯍꯥꯏꯈ꯭ꯔꯦ ꯍꯥꯏ꯫ ꯑꯗꯣ ꯍꯥꯏꯈ꯭ꯔꯦ ꯍꯥꯏꯔꯤꯕ ꯃꯔꯛꯀꯤ ꯄꯥꯎ ꯄꯤꯔꯤꯕꯁꯤꯁꯨ ꯑꯩꯈꯣꯏ ꯀꯅꯥꯅꯣ ꯈꯪꯗꯦ꯫ ꯑꯗꯒꯤ ꯍꯥꯏꯔꯛꯑꯦ ꯍꯥꯏꯕ ꯇꯥꯔꯒꯗꯤ, "ꯑꯣ, ꯒꯚꯔꯅꯔ ꯑꯩꯉꯣꯟꯗ ꯍꯥꯏꯕꯤꯔꯛꯑꯦ" ꯍꯥꯏꯗꯅ ꯑꯩꯈꯣꯏ ꯃꯅꯤꯄꯨꯔꯒꯤ ꯑꯣꯅꯔꯦꯕꯜ ꯒꯚꯔꯅꯔꯅ, ꯍꯣꯝ ꯃꯤꯅꯤꯁꯇꯔꯅ ꯍꯥꯏꯔꯛꯑꯦ ꯍꯥꯏꯗꯅ ꯃꯥꯅ ꯁ꯭ꯇꯦꯠꯃꯦꯟ ꯑꯃ ꯊꯣꯛꯄ꯭ꯔꯥ ꯍꯥꯏꯕꯁꯨ ꯂꯩꯇꯦ꯫ ꯑꯗꯨ ꯑꯣꯏꯇꯥꯔꯒꯗꯤ ꯁꯤꯗꯩꯗ ꯑꯩꯈꯣꯏꯅ ꯀꯥꯏꯗꯕꯁꯨ ꯑꯣꯏꯁꯅꯨ, ꯀꯥꯏꯕꯁꯨ ꯌꯥꯔꯣꯏ꯫ ꯃꯅꯤꯄꯨꯔꯒꯤ ꯀꯩꯅꯣꯗꯤ, ꯑꯩꯈꯣꯏ ꯑꯄꯨꯟꯕꯒꯤ ꯁꯛꯇꯝꯗꯤ ꯀꯩꯗꯧꯅꯨꯡꯗꯁꯨ꯫ ꯑꯗꯨ ꯇꯧꯕꯇꯪꯕꯨ ꯑꯩꯈꯣꯏ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯍꯥꯏꯕ ꯋꯥꯁꯦ, ꯃꯁꯤꯗ ꯑꯩꯈꯣꯏ ꯀꯝꯄ꯭ꯂꯤꯠꯂꯤ ꯊꯥꯖꯔꯒ ꯑꯗꯨꯝ ꯇꯨꯃꯤꯟꯅ ꯂꯩꯊꯣꯛꯄꯗꯤ ꯑꯩꯈꯣꯏ ꯆꯨꯝꯃꯣꯏ ꯍꯥꯏꯕꯒꯤ ꯃꯥꯅ ꯄ꯭ꯔꯤꯚꯦꯟꯇꯤꯞ ꯃꯤꯖꯔꯁ ꯑꯃ, ꯌꯥꯝꯅ ꯄ꯭ꯔꯤꯀꯣꯁꯟ, ꯃꯤꯀꯨꯞ ꯅꯥꯍꯨꯝ ꯁꯤꯡꯅ ꯑꯩꯈꯣꯏꯁꯦ ꯃꯇꯝ ꯈꯨꯗꯤꯡꯃꯛꯇ ꯑꯄꯨꯟꯕ ꯁꯛꯇꯝꯒꯤꯗꯃꯛ ꯑꯃꯠꯇ ꯑꯣꯏꯕꯒꯤ ꯃꯅꯤꯄꯨꯔꯒꯤ ꯗ ꯑꯥꯏꯗꯤꯌꯥ ꯑꯣꯐ ꯃꯅꯤꯄꯨꯔꯁꯦ ꯀꯥꯏꯗꯅꯅꯕ ꯑꯩꯈꯣꯏ ꯍꯣꯠꯅꯃꯤꯟꯅꯔꯒ ꯂꯩꯃꯤꯟꯅꯁꯤ ꯍꯥꯏꯕꯗꯨꯅꯦꯕ ꯃꯍꯥꯛꯅ ꯃꯤꯟ ꯇꯧꯔꯤꯁꯦ꯫ ꯀꯩꯒꯤꯅꯣ ꯍꯥꯏꯗꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯥꯅ ꯃꯃꯥꯡꯗ ꯂꯥꯟ ꯍꯧꯒꯠꯂꯛꯄꯒꯤ ꯇꯥꯏꯃꯤꯡꯗꯨꯗ ꯃꯅꯤꯄꯨꯔꯗ ꯚꯤꯖꯤꯠ ꯇꯧꯔꯝꯃꯒ 15 ꯗꯦꯖ ꯂꯩꯔꯒ ꯂꯥꯛꯀꯅꯤ ꯍꯥꯏꯔꯝꯕꯅꯦꯕ꯫ ꯑꯗꯨ ꯂꯥꯛꯈꯤꯗꯦꯅ꯫ ꯌꯦꯁ, ꯌꯦꯁ꯫ ꯑꯗꯨ ꯑꯣꯏꯇꯥꯔꯗꯤ ꯍꯣꯝ ꯃꯤꯅꯤꯁꯇꯔ ꯑꯃ, ꯀꯟꯇ꯭ꯔꯤ ꯑꯃꯒꯤ ꯑꯩꯈꯣꯏ ꯏꯟꯗꯤꯌꯥꯒꯤ ꯍꯣꯝ ꯃꯤꯅꯤꯁꯇꯔꯅ ꯍꯥꯏꯕ ꯋꯥꯗ ꯍꯟꯖꯟ ꯍꯟꯖꯟ ꯀꯌꯥꯔꯛ ꯁꯣꯏꯔꯛꯑꯕꯅꯦꯕ꯫ ꯃꯈꯣꯏꯅ ꯉꯥꯡꯊꯣꯛꯈꯤꯕ ꯁ꯭ꯇꯦꯠꯃꯦꯟꯁꯤ ꯑꯩꯈꯣꯏ ꯊꯕꯛꯇ ꯑꯣꯏꯅ ꯑꯩꯈꯣꯏ ꯀꯟꯚꯔꯠ ꯇꯧꯔꯛꯇ꯭ꯔꯕꯅꯦꯕ꯫ ꯑꯗꯨ ꯑꯣꯏꯇꯥꯔꯗꯤ ꯍꯟꯗꯛꯀꯤ ꯄꯣꯠꯁꯤꯁꯨ ꯑꯩꯈꯣꯏ ꯀꯌꯥ ꯌꯥꯝꯅ ꯊꯥꯖꯕ ꯌꯥꯕꯒꯦ? ꯑꯗꯒꯤ ꯀꯌꯥ ꯌꯥꯝꯅ ꯑꯩꯈꯣꯏꯁꯤ ꯃꯁꯤꯗꯩꯗ ꯁꯦꯐ ꯑꯦꯟ ꯁꯤꯀ꯭ꯌꯣꯔ ꯑꯣꯏꯅ ꯂꯩꯊꯣꯛꯄ ꯌꯥꯕꯒꯦ ꯍꯥꯏꯕꯗꯨꯅꯦꯕ꯫ ꯑꯗꯒꯤ ꯑꯦꯛꯖꯥꯝꯄꯜ ꯑꯃꯒ, ꯅꯦꯁꯅꯦꯜ ꯍꯥꯏꯋꯦꯁꯤꯡꯁꯦ ꯑꯩꯈꯣꯏ ꯑꯄꯟꯕ ꯑꯌꯦꯠꯄ ꯑꯃꯠꯇ ꯂꯩꯍꯜꯂꯔꯣꯏ꯫ ꯑꯩꯈꯣꯏ ꯍꯟꯗꯛꯀꯤ ꯇꯥꯡ 8ꯁꯦ ꯁꯤꯗꯒꯤ ꯄꯨꯔꯥ ꯐ꯭ꯔꯤ ꯃꯨꯚꯃꯦꯟ ꯇꯧꯍꯜꯂꯒꯅꯤ ꯍꯥꯏꯗꯅ ꯃꯍꯥꯛꯅ ꯑꯀꯟꯕ ꯑꯦꯛꯁꯟ ꯂꯧꯔꯒꯅꯤ, ꯅꯦꯁꯅꯦꯜ ꯍꯥꯏꯋꯦꯁꯤꯡꯗ ꯑꯌꯦꯠ ꯑꯄꯟ ꯄꯤꯔꯛꯄ ꯃꯤꯁꯤꯡꯗꯨ ꯑꯦꯛꯁꯟ ꯂꯧꯔꯒꯅꯤꯅ ꯍꯥꯏꯈꯤꯕꯅꯦꯕ ꯌꯨꯅꯤꯌꯟ ꯍꯣꯝ ꯃꯤꯅꯤꯁꯇꯔ ꯑꯃꯅ꯫ ꯃꯗꯨꯒꯤ ꯃꯇꯨꯡ ꯏꯟꯅ ꯑꯩꯈꯣꯏ ꯀꯔꯤ ꯇꯧꯈ꯭ꯔꯦ, ꯀꯔꯤ ꯊꯧꯗꯣꯛ ꯊꯣꯛꯈ꯭ꯔꯦ ꯍꯥꯏꯕ ꯑꯩꯈꯣꯏ ꯂꯣꯏꯅ ꯈꯪꯅꯔꯤꯅꯦꯕ꯫ ꯍꯧꯖꯤꯛ ꯐꯥꯎꯕꯗ ꯄ꯭ꯔꯣꯑꯦꯛꯇꯤꯞ ꯑꯣꯏꯕ ꯑꯦꯛꯁꯟ ꯑꯃꯠꯇ ꯂꯧꯈꯠꯄ ꯎꯗ꯭ꯔꯤ꯫ ꯅꯦꯁꯅꯦꯜ ꯍꯥꯏꯋꯦꯗ ꯐ꯭ꯔꯤ ꯃꯨꯚꯃꯦꯟ ꯇꯧꯍꯟꯒꯅꯤꯅ ꯍꯣꯝ ꯃꯤꯅꯤꯁꯇꯔꯅ ꯊꯥꯖꯕ ꯄꯤꯔꯛꯈꯤꯕꯗꯣ, ꯑꯗꯨꯒꯤ ꯃꯇꯨꯡ ꯏꯟꯅ ꯄ꯭ꯔꯖꯥ ꯃꯤꯌꯥꯝ ꯆꯠꯀꯅꯤ, ꯁꯥꯟꯇꯤꯒꯤ ꯄꯥꯎꯖꯦꯜ ꯄꯨꯔꯒꯅ ꯇꯧꯕ ꯃꯌꯥꯝꯗꯣ ꯑꯩꯈꯣꯏ ꯆꯠꯄ ꯉꯝꯈꯤꯗꯗꯅ ꯂꯣꯏꯅ ꯀꯥꯏꯈ꯭ꯔꯦ꯫ ꯍꯥꯟꯅꯒꯤ ꯍꯥꯟꯅꯗꯧꯅ ꯁꯦꯛꯃꯥꯏꯗꯩ ꯑꯩꯈꯣꯏ ꯈꯣꯡꯀꯥꯞ ꯑꯃ ꯂꯥꯟꯊꯣꯛꯄ ꯉꯝꯗꯅ ꯑꯗꯨꯝ ꯂꯩꯈ꯭ꯔꯦꯕ꯫ ꯑꯗꯨ ꯑꯣꯏꯇꯥꯔꯗꯤ ꯍꯣꯝ ꯃꯤꯅꯤꯁꯇꯔꯅ ꯁꯦꯔꯤꯁ ꯑꯣꯐ ꯀꯃꯤꯠꯃꯦꯟ, ꯃꯅꯤꯄꯨꯔ ꯄ꯭ꯔꯖꯥꯒꯤ ꯈꯝ ꯊꯦꯡꯅ ꯋꯥꯅꯔꯕ ꯃꯅꯤꯄꯨꯔ ꯄ꯭ꯔꯖꯥ ꯃꯤꯌꯥꯝꯁꯤꯒꯤ ꯃꯐꯝꯗ ꯇꯦꯡꯈꯥꯡ ꯀꯌꯥꯔꯛꯇ ꯃꯍꯥꯛꯅ ꯑꯊꯨꯕ ꯃꯇꯝꯗ ꯁꯥꯟꯇꯤ ꯍꯟꯖꯤꯜꯍꯜꯂꯛꯀꯅꯤ꯫ ꯅꯨꯃꯤꯠ ꯈꯔꯅ ꯑꯩꯈꯣꯏ ꯁꯤꯗꯩꯗ ꯅꯥꯀꯜ ꯑꯃꯅ ꯑꯣꯅꯔꯦꯕꯜ ꯆꯤꯐ ꯃꯤꯅꯤꯁꯇꯔ ꯍꯥꯟꯅꯒꯤ ꯁ꯭ꯔꯤ ꯑꯦꯟ ꯕꯤꯔꯦꯟꯅ ꯇꯝꯄꯥꯛ ꯌꯦꯡꯁꯤꯜꯂꯣ, ꯑꯗꯒꯤ ꯆꯤꯡꯅ ꯑꯩꯅ ꯌꯦꯡꯁꯤꯜꯂꯅꯤꯒ ꯇꯧꯈꯤꯕ ꯃꯌꯥꯝ, ꯍꯥꯏꯅ ꯍꯥꯏꯅ ꯑꯩꯈꯣꯏ ꯑꯗꯨꯝ ꯀꯥꯞꯅꯕ, ꯍꯥꯠꯅꯕ, ꯁꯨꯅꯕ ꯂꯦꯞꯈꯤꯗꯕ ꯃꯌꯥꯝꯁꯦ, ꯁꯤ ꯄꯨꯝꯅꯃꯛꯁꯤꯅ ꯑꯩꯈꯣꯏ ꯑꯦꯛꯖꯥꯝꯄꯜ ꯑꯣꯏꯔꯦ ꯍꯥꯏꯔꯀꯥꯟꯗ ꯀꯩꯗꯧꯒꯦꯕꯨ, ꯑꯩꯈꯣꯏ ꯍꯣꯝ ꯃꯤꯅꯤꯁꯇꯔꯅ ꯍꯥꯏꯕ, BJPꯒꯤ ꯇꯣꯞ ꯁꯦꯟꯇ꯭ꯔꯦꯜ ꯂꯤꯗꯔꯁꯤꯞꯅ ꯍꯥꯏꯕꯁꯤꯡꯁꯦ ꯍꯥꯏꯗꯣꯛꯈꯤꯕ ꯁ꯭ꯇꯦꯠꯃꯦꯟꯒ ꯊꯕꯛꯀ ꯑꯝꯇ ꯆꯥꯟꯅꯗꯦ꯫ ꯃꯗꯨꯅ ꯖꯝꯃꯨ ꯀꯥꯁꯃꯤꯔꯒꯤ ꯃꯇꯥꯡꯗꯁꯨ ꯑꯣꯖꯥ ꯕꯤꯃꯣꯜꯅ ꯃꯔꯨ ꯑꯣꯏꯅ ꯃꯗꯨꯗ ꯔꯤꯐꯔꯦꯟꯁ ꯇꯧ ꯄꯤꯔꯤꯁꯦ ꯀꯔꯤꯒꯤꯅꯣ ꯍꯥꯏ ꯇꯥꯔꯒꯗꯤ, ꯑꯌꯨꯛꯇꯨꯃꯛꯇ ꯀꯔꯤꯝꯇ ꯇꯧꯍꯜꯂꯣꯏꯅ ꯍꯥꯏꯔꯝꯃꯒ ꯏꯚꯤꯅꯤꯡꯗꯨꯗ ꯑꯩꯈꯣꯏ ꯀꯣꯛ ꯀꯩꯅꯣ ꯇꯧꯊꯣꯛꯈꯤꯕꯅꯦꯕ, ꯑꯗꯨꯒꯤ ꯇꯥꯏꯑꯣꯟꯅꯕꯗ꯫ ꯑꯗꯨꯅ BJPꯁꯦ ꯑꯩꯈꯣꯏ ꯌꯥꯝ ꯆꯦꯛꯁꯤꯟꯒꯗꯕꯅꯦ꯫ ꯑꯗꯨꯅ ꯑꯩꯈꯣꯏ ꯁꯥꯟꯇꯤ ꯄꯨꯔꯛꯅꯅꯕ ꯑꯄꯨꯟꯕ ꯈꯨꯟꯅꯥꯏ ꯑꯃ ꯁꯥꯒꯠꯅꯕꯒꯤꯗꯃꯛꯇ ꯃꯇꯝ ꯈꯨꯗꯤꯡꯃꯛꯇ ꯑꯩꯈꯣꯏꯁꯦ ꯑꯃꯠꯇ ꯑꯣꯏꯅ ꯂꯦꯞꯃꯤꯟꯅꯔꯦ ꯍꯥꯏꯔꯀꯥꯟꯗ, ꯁꯦꯟꯇꯔꯅ ꯂꯧꯔꯤꯕ, ꯉꯥꯡꯉꯤꯕ, ꯄꯥꯏꯈꯠꯂꯤꯕ ꯊꯕꯛ ꯈꯣꯡꯊꯥꯡ ꯈꯨꯗꯤꯡꯃꯛꯁꯦ, every single step taken up by the BJP, both at the center and the stateꯁꯦ ꯑꯩꯈꯣꯏ ꯑꯣꯜꯋꯦꯁ ꯀꯣꯁꯤꯌꯁ ꯑꯣꯏꯒꯗꯕꯅꯦ꯫ ꯑꯗꯨꯒ ꯑꯩꯈꯣꯏ ꯀꯩꯗꯧꯒꯗꯒꯦ ꯍꯥꯏꯕꯗꯨ ꯁꯦꯝ ꯁꯥꯔꯒ ꯂꯩꯒꯗꯕꯅꯦ꯫ ꯅꯠꯇ꯭ꯔꯒꯗꯤ ꯍꯌꯦꯡ ꯑꯟꯋꯥꯟꯇꯦꯗ ꯍꯦꯄꯅꯤꯡꯁ ꯃꯌꯥꯝ ꯊꯣꯔꯛꯑꯀꯥꯟꯗ ꯑꯩꯈꯣꯏ ꯔꯤꯒ꯭ꯔꯦꯠ ꯆꯥꯗꯅꯕ, ꯃꯩ ꯆꯥꯛꯇꯅꯅꯕ, ꯃꯗꯨꯗꯒꯤ ꯀꯜꯍꯧꯅꯅꯕ ꯆꯦꯛꯁꯤꯟ ꯋꯥꯍꯩꯗꯣ, ꯃꯗꯨꯅꯦ ꯑꯣꯖꯥ ꯕꯤꯃꯣꯜꯅ ꯊꯝꯃꯤꯁꯦ꯫ ꯆꯦꯛꯁꯤꯟ ꯋꯥꯍꯩꯗꯨꯅꯦꯕ, ꯑꯩꯈꯣꯏ ꯆꯦꯛꯁꯤꯟꯁꯤ, ꯑꯩꯈꯣꯏ ꯃꯤꯀꯨꯞ ꯅꯥꯍꯨꯝꯁꯤꯡꯅ ꯂꯩꯁꯦ ꯍꯥꯏꯕꯗꯨꯅꯦꯕ ꯃꯍꯥꯛꯅ ꯊꯝꯃꯤꯕꯁꯦ꯫ ꯑꯩ ꯁꯨꯃꯥꯏꯅ ꯊꯝꯖꯒꯦ꯫ ꯑꯣꯀꯦ, ꯌꯥꯝ ꯅꯨꯡꯉꯥꯏꯖꯩ꯫ ꯑꯩ ꯅꯦꯛꯁ ꯔꯥꯎꯟꯗ ꯂꯥꯛꯆꯒꯦ꯫ ꯃꯈꯥ ꯆꯠꯊꯖꯕ ꯑꯣꯏꯅ ꯑꯩ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯅꯥꯀꯜ ꯑꯃꯔꯣꯝꯗ ꯑꯩꯈꯣꯏꯒꯤ ꯏꯅꯥꯎ ꯕꯪꯀꯤꯝ ꯆꯟꯗ꯭ꯔꯅ ꯊꯝꯕꯤꯔꯤꯕ ꯋꯥꯔꯣꯜ ꯁꯤꯒꯤ ꯃꯇꯨꯡ ꯏꯟꯅꯗꯤ, ꯍꯥꯏꯕꯗꯤ BJP ꯂꯩꯉꯥꯛꯇ ꯊꯥꯖꯕꯁꯦ ꯂꯩꯇ꯭ꯔꯦ꯫ ꯁ꯭ꯇꯤꯜ ꯍꯧꯖꯤꯛ ꯐꯥꯎꯕꯗ ꯍꯣꯝ ꯃꯤꯅꯤꯁꯇꯔ ꯑꯃꯤꯠ ꯁꯥꯍꯅ ꯑꯩꯈꯣꯏꯒꯤ ꯐ꯭ꯔꯤ ꯃꯨꯚꯃꯦꯟꯠꯁꯤꯒꯤ ꯑꯣꯔꯗꯔꯁꯦ ꯊꯣꯛꯑꯕ ꯐꯥꯎꯕ ꯑꯩꯈꯣꯏꯒꯤ ꯏꯝꯐꯥꯜ ꯚꯦꯂꯤꯁꯦ ꯑꯣꯄꯟ ꯖꯦꯜꯒ ꯆꯞ ꯃꯥꯟꯅꯔꯦ ꯍꯥꯏꯗꯅ ꯃꯌꯥꯝꯅ ꯈꯪꯅꯔꯤꯅꯤ꯫ ꯁꯦꯛꯃꯥꯏꯗꯒꯤ ꯍꯦꯟꯅ ꯂꯥꯟꯊꯣꯛꯄ ꯌꯥꯗꯕ, ꯑꯗꯒꯤꯗꯤ ꯑꯩꯈꯣꯏ ꯇꯣꯉꯥꯟ ꯇꯣꯉꯥꯟꯕ ꯗꯤꯔꯦꯛꯁꯟꯗ ꯀꯩꯅꯣꯗꯒꯤ, ꯀꯛꯆꯤꯡꯗꯒꯤ ꯍꯦꯟꯅ ꯆꯠꯄ ꯌꯥꯔꯛꯇꯕ, ꯑꯗꯨꯗꯒꯤ ꯇꯣꯉꯥꯟ ꯇꯣꯉꯥꯟꯕ ꯁꯨꯃꯥꯏꯅ ꯂꯩꯈ꯭ꯔꯦ꯫ ꯁꯨꯃꯥꯏꯅ ꯅꯍꯥꯟ ꯐꯣꯛꯁꯅꯒ ꯆꯠꯄꯗ ꯑꯩꯈꯣꯏ ꯁꯦꯛꯃꯥꯏꯗꯒꯤ ꯍꯦꯟꯅ ꯂꯥꯟꯊꯣꯛꯄ ꯌꯥꯗꯗꯅ ꯇꯧꯈ꯭ꯔꯦ꯫ ꯑꯗꯨꯃꯛꯅ ꯀꯔꯤ ꯍꯥꯏꯅꯤ, ꯑꯩꯈꯣꯏꯒꯤ ꯂꯩꯔꯤꯕ ꯁꯤꯒꯨꯝꯕ ꯃꯈꯣꯏ ꯑꯣꯔꯗꯔꯁꯤ ꯄꯤꯈ꯭ꯔꯦ, ꯃꯈꯣꯏꯅ ꯍꯧꯖꯤꯛꯀꯤ ꯇꯥꯡ 8ꯒꯤꯁꯤꯗ ꯑꯌꯦꯠ ꯑꯄꯟ ꯄꯤꯔꯛꯄ ꯃꯤꯑꯣꯏꯁꯤꯡꯗ ꯑꯀꯟꯕ ꯑꯦꯛꯁꯟ ꯂꯧꯈꯠꯀꯅꯤ ꯍꯥꯏꯕ ꯋꯥꯔꯣꯜꯁꯨ ꯑꯩꯈꯣꯏꯒꯤ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯊꯣꯛꯄ ꯆꯦꯔꯣꯜꯗ ꯑꯗꯨꯃꯛ ꯌꯥꯎꯏ꯫ ꯑꯗꯨꯃꯛꯄꯨ ꯃꯈꯣꯏꯅ ꯑꯃꯤꯠ ꯁꯥꯍꯒꯤ, ꯑꯩꯈꯣꯏꯒꯤ ꯑꯣꯅꯔꯦꯕꯜ ꯍꯣꯝ ꯃꯤꯅꯤꯁꯇꯔ ꯑꯃꯤꯠ ꯁꯥꯍꯒꯤ ꯑꯣꯔꯗꯔ ꯏꯜꯂꯛꯇꯕ ꯍꯥꯏꯕꯁꯤ, ꯑꯣꯖꯥ, ꯁꯤꯃꯛꯁꯨ ꯑꯉꯛꯄ ꯀꯩꯅꯣ ꯑꯃꯈꯛꯅꯤ꯫ ꯑꯗꯨꯗ ꯑꯣꯖꯥꯗ ꯑꯩꯅ ꯂꯥꯛꯆꯅꯤꯡꯉꯤꯕꯗꯤ, ꯇꯁꯦꯡꯅ ꯃꯗꯨ ꯍꯥꯏꯗꯤ ꯍꯤꯠ ꯑꯦꯟ ꯇ꯭ꯔꯥꯌꯦꯜ ꯄ꯭ꯔꯣꯁꯦꯁꯇ ꯇꯁꯦꯡꯅ ꯁꯥꯟꯇꯤ ꯄꯨꯕ ꯌꯥꯕ ꯄꯤꯁ ꯔꯦꯂꯤ ꯑꯃ ꯆꯠꯄ ꯌꯥꯔꯕ꯭ꯔꯥ ꯍꯥꯏꯅ ꯆꯠꯄꯗꯨꯗ ꯃꯥꯏ ꯄꯥꯛꯈꯤꯗ꯭ꯔꯦ꯫ ꯄꯥꯛꯈꯤꯗꯕꯗꯨꯗ ꯇꯁꯦꯡꯅ ꯍꯣꯝ ꯃꯤꯅꯤꯁꯇꯔ ꯑꯃꯤꯠ ꯁꯥꯍꯒꯤ ꯑꯣꯔꯗꯔꯗꯨ ꯇꯁꯦꯡꯅꯃꯛ ꯌꯥꯝꯅ ꯁꯤꯔꯤꯌꯁ ꯑꯣꯏꯕ ꯀꯃꯤꯠꯃꯦꯟ ꯂꯩꯕ ꯑꯣꯔꯗꯔ ꯑꯃ ꯑꯣꯏꯔꯒꯗꯤ ꯑꯩꯈꯣꯏꯒꯤ ꯁꯦꯟꯇ꯭ꯔꯦꯜ ꯒꯚꯔꯟꯃꯦꯟꯠꯅ ꯄꯥꯏꯔꯒꯁꯨ ROP ꯐꯖꯅ ꯊꯝꯐꯝ ꯊꯣꯛꯇꯕ꯭ꯔꯥ? ꯑꯗꯨꯒ ꯑꯩꯈꯣꯏꯒꯤ ꯁ꯭ꯋꯥꯏꯗ ꯑꯩꯈꯣꯏꯒꯤ ꯚꯦꯂꯤ ꯑꯦꯔꯤꯌꯥꯗ ꯇꯧꯕ ꯃꯇꯝꯗꯗꯤ ꯋꯥꯇꯔ ꯀꯦꯅꯦꯜꯒ ꯄꯨꯗꯅ, ꯏꯚꯟ ꯁꯥꯇ꯭ꯔꯤ ꯁꯥꯇ꯭ꯔꯕꯨ ꯇꯪꯈꯥꯏꯗꯅ ꯈꯣꯠꯇꯅ ꯑꯣꯖꯥ ꯃꯌꯥꯝ ꯑꯩꯈꯣꯏ ꯑꯗꯨꯝ ꯎꯕ ꯐꯪꯉꯤꯀꯣ꯫ ꯑꯗꯣ ꯑꯗꯨꯒꯨꯝꯕ ꯀꯣꯁꯤꯌꯁ ꯑꯣꯏꯕ, ꯑꯗꯨꯒꯨꯝꯕ ꯂꯧꯐꯝ ꯊꯣꯛꯄ ꯁ꯭ꯇꯦꯞꯁꯦ ꯀꯩ ꯍꯥꯏꯅꯤ, ꯏꯔꯥꯏ ꯂꯥꯏꯅ ꯁꯤꯔꯤꯌꯁ ꯑꯣꯏꯗꯕ ꯃꯃꯤ ꯑꯃꯈꯛ ꯇꯥꯕꯁꯦ, ꯑꯣꯖꯥ ꯇꯣꯝꯆꯥ, ꯃꯁꯤ ꯀꯔꯤꯅ ꯑꯣꯏꯕ ꯌꯥꯏ? ꯃꯁꯤ ꯀꯃꯥꯏꯅ ꯌꯦꯡꯕ ꯌꯥꯏ? ꯃꯁꯤ ꯑꯩꯒꯤ ꯑꯣꯄꯤꯅꯤꯌꯟꯗꯗꯤ, ꯃꯁꯤ ꯑꯩꯈꯣꯏ ꯌꯥꯝ ꯀꯟꯕ ꯑꯣꯄꯤꯅꯤꯌꯟꯗꯤ ꯄꯤꯅꯤꯡꯗꯦ꯫ ꯇꯁꯦꯡꯅ ꯍꯥꯏꯇꯥꯔꯒꯗꯤ ꯆꯍꯤ 2ꯒꯤ ꯃꯌꯥꯁꯤꯗ ꯉꯁꯥꯏꯒꯤ ꯑꯩꯈꯣꯏꯒꯤ ꯂꯩꯉꯥꯛꯀꯤ ꯃꯥꯏꯀꯩꯗꯒꯤꯀꯣ, ꯇꯧꯐꯝ ꯊꯣꯛꯄ ꯁꯤ ꯇꯧꯗꯗꯅ ꯂꯥꯛꯑꯕꯅꯤ꯫ ꯉꯁꯥꯏꯒꯤ ꯑꯩꯈꯣꯏ ꯅꯦꯁꯅꯦꯜ ꯍꯥꯏꯋꯦ ꯍꯥꯡꯗꯣꯛꯄꯒꯤ ꯃꯇꯥꯡꯗꯀꯣ꯫ ꯑꯗꯨꯕꯨ PR ꯂꯥꯛꯑꯕ ꯃꯇꯨꯡꯗꯒꯤꯗꯤ ꯑꯩꯈꯣꯏꯒꯤ ꯀꯩꯅꯣꯁꯦ, ꯑꯩꯈꯣꯏꯒꯤ ꯇꯣꯉꯥꯟ ꯇꯣꯉꯥꯟꯕ ꯈꯣꯡꯊꯥꯡꯁꯦ ꯑꯩꯈꯣꯏ ꯂꯧꯈꯠꯄ ꯎꯔꯦ꯫ ꯕꯪꯀꯔ ꯊꯨꯒꯥꯏꯕ, ꯑꯗꯒꯤꯀꯣ, ꯑꯗꯒꯤ ꯅꯣꯡꯃꯩ ꯆꯥꯏꯗꯅ ꯂꯩꯔꯤꯕ ꯅꯣꯡꯃꯩ ꯂꯧꯈꯠꯄꯒꯤ ꯄ꯭ꯔꯣꯁꯦꯁꯁꯦ ꯍꯧꯔꯦ꯫ ꯃꯇꯥꯡꯁꯤꯗ ꯑꯩꯈꯣꯏꯅ ꯌꯥꯝꯅ ꯆꯦꯛꯁꯤꯟꯅ ꯌꯦꯡꯒꯗꯕ ꯈꯔ ꯂꯩ꯫ ꯉꯁꯥꯏꯒꯤ ꯑꯍꯥꯟꯕꯗ ꯅꯨꯃꯤꯠ ꯍꯞꯇꯥ ꯑꯃꯅꯤ ꯀꯣ, ꯅꯨꯃꯤꯠ 7ꯅꯤꯅꯤ, ꯆꯌꯣꯜ ꯑꯃꯒꯤ ꯃꯇꯝꯅꯤ ꯄꯤꯔꯝꯕ꯫ ꯃꯗꯨꯒꯤ ꯃꯇꯨꯡꯗ ꯆꯌꯣꯜ ꯑꯃ ꯁꯥꯡꯗꯣꯛꯑꯦ꯫ ꯁꯥꯡꯗꯣꯛꯄꯁꯤꯒꯤ ꯅꯣꯡꯃ ꯀꯥꯜꯂꯒ ꯇꯥꯡ 8ꯁꯤꯗꯒꯤꯗꯤ ꯍꯧꯅ ꯑꯩꯈꯣꯏ ꯉꯁꯥꯏꯒꯤꯀꯣ, ꯑꯩꯈꯣꯏꯒꯤ ꯐ꯭ꯔꯤ ꯃꯨꯚꯃꯦꯟꯒꯤ ꯊꯕꯛꯁꯦ ꯍꯧꯔꯅꯤꯀꯣ꯫ ꯁꯤ ꯀꯅꯥꯝꯇ ꯑꯄꯟꯕ ꯑꯌꯦꯠꯄ ꯄꯤꯕ ꯌꯥꯔꯣꯏ ꯍꯥꯏꯕꯒꯤ ꯑꯀꯟꯕ ꯑꯣꯔꯗꯔ ꯂꯩꯔꯦ꯫ ꯑꯍꯥꯟꯕ ꯑꯣꯏꯅ ꯉꯁꯥꯏꯒꯤꯀꯣ, ꯉꯁꯥꯏꯒꯤ ꯀꯩꯅꯣꯁꯤꯅꯦꯕ, ꯑꯩꯈꯣꯏꯒꯤꯀꯣ, ꯆꯨꯔꯆꯥꯟꯄꯨꯔ ꯇꯨ ꯃꯥꯎꯒꯤ ꯂꯝꯕꯤꯁꯤꯅꯦꯕꯀꯣ꯫ ꯃꯇꯦꯛ ꯃꯇꯦꯛ ꯏꯝꯐꯥꯜꯗꯒꯤ ꯆꯨꯔꯆꯥꯟꯄꯨꯔ ꯆꯠꯄ, ꯑꯗꯒꯤ ꯏꯝꯐꯥꯜꯗꯒꯤ ꯀꯩꯅꯣ ꯆꯠꯄ ꯍꯥꯏꯅ ꯁꯤꯒꯤ ꯃꯇꯦꯛꯁꯦ ꯇꯧꯕꯅꯦꯕ꯫ ꯑꯗ ꯑꯩꯈꯣꯏꯅ ꯈꯪꯒꯗꯕ ꯑꯃ ꯂꯩ, ꯑꯩꯈꯣꯏ ꯂꯣꯏꯅꯃꯛꯁꯦ we should ꯀꯣ, act responsibly ꯀꯣ, ꯋꯤꯠ ꯔꯦꯁꯄꯣꯟꯁꯤꯕꯤꯂꯤꯇꯤ ꯑꯩꯈꯣꯏ ꯑꯦꯛ ꯇꯧꯒꯗꯕꯅꯤ꯫ ꯑꯩꯈꯣꯏꯁꯦ ꯏꯊꯧ ꯃꯁꯛ ꯈꯪꯕ ꯁꯤꯇꯤꯖꯦꯟ ꯍꯥꯏꯕꯗꯣ ꯑꯩꯈꯣꯏ ꯑꯣꯏꯒꯗꯕꯅꯦꯕ꯫ ꯃꯁꯤ ꯑꯩꯈꯣꯏ ꯀꯥꯎꯕ ꯌꯥꯗꯦ꯫ ꯄꯣꯂꯤꯇꯤꯀꯦꯜ ꯄꯥꯔꯇꯤꯕꯨ ꯑꯣꯏꯔꯣ, ꯄꯣꯂꯤꯇꯤꯛꯁꯤꯌꯥꯟꯕꯨ ꯑꯣꯏꯔꯣ, ꯑꯩꯈꯣꯏ ꯀꯥꯎꯕ ꯌꯥꯗꯦꯕ꯫ ꯑꯗꯨꯅ ꯑꯣꯅꯔꯦꯕꯜ ꯒꯣꯕꯔꯅꯔꯗ ꯑꯩꯈꯣꯏꯒꯤꯀꯣ, ꯑꯣꯅꯔꯦꯕꯜ MPꯁꯦ ꯆꯠꯂꯒ ꯎꯅꯔꯨꯔꯤꯕꯅꯤ, ꯅꯠꯇ꯭ꯔꯥ? ꯃꯥꯒꯤ ꯋꯥꯁꯨ ꯍꯥꯏꯔꯤꯕꯅꯤ꯫ ꯇꯁꯦꯡꯅ ꯃꯥ ꯅꯍꯥꯟ ꯍꯥꯡꯗꯣꯛꯅꯕ ꯇꯧꯕꯗꯨꯗ ꯃꯥꯒꯤ ꯐꯨꯜ ꯁꯄꯣꯔꯠ ꯂꯩ ꯍꯥꯏꯔꯤꯕꯅꯦꯕꯀꯣ꯫ ꯊꯤꯡꯕꯁꯤꯡꯁꯤ ꯌꯥꯔꯣꯏ, ꯃꯗꯨ ꯑꯩꯈꯣꯏꯒꯤ ꯐꯟꯗꯥꯃꯦꯟꯇꯦꯜ ꯔꯥꯏꯠ ꯊꯨꯒꯥꯏꯕꯅꯤ, ꯃꯗꯨ ꯑꯦꯛꯁꯟ ꯂꯧꯈꯠꯄꯒꯤ ꯄꯣꯠꯇꯣ ꯑꯩꯈꯣꯏ ꯑꯣꯖꯥ ꯕꯤꯃꯣꯜꯅ ꯁꯧꯒꯠꯂꯦꯕꯀꯣ꯫ ꯁꯤꯒꯤ ꯄꯣꯠꯁꯤꯃ ꯂꯩꯔꯦ꯫ ꯑꯗꯩ ꯑꯇꯣꯞꯄꯗ ꯉꯁꯥꯏꯒꯤꯀꯣ ꯑꯩꯈꯣꯏꯒꯤ ꯇꯝꯄꯥꯛꯇ ꯃꯈꯣꯏꯅ ꯀꯩꯅꯣ ꯇꯧꯔꯛꯄ ꯃꯇꯝꯗ, ꯆꯤꯡꯁꯨ ꯇꯝꯁꯨꯅꯤ ꯃꯣꯏꯅ ꯅꯣꯡꯃꯩ ꯄꯤꯈꯠꯂꯣ ꯍꯥꯏꯔꯤꯁꯦ꯫ ꯑꯗ ꯑꯩꯈꯣꯏ ꯆꯣꯡꯊꯣꯛꯑꯦ, ꯑꯩꯈꯣꯏ ꯂꯥꯎꯋꯦ, ꯅꯨꯃꯤꯠꯁꯤ ꯌꯥꯝꯃꯟꯗꯦ ꯀꯣ, ꯍꯞꯇꯥ ꯑꯃꯒ ꯅꯨꯃꯤꯠ ꯈꯔ ꯁꯥꯡꯗꯣꯛꯄꯤꯌꯨ ꯍꯥꯏꯅ ꯍꯥꯏꯕꯗꯒꯤ ꯃꯣꯏ ꯅꯨꯃꯤꯠ 7ꯅꯤ ꯁꯥꯡꯗꯣꯔꯛꯄꯅꯤ꯫ ꯃꯁꯤꯗꯩꯁꯤꯗ ꯑꯩꯈꯣꯏꯅ ꯃꯔꯛꯁꯤꯗ ꯉꯁꯥꯏꯒꯤ ꯑꯩꯈꯣꯏꯒꯤ ꯀꯨꯀꯤꯒꯤ ꯀꯥꯡꯕꯨ, ꯀꯣꯇꯨꯒꯤ ꯀꯥꯡꯕꯨꯅꯀꯣ, ꯉꯁꯥꯏ ꯑꯩꯈꯣꯏ ꯀꯩꯅꯣꯝꯇ ꯇꯧꯕ ꯌꯥꯔꯣꯏ, ꯈꯣꯠꯄ ꯌꯥꯔꯣꯏ, ꯑꯩꯈꯣꯏ ꯅꯣꯡꯃꯩ ꯄꯤꯈꯠꯂꯣꯏ ꯈꯣꯠꯀꯠꯂꯣꯏ ꯍꯥꯏꯌꯦꯕꯀꯣ꯫ ꯑꯗꯒꯤ ꯑꯩꯈꯣꯏ ꯀꯅꯥꯝ ꯆꯠꯍꯜꯂꯣꯏ, ꯑꯩꯈꯣꯏꯒꯤ ꯗꯤꯃꯥꯟ ꯄꯤꯗ꯭ꯔꯤꯐꯥꯎꯗ꯫ ꯑꯗꯨ ꯇꯧꯕ ꯃꯇꯝꯁꯤꯗ ꯑꯩꯈꯣꯏꯅ ꯑꯗꯨꯝ ꯍꯥꯏꯁꯦ, ꯈꯟꯅ ꯅꯩꯅꯕꯗ ꯃꯁꯤꯃꯛꯇꯅꯤ ꯅꯩꯅꯔꯤꯗꯣ꯫ ꯁꯨꯃꯥꯏꯅ ꯇꯧꯗꯅ ꯃꯣꯏꯅ ꯍꯥꯏꯔꯤꯁꯦ, ꯃꯈꯣꯏ ꯑꯗꯨꯃꯥꯏꯅ ꯍꯥꯏꯕ ꯇꯥꯔꯒꯗꯤ, ꯀꯔꯤꯒꯨꯝꯕ ꯒꯣꯔꯃꯦꯟꯒꯤ ꯃꯥꯌꯣꯛꯇ ꯑꯗꯨꯃꯥꯏꯅ ꯂꯥꯛꯄ ꯇꯥꯔꯒꯗꯤ, ꯃꯈꯣꯏꯁꯦ ꯑꯩꯈꯣꯏꯒꯤ ꯑꯟꯂꯣꯐꯨꯜ ꯑꯣꯔꯒꯅꯥꯏꯖꯦꯁꯟ, ꯇꯦꯔꯣꯔꯤꯁ ꯑꯣꯔꯒꯅꯥꯏꯖꯦꯁꯟꯁꯦ ꯁꯣꯏꯗꯅ ꯂꯥꯎꯔꯛꯑꯅꯤ꯫ ꯑꯗꯨꯅ ꯃꯈꯣꯏꯒꯤꯁꯨ ꯑꯣꯏꯕ ꯗꯤꯁꯤꯖꯟ ꯑꯃ ꯁꯣꯏꯗꯅ ꯂꯧꯔꯛꯀꯅꯤ ꯇꯥꯡ 8ꯁꯤꯒꯤ ꯃꯃꯥꯡꯗ ꯍꯥꯏꯅ ꯍꯥꯏꯌꯦꯕꯀꯣ꯫ ꯑꯗꯨꯗꯒꯤꯗꯤ ꯃꯣꯏꯁꯤ ꯃꯤꯇꯤꯡ ꯇꯧꯋꯦ ꯇꯥꯡ 6ꯇ ꯆꯨꯔꯆꯥꯟꯄꯨꯔꯗ ꯃꯈꯣꯏꯒꯤꯀꯣ ꯑꯄꯨꯟꯕ ꯃꯤꯇꯤꯡ ꯇꯧꯋꯤ꯫ ꯀꯣꯇꯨ ꯌꯥꯎꯋꯤ, ITLF ꯌꯥꯎꯔꯤ, ꯑꯗꯒꯤ ꯁꯨꯒꯤ ꯂꯤꯗꯔꯁꯤꯡ ꯌꯥꯎꯋꯤ, MLA ꯃꯌꯥꯝ ꯌꯥꯎꯋꯤꯀꯣ꯫ ꯁꯤꯅ ꯅꯨꯃꯤꯠꯇꯨꯗ ꯊꯥꯗꯣꯛꯇꯦ ꯃꯈꯣꯏꯒꯤ ꯀꯩꯅꯣꯁꯦ, ꯅꯣꯡꯉꯥꯜꯂꯒ ꯊꯥꯗꯣꯛꯑꯦꯕ꯫ ꯗꯦꯜꯂꯤꯔꯣꯝꯗꯒꯤ ꯊꯣꯛꯂꯛꯄ ꯃꯥꯜꯂꯦ꯫ ꯑꯩꯈꯣꯏ ꯀꯩꯅꯣꯁꯦ, ꯑꯩꯈꯣꯏꯁꯨ ꯀꯣ, ꯑꯩꯈꯣꯏꯒꯤ ꯅꯣꯡꯃꯩꯁꯤꯡꯁꯦ ꯄꯤꯈꯠꯍꯟꯅꯅꯕ ꯑꯩꯈꯣꯏ ꯇꯧꯔꯒꯦ꯫ ꯑꯩꯈꯣꯏꯀꯣ ꯀꯄꯜ ꯑꯣꯐ ꯋꯤꯛꯁ ꯍꯥꯏꯀꯣ ꯃꯣꯏꯅꯀꯣ, ꯁꯥꯡꯗꯣꯛꯄꯤꯌꯨ ꯍꯥꯏꯅ ꯃꯣꯏ ꯆꯤꯊꯤꯁꯤ ꯏꯌꯦꯕ꯫ ꯑꯗꯨ ꯃꯣꯏꯅ ꯍꯥꯏꯕ ꯃꯇꯝꯗꯀꯣ, ꯑꯩꯈꯣꯏꯒꯤꯗꯤ ꯌꯥꯝꯅ ꯉꯁꯥꯏ ꯀꯥꯆꯤꯟ ꯀꯣꯌꯥꯒ ꯌꯥꯝ ꯂꯩꯕꯅꯤꯅ ꯄꯥꯎꯁꯤ ꯌꯥꯝ ꯐꯖꯅ ꯆꯠꯄ ꯑꯃ ꯆꯪꯉꯦ ꯑꯗꯨ ꯃꯣꯏ ꯍꯥꯏꯖꯩꯀꯣ꯫ ꯑꯁꯤ ꯑꯩ ꯉꯁꯤꯐꯥꯎꯗ ꯀꯅꯥꯝꯇꯅ ꯃꯁꯤ ꯍꯥꯏꯂꯥꯏꯠ ꯇꯧꯗꯦ꯫ ꯑꯗꯒꯤ ꯑꯃꯨꯛ ꯑꯇꯣꯞꯄ ꯑꯃ ꯃꯣꯏꯅ ꯍꯥꯏꯕꯗ, ꯍꯣꯏ, ꯑꯩꯈꯣꯏ ꯁꯦꯐ ꯄꯦꯁꯦꯖꯗꯤ ꯑꯩꯈꯣꯏ ꯑꯦꯟꯁꯤꯌꯣꯔ ꯇꯧꯕ ꯉꯝꯗꯦ ꯍꯥꯏꯕꯀꯣ꯫ ꯁꯦꯐ ꯑꯦꯟꯁꯤꯌꯣꯔꯗꯤ ꯃꯣꯏꯅ ꯀꯩꯅꯣꯁꯦ ꯑꯦꯟꯁꯤꯌꯣꯔ ꯇꯧꯒꯗꯕ ꯅꯠꯇꯦ꯫ ꯃꯣꯏꯅ ꯑꯄꯤꯜ ꯑꯃꯇꯪ ꯇꯧꯕꯤꯒꯗꯧꯅꯤ, ꯑꯩꯈꯣꯏ ꯁꯨꯃꯥꯏꯅ ꯅꯣꯡꯃꯩ ꯄꯤꯈꯠꯀꯗꯧꯔꯦ, ꯁꯤ ꯇꯧꯕꯤꯅꯨ ꯍꯥꯏꯗꯅ꯫ ꯑꯗꯨꯒ ꯉꯁꯥꯏꯒꯤ ꯑꯇꯣꯞꯄ ꯑꯃꯅ ꯃꯈꯣꯏꯒꯤ ꯗꯤꯃꯥꯟꯁꯦ ꯑꯗꯨꯝ ꯃꯣꯏ ꯑꯗꯨꯝ ꯂꯩꯈꯤꯅꯤ ꯍꯥꯏꯌꯦꯕ꯫ ꯌꯥꯝ ꯇꯣꯟ ꯗꯥꯎꯟ ꯇꯧꯔꯦ, ꯌꯥꯝꯅ ꯃꯥꯏ ꯃꯈꯣꯟꯁꯦ ꯌꯥꯝ ꯍꯟꯊꯔꯦꯕ꯫ ꯑꯗꯨꯕꯨ ꯇꯥꯡ 8ꯁꯤ ꯌꯧꯁꯜꯂꯦ꯫ ꯍꯧꯖꯤꯛ ꯂꯩꯔꯤꯕ ꯉꯁꯥꯏꯒꯤꯀꯣ, ꯇꯥꯡ 8ꯁꯤꯗ ꯂꯩꯔꯛꯄ ꯃꯇꯝꯁꯤꯗ ꯉꯁꯥꯏꯒꯤ ꯑꯩꯈꯣꯏꯒꯤ ꯃꯥꯏꯀꯩꯗꯒꯤꯁꯨꯀꯣ, ꯑꯩ ꯃꯁꯤ ꯀꯩꯅꯣꯁꯤ ꯑꯣꯔꯒꯅꯥꯏꯖꯦꯁꯟ ꯑꯃ ꯆꯦꯟꯅꯔꯛꯄꯅꯤꯅ ꯑꯩ ꯃꯃꯤꯡ ꯃꯊꯥꯗꯤ ꯄꯟꯖꯅꯤꯡꯗ꯭ꯔꯦꯀꯣ꯫ ꯑꯗꯨꯕꯨ ꯃꯈꯣꯏꯁꯨ ꯃꯗꯨꯅ ꯐꯒꯗ꯭ꯔꯥ ꯍꯥꯏꯗꯅ ꯃꯈꯣꯏꯁꯦ ꯄꯤꯁ ꯔꯦꯂꯤ ꯑꯃ ꯁꯤꯟꯕꯅꯤ꯫ ꯑꯗꯨꯗꯒꯤꯗꯤ ꯉꯁꯥꯏꯒꯤ ꯈꯤꯇꯪ ꯀꯟꯐ꯭ꯌꯨꯖꯟ ꯊꯣꯛꯄ ꯈꯔ ꯂꯥꯛꯅꯗꯅ ꯉꯁꯥꯏꯒꯤ ꯑꯩꯈꯣꯏ ꯃꯥꯒꯤ ꯄꯤꯁ ꯔꯦꯂꯤ ꯍꯥꯏꯅ ꯍꯥꯏꯔꯨꯕꯅꯤꯅ, ꯉꯁꯥꯏꯒꯤ ꯀꯩꯒꯨꯝꯕ ꯒꯣꯔꯃꯦꯟꯅ ꯊꯥꯔꯤꯕ ꯒꯥꯔꯤꯗꯨꯗ ꯑꯩꯈꯣꯏ ꯇꯣꯡꯖꯒꯦ ꯍꯥꯏꯔꯒꯅ ꯇꯣꯉꯥꯟꯕ ꯑꯃꯅꯤꯀꯣ꯫ ꯔꯦꯂꯤ ꯍꯥꯏꯇꯥꯔꯒꯗꯤ ꯇꯣꯉꯥꯜꯂꯦꯕ꯫ ꯑꯗꯨ ꯑꯣꯏꯇꯥꯔꯒꯗꯤ ꯑꯩꯈꯣꯏꯒꯤ ꯄꯥꯔꯃꯤꯁꯟ ꯂꯧꯕ ꯑꯃ ꯆꯪꯉꯝꯒꯅꯤꯀꯣ, ꯁꯣꯏꯗꯅ꯫ ꯑꯗꯨꯒ ꯇꯥꯃꯣꯗꯨꯅ, ꯀꯩꯅꯣ, ꯑꯗꯨꯅꯁꯨ ꯑꯩꯈꯣꯏ ꯄ꯭ꯔꯁꯤꯗꯦꯟꯠꯅꯁꯨ ꯂꯧꯏ ꯍꯥꯏꯗꯅ ꯍꯥꯏ, ꯗꯔꯀꯥꯔꯁꯤ ꯊꯥꯏ ꯍꯥꯏ, ꯃꯥ ꯐꯪꯕꯒꯤ ꯄꯣꯠꯇꯤ ꯂꯩꯇꯦꯕꯀꯣ꯫ ꯑꯗꯨꯅ ꯇꯣꯉꯥꯟꯕ ꯑꯃ ꯆꯠꯈ꯭ꯔꯁꯤꯀꯣ꯫ ꯑꯗꯣ ꯍꯧꯖꯤꯛ ꯂꯥꯛꯏꯕ ꯄꯣꯠꯁꯤ ꯀꯔꯤꯅꯣꯅ ꯍꯥꯏꯕ ꯃꯇꯝꯗ, ꯉꯁꯥꯏꯒꯤ ꯍꯦꯛ ꯍꯧꯕꯗ ꯉꯥꯏꯔꯤꯕ, ꯍꯦꯛ ꯍꯧꯕ ꯅꯨꯃꯤꯠꯇꯕꯨ ꯃꯗꯨ ꯃꯥꯏ ꯄꯥꯛꯏ ꯅꯠꯇ꯭ꯔꯒ ꯃꯥꯏꯊꯤ ꯍꯥꯏꯕꯁꯤ ꯀꯩꯅꯣ ꯑꯩꯈꯣꯏꯅ ꯍꯥꯏꯗꯣꯏꯁꯦ? ꯑꯗꯩ ꯑꯇꯣꯞꯄ ꯑꯃꯅ ꯑꯩꯈꯣꯏ ꯅꯤꯡꯁꯤꯡꯁꯦꯕ, ꯃꯃꯥꯡꯒꯤ ꯀꯩꯅꯣ ꯇꯧꯏꯀꯣ, MHT ꯒꯥꯔꯤ ꯊꯥꯏꯀꯣ, ꯇꯣꯡꯕꯤꯅꯕ ꯂꯩꯇꯦ ꯍꯥꯏꯗꯅ ꯆꯠꯇꯦ꯫ ꯁꯦꯛꯃꯥꯏ ꯑꯁ꯭ꯋꯥꯏꯗꯒꯤ ꯍꯜꯂꯛꯑꯦꯕꯀꯣ꯫ ꯉꯁꯥꯏꯒꯤ ꯆꯪꯕ ꯌꯥꯗꯦꯅ꯫ ꯍꯟꯗꯛꯀꯤꯗꯨꯗꯗꯤ ꯑꯩꯈꯣꯏ ꯇꯣꯡꯒꯦ, ꯑꯩꯈꯣꯏ ꯇꯣꯡꯒꯦꯅ ꯃꯌꯥꯝ ꯊꯣꯛꯂꯛꯑꯦ꯫ ꯃꯁꯤ ꯁꯛꯁꯦꯁꯂ ꯅꯠꯇ꯭ꯔꯒ ꯐꯦꯂꯔꯂ? ꯅꯝꯕꯔ 1, ꯍꯥꯟꯅꯗꯤ ꯇꯣꯡꯕꯤꯅꯕ ꯂꯩꯇ꯭ꯔꯤꯅꯤꯀꯣ꯫ ꯍꯟꯗꯛꯇꯤ ꯑꯩꯈꯣꯏ ꯇꯣꯡꯒꯦ, ꯑꯩꯈꯣꯏ ꯇꯣꯡꯒꯦ, ꯑꯩꯈꯣꯏ ꯇꯣꯡꯍꯟꯗ꯭ꯔꯤ ꯀꯩꯒꯤꯅꯣꯅ ꯂꯥꯡꯉꯦꯕ꯫ ꯁꯤꯃ ꯀꯪꯂꯥꯇꯣꯝꯕꯤꯗ ꯃꯣꯏ ꯊꯤꯡꯕ ꯉꯝꯕ꯭ꯔꯥ? ꯉꯝꯗꯦ꯫ ꯅꯠꯇ꯭ꯔꯥ? ꯃꯣꯠꯄꯨꯡꯗ ꯊꯤꯡꯕ ꯉꯝꯕ꯭ꯔꯥ? ꯉꯝꯗꯦ꯫ ꯀꯥꯡꯄꯣꯛꯄꯤ ꯌꯧꯁꯜꯂꯦ ꯀꯣ꯫ ꯑꯩꯈꯣꯏ ꯇꯥꯃꯣ ꯃꯣꯍꯦꯟ ꯌꯥꯎꯋꯦ, ꯑꯇꯣꯞꯄꯗꯒꯤꯗꯤ ꯃꯁꯛ ꯃꯃꯤꯡ ꯈꯪꯗ꯭ꯔꯦꯀꯣ꯫ ꯇꯥꯃꯣ ꯃꯣꯍꯦꯟꯁꯨ ꯉꯁꯥꯏꯒꯤ ꯇꯁꯦꯡꯅ ꯍꯥꯏꯇꯥꯔꯒꯗꯤ ꯆꯠꯄꯗꯨꯗ ꯃꯨꯟꯅꯩꯌꯦꯕ꯫ ꯇꯥꯃꯣ ꯃꯣꯍꯦꯟ ꯀꯅꯥꯅꯣ? ꯃꯥ ꯀꯩꯗꯧꯕꯩ ꯆꯠꯂꯤꯅꯣ? ꯃꯥꯅ ꯀꯅꯥ ꯑꯣꯏꯗꯅ ꯆꯠꯂꯤꯅꯣ? ꯑꯩꯈꯣꯏ ꯆꯠꯍꯟꯗ꯭ꯔꯒ ꯍꯥꯏꯗꯅꯀꯣ꯫ ꯃꯁꯤ ꯑꯩꯈꯣꯏ ꯍꯥꯟꯅꯗꯤ ꯇꯣꯡꯕꯤꯅꯕ ꯂꯩꯔꯝꯗꯕꯗꯣ ꯍꯟꯗꯛ ꯀꯣꯏꯇꯥꯟ ꯇꯥꯟꯅꯕꯁꯦ, ꯃꯁꯤ ꯁꯛꯁꯦꯁ ꯅꯠꯇꯕ꯭ꯔꯥꯕ? ꯑꯩꯈꯣꯏ ꯆꯠꯀꯦ ꯍꯥꯏꯕꯁꯦ꯫ ꯅꯠꯇ꯭ꯔꯥ? ꯑꯩꯗꯤ ꯃꯁꯤ ꯁꯛꯁꯦꯁ ꯑꯣꯏꯅ ꯂꯧꯋꯦꯕ꯫ ꯀꯥꯡꯄꯣꯛꯄꯤꯗ ꯌꯧꯔꯨꯔꯦ꯫ ꯍꯥꯟꯅꯒꯤ ꯃꯇꯝꯗ ꯑꯣꯏꯇꯥꯔꯒꯗꯤ ꯀꯪꯂꯥꯇꯣꯝꯕꯤꯗ ꯂꯣꯏꯗꯣꯏꯅꯤꯀꯣ꯫ ꯌꯧꯁꯜꯂꯨꯔꯦ꯫ ꯌꯥꯝ ꯊꯤꯡꯉꯦ, ꯊꯤꯡꯉꯕꯁꯤꯡꯗꯣ ꯈꯨꯠ ꯊꯥꯔꯦ꯫ ꯅꯠꯇ꯭ꯔꯥ? ꯑꯥꯗꯒꯤꯅ ꯍꯥꯏꯔꯛꯏꯗꯣ ꯑꯦꯛꯁꯟ ꯂꯧꯅꯦ ꯍꯥꯏꯅ꯫ ꯁꯤ ꯂꯧꯔꯤꯕ ꯑꯦꯛꯁꯟ ꯅꯠꯇ꯭ꯔꯥ? ꯑꯣꯖꯥ, ꯃꯣꯏ ꯑꯅꯤ ꯈꯛꯇꯅꯤꯀꯣ ꯇꯣꯡꯈꯤꯕꯗꯣ, MHTꯒꯤ꯫ ꯑꯅꯤ ꯑꯣꯏꯒꯦꯔꯥ ꯑꯣꯏꯔꯣꯏꯔꯥ, MHT ꯒꯥꯔꯤ ꯆꯪꯕ ꯌꯥꯔꯤꯁꯦ꯫ ꯑꯗꯨꯒ ꯇꯣꯡꯉꯤꯕꯗꯨꯁꯨ ꯑꯩꯈꯣꯏ ꯀꯩꯗꯧꯕꯩ ꯇꯣꯡꯍꯟꯗ꯭ꯔꯤꯅꯣ? ꯃꯕꯥꯅꯤ ꯈꯛꯇꯪ ꯇꯣꯡꯍꯜꯂꯤ ꯀꯔꯤꯒꯤꯅꯣ ꯍꯥꯏꯅ ꯁꯥꯎꯅꯔꯤꯅꯦꯕ꯫ ꯅꯠꯇ꯭ꯔꯥ? ꯑꯩꯈꯣꯏ ꯂꯣꯏꯗ ꯇꯥꯏꯀꯣ, ꯚꯥꯏꯔꯦꯜ ꯑꯣꯏꯕ ꯚꯤꯗꯤꯑꯣ ꯃꯌꯥꯝ ꯊꯣꯛꯂꯛꯏꯀꯣ꯫ ꯑꯩꯈꯣꯏ ꯇꯣꯡꯍꯟꯗ꯭ꯔꯒ ꯃꯕꯥꯅꯤ ꯇꯣꯡꯍꯜꯂꯤꯁꯤ ꯀꯔꯤꯒꯤꯅꯣ ꯍꯥꯏꯅ꯫ ꯑꯗ ꯃꯤꯒꯤ ꯋꯥꯗꯨ ꯅꯠꯇꯦꯕ꯫ ꯆꯠꯂꯤꯕꯗꯤ ꯁꯤꯝꯕꯣꯂꯤꯛ ꯑꯣꯏꯅ MHTꯒꯤ ꯕꯁ ꯑꯃ ꯑꯥ ꯇꯥꯟꯅ ꯆꯪꯕ ꯉꯝꯃꯤꯕꯗꯣ꯫ ꯑꯗꯨꯅꯦꯕ ꯉꯁꯥꯏꯒꯤ ꯑꯩꯈꯣꯏ ꯁꯤꯝꯕꯣꯂꯤꯛ ꯑꯣꯏꯅ ꯇꯧꯅꯔꯛꯏꯁꯦꯀꯣ꯫ ꯑꯗꯨꯅ ꯃꯁꯤꯕꯨ ꯑꯩꯈꯣꯏ ꯀꯩꯅꯣ, ꯃꯥꯏꯊꯤ ꯍꯥꯏꯗꯣꯔꯤꯕ꯭ꯔꯥ? ꯑꯍꯥꯟꯕ ꯅꯨꯃꯤꯠꯇꯅꯤ, ꯅꯠꯇ꯭ꯔꯥ? ꯑꯗꯩ ꯑꯍꯥꯟꯕ ꯅꯨꯃꯤꯠꯇ ꯈꯨꯠ ꯊꯥꯏ꯫ ꯉꯁꯤꯐꯥꯎꯗ ꯂꯩꯔꯛꯏꯕ ꯏꯔꯥꯡꯁꯤꯗ ꯀꯨꯀꯤꯗ ꯁꯦꯟꯇ꯭ꯔꯦꯜ ꯒꯣꯔꯃꯦꯟꯅ ꯑꯣꯟꯁꯤꯜꯂꯒ ꯈꯨꯠ ꯊꯥꯅꯩꯁꯦ ꯑꯩꯈꯣꯏ ꯃꯪꯗꯕꯨ ꯃꯪꯗꯦ꯫ ꯃꯪꯗꯕꯨ ꯃꯪꯗꯦꯕ꯫ ꯃꯔꯝꯗꯤ ꯀꯩꯅꯣꯗ ꯃꯣꯏ ꯚꯣꯠ ꯃꯇꯝꯗ ꯅꯈꯣꯏꯒꯤ ꯚꯣꯠ ꯄꯤꯌꯣ, ꯑꯩꯈꯣꯏ ꯒꯣꯔꯃꯦꯟ ꯇꯥꯍꯟꯒꯅꯤꯅ ꯍꯥꯏꯅꯩ ꯍꯥꯏ ꯅꯠꯇ꯭ꯔꯣ? ꯑꯦꯒ꯭ꯔꯤꯃꯦꯟ ꯁꯥꯏꯟ ꯇꯧꯅꯤ ꯍꯥꯏ ꯅꯠꯇ꯭ꯔꯣ? ꯑꯗꯨ ꯈꯨꯠ ꯊꯥꯔꯤ ꯅꯠꯇ꯭ꯔꯣ ꯑꯗꯣ? ꯁꯤ ꯑꯩꯈꯣꯏꯒꯤ ꯁꯛꯁꯦꯁ ꯅꯠꯇꯕ꯭ꯔꯥ? ꯏꯟꯗꯤꯌꯥꯗ ꯔꯨꯜ ꯑꯣꯐ ꯂꯣ ꯂꯩꯒꯗꯕꯅꯤ ꯍꯥꯏꯕꯁꯤꯒꯤ ꯑꯍꯥꯟꯕ ꯅꯨꯃꯤꯠꯁꯤꯗ ꯇꯧꯔꯤꯕ ꯄꯣꯠꯁꯦ, ꯅꯨꯃꯤꯠꯇꯗ ꯁꯣꯛꯀꯅꯤ ꯈꯣꯠꯀꯅꯤ ꯀꯥꯏ ꯍꯟꯗꯣꯔꯛꯄ ꯅꯠꯇꯦꯕ, ꯅꯠꯇ꯭ꯔꯥ? ꯅꯨꯄꯤ ꯈꯪꯗꯦ, ꯑꯉꯥꯡ ꯈꯪꯗꯦ, ꯈꯨꯠ ꯊꯥꯔꯤꯕꯁꯦ, ꯃꯁꯤ ꯃꯣꯏꯁꯨ ꯈꯪꯒꯗꯕꯅꯦꯕ꯫ ꯑꯗꯒꯤ ꯑꯃꯨꯛ ꯑꯩꯈꯣꯏꯅ ꯍꯥꯏꯅꯤꯡꯕ ꯑꯃꯅ, ꯀꯨꯀꯤꯒꯤ ꯃꯥꯏꯀꯩꯗꯒꯤ ꯂꯥꯡꯉꯤꯕꯁꯤꯡꯗꯣ ꯍꯥꯏꯅꯤꯡꯕ ꯑꯃꯅ, ꯃꯈꯣꯏꯒꯤ ꯑꯣꯏꯕ ꯑꯣꯔꯒꯅꯥꯏꯖꯦꯁꯟꯅꯗꯤ ꯑꯩꯈꯣꯏꯀꯣ, ꯀꯄꯜ ꯑꯣꯐ ꯋꯤꯛ ꯁꯥꯡꯗꯣꯛꯄꯤꯌꯣ, ꯑꯩꯈꯣꯏ ꯅꯣꯡꯃꯩ ꯂꯣꯏꯅꯃꯛ ꯁꯔꯦꯟꯗꯔ ꯇꯧꯔꯒꯦ ꯍꯥꯏꯈ꯭ꯔꯕꯅꯤꯅ, ꯅꯍꯥꯟ ꯊꯣꯛꯏꯗꯣ ꯀꯅꯥꯒꯤ ꯕꯦꯅꯔ ꯃꯈꯥꯗ ꯊꯣꯛꯀꯦꯕ? ꯕꯦꯅꯔ ꯑꯝꯇ ꯎꯗꯕꯅꯤꯀꯣ꯫ ꯌꯦꯡꯉꯨ, ꯏꯟꯗꯤꯕꯤꯖꯨꯋꯦꯜ ꯑꯃ ꯇꯧꯕꯅꯦꯕ꯫ ꯑꯩꯈꯣꯏ ꯀꯣꯇꯨꯅ ITLFꯅ ꯌꯥꯗꯦꯕꯁꯦ ꯉꯁꯤꯐꯥꯎꯗ ꯑꯩꯈꯣꯏꯒꯤ ꯆꯠꯍꯜꯂꯣꯏ ꯍꯥꯏꯕꯒꯤ ꯄꯣꯠꯁꯤꯗ ꯊꯌꯥꯏꯅꯕꯒꯤ ꯄꯣꯠ ꯑꯃꯈꯛ ꯂꯩꯊꯣꯛꯈ꯭ꯔꯦꯕ ꯍꯧꯖꯤꯛꯁꯦꯀꯣ꯫ ꯃꯔꯝꯗꯤ ꯀꯩꯅꯣꯗ, ꯃꯗꯨꯁꯨ ꯁꯛꯁꯦꯁ ꯃꯈꯜ ꯑꯃꯅꯦꯕ꯫ ꯃꯗꯨꯅ ꯗꯤꯄ꯭ꯂꯣꯃꯦꯁꯤ ꯀꯧꯋꯦꯕꯀꯣ꯫ ꯌꯥꯝ ꯁꯝꯅ ꯍꯥꯏꯔꯕꯗ ꯀꯨꯠꯅꯤꯇꯤ ꯍꯥꯏꯗꯣ, ꯉꯁꯥꯏꯒꯤꯀꯣ, ꯑꯩꯈꯣꯏꯒꯤ ꯃꯔꯛꯇ ꯆꯠꯄ ꯋꯥꯗꯨꯅꯦꯕ꯫ ꯑꯩꯈꯣꯏ ꯁꯨꯃꯥꯏꯅ ꯇꯧꯗꯅ ꯑꯩꯈꯣꯏ ꯅꯣꯡꯃꯩ ꯁꯔꯦꯟꯗꯔ ꯇꯧꯅꯅꯕ ꯃꯇꯝ ꯈꯔ ꯄꯤꯕꯤꯌꯨ ꯍꯥꯏꯗꯅ ꯃꯈꯣꯏꯒꯤ ꯔꯤꯖꯣꯂꯨꯁꯟ ꯂꯧꯔꯛꯏꯕꯁꯦ, ꯃꯁꯤ ꯏꯟꯗꯤꯌꯥ ꯒꯣꯔꯃꯦꯟꯒꯤ ꯑꯣꯏꯅꯗꯤ ꯌꯥꯝ ꯆꯥꯎꯕ ꯀꯣ, ꯁꯦꯟꯇ꯭ꯔꯦꯜ ꯒꯣꯔꯃꯦꯟꯒꯤ ꯑꯣꯏꯅ ꯌꯥꯝ ꯆꯥꯎꯕ ꯁꯛꯁꯦꯁ ꯑꯃꯅꯦꯕ꯫ ꯑꯗꯨꯅ ꯁꯤꯃꯛ ꯂꯩꯕꯅꯅꯦꯕ ꯉꯁꯥꯏꯒꯤ ꯑꯩꯈꯣꯏꯒꯤ ꯑꯣꯖꯥ ꯕꯤꯃꯣꯜꯒꯤ ꯏꯟꯇꯔꯚ꯭ꯌꯨꯗ ꯃꯉꯣꯟꯗ ꯍꯪꯕ ꯀꯥꯟꯗꯀꯣ, ꯃꯥ ꯍꯥꯏꯔꯝꯃꯤꯗꯣ, "ꯑꯩꯗꯤ ꯁꯤ ꯁꯞꯄꯣꯔꯠ ꯇꯧꯋꯦ" ꯍꯥꯏꯗꯣ꯫ ꯃꯔꯝꯗꯤ ꯀꯩꯅꯣ, ꯁꯤ ꯍꯥꯡꯗꯣꯛꯅꯕ ꯇꯧꯔꯤꯕ ꯄꯣꯠꯁꯦ ꯁꯞꯄꯣꯔꯠ ꯇꯧꯋꯤ, ꯃꯣꯏ ꯂꯝ ꯍꯦꯟꯕꯁꯤꯡꯁꯦꯅ꯫ ꯑꯗꯣ ꯑꯩ ꯍꯟꯗꯛ ꯁꯣꯏꯗꯅ ꯄꯥꯔꯂꯥꯃꯦꯟ ꯉꯁꯤꯗꯒꯤ ꯐꯝꯕ ꯍꯧꯈ꯭ꯔꯦ, ꯁꯣꯏꯗꯅ ꯑꯩ ꯑꯣꯖꯥ ꯕꯤꯃꯣꯜꯅ ꯄꯨꯊꯣꯔꯛꯑꯅꯤꯅ ꯈꯜꯂꯤ꯫ ꯑꯗꯨꯒ ꯀꯨꯀꯤꯁꯤꯡꯁꯤꯅ ꯁꯨꯃꯥꯏꯅ ꯂꯝ ꯍꯦꯜꯂꯤꯁꯦ, ꯀꯨꯀꯤꯒꯤ ꯃꯊꯛꯇ ꯆꯞ ꯆꯥꯕ ꯑꯦꯛꯁꯟ ꯇꯧꯔꯛꯎ ꯍꯥꯏꯕꯁꯤꯁꯨ ꯑꯩ ꯁꯣꯏꯗꯅ ꯍꯥꯏꯔꯅꯦꯅ ꯈꯜꯂꯤ꯫ ꯃꯔꯝꯗꯤ ꯀꯩꯒꯤꯅꯣꯗ, ꯉꯁꯥꯏꯒꯤ ꯃꯥꯒꯤ ꯀꯩꯅꯣ ꯃꯦꯁꯦꯖꯁꯦ ꯁꯣ ꯀ꯭ꯂꯤꯌꯥꯔ꯫ ꯃꯥꯅ ꯁꯨꯝ ꯍꯥꯏꯔꯝꯃꯦ, "ꯑꯩꯗꯤ ꯒꯕꯔꯅꯔꯒ ꯍꯥꯟꯅꯁꯨ ꯎꯅꯖꯔꯝꯃꯕꯅꯤ, ꯑꯗꯨꯗꯁꯨ ꯍꯥꯏꯔꯝꯃꯕꯅꯦꯅ"꯫ ꯑꯗꯨꯅ ꯑꯩꯗꯤ ꯅꯍꯥꯟꯒꯤ ꯄꯣꯠꯁꯦ ꯌꯥꯝ ꯁꯛꯁꯦꯁꯅꯤ꯫ ꯑꯗꯨ ꯍꯧꯖꯤꯛ ꯑꯩ ꯇꯣꯛꯀꯅꯦꯁꯨ ꯈꯟꯗꯦ꯫ ꯃꯔꯝꯗꯤ ꯀꯩꯅꯣꯗ, ꯉꯁꯥꯏꯒꯤ ꯍꯧꯖꯤꯛꯀꯤ ꯃꯣꯏꯒꯤꯁꯤꯗ ꯇꯣꯉꯥꯟꯕ ꯄꯣꯠ ꯑꯃꯈꯛ ꯃꯣꯏ ꯈꯨꯗꯣꯡꯆꯥꯕ ꯂꯧꯈ꯭ꯔꯦꯕ꯫ ꯃꯣꯏꯅ ꯁꯦꯟꯇ꯭ꯔꯦꯜ ꯒꯣꯔꯃꯦꯟꯒꯤ ꯃꯊꯛꯇ ꯑꯩꯈꯣꯏ ꯌꯥꯅꯤꯡꯗꯦꯅ ꯍꯥꯏꯕ ꯃꯇꯝꯗ, ꯑꯩꯈꯣꯏꯅ ꯁꯨꯃꯥꯏꯅ ꯇꯧꯗꯅ ꯑꯩꯈꯣꯏꯒꯤ ꯀꯅꯥꯒꯨꯝꯕꯒꯤ ꯌꯨꯝꯗ, ꯑꯩꯈꯣꯏꯗꯤ ꯁꯦꯟꯇ꯭ꯔꯦꯜ ꯒꯣꯔꯃꯦꯟꯒꯤ ꯃꯊꯛꯇ ꯅꯠꯇꯦ, ꯑꯩꯈꯣꯏꯗꯤ ꯁꯤꯒꯨꯝꯕ ꯒ꯭ꯔꯨꯞ ꯑꯃꯒꯤ ꯃꯊꯛꯇ ꯑꯩꯈꯣꯏꯗꯤ ꯇꯧꯕꯅꯤ ꯀ ꯍꯥꯏꯕꯒꯤ ꯈꯤꯇꯪ ꯊꯩꯗꯣꯛ ꯊꯩꯖꯤꯟ ꯇꯧꯕ ꯌꯥꯕꯒꯤ ꯈꯨꯗꯣꯡꯆꯥꯕ ꯑꯃ ꯑꯩꯈꯣꯏꯅ ꯄꯤꯈꯤꯕ꯭ꯔꯥ? ꯑꯗꯨ ꯃꯉꯥꯏꯔꯦ꯫ ꯑꯗꯨ ꯅꯠꯇ ꯇꯥꯔꯒꯗꯤ ꯁꯛꯁꯦꯁꯅꯤ꯫ ꯅꯍꯥꯟꯒꯤ ꯑꯩꯈꯣꯏꯒꯤ ꯐꯣꯛꯁꯀꯤ ꯃꯌꯥꯝ ꯊꯣꯛꯂꯛꯏꯁꯤꯁꯨ ꯑꯃ ꯑꯃꯗꯤ ꯈꯪꯗꯦ, ꯃꯈꯣꯏꯁꯨ ꯍꯧꯖꯤꯛꯀꯤ ꯏꯟꯗꯤꯌꯥ ꯒꯣꯔꯃꯦꯟꯅ ꯆꯠꯍꯜꯂꯅꯤ ꯍꯥꯏꯕꯅꯤꯅ ꯑꯩꯈꯣꯏꯁꯨ ꯆꯠꯆꯒꯦ ꯍꯥꯏꯕꯅꯤ꯫ ꯌꯥꯝ ꯁꯝꯅ ꯍꯥꯏꯔꯕꯗ, ꯍꯥꯟꯅꯗꯤ ꯀꯅꯥꯝꯇ ꯃꯋꯥ ꯂꯧꯕꯤꯗꯦ, ꯊꯧꯁꯥꯗꯦ, ꯕꯁꯇ ꯇꯣꯡꯕꯕꯨ ꯂꯥꯛꯄꯤꯗꯦ꯫ ꯍꯟꯗꯛꯇꯤ ꯑꯩꯈꯣꯏ ꯆꯠꯆꯒꯦ ꯍꯥꯏꯕꯅꯦꯕ꯫ ꯑꯗꯨꯅꯗꯤ ꯑꯩ ꯉꯁꯥꯏ ꯍꯥꯏꯖꯩꯗꯣ, ꯃꯁꯤ ꯒ꯭ꯔꯥꯟ ꯁꯛꯁꯦꯁꯅꯤ꯫ ꯃꯊꯪꯗꯗꯤ ꯃꯇꯝ ꯈꯔ ꯄꯤꯔꯒꯀꯣ, ꯆꯠꯅꯤꯡꯕꯁꯤꯡꯗꯣ ꯃꯃꯤꯡ ꯃꯊꯥ ꯄꯤꯔꯛꯑꯣ, ꯅꯠꯇ꯭ꯔꯥ? ꯑꯩꯈꯣꯏ ꯁꯤꯜꯂꯒꯦꯅ ꯁꯣꯏ ꯍꯥꯏꯔꯛꯀꯅꯦꯕ꯫ ꯑꯗꯨꯅ ꯌꯥꯝ ꯁꯝꯅ ꯍꯥꯏꯔꯕꯗ ꯑꯩꯒꯤ ꯀꯩꯅꯣꯗꯗꯤ ꯍꯧꯖꯤꯛꯀꯤ ꯂꯩꯔꯤꯕ ꯀꯣ, ꯑꯩꯅ ꯍꯧꯖꯤꯛꯀ ꯑꯃꯨꯛ ꯍꯟꯅꯁꯨ ꯍꯥꯏꯖꯔꯤ, ꯌꯥꯝꯅ ꯒ꯭ꯔꯥꯟ ꯁꯛꯁꯦꯁꯅꯤ ꯀꯣ꯫ ꯑꯗꯨꯒ ꯑꯩ ꯃꯁꯤ ꯁꯣꯏꯗꯅ ꯉꯝꯅꯦꯅ ꯈꯜꯂꯤ꯫ ꯑꯗꯨꯒ ꯍꯧꯖꯤꯛꯀꯤ ꯂꯩꯔꯤꯕ ꯆꯨꯔꯆꯥꯟꯄꯨꯔꯗ ꯐꯝꯈꯤꯕ ꯉꯁꯥꯏꯒꯤ ꯀꯨꯀꯤ ꯃꯌꯥꯝꯒꯤ ꯔꯤꯖꯣꯂꯨꯁꯟꯁꯦ ꯍꯧꯖꯤꯛ ꯄꯥꯛ ꯁꯟꯅ ꯑꯩꯈꯣꯏ ꯁ꯭ꯇꯦꯠꯁꯤꯗ ꯁꯟꯗꯣꯛꯇ꯭ꯔꯤ꯫ ꯑꯗꯨꯅ ꯑꯗꯨ ꯌꯥꯝ ꯁꯝꯅ ꯍꯥꯏꯔꯕꯗ ꯑꯩꯈꯣꯏꯒꯤ ꯁꯦꯀꯦꯟ ꯋꯥꯔꯜ ꯋꯥꯔ ꯂꯣꯏꯔꯀꯥꯟꯗ ꯀꯩꯅꯣꯒꯤ ꯖꯄꯥꯟꯒꯤ ꯂꯥꯟꯃꯤ ꯑꯃ ꯀꯣꯔꯤꯌꯥꯗ ꯐꯥꯕꯗꯣ, ꯑꯩꯈꯣꯏ ꯁꯦꯀꯦꯟ ꯋꯥꯔꯜ ꯋꯥꯔ ꯂꯣꯏꯗ꯭ꯔꯤꯅꯀꯣ, ꯑꯗꯨꯝꯕꯒꯤ ꯃꯑꯣꯡꯅꯦꯕ꯫ ꯁꯣꯝ ꯅꯥꯀꯟꯗ ꯃꯈꯣꯏꯒꯤ ꯍꯦꯠ ꯃꯌꯥꯝꯗꯨꯅꯅꯦ ꯑꯩꯈꯣꯏ ꯃꯣꯏ ꯅꯣꯡꯃꯩ ꯁꯔꯦꯟꯗꯔ ꯇꯧꯕꯒꯤ ꯄ꯭ꯔꯣꯁꯦꯁ ꯍꯧꯈ꯭ꯔꯦ, ꯅꯠꯇ꯭ꯔꯥ? ꯑꯗꯨꯗꯗꯤ ꯃꯣꯏ ꯇꯣꯟ ꯗꯥꯎꯟ ꯌꯥꯝ ꯇꯧꯔꯦ꯫ ꯁꯤꯒꯤ ꯄꯣꯠꯁꯦ ꯃꯈꯣꯏꯒꯤ ꯃꯈꯥꯗ ꯄꯥꯎ ꯄꯤꯕ ꯅꯪꯗꯕ ꯑꯣꯏꯔꯝꯕ ꯌꯥꯏ꯫ ꯅꯪꯁꯨ ꯅꯪꯉꯝꯃꯣꯏꯕ, ꯃꯔꯝꯗꯤ ꯀꯩꯅꯣꯗ ꯇꯥꯡ 6ꯇ ꯐꯝꯕ ꯃꯤꯐꯝꯅꯤ, ꯇꯥꯡ 7ꯇ ꯃꯣꯏ ꯔꯤꯖꯣꯂꯨꯁꯟ ꯊꯥꯗꯣꯔꯛꯄꯅꯤ, 8ꯒꯤ ꯇꯧꯕ ꯏꯔꯥꯡꯅꯦꯕ꯫ ꯑꯗꯨꯅꯗꯤ ꯇꯁꯦꯡꯅꯗꯤ ꯑꯩꯈꯣꯏꯅ ꯈꯜꯂꯝꯕ ꯃꯇꯝꯗꯗꯤ ꯃꯣꯏꯅ ꯑꯗꯨꯃꯥꯏꯅ ꯑꯄꯤꯜ ꯇꯧꯈ꯭ꯔꯕꯅꯤꯅ ꯃꯁꯤꯒꯤ ꯄꯣꯠꯁꯦ, ꯑꯜꯇꯤꯃꯦꯇꯝꯁꯦ ꯈꯤꯇꯪꯀꯣ ꯃꯣꯏꯅ ꯀꯄꯜ ꯑꯣꯐ ꯋꯤꯛꯁ ꯍꯥꯏꯇꯥꯔꯒꯁꯨ ꯌꯥꯝꯗ꯭ꯔꯕꯁꯨ ꯅꯨꯃꯤꯠ 5ꯅꯤ ꯅꯠꯇ꯭ꯔꯒ 10ꯅꯤꯗꯤ ꯁꯥꯡꯗꯣꯛꯄꯤꯒꯗ꯭ꯔꯥ ꯍꯥꯏꯕꯒꯤ ꯋꯥꯈꯜꯁꯦ ꯑꯩꯉꯣꯟꯗꯗꯤ ꯂꯩꯌꯦꯕ꯫ ꯌꯥꯝ ꯁꯝꯅ ꯍꯥꯏꯔꯕꯗꯀꯣ, ꯂꯣꯗ ꯂꯩꯖꯔꯤꯕꯀꯣ, ꯂꯣꯒꯤ ꯄ꯭ꯔꯣꯐꯦꯁꯟꯗ ꯂꯩꯔꯤꯕ ꯑꯩꯈꯣꯏꯗꯗꯤ, ꯃꯤꯅ ꯀꯩꯅꯣ ꯀꯦꯁ ꯑꯃ ꯊꯣꯛꯂꯛꯄ ꯃꯇꯝꯗ ꯇꯥꯡ ꯈꯤꯇꯪ ꯌꯩꯊꯣꯛꯄꯤꯌꯨꯅ ꯍꯥꯏꯇꯥꯔꯒꯗꯤ ꯃꯗꯨ ꯉꯁꯤꯃꯛ ꯇꯧꯗ ꯌꯥꯔꯣꯏ ꯍꯥꯏꯕꯁꯦ ꯂꯩꯅꯗꯦꯕ꯫ ꯑꯗꯨꯅ ꯃꯗꯨꯝ ꯈꯛꯇꯪꯗꯤ ꯑꯩ ꯈꯤꯇꯪꯀꯣ ꯃꯣꯏꯒꯤ ꯀꯝꯃꯨꯅꯤꯀꯦꯁꯟ ꯋꯥꯠꯄꯅ ꯍꯥꯏꯒꯗ꯭ꯔꯥ, ꯄꯥꯎ ꯌꯧꯅꯍꯧꯗꯕꯅ ꯍꯥꯏꯒꯗ꯭ꯔꯥ, ꯑꯩꯗꯤ ꯑꯗꯨꯃꯥꯏꯅ ꯈꯜꯂꯦ꯫ ꯑꯗꯨꯒ ꯇꯁꯦꯡꯅ ꯍꯥꯏꯇꯥꯔꯒꯗꯤ ꯃꯈꯣꯏꯒꯤꯁꯨ ꯑꯩꯈꯣꯏ ꯅꯣꯡꯃꯩ ꯁꯔꯦꯟꯗꯔ ꯇꯧꯒꯦ ꯍꯥꯏꯕꯒꯤ ꯄꯣꯠ ꯑꯃꯈꯛ ꯂꯥꯛꯏꯕꯅꯤꯅ, ꯃꯣꯏꯗ ꯅꯨꯃꯤꯠ 5ꯅꯤꯗ ꯑꯣꯏꯔꯁꯨ, 10ꯅꯤꯗ ꯑꯣꯏꯔꯁꯨ ꯑꯩꯗꯤ ꯁꯥꯡꯗꯣꯛꯐꯝ ꯊꯣꯛꯄ꯭ꯔꯥ ꯍꯥꯏꯅ ꯈꯜꯂꯤ꯫ ꯑꯗꯨꯒ ꯅꯍꯥꯟꯒꯤ ꯇꯥꯡ 8ꯒꯤꯁꯤꯗꯤ ꯇꯁꯦꯡꯅ ꯑꯩꯅ ꯍꯥꯏꯖꯩꯗꯣ, ꯑꯃꯔꯣꯝꯗ ꯍꯥꯏꯔꯒ ꯁꯛꯁꯦꯁꯅꯤ, ꯑꯃꯔꯣꯝꯗ ꯍꯥꯏꯔꯒ ꯀꯨꯀꯤ ꯃꯁꯦꯟ ꯄꯥꯎ ꯐꯥꯎꯅꯍꯧꯗꯕꯗꯒꯤ ꯃꯣꯏ ꯊꯣꯛꯂꯛꯑꯒ ꯑꯩꯗꯤ ꯂꯥꯡꯕꯅꯦ ꯑꯗꯨꯃꯥꯏꯅ ꯈꯜꯂꯦꯕ꯫ Okay, thank you very much. ꯌꯥꯝ ꯅꯨꯡꯉꯥꯏꯖꯩ꯫ ꯑꯩ ꯁꯦꯀꯦꯟ ꯔꯥꯎꯟꯗ ꯑꯃꯨꯛ ꯂꯥꯛꯆꯒꯦ꯫ ꯃꯈꯥ ꯆꯠꯊꯖꯕ ꯑꯣꯏꯅ ꯑꯩ ꯑꯣꯖꯥ ꯍꯦꯃꯟꯇꯗ ꯂꯥꯛꯆꯒꯦ꯫ ꯑꯣꯖꯥ ꯍꯦꯃꯟꯇ, ꯑꯩꯈꯣꯏꯒꯤ ꯅꯦꯁꯅꯦꯜ ꯍꯥꯏꯋꯦꯒꯤ ꯏꯁꯨꯁꯤ ꯑꯗꯨꯃꯛ ꯀꯣꯡꯒ꯭ꯔꯦꯁꯀꯤ ꯃꯇꯝꯗꯒꯤ ꯑꯗꯨꯝ ꯁꯥꯡꯅ ꯂꯤꯁꯥꯡ ꯁꯤꯠꯅ ꯂꯥꯛꯑꯕꯅꯦ꯫ ꯑꯗꯨꯃꯛꯄꯨ ꯑꯩꯈꯣꯏꯒꯤ ꯍꯧꯖꯤꯛ ꯃꯩꯇꯩ ꯀꯨꯀꯤꯒꯤ ꯀꯣꯟꯐ꯭ꯂꯤꯛ ꯂꯩꯔꯤꯉꯩ ꯁꯤꯗꯅ ꯍꯦꯟꯅ ꯑꯩꯈꯣꯏ ꯑꯇꯣꯞꯄ ꯀꯝꯃ꯭ꯌꯨꯅꯤꯇꯤ ꯆꯠꯄ ꯌꯥꯕ, ꯑꯩꯈꯣꯏꯒꯤ ꯃꯩꯇꯩ ꯆꯠꯄ ꯌꯥꯗꯕꯒꯤꯅꯤ꯫ ꯑꯗꯨꯕꯨ ꯃꯁꯤ ꯐ꯭ꯔꯤ ꯃꯨꯚꯃꯦꯟ ꯑꯣꯏꯔꯒꯅꯤ ꯍꯥꯏꯕ ꯑꯃꯈꯛ ꯂꯥꯛꯑꯦ꯫ ꯑꯗꯨꯕꯨ ꯅꯍꯥꯟ ꯇꯧꯔꯦ꯫ ꯑꯗꯣ ꯑꯣꯖꯥ ꯇꯣꯝꯆꯥꯅꯗꯤ ꯃꯁꯤ ꯒ꯭ꯔꯥꯟ ꯁꯛꯁꯦꯁꯅꯤ ꯍꯥꯏꯕ ꯋꯥꯔꯣꯜ ꯑꯃ ꯊꯝꯕꯤꯔꯤꯀꯣ, ꯍꯥꯏꯕꯗꯤ ꯁꯦꯟꯇ꯭ꯔꯦꯜ ꯐꯣꯔꯁꯦꯁꯁꯤꯡꯅ ꯀꯨꯀꯤꯗꯒ ꯈꯨꯠ ꯊꯥꯕ ꯉꯝꯃꯛꯄ ꯈꯣꯠꯂꯛꯄꯒ ꯍꯥꯏꯕꯁꯤꯁꯨ, ꯃꯁꯤꯁꯨ ꯒ꯭ꯔꯥꯟ ꯁꯛꯁꯦꯁ ꯑꯃꯅꯦ ꯂꯧꯕ ꯌꯥꯏ ꯍꯥꯏꯔꯦ꯫ ꯃꯁꯤꯗꯒꯤ ꯑꯃꯨꯛ ꯈꯤꯇꯪ ꯅꯥꯊꯩꯖꯔꯒ, ꯍꯧꯖꯤꯛ ꯑꯩꯈꯣꯏꯒꯤ ꯑꯣꯖꯥ ꯕꯤꯃꯣꯜꯅ ꯑꯩꯈꯣꯏ ꯄꯥꯔꯂꯤꯌꯥꯃꯦꯟ ꯉꯁꯤꯗꯒꯤ ꯐꯝꯕ ꯍꯧꯔꯕꯅꯤꯅ, ꯍꯧꯖꯤꯛꯀꯤ ꯁꯤꯒꯤ ꯃꯇꯥꯡꯁꯤꯗꯁꯨ ꯑꯣꯖꯥ ꯕꯤꯃꯣꯜꯒꯤ ꯑꯆꯧꯕ, ꯍꯥꯏꯗꯤ ꯃꯥꯒꯤ ꯑꯩꯈꯣꯏꯒꯤ ꯂꯩꯔꯤꯕ ꯁꯤꯒꯤ ꯃꯇꯥꯡꯗ, PRCꯒꯤ ꯃꯇꯥꯡ, ꯑꯗꯨꯒ ꯑꯇꯣꯞ ꯑꯇꯣꯞꯄ ꯏꯁꯨꯗ ꯄꯨꯈꯠꯄꯤꯔꯛꯀꯅꯤ ꯍꯥꯏꯕꯒꯤ ꯊꯥꯖꯕ ꯂꯩ ꯍꯥꯏꯕꯅꯤꯅ, ꯑꯣꯖꯥ, ꯑꯩꯈꯣꯏꯒꯤ ꯏꯀꯣꯅꯣꯃꯤꯛꯁꯨ ꯑꯗꯨꯛꯀꯤ ꯃꯇꯤꯛ ꯍꯧꯖꯤꯛꯁꯦ ꯁꯣꯠꯊꯔꯕꯅꯦ ꯑꯩꯈꯣꯏꯁꯦ꯫ ꯑꯗꯨꯅ ꯑꯣꯖꯥꯗ ꯑꯩꯅ ꯂꯥꯛꯆꯅꯤꯡꯉꯤꯕꯗꯤ, ꯑꯩꯈꯣꯏꯒꯤ ꯍꯧꯖꯤꯛ ꯕꯖꯦꯠꯁꯦ, ꯉꯁꯤꯗꯒꯤ ꯄꯥꯔꯂꯤꯌꯥꯃꯦꯟꯇꯤ ꯐꯝꯕ ꯍꯧꯔꯦ, ꯕꯖꯦꯠ ꯄꯨꯊꯣꯛꯄꯒꯤ ꯋꯥꯐꯝ, ꯑꯗꯨꯒ ꯇꯣꯉꯥꯟ ꯇꯣꯉꯥꯟꯕ ꯑꯩꯈꯣꯏꯒꯤ PRꯒꯤ ꯀꯟꯐꯔꯝ ꯕꯤꯜ, ꯍꯥꯎꯁ ꯑꯅꯤꯃꯛꯇ ꯄꯨꯊꯣꯛꯑꯦ ꯍꯥꯏꯕꯒꯤ ꯋꯥꯔꯣꯜꯗꯤ ꯇꯥꯖꯩ꯫ ꯑꯣꯖꯥ, ꯁꯤꯒꯤ ꯃꯇꯥꯡꯗ ꯑꯣꯖꯥꯒꯤ ꯑꯣꯏꯕ ꯃꯣꯠꯇꯤ ꯀꯔꯤ ꯀꯔꯤ ꯂꯩꯕꯒꯦ, ꯀꯃꯥꯏꯅ ꯇꯧꯏ, ꯑꯃꯨꯛꯇꯪ ꯊꯝꯕꯤꯌꯨ꯫ ꯑꯩꯈꯣꯏꯒꯤ ꯗꯤꯃꯣꯀ꯭ꯔꯦꯁꯤ ꯆꯠꯄ ꯂꯩꯕꯥꯛ ꯑꯃꯗ ꯄꯥꯔꯂꯥꯃꯦꯟ ꯑꯁꯤ ꯌꯥꯝ ꯃꯔꯨ ꯑꯣꯏ꯫ ꯑꯗꯨꯒ ꯁ꯭ꯇꯦꯠꯇꯅ ꯑꯦꯁꯦꯝꯕ꯭ꯂꯤꯁꯦ꯫ ꯑꯗꯣ ꯑꯦꯁꯦꯝꯕ꯭ꯂꯤꯗꯤ ꯁꯁꯄꯦꯟ ꯇꯧꯔꯒ ꯊꯝꯈ꯭ꯔꯕꯅꯤꯅ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯊꯧꯁꯦ ꯄꯥꯔꯂꯥꯃꯦꯟꯇ ꯇꯧꯔꯤꯅꯤ ꯀꯣ꯫ ꯑꯗꯨꯅ ꯁꯤꯃ ꯂꯩꯔꯦ꯫ ꯑꯗꯨꯅ ꯄꯥꯔꯂꯥꯃꯦꯟꯁꯤꯗ ꯑꯩꯈꯣꯏꯗꯤ MP ꯑꯅꯤꯅꯤ ꯂꯩꯔꯤꯁꯦ꯫ ꯄꯥꯔꯂꯥꯃꯦꯟꯁꯤ ꯑꯅꯤꯅꯤ, ꯑꯃꯅ ꯂꯣꯋꯔ ꯍꯥꯎꯁ ꯑꯃ, ꯑꯃꯅ ꯑꯄꯔ ꯍꯥꯎꯁ ꯑꯃ ꯀꯣ꯫ ꯑꯗꯨꯅ ꯑꯩꯈꯣꯏꯒꯤ ꯑꯄꯔ ꯍꯥꯎꯁꯇꯗꯤ ꯑꯩꯈꯣꯏꯒꯤ ꯏꯅꯤꯡꯊꯧ ꯂꯩꯁꯦꯝꯕ ꯁꯅꯥꯖꯥꯎꯕ ꯈꯛꯇꯅꯤ꯫ ꯃꯥ ꯃꯊꯟꯇ MP ꯑꯣꯏꯕꯅꯤꯅ ꯃꯥꯅ ꯉꯁꯤꯒꯤ ꯁꯤꯒꯤ ꯃꯇꯥꯡꯁꯤꯗ ꯃꯌꯥꯝ ꯑꯃ ꯃꯥꯒꯤꯁꯨ ꯃꯇꯥꯡ ꯑꯃ ꯂꯥꯛꯈꯤꯅꯦꯅ ꯈꯜꯂꯤ꯫ ꯑꯗꯨꯅ ꯍꯧꯖꯤꯛ ꯂꯥꯛꯑꯦ꯫ ꯂꯥꯛꯀꯥꯟꯗ ꯉꯁꯤꯁꯤ ꯀꯩꯅꯣꯗ ꯑꯩꯈꯣꯏꯒꯤ ꯃꯅꯤꯄꯨꯔꯒꯤ ꯕꯖꯦꯠ ꯑꯦꯁꯇꯤꯃꯦꯠꯁꯦ ꯍꯥꯎꯁꯇ ꯄꯨꯊꯣꯛꯏ꯫ ꯍꯥꯎꯁꯇ ꯄꯨꯊꯣꯛꯏꯀꯣ꯫ ꯄꯨꯊꯣꯛꯄꯁꯤ ꯆꯥꯎꯔꯥꯛꯅ ꯑꯩꯈꯣꯏꯒꯤ ꯂꯨꯄꯥ ꯀ꯭ꯔꯣꯔ ꯂꯤꯁꯤꯡ ꯍꯥꯏꯇꯥꯔꯒꯗꯤ 35,103 ꯄꯣꯏꯟ ꯑꯩꯈꯣꯏꯒꯤ 98ꯒꯤ ꯁꯦꯟꯐꯝ ꯑꯃ ꯄꯨꯊꯣꯛꯏ ꯀꯣ꯫ ꯃꯁꯤ ꯃꯃꯥꯡꯒꯤ ꯆꯍꯤ, ꯃꯃꯥꯡꯒꯤ ꯁꯦꯟꯕꯥ ꯆꯍꯤꯗꯤ ꯍꯧꯖꯤꯛꯀꯤ ꯆꯠꯂꯤꯕ ꯀꯔꯦꯟ ꯏꯌꯥꯔꯁꯦ, ꯁꯤꯒꯤ ꯁꯦꯟꯕꯥ ꯆꯍꯤꯁꯤꯒꯤ ꯌꯦꯡꯉꯨꯔꯒ ꯁꯦꯟꯕꯥ ꯆꯍꯤꯁꯤꯗꯗꯤ ꯀꯌꯥ ꯄꯨꯊꯣꯛꯀꯦ ꯍꯥꯏ ꯀꯥꯟꯗ ꯂꯨꯄꯥ ꯀ꯭ꯔꯣꯔ 34,899.46ꯀꯤ ꯕꯖꯦꯠꯁꯦ ꯁꯤꯅꯦꯕ ꯑꯩꯈꯣꯏꯅ ꯍꯧꯖꯤꯛ ꯁꯤꯖꯤꯟꯅꯔꯤꯁꯤꯅ꯫ ꯑꯗꯨꯅ ꯑꯩꯈꯣꯏ ꯂꯥꯛꯀꯗꯧꯔꯤꯕ ꯁꯦꯟꯕꯥ ꯆꯍꯤꯁꯤꯒ ꯌꯦꯡꯅꯔꯨꯀꯥꯟꯗ ꯈꯤꯇꯪꯗꯤ ꯍꯦꯜꯂꯤ, ꯌꯥꯝ ꯀꯟꯅꯗꯤ ꯍꯦꯟꯗꯦꯀꯣ꯫ ꯑꯗꯣ 0.58ꯀꯨꯝꯕꯒꯤ ꯆꯥꯡꯗ ꯍꯦꯜꯂꯤ, ꯀꯔꯣꯔꯁꯤꯀꯣ, ꯆꯥꯗꯅꯤ ꯂꯥꯛꯏꯁꯦ꯫ ꯑꯗꯣ ꯁꯤꯃ ꯂꯩꯔꯦ꯫ ꯁꯤꯃ ꯂꯩꯀꯥꯟꯁꯤꯗ ꯄ꯭ꯔꯖꯦꯟꯠ ꯔꯨꯜꯁꯤ ꯂꯩꯔꯦ, ꯁꯁꯄꯦꯟꯗꯦꯗ ꯑꯦꯅꯤꯃꯦꯁꯟ ꯊꯝꯃꯦ, ꯊꯝꯕ ꯀꯥꯟꯗ ꯊꯥ 6ꯀꯤ ꯚꯣꯠ ꯑꯣꯟ ꯑꯦꯀꯥꯎꯟ ꯑꯃ ꯁꯤꯟꯅꯅꯕꯒꯤ ꯑꯌꯥꯕ ꯂꯧꯏ꯫ ꯑꯌꯥꯕ ꯂꯧꯕꯁꯤ ꯂꯨꯄꯥ ꯀ꯭ꯔꯣꯔ ꯀꯌꯥꯅꯣ ꯍꯥꯏꯔ ꯀꯥꯟꯗ ꯂꯨꯄꯥ ꯀ꯭ꯔꯣꯔ 17,946 ꯄꯣꯏꯟ ꯀꯌꯥꯅꯣ ꯑꯩꯈꯣꯏꯒꯤ 79ꯒꯤ ꯚꯣꯠ ꯑꯣꯟ ꯑꯦꯀꯥꯎꯟ ꯑꯃ ꯄꯤꯌꯣꯅ ꯍꯥꯏ꯫ ꯅꯤꯀꯣ꯫ ꯁꯤ ꯂꯩ꯫ ꯁꯤ ꯂꯩꯕꯁꯤ ꯉꯁꯤꯁꯤ ꯕꯖꯦꯠ ꯄꯨꯊꯣꯛꯏ, ꯕꯣꯠ ꯍꯥꯎꯁ ꯑꯅꯤꯃꯛꯇ ꯀꯣ꯫ ꯑꯗꯨꯒ then ꯑꯇꯣꯞꯄ ꯑꯃꯅ ꯑꯩꯈꯣꯏꯒꯤ ꯃꯅꯤꯄꯨꯔꯗ ꯄ꯭ꯔꯖꯦꯟꯠ ꯔꯨꯜ ꯊꯝꯃꯤꯁꯦ ꯁꯤꯒꯤ ꯀꯟꯐꯥꯔꯃꯦꯁꯟꯒꯤ ꯃꯇꯥꯡꯗ ꯃꯣꯁꯟ ꯑꯃ ꯄꯨꯈꯠꯂꯤ꯫ ꯑꯅꯤꯃꯛ ꯂꯤꯞ ꯂꯧꯏ꯫ ꯂꯤꯞ ꯂꯧꯔꯒ ꯍꯌꯦꯡ ꯈꯟꯅꯒꯗ꯭ꯔꯥ, ꯍꯪꯆꯤꯠ ꯈꯟꯅꯒꯗ꯭ꯔꯥ, ꯑꯃ ꯁꯣꯏ ꯈꯟꯅꯔꯛꯀꯅꯤꯅ ꯈꯜꯂꯤ꯫ ꯁꯤꯃ ꯑꯩꯈꯣꯏ ꯂꯩ꯫ ꯑꯗꯣ ꯍꯟꯗꯛꯀꯤ ꯕꯖꯦꯠꯁꯤ ꯈꯤꯇꯪ ꯑꯩ ꯈꯤꯇꯪ ꯄꯟꯖꯔꯝꯒꯦꯕꯀꯣ꯫ ꯑꯣꯀꯦ, ꯑꯣꯀꯦ꯫ ꯐꯣꯀꯁꯁꯦ ꯑꯩꯈꯣꯏꯒꯤ ꯔꯤꯍꯦꯕꯤꯂꯤꯇꯦꯁꯟꯒ ꯁꯤꯗ ꯌꯥꯝ ꯀꯟꯅ ꯇꯧꯏ꯫ ꯔꯤꯍꯦꯕꯤꯂꯤꯇꯦꯁꯟꯅꯦ, ꯁꯤꯗ ꯌꯥꯝ ꯇꯧꯏ꯫ ꯑꯗꯨꯒ ꯁꯤ ꯇꯧꯕꯁꯤꯗ ꯏꯟꯐ꯭ꯔꯥꯁ꯭ꯇ꯭ꯔꯛꯆꯔ ꯗꯤꯕꯂꯞꯃꯦꯟꯠꯀꯤ ꯇꯧꯏ꯫ ꯑꯩꯈꯣꯏꯗ ꯑꯗꯨꯒ ꯀꯅꯦꯛꯇꯤꯚꯤꯇꯤ ꯍꯦꯟꯒꯠꯅꯕ ꯇꯧꯏ꯫ ꯁꯣꯁꯤꯌꯦꯜ ꯁꯦꯛꯇꯔꯁꯤꯃ ꯁꯤꯗꯁꯨ ꯇꯧꯏꯀꯣ꯫ ꯑꯗꯨꯒ ꯁꯦꯀꯨꯔꯤꯇꯤꯒꯤ ꯂꯣ ꯑꯦꯟ ꯑꯣꯔꯗꯔ꯫ ꯑꯗꯣ ꯔꯤꯍꯦꯕꯤꯂꯤꯇꯦꯁꯟꯁꯦ ꯑꯩꯈꯣꯏꯒꯤ ꯍꯧꯖꯤꯛ ꯆꯠꯂꯤꯕ ꯁꯦꯟꯕꯥ ꯆꯍꯤꯁꯤꯗꯗꯤ ꯂꯨꯄꯥ ꯀ꯭ꯔꯣꯔꯁꯦ ꯀꯌꯥꯅꯣ ꯍꯥꯏꯔꯀꯥꯟꯗ ꯀ꯭ꯔꯣꯔ 13.85ꯈꯛ ꯊꯝꯃꯦꯕꯀꯣ꯫ ꯍꯧꯖꯤꯛ ꯆꯠꯂꯤꯕꯁꯤꯗꯅꯤꯀꯣ꯫ ꯑꯗꯨꯒ ꯍꯟꯗꯛꯀꯤꯁꯤꯗꯗꯤ ꯀ꯭ꯔꯣꯔ 113ꯔꯣꯝ ꯊꯝꯃꯦ꯫ ꯈꯔ ꯍꯦꯟꯒꯠꯂꯛꯏ꯫ ꯑꯗꯣ ꯑꯩꯅ ꯁꯨꯝ ꯈꯟꯕꯗ ꯃꯅꯤꯄꯨꯔꯗ ꯊꯣꯛꯏꯕ ꯏꯔꯥꯡ, ꯑꯗꯨꯒ then ꯂꯥꯟꯖꯦꯟꯅꯔꯤꯕ ꯃꯌꯥꯝ, ꯆꯥꯛꯈ꯭ꯔꯤꯕ ꯌꯨꯝ ꯃꯌꯥꯝꯁꯤꯒꯤ ꯌꯦꯡꯉꯨꯔꯒꯗꯤ ꯑꯁꯤꯒꯤꯁꯤ ꯅꯤꯡꯊꯦꯝ ꯄꯨꯈ꯭ꯔꯤꯗ ꯃꯤꯊꯥꯏ ꯑꯃ ꯊꯥꯗꯒꯨꯝꯕꯅꯦꯅ ꯑꯩ ꯄ꯭ꯔꯃꯥꯟ ꯇꯧꯅꯤꯡꯉꯤ꯫ ꯁꯤꯒꯤ ꯄꯣꯠꯁꯤꯃꯀꯣ꯫ ꯑꯁꯤ ꯑꯩꯅꯗꯤ ꯍꯥꯏꯕ ꯌꯥꯗ꯭ꯔꯦ꯫ ꯃꯔꯨꯑꯣꯏꯅ MPꯁꯤꯡꯅ ꯇꯧꯅꯔꯛꯀꯗꯕ ꯄꯣꯠ ꯑꯃꯅꯤꯀꯣ꯫ ꯔꯤꯍꯦꯕꯤꯂꯤꯇꯦꯁꯟꯒꯤꯗꯃꯛꯇ ꯑꯆꯧꯕ ꯄꯦꯀꯦꯖ ꯑꯃ ꯇꯉꯥꯏ ꯐꯗꯕ ꯑꯃ ꯂꯩ ꯍꯧꯖꯤꯛꯀꯣ꯫ ꯑꯗꯣ ꯍꯧꯖꯤꯛꯁꯤꯗ ꯄꯨꯊꯣꯛꯏꯕ ꯕꯖꯦꯠꯁꯤꯗ ꯃꯊꯪ ꯁꯦꯟꯕꯥ ꯆꯍꯤꯒꯤꯅꯤꯅ ꯄꯨꯊꯣꯛꯏꯕ ꯔꯤꯍꯦꯕꯤꯂꯤꯇꯦꯁꯟꯒꯤ ꯂꯨꯄꯥ ꯀ꯭ꯔꯣꯔ 113ꯁꯤꯗꯤ ꯀꯔꯤꯝ ꯀꯥꯟꯅꯗꯕ ꯄꯣꯠ ꯑꯃꯅꯤ, ꯌꯥꯝꯗꯤ ꯃꯁꯤꯅ ꯀꯔꯤꯝ ꯇꯧꯕ ꯉꯝꯃꯣꯏꯅ ꯑꯩ ꯁꯤꯃ ꯍꯥꯏꯅꯤꯡꯉꯤ꯫ ꯑꯗꯨꯒ ꯄꯨꯂꯤꯁꯇ ꯊꯥꯗꯔꯤ ꯁꯦꯟꯐꯝꯁꯦ ꯍꯧꯖꯤꯛ ꯆꯠꯂꯤꯕ ꯁꯦꯟꯕꯥ ꯆꯍꯤꯁꯤꯗꯒꯤ ꯍꯟꯊꯔꯛꯑꯦ꯫ ꯍꯟꯊꯔꯛꯏꯀꯣ, ꯌꯥꯝ ꯍꯟꯊꯩꯀꯣ꯫ ꯂꯨꯄꯥ ꯀ꯭ꯔꯣꯔ 46ꯔꯣꯝ ꯍꯟꯊꯩ꯫ ꯍꯥꯏꯕꯗꯤ ꯍꯧꯖꯤꯛ ꯆꯠꯂꯤꯕ ꯁꯦꯟꯕꯥ ꯆꯍꯤꯁꯤꯗꯅ ꯂꯨꯄꯥ ꯀ꯭ꯔꯣꯔ 292ꯒꯤ, ꯑꯩꯈꯣꯏꯒꯤ 92 ꯑꯣꯏꯌꯦꯕꯀꯣ꯫ ꯀ꯭ꯔꯣꯔ 2,912 ꯑꯣꯏ꯫ ꯑꯗꯨꯒ ꯃꯊꯪꯒꯤ ꯁꯦꯟꯕꯥ ꯆꯍꯤꯗ ꯑꯣꯏꯗꯣꯏꯁꯤꯅ ꯂꯨꯄꯥ ꯀ꯭ꯔꯣꯔ 200, ꯑꯩꯈꯣꯏꯒꯤ, ꯁꯣꯔꯤ, 2,866 ꯑꯣꯏꯌꯦꯕꯀꯣ꯫ ꯑꯗꯨꯅ ꯀ꯭ꯔꯣꯔ 46ꯁꯦ ꯁꯤ ꯍꯟꯊꯔꯒ ꯕꯖꯦꯠꯁꯤ ꯄꯨꯊꯣꯛꯏ꯫ ꯁꯤꯃ ꯂꯩ꯫ ꯑꯗꯒꯤ ꯁꯣꯁꯤꯌꯦꯜ ꯋꯥꯔꯛ ꯇꯧꯅꯅꯕꯒꯤꯗꯃꯛꯇ, ꯁꯣꯁꯤꯌꯦꯜ ꯋꯦꯜꯐꯤꯌꯥꯔꯒꯤꯗꯃꯛꯇ ꯑꯌꯥꯝꯕ ꯊꯥꯗꯕ ꯁꯦꯟꯐꯝꯁꯤ ꯆꯥꯎꯈꯠꯂꯤ ꯈꯔ ꯀꯣ, ꯆꯥꯎꯈꯠꯂꯤ꯫ ꯍꯥꯟꯅ ꯂꯨꯄꯥ ꯀ꯭ꯔꯣꯔ 1,109 ꯑꯣꯏꯔꯝꯕꯗꯒꯤ ꯂꯨꯄꯥ ꯀ꯭ꯔꯣꯔ 1,144ꯒꯨꯝꯕ ꯁꯨꯃꯥꯏꯅ ꯇꯧꯅ ꯄꯨꯊꯣꯛꯏ꯫ ꯁꯤꯅꯤ ꯑꯌꯥꯝꯕ ꯑꯩꯈꯣꯏꯒꯤ ꯍꯟꯗꯛꯀꯤ ꯕꯖꯦꯠꯁꯦ꯫ ꯑꯗꯣ ꯄꯨꯊꯣꯛꯏꯕ ꯕꯖꯦꯠꯁꯤ ꯑꯩꯈꯣꯏꯒꯤ ꯀꯃꯥꯏꯅ ꯇꯧꯔꯒ ꯁꯤꯖꯤꯟꯅꯒꯗꯣꯏꯅꯣ, ꯂꯣꯏ ꯑꯗꯨꯅ ꯇꯣꯉꯥꯟꯕ ꯑꯃꯅꯤ꯫ ꯑꯗꯨ ꯍꯌꯦꯡ ꯀꯣꯟꯅ ꯅꯩꯅꯔꯛꯀꯅꯦꯅ ꯈꯜꯂꯤ꯫ ꯂꯨꯔꯤꯗꯤ ꯃꯅꯤꯄꯨꯔꯗ ꯂꯣ ꯑꯦꯟ ꯑꯣꯔꯗꯔꯁꯤ ꯈꯝ ꯊꯦꯡꯅ ꯃꯌꯣꯜ ꯁꯣꯛꯏꯉꯩꯁꯤꯗ ꯁꯦꯀ꯭ꯌꯨꯔꯤꯇꯤ ꯐꯣꯔꯁꯇ ꯊꯥꯗꯒꯗꯕ, ꯍꯥꯏꯕꯗꯤ ꯁ꯭ꯇꯦꯠꯀꯤ ꯂꯣ ꯑꯦꯟ ꯑꯣꯔꯗꯔꯗ ꯊꯥꯗꯒꯗꯕ ꯁꯦꯟꯐꯝ ꯍꯟꯊꯔꯦ ꯀꯣ꯫ ꯑꯗꯒꯤꯗꯤ then ꯉꯁꯥꯏꯒꯤ ꯔꯤꯂꯤꯐ ꯑꯦꯟ ꯗꯤꯖꯥꯁꯇꯔ ꯍꯥꯏꯒꯗ꯭ꯔꯥ, ꯉꯁꯥꯏꯒꯤ ꯑꯋꯥ ꯑꯅꯥ ꯇꯥꯔꯒ ꯂꯩꯔꯤꯕ ꯃꯌꯥꯝ ꯑꯃ ꯁꯤꯗ ꯂꯩꯔꯤꯅꯤ꯫ ꯃꯤ 40,000-50,000 ꯍꯧꯖꯤꯛꯁꯤ ꯆꯪꯖꯐꯝ ꯂꯧꯔ ꯂꯩꯔꯤꯅꯤ, ꯃꯌꯨꯝꯗ ꯍꯟꯕ ꯌꯥꯗꯅ ꯂꯩꯔꯤꯅꯤ꯫ ꯑꯗꯣ ꯃꯌꯨꯝꯗ ꯍꯟꯕ ꯌꯥꯗꯕꯁꯤ ꯃꯌꯨꯝ ꯃꯀꯩ ꯁꯥꯕꯤꯗꯅ ꯈꯣꯠꯄꯤꯗꯅ ꯍꯟꯕ ꯌꯥꯅꯅꯕꯒꯤ ꯇꯣꯈꯥꯏꯕ ꯃꯌꯥꯝ ꯑꯃ, ꯁꯦꯜ ꯃꯌꯥꯝ ꯑꯃ ꯆꯪꯉꯦꯕꯀꯣ꯫ ꯑꯗꯣ ꯂꯨꯄꯥ ꯀꯔꯣꯔ 113 ꯈꯛ ꯄꯨꯊꯣꯛꯑꯒ ꯃꯁꯤꯅꯗꯤ ꯑꯩꯈꯣꯏꯒꯤ ꯑꯩ ꯆꯨꯝꯗꯦ, ꯐꯖꯗꯦꯅ ꯈꯜꯂꯤ꯫ ꯁꯤꯒꯤ ꯃꯌꯥꯝꯁꯤꯃ ꯂꯩ꯫ ꯑꯗꯣ ꯄꯥꯔꯂꯥꯃꯦꯟꯇ ꯈꯟꯅꯔꯛꯀꯅꯤ, MP ꯃꯌꯥꯝꯅ ꯈꯟꯅꯔꯛꯀꯅꯤ꯫ ꯑꯗꯨꯒ ꯅꯍꯥꯟꯈꯣꯏꯗꯤ ꯑꯦꯁꯦꯝꯕ꯭ꯂꯤꯗ ꯂꯣꯏꯁꯤꯜꯂꯝꯕꯅꯤ, ꯍꯧꯖꯤꯛꯇꯤ ꯑꯦꯁꯦꯝꯕ꯭ꯂꯤ ꯂꯣꯏꯁꯤꯟꯕ ꯌꯥꯗ꯭ꯔꯦ꯫ ꯄꯥꯔꯂꯥꯃꯦꯟꯇ꯫ ꯑꯗꯨꯗꯤ ꯂꯩꯄꯥꯛ ꯃꯌꯥꯝ ꯑꯃ ꯈꯪꯉꯅꯤ, ꯏꯟꯗꯤꯌꯥꯒꯤꯗ ꯅꯠꯇꯅ ꯄ꯭ꯔꯤꯊꯤꯕꯤꯒꯤ ꯃꯥꯂꯦꯝꯗ ꯈꯪꯉꯅꯤ ꯃꯅꯤꯄꯨꯔꯁꯤ ꯀꯃꯥꯏꯅ ꯇꯧꯒꯦ꯫ ꯃꯅꯤꯄꯨꯔꯒꯤ ꯔꯤꯁꯣꯔꯁ ꯃꯌꯥꯝ ꯑꯃ ꯄꯜꯂꯦ ꯂꯣꯏꯅꯃꯛꯀꯣ, ꯃꯅꯤꯄꯨꯔ ꯔꯤꯁꯣꯔꯁ ꯑꯝꯇ ꯌꯥꯎꯗ꯭ꯔꯦ ꯇꯥꯏꯌꯦꯗꯅ꯫ ꯑꯗꯨꯗꯤ ꯈ꯭ꯋꯥꯏꯗꯒꯤ ꯈꯝ ꯊꯦꯡꯅ ꯂꯥꯏꯔꯕ ꯁ꯭ꯇꯦꯠ ꯑꯃ ꯑꯣꯏꯕꯅꯤꯅ ꯕꯖꯦꯠꯇ ꯄꯪꯆꯥꯎ ꯆꯥꯎꯕꯁꯨ ꯌꯥꯗꯦ꯫ ꯁꯤꯅꯦꯕꯀꯣ꯫ ꯑꯗꯣ ꯀꯃꯥꯏꯅ ꯇꯧꯅ ꯆꯂꯥꯏꯔꯝꯒꯦ ꯁꯤꯁꯨ ꯌꯦꯡ ꯇꯥꯔꯦ꯫ ꯑꯗꯨꯅ ꯏꯟꯗꯤꯌꯥꯒꯤ MP ꯃꯌꯥꯝꯅ, ꯑꯈꯪ ꯑꯍꯩ ꯃꯌꯥꯝꯅ ꯃꯅꯤꯄꯨꯔꯁꯤ ꯆꯥꯎꯈꯠꯅꯅꯕꯒꯤꯗꯃꯛꯇ ꯀꯔꯝꯍꯥꯏꯅ ꯇꯧꯒꯗꯒꯦ ꯍꯥꯏꯗꯨ ꯑꯩ ꯕꯖꯦꯠ ꯅꯩꯅꯕꯁꯤꯗ ꯃꯃꯨꯠ ꯇꯥꯅ ꯅꯩꯅꯕꯤꯔꯗꯤ ꯌꯥꯝ ꯐꯅꯦꯅ ꯈꯜꯂꯤ꯫ ꯑꯗꯨ ꯅꯠꯇꯅ ꯍꯤꯡꯖꯣꯡ ꯀꯥꯏꯖꯣꯡ ꯇꯧꯔꯒ ꯑꯇꯣꯞꯄ ꯑꯃ ꯏꯁꯨ ꯑꯃꯗ ꯄ꯭ꯔꯣꯇꯦꯁ ꯇꯧꯔꯤꯕꯅꯦꯅ ꯍꯥꯏꯔꯒ ꯄꯥꯔꯂꯥꯃꯦꯟꯇ ꯄ꯭ꯔꯣꯇꯦꯁ ꯇꯧ ꯂꯩꯔꯒ ꯚꯣꯏꯁ ꯚꯣꯠꯇ ꯄꯥꯁ ꯇꯧꯔꯦ ꯍꯥꯏꯕꯗꯨ ꯑꯩꯈꯣꯏ ꯅꯨꯡꯉꯥꯏꯇꯦ꯫ ꯐꯖꯅ ꯑꯝꯇ ꯈꯟꯅꯕꯤꯌꯨ꯫ ꯃꯅꯤꯄꯨꯔꯒꯤ ꯃꯇꯥꯡꯁꯦ ꯑꯣꯅꯔꯦꯕꯜ MPꯁꯤꯡꯅ ꯑꯝꯇ ꯈꯟꯅꯕꯤꯌꯨ꯫ ꯔꯥꯖ꯭ꯌ ꯁꯚꯥꯗꯁꯨ ꯈꯟꯅꯕꯤꯌꯨ, ꯂꯣꯛ ꯁꯚꯥꯗꯁꯨ ꯈꯟꯅꯕꯤꯌꯨ꯫ ꯑꯩꯈꯣꯏꯒꯤ MP ꯑꯅꯤ ꯂꯣꯛ ꯁꯚꯥꯗ ꯂꯩꯀꯣ꯫ ꯑꯃꯅ ꯑꯅꯤꯃꯛ ꯀꯣꯡꯒ꯭ꯔꯦꯁꯀꯤ ꯉꯥꯛꯇꯅꯤ꯫ ꯑꯩꯈꯣꯏ ꯑꯣꯖꯥ ꯕꯤꯃꯣꯜ, ꯑꯃꯅ ꯑꯜꯐ꯭ꯔꯦꯗ ꯀꯣꯛꯇꯉꯝ ꯑꯥꯊꯔ ꯂꯩꯀꯣ꯫ ꯂꯩ, ꯐꯖꯅ ꯑꯝꯇ ꯐꯖꯅ ꯑꯝꯇ ꯅꯩꯅꯕꯤꯔꯣ, ꯃꯣꯏ ꯌꯥꯎꯅ ꯅꯩꯅꯕꯤꯔꯣ꯫ ꯑꯗꯨꯒ ꯀꯣꯡꯒ꯭ꯔꯦꯁꯀꯤ ꯃꯌꯥꯝꯗꯨꯁꯨ, ꯇ꯭ꯔꯤꯅꯥꯃꯨꯜ ꯀꯣꯡꯒ꯭ꯔꯦꯁꯀꯤ ꯃꯆꯤꯟ ꯊꯧꯔ ꯊꯧꯔ ꯃꯌꯥꯝꯗꯨꯅ ꯃꯅꯤꯄꯨꯔꯗ ꯇꯧꯔꯤꯁꯤ ꯀꯩꯅꯣ ꯁꯤ ꯁꯤꯗ ꯐꯖꯅ ꯑꯝꯇ ꯅꯩꯅꯕꯤꯌꯣꯕ꯫ ꯑꯗꯨꯒ PR ꯊꯝꯕꯒꯤ ꯃꯇꯥꯡꯗꯁꯨ ꯅꯩꯅꯕꯤꯔꯣꯕꯀꯣ꯫ ꯅꯩꯅꯔꯀꯥꯟꯗ ꯀꯃꯥꯏꯅ ꯇꯧꯅ ꯏꯔꯥꯡꯁꯤ ꯍꯟꯖꯤꯟꯕ ꯌꯥꯒꯗꯒꯦ ꯍꯥꯏꯕ ꯄꯣꯠ ꯑꯃꯁꯦ ꯑꯩꯈꯣꯏ ꯅꯩꯅꯍꯧꯕ ꯆꯨꯝꯅꯦꯅ ꯈꯜꯂꯤ꯫ ꯃꯔꯨꯑꯣꯏꯅ ꯄ꯭ꯔꯣꯕ꯭ꯂꯦꯝ ꯃꯌꯥꯝ ꯑꯃ ꯍꯥꯏꯕ ꯌꯥꯏ꯫ ꯃꯃꯥꯡꯒꯤ ꯒꯚꯔꯟꯃꯦꯟꯠꯅ ꯁꯤ ꯑꯃ ꯂꯥꯟꯈꯤ, ꯁꯨꯃꯥꯏꯅ ꯇꯧꯈꯤ, ꯁꯨꯃꯥꯏꯅ ꯇꯧꯈꯤ꯫ ꯁꯤꯒꯤ ꯄ꯭ꯔꯣꯕ꯭ꯂꯦꯝ ꯃꯌꯥꯝꯗꯣ ꯑꯩꯈꯣꯏ ꯅꯩꯅꯕ ꯄꯥꯝꯗꯦ ꯍꯧꯖꯤꯛꯇꯀꯣ꯫ ꯀꯃꯥꯏꯅ ꯇꯧꯗꯅ ꯃꯅꯤꯄꯨꯔꯁꯤꯗ ꯏꯪ ꯇꯞꯄ ꯐꯤꯕꯝ ꯑꯃ ꯄꯨꯔꯛꯀꯗꯒꯦ ꯍꯥꯏꯕꯒꯤ ꯁꯣꯂꯨꯁꯟ ꯄꯨꯔꯛꯄ ꯌꯥꯕ ꯂꯝꯕꯤ ꯃꯌꯥꯝꯗꯣ ꯑꯩꯈꯣꯏ ꯍꯥꯏꯅꯁꯤ꯫ ꯑꯣꯄꯣꯖꯤꯁꯟꯗꯒꯤꯁꯨ ꯍꯥꯏꯕꯤꯌꯨ, then ꯒꯚꯔꯟꯃꯦꯟꯠꯇꯒꯤꯁꯨ ꯍꯥꯏꯕꯤꯌꯨ, ꯑꯗꯨꯒ ꯏꯟ ꯂꯥꯔꯖꯔ ꯃꯌꯥꯝ, MP ꯃꯌꯥꯝꯁꯦ ꯁꯔꯨꯛ ꯌꯥꯔꯒ ꯅꯩꯅꯕꯤꯌꯣ꯫ ꯑꯗꯨ ꯅꯠꯇꯅ ꯑꯩꯈꯣꯏꯒꯤ ꯈꯣꯡꯆꯦꯛ ꯍꯥꯏꯅꯔꯒ ꯃꯅꯤꯄꯨꯔꯗ ꯇꯧꯔꯤꯕꯁꯤꯗ ꯈꯨꯗꯣꯡꯆꯥꯕ ꯂꯧꯕ ꯀꯥꯡꯕꯨ ꯑꯃ ꯌꯥꯎꯔꯤꯁꯦ, ꯃꯁꯤꯗꯤ ꯑꯩ ꯅꯨꯡꯉꯥꯏꯇꯦꯅ ꯑꯩ ꯕꯖꯦꯠꯀꯤ ꯃꯇꯥꯡꯁꯤꯗ ꯑꯩ ꯁꯨꯝ ꯍꯥꯏꯅꯤꯡꯉꯤ꯫ ꯑꯇꯣꯞꯄ ꯑꯣꯀꯦ, ꯑꯣꯖꯥ꯫ ꯉꯁꯥꯏꯒꯤ ꯀꯣꯡꯒ꯭ꯔꯦꯁꯀꯤ ꯃꯇꯝ, ꯑꯗꯨꯒ then BJPꯒꯤ ꯃꯇꯝ ꯍꯥꯏꯕ ꯑꯃ, ꯃꯁꯤꯗ ꯑꯩꯈꯣꯏꯅ ꯁꯤꯅ ꯆꯨꯝꯃꯤ, ꯁꯤꯗꯅ ꯌꯥꯝ ꯊꯣꯛꯏ, ꯁꯤꯗꯅ ꯌꯥꯝ ꯊꯣꯛꯇꯦ ꯍꯥꯏꯕ ꯄꯣꯠ ꯑꯃ ꯑꯩꯈꯣꯏ ꯅꯩꯅꯕ ꯆꯨꯝꯃꯣꯏꯅ ꯈꯜꯂꯤ꯫ ꯑꯗꯣ ꯃꯅꯤꯄꯨꯔꯗ ꯊꯣꯛꯏꯁꯦ ꯑꯩꯈꯣꯏ ꯃꯅꯤꯄꯨꯔꯒꯤ ꯏꯁꯨꯅꯦꯅ ꯑꯩꯈꯣꯏ ꯑꯗꯨꯅ ꯑꯗꯨꯃꯥꯏꯅ ꯂꯧꯕꯁꯨ ꯌꯥꯗꯦꯕꯀꯣ꯫ ꯃꯁꯤ ꯅꯦꯁꯅꯦꯜ ꯏꯁꯨꯅꯦꯅ ꯂꯧꯒꯗꯕꯅꯦꯕꯀꯣ꯫ ꯅꯦꯁꯅꯦꯜ ꯏꯁꯨꯅꯦꯅ ꯂꯧꯒꯗꯕꯅꯤ꯫ ꯑꯗꯨꯅ ꯍꯧꯖꯤꯛꯀꯤ ꯒꯚꯔꯟꯃꯦꯟꯠꯁꯤꯗꯤ BJP ꯒꯚꯔꯟꯃꯦꯟꯠꯅꯤꯅ, BJP ꯒꯚꯔꯟꯃꯦꯟꯠꯇ ꯑꯗꯨꯝ ꯈꯔ ꯍꯥꯏꯕ ꯇꯥꯕꯅꯤ, ꯈꯔ ꯑꯗꯨꯝ ꯉꯥꯡꯕ ꯇꯥꯕꯅꯤ ꯑꯩꯈꯣꯏꯅꯀꯣ꯫ ꯑꯗꯨꯅ ꯃꯣꯏꯅ ꯈꯔꯒ ꯍꯦꯟꯅ ꯊꯋꯥꯏ ꯌꯥꯎꯕ ꯑꯃ ꯆꯪꯉꯤ ꯀꯣ꯫ ꯉꯁꯥꯏꯒꯤ ꯒꯚꯔꯅꯔꯅ ꯂꯥꯎꯊꯣꯛꯏ꯫ ꯀꯅꯥꯒꯤ ꯃꯇꯨꯡ ꯏꯟꯅ ꯂꯥꯎꯊꯣꯛꯏ? ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯁꯨꯃꯥꯏꯅ ꯍꯥꯏꯔꯛꯄ ꯑꯃ ꯂꯩꯈ꯭ꯔꯦ꯫ ꯑꯁꯤ ꯑꯩꯈꯣꯏꯅ ꯃꯦꯗꯤꯌꯥ ꯔꯤꯄꯣꯔꯠꯇ ꯈꯪꯕꯅꯤ, ꯃꯣꯏꯅ ꯍꯥꯏꯕꯗꯤ ꯅꯠꯇꯦ꯫ ꯑꯩꯈꯣꯏꯒꯤ ꯐ꯭ꯔꯤ ꯃꯨꯚꯃꯦꯟ ꯑꯃ ꯂꯩꯍꯜꯂꯅꯤ ꯍꯥꯏꯔꯦ꯫ ꯃꯌꯥꯝꯗꯨ ꯂꯩꯍꯜꯂꯅꯤ ꯍꯥꯏꯕꯗꯤ ꯂꯩꯍꯟꯅꯕ ꯍꯣꯠꯅꯧ ꯍꯥꯏꯕꯅꯤꯀꯣ꯫ ꯃꯌꯥꯝꯅ ꯑꯣꯟꯅꯅ ꯂꯧꯕꯩ ꯋꯥꯅꯤꯀꯣ꯫ ꯂꯩꯍꯟꯅꯅꯕ ꯍꯣꯠꯅꯧ, ꯐ꯭ꯔꯤ ꯃꯨꯚꯃꯦꯟ ꯑꯣꯏꯍꯟꯅꯕ ꯍꯣꯠꯅꯧ꯫ ꯑꯣꯟꯅꯗ ꯌꯥꯗꯦ, ꯑꯣꯏꯍꯟꯗ ꯌꯥꯗꯦꯗꯤ ꯀꯩꯁꯨ ꯍꯥꯏꯗꯦꯕꯀꯣ꯫ ꯑꯗꯣ ꯇ꯭ꯔꯥꯏ ꯇꯧ꯫ ꯃꯣꯏ ꯇꯧꯏ꯫ ꯉꯁꯥꯏ ꯍꯤꯠ ꯑꯦꯟ ꯇ꯭ꯔꯥꯌꯦꯜ ꯃꯦꯊꯠ ꯍꯥꯏꯗꯣ꯫ ꯍꯤꯠ ꯑꯦꯟ ꯇ꯭ꯔꯥꯌꯦꯜ ꯃꯦꯊꯠꯁꯤ ꯀꯦꯃꯤꯁꯇ꯭ꯔꯤ ꯂꯧꯕ ꯁꯥꯇ꯭ꯔꯗꯗꯤ ꯑꯩꯈꯣꯏꯗꯗꯤ ꯌꯥꯝ ꯃꯔꯨ ꯑꯣꯏꯌꯦꯕꯀꯣ꯫ ꯍꯣꯠꯅꯕꯅꯤ, ꯇ꯭ꯔꯥꯏ ꯇꯧꯕꯅꯤ꯫ ꯇ꯭ꯔꯥꯏ ꯇꯧꯕꯗ ꯑꯩꯈꯣꯏꯒꯤ ꯃꯥꯏ ꯄꯥꯛꯑꯦꯅ ꯂꯧꯕꯗꯤ ꯌꯥꯗꯦ ꯑꯩꯈꯣꯏꯅ꯫ ꯃꯔꯝꯗꯤ ꯃꯥꯒꯤ ꯀꯩꯅꯣꯗꯣ, ꯕꯁꯇꯣ ꯑꯩꯈꯣꯏꯒꯤ ꯄꯟꯗꯨꯡꯐꯝꯗꯣ ꯌꯧ ꯉꯝꯈꯤꯗꯦꯕ꯫ ꯌꯧ ꯉꯝꯈꯤꯗꯦꯕꯀꯣ꯫ ꯏꯔꯥꯡ ꯃꯌꯥꯝ ꯑꯃ ꯊꯣꯛꯏ꯫ ꯑꯗꯣ ꯇꯣꯡꯖꯕ ꯑꯃꯇꯪꯗꯤ ꯂꯩꯌꯦ꯫ ꯉꯁꯥꯏꯒꯤ ꯀꯨꯀꯤꯁꯤꯡ ꯍꯥꯏꯒꯗ꯭ꯔꯥ, ꯑꯩꯈꯣꯏꯒꯤ ꯃꯌꯥꯝꯁꯤꯅ ꯄ꯭ꯔꯁꯤꯗꯦꯟ ꯔꯨꯜꯁꯤ ꯌꯥꯝ ꯄꯥꯝꯈꯤꯕꯅꯦꯕ꯫ ꯄ꯭ꯔꯁꯤꯗꯦꯟ ꯔꯨꯜꯁꯤ ꯃꯣꯏꯅ ꯄꯥꯝꯕ ꯄ꯭ꯔꯁꯤꯗꯦꯟ ꯔꯨꯜꯁꯤ ꯀꯩ ꯍꯥꯏꯔꯅꯤ? ꯕꯤꯔꯦꯟ ꯂꯧꯊꯣꯛꯑꯣ, ꯃꯅꯤꯄꯨꯔꯗ ꯄ꯭ꯔꯁꯤꯗꯦꯟ ꯔꯨꯜ ꯊꯝꯃꯣ, ꯅꯠꯇ꯭ꯔꯒꯗꯤ ꯏꯔꯥꯡ ꯂꯣꯏꯔꯣꯏ, ꯏꯔꯥꯡ ꯂꯣꯏꯔꯣꯏ꯫ ꯄ꯭ꯔꯁꯤꯗꯦꯟ ꯔꯨꯜꯒꯤꯁꯤ ꯀꯃꯥꯏꯅ ꯇꯧꯒꯦ ꯁꯤ ꯃꯣꯏ ꯅꯍꯥꯟ ꯈꯪꯉꯝꯃꯅꯦꯅ ꯈꯜꯂꯤ꯫ ꯑꯃ ꯁꯤꯗꯅ, 40ꯃꯨꯛ ꯁꯣꯛꯏꯗꯅ, ꯄ꯭ꯔꯁꯤꯗꯦꯟ ꯔꯨꯜꯁꯤ ꯈꯥꯕ꯭ꯔꯥ ꯊꯨꯝꯕ꯭ꯔꯥ ꯍꯥꯏꯁꯦ ꯑꯝꯇꯪ ꯃꯣꯏ ꯈꯪꯉꯝꯃꯅꯦꯅ ꯈꯜꯂꯤ꯫ ꯑꯗꯨꯃꯗꯤ ꯑꯩꯈꯣꯏꯒꯤ ꯃꯌꯥꯝꯗ, ꯏꯟꯗꯤꯌꯥꯒꯤ ꯃꯤꯌꯥꯝꯗ ꯇꯣꯡꯖꯕ ꯑꯃ ꯂꯩ ꯍꯥꯏꯅ ꯈꯜꯂꯤ꯫ ꯁꯤꯃ ꯂꯩ꯫ ꯑꯗꯣ ꯍꯧꯖꯤꯛꯁꯨ ꯑꯗꯨꯝ ꯉꯥꯏꯔꯦ꯫ ꯏꯟꯗꯤꯌꯥꯒꯤ ꯂꯣ, ꯀꯔꯝꯕ ꯂꯣ? ꯑꯩꯈꯣꯏꯒꯤ ꯏꯟꯗꯤꯌꯥꯒꯤ ꯁꯤꯇꯤꯖꯦꯟ ꯑꯃꯅ ꯂꯩꯄꯥꯛꯁꯤꯒꯤ ꯃꯐꯝ ꯈꯨꯗꯤꯡꯃꯛꯇ ꯃꯥꯒꯤ ꯆꯠꯅꯤꯡꯕ ꯃꯇꯝꯗ, ꯆꯠꯅꯤꯡꯕ ꯃꯐꯝꯗ ꯆꯠꯆꯕ ꯌꯥꯕꯒꯤ ꯑꯃ ꯂꯩ꯫ ꯃꯁꯤ ꯀꯅꯥꯅ, ꯀꯟꯁꯇꯤꯇ꯭ꯌꯨꯁꯟꯒꯤ ꯀꯔꯝꯕꯅ ꯍꯥꯏ? ꯑꯥꯔꯇꯤꯀꯜ 19 ꯀ꯭ꯂꯣꯁ 1ꯒꯤ Dꯗ ꯌꯥꯎꯔꯤꯅꯦ꯫ ꯁꯤꯒꯤ ꯁꯤ ꯌꯥꯎꯔꯤꯅꯦꯕꯀꯣ꯫ ꯑꯗꯣ ꯁꯤꯗ ꯑꯃꯈꯛꯇꯪꯗꯤ ꯄꯜꯂꯤ, ꯃꯆꯥ ꯑꯃꯈꯛꯇꯪꯗꯤ ꯄꯜꯂꯤ, ꯑꯩꯈꯣꯏꯒꯤ ꯔꯤꯖꯅꯦꯕꯜ ꯔꯦꯁꯇ꯭ꯔꯤꯛꯁꯟ ꯍꯥꯏꯅꯀꯣ, ꯑꯃꯈꯛ ꯌꯥꯎꯏ꯫ ꯂꯣ ꯑꯦꯟ ꯑꯣꯔꯗꯔ ꯌꯥꯝ ꯐꯠꯇꯕ ꯃꯐꯝꯗ, ꯀꯥꯁꯃꯤꯔꯒꯨꯝꯕꯒꯤ ꯖꯒꯥ, ꯑꯗꯨꯒ then ꯈꯔ ꯍꯥꯏ, ꯑꯗꯣ ꯃꯅꯤꯄꯨꯔꯗꯗꯤ ꯀꯟꯅ ꯌꯥꯎꯗꯦ ꯀꯣ꯫ ꯁꯨꯃꯥꯏꯅ ꯂꯩ꯫ ꯑꯗꯨꯅ ꯑꯩꯈꯣꯏꯁꯤ ꯑꯩꯈꯣꯏꯒꯤ ꯆꯠꯅꯤꯡꯕ ꯃꯐꯝꯗ ꯑꯩꯈꯣꯏ ꯏꯟꯗꯤꯌꯥꯒꯤ ꯁꯤꯇꯤꯖꯦꯟ ꯑꯃꯅꯤ꯫ ꯑꯩꯅ ꯑꯩꯒꯤ ꯂꯩꯄꯥꯛꯇ, ꯑꯇꯩꯗꯤ ꯇꯣꯛꯈ꯭ꯔꯣꯕꯀꯣ, ꯑꯩꯒꯤ ꯁ꯭ꯇꯦꯠꯁꯤꯗ, ꯑꯩꯒꯤ ꯏꯃꯥ ꯂꯩꯄꯥꯛꯁꯤꯗꯐꯥꯎꯗ ꯆꯠꯅꯤꯡꯕ ꯃꯐꯝꯗ ꯆꯠꯄ ꯌꯥꯗꯅ ꯍꯧꯖꯤꯛꯁꯨ ꯂꯩ꯫ ꯂꯩꯔꯤꯁꯦ ꯃꯁꯤ ꯀꯃꯥꯏꯅ ꯇꯧꯗꯅ ꯀꯣꯛꯍꯟꯒꯗꯒꯦ ꯍꯥꯏꯕꯁꯤ ꯑꯩꯈꯣꯏꯒꯤ ꯄ꯭ꯔꯣꯕ꯭ꯂꯦꯝꯁꯦ ꯃꯁꯤ ꯁꯣꯜꯕ ꯇꯧꯅꯅꯕ ꯈꯟꯅꯕ ꯑꯃ ꯆꯪꯉꯤ꯫ ꯑꯗꯣ ꯁꯤꯒꯤ ꯂꯩꯔꯤꯁꯤ ꯑꯩꯈꯣꯏꯒꯤ ꯏꯟꯗꯤꯌꯥ ꯒꯚꯔꯟꯃꯦꯟꯠꯅ ꯑꯐꯕ ꯈꯣꯡꯊꯥꯡ ꯑꯃꯅꯦꯅ ꯃꯣꯏꯅ ꯆꯠꯅꯅꯕ, ꯂꯝꯕꯤꯁꯤ ꯆꯠꯅꯅꯕꯒꯤꯗꯃꯛꯇ ꯍꯧꯗꯣꯛꯏꯕ ꯄꯣꯠꯁꯤ ꯀꯨꯀꯤꯁꯤꯡꯅ ꯌꯥꯗꯦ꯫ ꯀꯔꯤꯒꯤꯅꯣ, ꯀꯔꯤꯒꯤ ꯌꯥꯗ꯭ꯔꯤꯅꯣ ꯍꯥꯏꯔꯒꯗꯤ ꯑꯩꯈꯣꯏꯒꯤ ꯃꯣꯏꯒꯤ ꯗꯤꯃꯥꯟꯗꯣ ꯐꯪꯗ꯭ꯔꯤꯐꯥꯎ ꯁꯤ ꯐ꯭ꯔꯤ ꯃꯨꯚꯃꯦꯟꯠꯁꯤ ꯌꯥꯔꯣꯏ ꯍꯥꯏꯕꯅꯤ꯫ ꯅꯠꯇ꯭ꯔꯥ? Yes, yes. ꯑꯗꯨꯗꯤ ꯉꯁꯥꯏꯒꯤ ꯃꯤꯒꯤ ꯀꯟꯁꯇꯤꯇ꯭ꯌꯨꯁꯟꯗ ꯌꯥꯎꯔꯤꯕ ꯄꯣꯠꯇꯣ ꯃꯣꯏꯅ ꯌꯥꯔꯣꯏ ꯍꯥꯏꯔꯒꯗꯤ ꯃꯣꯏꯁꯤ ꯂꯣꯒꯤ ꯃꯥꯌꯣꯛꯇ ꯊꯕꯛ ꯇꯧꯏ ꯁꯤ ꯀꯔꯤꯒꯤ ꯍꯥꯏꯔꯣꯏꯗꯣꯏꯅꯣ ꯁꯤꯅꯤ꯫ ꯆꯨꯝꯃꯤꯀꯣ? Yes. ꯃꯔꯨꯑꯣꯏꯅ ꯀꯣꯇꯨꯅ ꯉꯁꯥꯏꯒꯤ ꯁꯤ ꯂꯝꯕꯤꯁꯤꯗ ꯐ꯭ꯔꯤ ꯃꯨꯚꯃꯦꯟꯠ ꯌꯥꯔꯣꯏ ꯍꯥꯏꯕ ꯄꯣꯠ ꯑꯃ, ꯅꯝꯕꯔ 1, ꯅꯝꯕꯔ 2, ꯅꯣꯡꯃꯩ ꯄꯤꯈꯠꯂꯣꯏ ꯍꯥꯏꯕ ꯄꯣꯠ ꯑꯃ ꯌꯥꯎꯔꯤ꯫ ꯌꯥꯎꯔꯤꯀꯣ? ꯁꯤ ꯌꯥꯎꯔꯕꯅꯤꯅ, ꯑꯅꯤꯁꯤ ꯌꯥꯎꯕꯅꯤꯅ ꯉꯁꯥꯏꯒꯤ ꯏꯟꯗꯤꯌꯟ ꯀꯟꯁꯇꯤꯇ꯭ꯌꯨꯁꯟꯒꯤ ꯃꯥꯌꯣꯛꯇ ꯃꯣꯏ ꯊꯕꯛ ꯇꯧꯏ, ꯀꯨꯀꯤꯁꯤꯡꯅ ꯊꯕꯛ ꯇꯧꯏ ꯍꯥꯏꯕꯗꯣ ꯃꯌꯦꯛ ꯌꯥꯝ ꯁꯦꯡꯉꯦꯕ꯫ ꯑꯗꯨ ꯑꯣꯏꯔꯒꯗꯤ ꯑꯩꯈꯣꯏꯅ ꯏꯟꯗꯤꯌꯥ ꯒꯚꯔꯟꯃꯦꯟꯠꯇ ꯍꯪꯅꯤꯡꯉꯤ, ꯀꯔꯤꯒꯤꯗꯃꯛꯇ ꯀꯣꯇꯨꯁꯤ ꯂꯣꯅ ꯌꯥꯗꯕ ꯂꯨꯞꯅꯦꯅ ꯂꯥꯎꯊꯣꯛꯑꯣꯏꯗꯣꯏꯅꯣ? ꯂꯣꯅ ꯌꯥꯗꯕ ꯀꯥꯡꯕꯨꯅꯤꯁꯦ ꯃꯁꯤ ꯑꯩ ꯂꯥꯎꯊꯣꯛꯄꯒꯤ ꯇꯉꯥꯏ ꯐꯗꯕ ꯂꯩꯌꯦꯅ ꯈꯜꯂꯤ꯫ ꯀꯣ? ꯑꯗꯨꯅ ꯑꯩꯈꯣꯏꯒꯤ ꯀꯩꯅꯣꯅꯤ, ꯁꯤꯒꯤ ꯇꯝꯄꯥꯛ ꯂꯝꯗꯁꯨ ꯃꯣꯏ ꯑꯗꯨꯝ ꯐꯥꯎꯔ ꯆꯠꯆꯈꯤꯕ ꯀꯔꯤꯝ ꯀꯥꯏꯗꯦ꯫ ꯆꯠꯈꯤꯕ ꯌꯥꯅꯅꯕ ꯑꯗꯨꯝ ꯍꯣꯠꯅꯒꯗꯕꯅꯤ꯫ ꯁꯦꯀ꯭ꯌꯨꯔꯤꯇꯤ ꯐꯣꯔꯁꯅ ꯄꯨꯕꯤꯔꯒ ꯃꯣꯏꯅ ꯆꯠꯆꯈꯤꯕ ꯈꯣꯠꯆꯈꯤꯕ, ꯈꯨꯟꯗꯥꯕ ꯂꯩꯇꯥꯕ ꯍꯥꯏꯗꯨꯅ ꯀꯣꯟꯅ ꯑꯃ ꯂꯥꯛꯀꯅꯤꯀꯣ꯫ ꯑꯩ ꯆꯨꯔꯆꯥꯟꯄꯨꯔ ꯆꯠꯆꯒꯦ ꯈꯣꯠꯆꯒꯦ ꯍꯥꯏꯕꯗꯨ ꯁꯦꯀ꯭ꯌꯨꯔꯤꯇꯤ ꯐꯣꯔꯁꯅ ꯉꯥꯛꯑꯒ ꯇꯧꯔꯒꯗꯤ ꯑꯩꯈꯣꯏꯅ ꯂꯝꯕꯤꯗ ꯊꯤꯡꯕ ꯍꯧꯅꯗꯦꯕꯀꯣ꯫ ꯃꯤꯒꯤ ꯃꯃꯥꯏꯁꯨ ꯌꯦꯡꯒꯗꯕꯅꯦꯕꯀꯣ꯫ ꯑꯗꯨꯒ ꯀꯟꯁꯇꯤꯇ꯭ꯌꯨꯁꯟꯁꯨ ꯌꯦꯡꯒꯗꯕꯅꯦꯕ꯫ ꯑꯗꯨꯁꯨ ꯌꯦꯡꯗꯦ꯫ ꯑꯗꯨꯒ ꯃꯤꯒꯤ CRPFꯇ, BSFꯇ, ꯑꯥꯔꯃꯤꯗ ꯅꯨꯡꯅ ꯊꯥꯔꯦ꯫ ꯑꯗꯨ ꯑꯩꯈꯣꯏ ꯅꯥꯎꯔꯤ ꯀꯥꯞꯁꯜꯂꯦ, ꯅꯠꯇ꯭ꯔꯥ? ꯑꯗꯨ ꯑꯣꯏꯔꯒꯗꯤ ꯂꯝꯕꯤ ꯊꯤꯡꯖꯜꯂꯦ, ꯅꯨꯡ ꯃꯌꯥꯝ ꯊꯥꯗꯔꯒꯗꯤ ꯃꯤꯁꯨ ꯉꯥꯛꯏꯗꯨ ꯔꯣꯕꯣꯠ ꯅꯠꯇꯦꯕ꯫ ꯇꯧꯕ ꯌꯥꯔꯣꯏꯕ, ꯁꯥꯎꯔꯛꯀꯅꯦꯕꯀꯣ꯫ ꯁꯥꯎꯔꯕꯅꯤꯅ ꯀꯩꯗꯧꯔꯦ? ꯃꯣꯏ ꯃꯈꯨꯠꯇ ꯂꯣ ꯂꯩ꯫ ꯉꯁꯥꯏꯒꯤ ꯑꯩꯅ ꯃꯤ ꯐꯨꯕꯗꯤ ꯌꯥꯗꯦ꯫ ꯃꯔꯝꯗꯤ ꯀꯩꯒꯤꯅꯣ ꯍꯥꯏ ꯀꯥꯟꯗ ꯑꯩꯅ ꯄꯥꯏꯒꯗꯧꯔꯤꯕ ꯃꯤ ꯐꯨꯅꯕ ꯆꯩꯗꯣ ꯂꯣꯅ ꯑꯩꯉꯣꯟꯗ ꯄꯤꯗꯦꯕꯀꯣ꯫ ꯄꯨꯂꯤꯁꯅ ꯄꯥꯏꯔꯤꯕ ꯆꯩ, CRPFꯅ ꯄꯥꯏꯔꯤꯕ ꯆꯩ, ꯀꯣ, BSFꯅ ꯄꯥꯏꯔꯤꯕ ꯆꯩꯗꯣ ꯃꯤ ꯐꯨꯕ ꯌꯥꯏ꯫ ꯀꯩꯅꯣ ꯍꯥꯏꯀꯥꯟꯗ ꯂꯣꯅ ꯃꯗꯨ ꯐꯨꯅꯅꯕ ꯄꯤꯔꯤꯅꯦꯕ꯫ ꯀꯩꯅꯣ ꯍꯥꯏꯀꯥꯟꯗ ꯂꯣꯒꯤ ꯃꯥꯌꯣꯛꯇ ꯊꯕꯛ ꯇꯧꯕꯁꯤꯡꯗꯨ ꯂꯥꯛꯁꯤꯟꯅꯅꯕ ꯃꯣꯏꯗ ꯄꯋꯥꯔ ꯑꯃ ꯄꯤꯔꯤꯕꯀꯣ꯫ ꯁꯤꯅꯤ꯫ ꯑꯗꯨꯅ ꯉꯁꯥꯏꯒꯤ ꯏꯟꯗꯤꯌꯟ ꯀꯟꯁꯇꯤꯇ꯭ꯌꯨꯁꯟꯗ ꯑꯃꯁꯨ ꯌꯥꯎꯔꯤ꯫ ꯑꯃꯅ ꯀꯩꯅꯣ ꯍꯥꯏꯔꯀꯥꯟꯗ ꯑꯥꯔꯇꯤꯀꯜ 21꯫ ꯑꯥꯔꯇꯤꯀꯜ 21ꯁꯦ ꯀꯩꯅꯣ ꯍꯥꯏꯔꯀꯥꯟꯗ ꯑꯩꯈꯣꯏꯒꯤ ꯔꯥꯏꯠ ꯇꯨ ꯂꯥꯏꯐ꯫ ꯑꯩꯈꯣꯏꯁꯤꯕꯨ, ꯑꯩꯈꯣꯏꯒꯤ ꯄꯨꯟꯁꯤꯁꯤꯕꯨ ꯍꯤꯡꯅꯕꯒꯤ, ꯍꯤꯡꯕꯒꯤ ꯀꯩꯅꯣꯁꯤꯕꯨ, ꯔꯥꯏꯠꯁꯤꯕꯨ ꯂꯩꯔꯤꯕ꯭ꯔꯥ ꯁꯤꯅꯤ ꯑꯩꯈꯣꯏ꯫ ꯃꯣꯏꯅ ꯉꯥꯛꯄꯤꯔꯤꯕ꯭ꯔꯥ? ꯉꯥꯛꯇꯦꯀꯣ꯫ ꯑꯩꯈꯣꯏ ꯆꯠꯄ ꯃꯇꯝꯗ ꯅꯍꯥꯟ ꯍꯧꯖꯤꯛ ꯍꯥꯏꯗꯨꯅꯤ, ꯑꯩꯈꯣꯏ ꯗꯥꯛꯇꯔ ꯃꯣꯍꯦꯟꯒꯤ ꯈꯣꯡꯆꯠꯇꯣ ꯌꯥꯝ ꯅꯨꯡꯉꯥꯏ, ꯇꯥꯕ ꯌꯥꯝ ꯅꯨꯡꯉꯥꯏ꯫ ꯑꯗꯨꯒ ꯃꯥꯒꯤ ꯀꯔꯦꯖ, ꯃꯥꯒꯤ ꯊꯧꯅꯥꯗꯣ ꯑꯩꯈꯣꯏ ꯊꯥꯒꯠꯇ ꯉꯝꯗꯦ꯫ ꯃꯥꯒꯨꯝꯕ ꯆꯍꯤ 74-5 ꯁꯨꯔꯛꯑꯕ, ꯀꯣ, ꯃꯃꯪ ꯈꯨꯠꯇ ꯂꯥꯝ ꯐꯪꯕ ꯀꯥꯡꯕꯨꯅꯤꯀꯣ ꯃꯣꯏꯁꯦ, ꯑꯃꯔꯣꯝꯗ ꯍꯥꯏꯔꯒꯗꯤ꯫ ꯑꯗꯣ ꯃꯣꯏꯅ ꯑꯩꯒꯤ ꯂꯩꯄꯥꯛ, ꯑꯩꯒꯤ ꯃꯅꯤꯄꯨꯔꯗ ꯑꯩ ꯀꯃꯥꯏꯅ ꯇꯧꯗꯅ ꯀꯌꯥꯝ ꯀꯨꯏꯔꯦ ꯑꯩꯈꯣꯏ ꯊꯥꯗꯣꯛꯄ, ꯑꯩ ꯆꯠꯇ ꯌꯥꯗꯦ, ꯆꯠꯀꯅꯤ, ꯊꯕꯛ ꯂꯩꯕ ꯂꯩꯇꯕ ꯑꯩ ꯆꯠꯀꯅꯤ, ꯆꯠꯂꯨꯅꯤ, ꯁꯦꯅꯥꯄꯇꯤ ꯐꯥꯎ ꯌꯧꯔꯨꯒꯦ ꯀꯥꯏꯅ ꯈꯟꯕꯒꯤ ꯋꯥꯈꯜꯂꯣꯟ ꯑꯃ ꯇꯧꯔꯒ ꯃꯥꯅ ꯕꯁꯇꯒ ꯆꯠꯄ ꯌꯥꯎꯔꯤꯗꯣ꯫ ꯑꯗꯣ ꯑꯐꯕ ꯈꯣꯡꯊꯥꯡ ꯑꯃꯅꯤ꯫ ꯑꯗꯣ ꯌꯥꯝ ꯆꯨꯝꯃꯦꯅ ꯈꯜꯂꯤ꯫ ꯑꯗꯣ ꯃꯥꯁꯦ ꯀꯔꯤꯒꯨꯝꯕ ꯌꯥꯎꯔꯝꯗ꯭ꯔꯗꯤ ꯉꯁꯥꯏꯒꯤ CRPF ꯃꯌꯥꯝ ꯑꯣꯔ BSF ꯃꯌꯥꯝ ꯑꯣꯔ ꯅꯠꯇ꯭ꯔꯒꯅ ꯑꯥꯔꯃꯤꯅ, ꯄꯨꯂꯤꯁꯅ ꯅꯣꯡꯃꯩ ꯀꯥꯞꯇꯅ, ꯇꯤꯌꯥꯔ ꯒ꯭ꯌꯥꯁ ꯃꯌꯥꯝ ꯑꯃ ꯀꯥꯞꯇꯅ ꯂꯥꯟ ꯇꯧꯔꯤ ꯃꯌꯥꯝꯗꯣ ꯇꯧꯔꯝꯗꯕꯁꯨ ꯌꯥꯏ꯫ "ꯅꯣꯏ ꯌꯦꯡꯉꯨ ꯂꯥꯛꯑꯣ, ꯀꯅꯥꯝ ꯌꯥꯎꯗꯕꯅꯤ, ꯑꯩꯈꯣꯏꯁꯦ ꯃꯃꯤꯡꯗꯒꯤ ꯑꯣꯏꯅ ꯆꯠꯄꯅꯤ, ꯅꯣꯏ ꯑꯗꯨꯝ ꯊꯥꯗꯣꯛꯑꯣꯅ" ꯍꯥꯏꯔꯒ, "ꯑꯣ, ꯃꯃꯤꯡꯗꯒꯤ ꯑꯣꯏꯔꯗꯤ ꯆꯠꯂꯣ, ꯆꯠꯂꯣ, ꯆꯠꯂꯣꯅ" ꯆꯠꯍꯜꯂꯝꯒꯅꯦꯕꯀꯣ꯫ ꯃꯣꯏ ꯌꯥꯎꯕꯒꯤ ꯀꯥꯟꯅꯕ ꯂꯩꯌꯦꯕꯀꯣ꯫ ꯃꯣꯏ ꯌꯥꯎꯕꯒꯤ ꯀꯥꯟꯅꯕꯗꯨꯅ ꯃꯔꯝ ꯑꯣꯏꯔꯀꯥꯟꯗ ꯅꯣꯡꯃꯩ ꯀꯥꯞꯄꯛꯏꯅꯤ, ꯃꯤ ꯁꯤꯔꯛꯏꯅꯦꯕꯀꯣ, ꯃꯣꯏ ꯀꯟꯅꯕꯒꯤ ꯃꯤꯡꯗ꯫ ꯁꯤꯅꯦꯕꯀꯣ꯫ ꯁꯤꯒꯤ ꯄꯣꯠꯁꯤꯃ ꯑꯩꯈꯣꯏ ꯈꯪꯃꯤꯟꯅꯕ ꯑꯃꯁꯨ ꯆꯪꯉꯤ꯫ ꯑꯗꯨꯅ ꯌꯥꯔꯒꯗꯤ ꯑꯩꯈꯣꯏꯒꯤ ꯍꯦꯛ ꯃꯣꯏꯅ ꯐ꯭ꯔꯤ ꯃꯨꯚꯃꯦꯟ ꯂꯩꯅꯦꯅ ꯍꯥꯏꯕ ꯀꯩꯅꯣꯁꯤꯡꯁꯦ, ꯅꯨꯃꯤꯠꯁꯤꯡꯁꯦ, ꯑꯩꯈꯣꯏ ꯃꯌꯥꯝꯁꯦ ꯆꯠꯅꯅꯕ ꯁꯨꯝ ꯍꯣꯠꯅꯒꯗꯕꯅꯤ, ꯆꯠꯅꯅꯕ ꯁꯨꯝ ꯍꯣꯠꯅꯒꯗꯕꯅꯤ꯫ ꯀꯥꯏꯍꯧꯕ ꯅꯠꯇꯦ꯫ ꯀꯥꯏꯍꯧꯕ ꯅꯠꯇꯦꯀꯣ꯫ ꯉꯁꯥꯏꯒꯤ ꯔꯨꯜ ꯑꯣꯐ ꯂꯣꯁꯦ ꯑꯩꯈꯣꯏꯅ ꯎꯠꯇꯣꯏꯅꯦ, ꯇꯥꯛꯀꯗꯣꯏꯅꯦꯕꯀꯣ꯫ ꯁꯤ ꯄꯣꯠꯁꯤꯃ ꯑꯩꯈꯣꯏ ꯈꯪꯃꯤꯟꯅꯕ ꯑꯃ ꯇꯉꯥꯏ ꯐꯗꯦ꯫ ꯑꯗꯣ ꯍꯧꯖꯤꯛ ꯌꯦꯡꯕꯤꯔꯣ, ꯐ꯭ꯔꯤ ꯃꯨꯚꯃꯦꯟ ꯂꯩꯍꯟꯅꯤ, ꯂꯩꯍꯟꯅꯕ ꯍꯣꯠꯅꯧ ꯑꯣꯏꯅ ꯍꯥꯏ꯫ ꯂꯩꯍꯟꯅꯕ ꯍꯣꯠꯅꯧ ꯑꯣꯏꯅ ꯍꯥꯏ꯫ ꯍꯥꯏꯔꯒ ꯅꯣꯡꯃ ꯈꯛꯇꯪ ꯆꯠꯅꯕ ꯊꯧꯔꯥꯡ ꯇꯧꯔꯝꯃꯒ ꯇꯣꯛꯈ꯭ꯔꯦ꯫ ꯇꯣꯛꯑꯦꯀꯣ ꯍꯧꯖꯤꯛ? ꯍꯧꯖꯤꯛ ꯇꯣꯛꯈ꯭ꯔꯦ꯫ ꯀꯩꯗꯧꯔꯦ ꯍꯧꯖꯤꯛꯅ ꯑꯃꯨꯛ? ꯍꯧꯖꯤꯛꯅ ꯀꯃ ꯃꯤ ꯍꯥꯠꯂꯦꯅ ꯇꯧꯔꯒ ꯑꯩꯈꯣꯏꯒꯤ ꯁꯦꯅꯥꯄꯇꯤꯒꯤ SP ꯑꯣꯏꯔꯤꯕ ꯀꯔꯤ ꯄ꯭ꯔꯚꯥꯠ ꯀꯔꯤ? ꯇ꯭ꯔꯥꯟꯁꯐꯔ ꯇꯧꯗ꯭ꯔꯤꯒꯕ ꯁꯠꯗꯥꯎꯟ ꯍꯥꯡꯉꯔꯣꯏ ꯑꯗꯨꯒꯤ ꯅꯨꯄꯥ, ꯑꯗꯨꯒꯤ SPꯗꯣ ꯋꯥꯟꯇꯦꯗ ꯂꯥꯎꯊꯣꯛꯑꯦ꯫ ꯑꯗꯨꯒ ꯅꯪ ꯃꯐꯝꯁꯤꯗ ꯂꯩꯔꯒꯗꯤ, ꯃꯌꯥꯝꯅ ꯍꯥꯏꯔꯤꯅꯤꯀꯣ, ꯅꯪ ꯃꯐꯝꯁꯤꯗ ꯂꯩꯔꯒꯗꯤ ꯅꯪ ꯁꯤꯔꯅꯤ꯫ ꯅꯪ ꯍꯥꯠꯈ꯭ꯔꯅꯤ, ꯑꯗꯨꯅ ꯅꯪ ꯁꯤꯅꯤꯡꯗ꯭ꯔꯒꯗꯤ ꯅꯪ ꯆꯠꯍꯧꯔꯣ꯫ ꯁꯤꯅꯤꯀꯣ꯫ IPS officer ꯑꯃ ꯃꯥꯒꯤ ꯄꯣꯁꯇꯤꯡ ꯃꯐꯝꯗꯨꯗꯒꯤ ꯇꯥꯟꯕ꯫ ꯀꯅꯥꯅ ꯇꯥꯟꯕ? ꯇꯦꯔꯣꯔꯤꯁꯁꯤꯡꯅ ꯇꯥꯟꯕ꯫ ꯃꯗꯨꯗ ꯏꯟꯗꯤꯌꯥ ꯒꯚꯔꯟꯃꯦꯟꯠꯅ ꯂꯨꯞꯊꯔꯒ ꯆꯠꯀꯅꯤ ꯍꯥꯏꯇꯥꯔꯒꯗꯤ ꯑꯩꯈꯣꯏ ꯈꯪꯗ꯭ꯔꯦ꯫ ꯑꯩꯈꯣꯏ ꯍꯧꯖꯤꯛꯇꯤ ꯃꯩꯇꯩ ꯑꯩꯈꯣꯏꯗꯤ ꯀꯩꯗꯧꯒꯦꯕꯨ ꯈꯤꯇꯪ ꯍꯧꯖꯤꯛꯇꯤ ꯈꯔ ꯀꯔꯤ ꯍꯥꯏꯇꯥꯔꯦ, ꯈꯥꯡꯕ ꯀꯟꯅ ꯂꯩꯇ ꯌꯥꯗꯕꯅꯤꯅ ꯑꯩꯈꯣꯏ ꯈꯔ ꯈꯥꯡꯕ ꯇꯥꯕꯅꯦ ꯍꯧꯖꯤꯛꯁꯦꯀꯣ꯫ ꯈꯔ ꯈꯥꯡꯃꯤꯟꯅꯈꯤꯁꯦ, ꯑꯋꯥꯕꯁꯦ ꯈꯥꯡꯃꯤꯟꯅꯈꯤꯁꯦ꯫ ꯁꯤꯃ ꯂꯩ꯫ ꯑꯗꯨꯅ ꯍꯧꯖꯤꯛꯅ ꯑꯃꯨꯛ ꯀꯃꯥꯏꯅ ꯇꯧꯔꯦ? ꯏꯟꯗꯤꯐꯤꯅꯤꯠ ꯕꯟ ꯇꯧꯔꯦꯀꯣ꯫ ꯇꯧꯔꯦꯀꯣ ꯁꯦ? ꯖꯦꯅꯔꯦꯜ ꯁ꯭ꯇ꯭ꯔꯥꯏꯛ ꯇꯧꯔꯦ꯫ ꯍꯧꯖꯤꯛ ꯒꯥꯔꯤ ꯑꯃ ꯆꯠꯍꯟꯗ꯭ꯔꯦ꯫ ꯆꯠꯍꯟꯗ꯭ꯔꯦꯀꯣ꯫ ꯑꯗꯣ ꯑꯩꯈꯣꯏ ꯃꯅꯤꯄꯨꯔꯗꯤ ꯀꯔꯝꯕꯅꯣ? ꯍꯥꯏꯕꯗꯤ ꯉꯁꯥꯏꯒꯤ ꯃꯄꯥꯟ ꯂꯝꯗꯒꯤ ꯌꯥꯝꯅ ꯇꯥꯡꯕ ꯀꯣ, ꯑꯩꯈꯣꯏ ꯁ꯭ꯇꯦꯠꯁꯤꯒꯤ ꯇꯉꯥꯏ ꯐꯗꯕ ꯄꯣꯠꯂꯝ ꯃꯌꯥꯝ ꯑꯃ ꯇꯥꯡꯉ ꯂꯩꯔꯦ꯫ ꯑꯦꯁꯦꯟꯁꯤꯌꯦꯜ ꯀꯃꯣꯗꯤꯇꯤꯁ ꯃꯌꯥꯝ ꯑꯃ꯫ ꯍꯧꯖꯤꯛ ꯀꯩꯗꯧꯔꯛꯀꯅꯤ? ꯁꯣꯝ ꯅꯥꯀꯟꯗ ꯅꯦꯁꯅꯦꯜ ꯍꯥꯏꯋꯦ 37ꯁꯤꯗ ꯄꯣꯠ ꯀꯩꯒꯨꯝꯕ ꯄꯨꯁꯤꯜꯂꯛꯇꯕ ꯇꯥꯔꯒꯗꯤ ꯊꯥꯎꯒꯤ ꯃꯃꯜ ꯋꯥꯡꯈꯠꯂꯛꯀꯅꯤ, ꯄꯣꯠ ꯆꯩ ꯑꯇꯩ ꯃꯃꯜ ꯋꯥꯡꯈꯠꯂꯛꯀꯅꯤ꯫ ꯑꯗꯣ ꯇꯉꯥꯏ ꯐꯗꯕ ꯄꯣꯠꯂꯝ ꯃꯌꯥꯝ ꯑꯃ ꯌꯧꯔꯛꯑꯣꯏꯕꯀꯣ꯫ ꯑꯗꯨꯒꯤ ꯑꯋꯥꯕꯁꯦ ꯀꯅꯥꯅ ꯅꯪꯅꯤ? ꯃꯣꯏꯅꯗꯤ ꯈꯪꯗ꯭ꯔꯤꯌꯦ꯫ ꯑꯩꯈꯣꯏꯅ ꯑꯋꯥꯕ ꯅꯪꯕ ꯍꯥꯏꯁꯦ ꯀꯨꯀꯤꯁꯨ ꯑꯗꯨꯝ ꯅꯪꯗꯣꯏꯅꯦ, ꯅꯠꯇ꯭ꯔꯣ? ꯃꯥꯅꯦ, ꯃꯥꯅꯦ꯫ ꯅꯪꯗꯣꯏꯅꯤꯀꯣ꯫ ꯆꯨꯔꯆꯥꯟꯄꯨꯔꯗ ꯀꯃꯥꯏꯅ ꯌꯧꯅꯤ? ꯑꯃꯗ ꯌꯧꯅꯤ꯫ ꯑꯩꯈꯣꯏ ꯃꯌꯥꯝꯅꯤꯀꯣ꯫ ꯑꯗꯒꯤ ꯅꯥꯒꯥꯗ ꯑꯋꯥꯕ ꯆꯩꯊꯦꯡ ꯄꯤꯗꯣꯏꯅꯤ꯫ Then ꯂꯥꯟ ꯌꯥꯎꯖꯗꯦ ꯍꯥꯏꯔꯤꯕ ꯑꯩꯈꯣꯏ ꯏꯆꯤꯜ ꯏꯅꯥꯎ ꯑꯣꯏꯔꯤꯕ ꯄꯥꯡꯒꯜ ꯏꯆꯤꯜ ꯏꯅꯥꯎꯁꯤꯡꯗꯁꯨ ꯑꯗꯨꯝ ꯑꯋꯥꯕꯁꯤ ꯅꯪꯗꯣꯏꯅꯦꯕꯀꯣ꯫ ꯃꯩꯇꯩ ꯍꯥꯠꯅꯕ ꯍꯣꯠꯅꯕꯗ, ꯃꯩꯇꯩ ꯃꯥꯡꯍꯟꯅꯕ ꯍꯣꯠꯅꯕꯗ ꯑꯇꯣꯞꯄ ꯐꯨꯔꯨꯞ ꯃꯌꯥꯝ ꯑꯃꯁꯨ ꯋꯥꯍꯟꯗꯣꯏꯅꯤ, ꯁꯤ ꯃꯣꯏ ꯈꯪꯒꯗꯕꯅꯦꯕ꯫ ꯑꯗꯨꯅꯗꯤ ꯀꯩꯗꯧꯔꯦ? ꯉꯁꯥꯏꯒꯤ ꯅꯥꯒꯥ ꯃꯌꯥꯝꯒꯤ ꯃꯅꯤꯡ ꯇꯝꯕꯗ ꯑꯀꯥꯏꯕ ꯄꯣꯛꯑꯦ, ꯑꯀꯥꯏꯕ ꯄꯤꯔꯦ ꯍꯧꯖꯤꯛꯇꯤ꯫ ꯉꯁꯥꯏ ꯃꯥꯏ ꯕꯟꯁꯤꯅ ꯃꯔꯝ ꯑꯣꯏꯔꯀꯥꯟꯗ ꯅꯨꯃꯤꯠ ꯅꯤꯅꯤ ꯁꯨꯔꯦꯗꯅ꯫ ꯍꯌꯦꯡꯗꯤ ꯑꯗꯤ ꯍꯥꯏꯔꯛꯑꯅꯤ, ꯅꯣꯏꯒꯤꯁꯤ ꯍꯟꯗꯣꯛꯀꯦ ꯍꯥꯏꯕ꯭ꯔꯥ ꯍꯟꯗꯣꯛꯑꯣꯏ ꯍꯥꯏꯔꯤꯕ꯭ꯔꯥ? ꯀꯩꯅꯣ ꯍꯥꯏꯔꯀꯥꯟꯗ ꯃꯣꯏꯗꯤ ꯏꯝꯐꯥꯜꯁꯤ ꯀꯦꯄꯤꯇꯦꯜꯅꯤꯅ ꯆꯠꯇ ꯌꯥꯗꯦ꯫ ꯅꯣꯡꯃꯒꯤ ꯆꯠꯇ ꯌꯥꯗꯦ, ꯁꯦꯅꯥꯄꯇꯤꯁꯤꯀꯣ꯫ ꯆꯠꯇ ꯌꯥꯗꯦ꯫ ꯑꯗꯨꯒ then ꯃꯥꯏ ꯐꯦꯃꯤꯂꯤ ꯃꯌꯥꯝ ꯑꯃ ꯁ꯭ꯋꯥꯏꯗ ꯂꯩ, ꯑꯅꯥ ꯑꯌꯦꯛ ꯌꯥꯎꯔꯛꯄ ꯃꯇꯝꯗ ꯁ꯭ꯇꯦꯠ ꯀꯦꯄꯤꯇꯦꯜꯗ ꯂꯥꯛꯑꯒ ꯂꯥꯌꯦꯡꯅꯩ ꯅꯠꯇ꯭ꯔꯣ? ꯑꯗꯨ ꯉꯥꯛꯇꯅꯦꯕꯀꯣ꯫ ꯃꯥꯅꯦ꯫ ꯑꯗꯨꯒꯤ ꯈꯨꯗꯣꯡꯆꯥꯕ ꯃꯌꯥꯝꯗꯨ ꯃꯣꯏ ꯈꯔꯅ ꯅꯤꯡꯉꯥꯏ ꯇꯧꯔꯒ, ꯃꯣꯏ ꯈꯔꯅ ꯁꯨꯃꯥꯏꯅ ꯇꯧꯔ ꯕꯟ ꯇꯧꯔꯒ ꯃꯠꯂꯒ ꯑꯩꯈꯣꯏ ꯃꯌꯥꯝꯕꯨ ꯔꯦꯟꯁꯝꯗ ꯊꯝꯕ ꯌꯥꯕ꯭ꯔꯣ? ꯅꯦꯁꯅꯦꯜ ꯍꯥꯏꯋꯦꯁꯤ ꯔꯦꯟꯁꯝꯗ ꯊꯝꯕ ꯌꯥꯕ꯭ꯔꯣ ꯃꯣꯏꯅ? ꯃꯣꯏꯅ ꯊꯝꯕ ꯌꯥꯕ꯭ꯔꯥꯕ? ꯁꯤ ꯑꯩꯈꯣꯏ ꯌꯦꯡꯒꯗꯕꯅꯦꯕꯀꯣ꯫ ꯅꯦꯁꯅꯦꯜ ꯍꯥꯏꯋꯦꯁꯦ ꯀꯨꯀꯤꯁꯤꯡꯅ ꯔꯦꯟꯁꯝꯗ ꯊꯝꯃꯦ ꯀꯣ, ꯊꯝꯃꯦ꯫ ꯑꯗꯨꯒ ꯀꯃꯥꯏꯅ ꯇꯧꯒꯦꯕꯨ, ꯍꯧꯖꯤꯛꯇꯤ ꯀꯔꯤ ꯍꯥꯏꯅꯤꯡꯉꯦ ꯑꯩꯈꯣꯏꯅ? ꯏꯟꯗꯤꯌꯥ ꯒꯚꯔꯟꯃꯦꯟꯠꯅ ꯌꯦꯡ ꯂꯩꯔꯦ ꯍꯥꯏꯅꯤꯡꯉꯦ꯫ ꯍꯥꯟꯅ ꯃꯣꯏꯅ ꯇꯧꯔꯨꯕ ꯄꯣꯠ ꯑꯃ ꯍꯧꯈ꯭ꯔꯦ, ꯑꯅꯤꯁꯨꯕ ꯄꯥꯔꯠ ꯀꯔꯤꯒꯤ ꯍꯧꯗꯒꯦ ꯁꯤꯅꯤꯗ꯫ ꯑꯅꯤꯁꯨꯕ ꯄꯥꯔꯠ ꯇꯛꯈꯥꯏꯒꯗꯕꯅꯤ, ꯇꯞꯅ ꯇꯛꯈꯥꯏꯒꯗꯕꯅꯤ ꯀꯣ꯫ ꯑꯗꯨꯅ ꯃꯁꯤ ꯇꯛꯈꯥꯏꯅꯅꯕꯒꯤ ꯑꯍꯥꯟꯕ ꯄꯥꯝꯕꯩ ꯀꯩꯅꯣ ꯍꯥꯏ ꯀꯥꯟꯗ, ꯀꯣꯇꯨꯁꯦ ꯑꯍꯥꯟꯕꯗ ꯂꯣꯅ ꯌꯥꯗꯕ ꯂꯨꯞꯅꯤ ꯍꯥꯏꯅ ꯂꯥꯎꯊꯣꯛꯄ ꯑꯃ ꯆꯪꯉꯤ꯫ ꯅꯝꯕꯔ 2, ꯁꯁꯄꯦꯟꯁꯟ ꯑꯣꯐ ꯑꯣꯄꯔꯦꯁꯟ ꯇꯧꯔꯤꯕꯗ ꯌꯥꯎꯔꯤꯕ ꯁꯨ ꯒ꯭ꯔꯨꯞꯁꯤꯡꯁꯦ ꯅꯍꯥꯟꯒꯤ ꯏꯔꯥꯡꯗꯨꯗ ꯍꯛꯊꯦꯡꯅꯅ ꯌꯥꯎꯏ꯫ ꯀꯣ, ꯑꯩꯈꯣꯏ ꯃꯌꯥꯝ ꯈꯪꯉꯦ꯫ ꯁꯣꯁꯤꯌꯦꯜ ꯃꯦꯗꯤꯌꯥꯗ ꯊꯥꯒꯠꯂꯛꯄꯗ ꯅꯣꯡꯃꯩ ꯄꯥꯏꯔꯒ NIA ꯃꯋꯥ ꯂꯧꯗꯦ ꯍꯥꯏꯔꯤꯕ ꯅꯨꯄꯥꯗꯣ, ꯑꯗꯨ ꯅꯨꯄꯥꯗꯨꯐꯥꯎꯗ ꯄꯨꯂꯤꯁ ꯀꯩꯅꯣꯒ, ꯑꯩꯈꯣꯏ BSFꯀ ꯑꯣꯟꯁꯤꯟꯅꯔꯒ, ꯑꯩꯈꯣꯏ ꯃꯩꯇꯩꯒꯤ ꯃꯥꯌꯣꯛꯇ ꯋꯥ ꯉꯥꯡꯉꯤ ꯃꯌꯥꯝꯗꯣ, ꯃꯣꯏ ꯃꯔꯛꯇ ꯆꯪꯉ ꯋꯥ ꯉꯥꯡꯉꯤ, ꯁꯤꯚꯤꯜ ꯗ꯭ꯔꯦꯁ ꯁꯦꯠꯂꯒ ꯋꯥ ꯉꯥꯡꯉꯤ ꯃꯌꯥꯝꯗꯣ, ꯑꯗꯨ ꯃꯣꯏ ꯌꯥꯎꯋꯦ ꯇꯥꯛꯏ ꯅꯠꯇ꯭ꯔꯣ? ꯑꯗꯨꯅ ꯃꯣꯏ ꯑꯁꯤꯒꯨꯝꯕ ꯃꯌꯥꯝꯁꯤꯡꯁꯦ, ꯑꯁꯤꯒꯤ ꯃꯊꯛꯇ ꯏꯟꯗꯤꯌꯥ ꯒꯚꯔꯟꯃꯦꯟꯠꯅ ꯀꯩꯗꯧꯔꯤꯒꯦꯕ? ꯑꯗꯨꯅ ꯁꯁꯄꯦꯟꯁꯟ ꯑꯣꯐ ꯑꯣꯄꯔꯦꯁꯟꯁꯦ ꯈꯨꯗꯛꯇ ꯇꯣꯛꯀꯗꯕꯅꯤ ꯁꯤꯅꯦꯕ ꯑꯩꯅ, ꯑꯩꯒꯤ ꯗꯤꯃꯥꯟꯅꯤꯀꯣ ꯁꯦ꯫ ꯑꯗꯣ ꯍꯧꯖꯤꯛ ꯄꯥꯔꯂꯥꯃꯦꯟꯠ ꯐꯝꯃꯦ꯫ ꯄꯥꯔꯂꯥꯃꯦꯟꯠ ꯐꯝꯕ ꯍꯥꯏꯁꯤ ꯂꯩꯄꯥꯛꯀꯤ ꯑꯣꯏꯕ ꯊꯧꯗꯣꯛ ꯋꯥꯊꯣꯛ ꯃꯌꯥꯝ ꯑꯃ ꯈꯟꯅꯔꯤꯅꯤ꯫ ꯑꯗꯨꯅ ꯄꯥꯔꯂꯥꯃꯦꯟꯠꯇ ꯈꯟꯅꯔꯛꯀꯅꯦꯅ ꯂꯧꯏ꯫ ꯑꯗ ꯃꯔꯨꯑꯣꯏꯅ ꯁꯤꯒꯨꯝꯕ ꯏꯁꯨꯗ ꯕꯖꯦꯠꯀꯤ ꯃꯇꯥꯡꯗꯁꯨ ꯃꯅꯤꯄꯨꯔꯒꯤ ꯆꯥꯎꯈꯠꯅꯕꯒꯤ ꯃꯃꯤ ꯑꯝꯇ ꯇꯥꯕ ꯎꯗ꯭ꯔꯦ ꯍꯧꯖꯤꯛꯀꯣ꯫ ꯂꯣ ꯑꯦꯟ ꯑꯣꯔꯗꯔ ꯂꯥꯛꯁꯤꯟꯅꯕꯁꯨ ꯁ꯭ꯇꯦꯠꯀꯤ ꯕꯖꯦꯠꯁꯤ ꯌꯥꯝ ꯍꯟꯊꯈ꯭ꯔꯦ, ꯅꯠꯇ꯭ꯔꯥ? ꯁꯨꯃꯥꯏꯅ ꯇꯧꯔꯀꯥꯟꯗ ꯀꯃꯥꯏ ꯀꯃꯥꯏꯅ ꯇꯧꯗꯣꯏꯅꯣ, ꯀꯔꯤ ꯋꯥꯔꯤ ꯁꯥꯕꯤꯗꯣꯏꯅꯣ, ꯀꯃꯥꯏꯅ ꯄꯨꯈꯠꯄꯤꯗꯣꯏꯅꯣ, ꯑꯩꯈꯣꯏꯒꯤ ꯑꯦꯛꯁꯇ꯭ꯔꯥ ꯀꯩꯅꯣ ꯑꯩꯈꯣꯏ ꯈꯔ ꯍꯣꯝꯋꯥꯔꯛ ꯈꯔ ꯇꯧꯕꯤꯔꯒ, ꯃꯌꯥꯝꯒꯤ ꯃꯣꯠ ꯈꯔ ꯂꯧꯔꯒ, ꯈꯔ ꯑꯝꯇꯪꯗꯤ ꯀꯩꯗꯧꯒꯦꯕꯨ, ꯃꯅꯤꯄꯨꯔꯁꯦ ꯅꯨꯡꯉꯥꯏ ꯌꯥꯏꯐꯕ ꯂꯩꯄꯥꯛ ꯑꯃ ꯑꯣꯏꯅꯕ, ꯁ꯭ꯇꯦꯠ ꯑꯃ ꯑꯣꯏꯅꯅꯕ ꯊꯧꯔꯥꯡ ꯇꯧꯕꯤꯌꯨ, ꯑꯗꯨꯒ ꯃꯔꯤꯜ ꯑꯝꯇ ꯇꯦꯡꯕꯤꯔꯝꯃꯨ, BJP ꯒꯚꯔꯟꯃꯦꯟꯠꯁꯦꯅ ꯑꯩ ꯁꯨꯃꯥꯏꯅ ꯍꯥꯏꯅꯤꯡꯉꯤ꯫ ꯑꯣꯀꯦ, ꯊꯥꯒꯠꯆꯔꯤ ꯑꯣꯖꯥ, ꯌꯥꯝ ꯃꯔꯤꯛ ꯆꯨꯝꯅ ꯊꯝꯕꯤꯔꯤ꯫ ꯃꯈꯥ ꯆꯠꯊꯖꯕ ꯑꯣꯏꯅ ꯑꯩ ꯕꯪꯀꯤꯝ ꯆꯟꯗ꯭ꯔꯗ ꯂꯥꯛꯆꯒꯦ꯫ ꯕꯪꯀꯤꯝ, ꯅꯥꯀꯜ ꯑꯃꯔꯣꯝꯗ ꯑꯣꯖꯥ ꯕꯤꯃꯣꯜꯅ ꯊꯝꯈꯤꯕ ꯋꯥꯔꯣꯜꯁꯤꯒꯤ, ꯋꯥꯔꯣꯜꯁꯦ ꯀꯩ ꯍꯥꯏꯅꯤ, ꯑꯦꯄ꯭ꯔꯤꯍꯦꯟꯁꯟꯁꯦ ꯑꯇꯣꯞꯄ ꯀꯝꯃ꯭ꯌꯨꯅꯤꯇꯤꯗꯗꯤ ꯂꯩꯇꯕꯒꯤ ꯃꯃꯤꯁꯦ ꯇꯥꯕꯗꯧꯅ ꯇꯧꯋꯦ꯫ ꯍꯥꯏꯕꯗꯤ, ꯀꯩ ꯍꯥꯏꯅꯤ, ꯑꯩꯈꯣꯏꯒꯤ ꯑꯣꯖꯥ ꯍꯦꯃꯟꯇꯅꯁꯨ ꯑꯗꯨꯝ ꯄꯟꯕꯤꯗꯅꯀꯣ, ꯑꯩꯈꯣꯏꯒꯤ ꯂꯩꯔꯤꯕ ꯇꯣꯉꯥꯟ ꯇꯣꯉꯥꯟꯕ ꯐꯨꯔꯨꯞꯁꯦ, ꯀꯣꯟꯐ꯭ꯂꯤꯛꯁꯤꯗ ꯃꯩꯇꯩ ꯈꯛꯇ ꯅꯠꯇꯦꯕ ꯋꯥꯔꯤꯁꯦ, ꯄꯨꯝꯅꯃꯛ ꯋꯥꯔꯤꯅꯦꯕ꯫ ꯑꯗꯨꯃꯛꯄꯨ ꯑꯣꯖꯥ ꯕꯤꯃꯣꯜꯅꯒ ꯊꯝꯃꯛꯏꯕ ꯁ꯭ꯇꯦꯠꯃꯦꯟꯠꯁꯤꯃꯛ ꯑꯦꯄ꯭ꯔꯤꯍꯦꯟꯁꯟꯁꯦ ꯑꯣꯟꯂꯤ ꯃꯩꯇꯩ ꯈꯛꯇꯪꯗ ꯂꯩꯕꯒꯤ ꯃꯃꯤ ꯑꯃꯈꯛ ꯁꯨꯝ ꯇꯥꯕ꯫ ꯏꯚꯟ ꯑꯗꯨꯒꯤ ꯃꯊꯛꯇ ꯑꯃꯨꯛ ꯑꯩꯈꯣꯏꯒꯤ ꯁꯒꯣꯜꯕꯟ ACꯒꯤ ꯑꯩꯈꯣꯏꯒꯤ RK ꯏꯃꯣꯅ ꯊꯝꯈꯤꯕ ꯁ꯭ꯇꯦꯠꯃꯦꯟꯠ ꯑꯃꯁꯨ ꯑꯃꯨꯛ ꯅꯤꯡꯁꯤꯡꯉꯦ꯫ ꯑꯩꯈꯣꯏꯒꯤ ꯊꯣꯛꯏꯕ ꯚꯥꯏꯂꯦꯟꯁꯁꯤ ꯑꯩꯈꯣꯏ ꯑꯦꯊꯅꯤꯛ ꯚꯥꯏꯂꯦꯟꯁ ꯅꯠꯇꯦ, ꯃꯩꯇꯩ ꯑꯥꯏꯗꯦꯟꯇꯤꯇꯤ ꯀꯟꯅꯕ ꯍꯣꯠꯅꯕꯗ ꯊꯣꯛꯂꯛꯄ ꯏꯔꯥꯡꯅꯤ ꯍꯥꯏꯕ ꯋꯥꯔꯣꯜ ꯑꯃꯁꯨ ꯕꯪꯀꯤꯝ ꯆꯟꯗ꯭ꯔ ꯊꯝꯈꯤꯕꯅꯦ꯫ ꯃꯁꯤ ꯀꯩ ꯍꯥꯏꯅꯤ, ꯌꯥꯝ ꯀꯟꯇ꯭ꯔꯣꯚꯔꯁꯤꯌꯦꯜ ꯑꯣꯏꯕ꯫ ꯑꯗꯨꯒꯤ ꯃꯊꯛꯇ ꯑꯃꯨꯛ ꯑꯩꯈꯣꯏꯒꯤ ꯑꯣꯖꯥ ꯇꯣꯝꯆꯥꯅ ꯑꯃꯨꯛ ꯊꯝꯕꯤꯀꯣ, ꯍꯥꯏꯗꯤ MST bus ꯑꯃ ꯂꯝ ꯂꯥꯟꯖꯜꯂꯒ ꯀ꯭ꯔꯣꯁ ꯇꯧꯁꯜꯂꯒ ꯑꯩꯈꯣꯏꯒꯤ ꯃꯩꯇꯩ ꯃꯆꯥ ꯑꯃ ꯑꯅꯤꯗꯪ ꯑꯣꯏꯔꯁꯨ ꯇꯣꯡꯉꯒ ꯆꯪꯕ ꯉꯝꯕ ꯍꯥꯏꯕꯁꯦ, ꯃꯁꯤ it's a kind of grand successꯅꯦ ꯍꯥꯏꯕ ꯋꯥꯔꯣꯜ ꯑꯃꯁꯨ ꯊꯝꯕꯤꯔꯤꯗꯅ꯫ MACꯗꯗꯤ ꯇꯣꯡꯗꯦꯀꯣ꯫ ꯑꯣꯀꯦ꯫ ꯀꯩꯅꯣꯗ, ꯀꯩꯅꯣ, ꯄꯦꯁꯄꯔꯗ꯫ ꯑꯣꯀꯦ꯫ ꯑꯗꯣ, ꯕꯪꯀꯤꯡ ꯀꯔꯤ ꯊꯝꯕꯤꯅꯤꯡꯉꯤ? ꯑꯍꯥꯟꯕꯒꯤ ꯑꯩꯈꯣꯏ ꯁꯒꯣꯜꯕꯟꯒꯤ ꯀꯩ ꯀꯩ ꯍꯥꯏꯅꯈꯤꯕꯒꯤ ꯃꯇꯥꯡꯁꯦ, ꯑꯩꯈꯣꯏ ꯃꯌꯥꯝ ꯌꯥꯝꯅ ꯀꯟꯇ꯭ꯔꯥꯗꯤꯛꯁꯟ ꯑꯣꯏꯕ ꯌꯥꯎꯋꯦ꯫ ꯑꯩꯈꯣꯏ ꯄꯥꯔꯂꯤꯌꯥꯃꯦꯟ ꯍꯥꯎꯁꯃꯛꯇꯗ ꯌꯨꯅꯤꯌꯟ ꯍꯣꯝ ꯃꯤꯅꯤꯁꯇꯔꯅ ꯀꯔꯤ ꯍꯥꯏꯈꯤ, ꯂꯦꯡꯖꯟꯕꯤꯔꯤꯕ ꯑꯩꯈꯣꯏ ꯑꯣꯖꯥ ꯃꯌꯥꯝꯅꯁꯨ ꯑꯗꯒꯤ ꯄꯕ꯭ꯂꯤꯛꯅꯁꯨ ꯂꯣꯏꯅ ꯈꯪꯉꯝꯒꯅꯤ, ꯇꯥꯕꯤꯔꯝꯒꯅꯤ꯫ ꯃꯁꯤ ꯑꯩꯈꯣꯏ ꯃꯁꯦꯟꯒꯤ ꯏꯊꯅꯤꯛ ꯀ꯭ꯂꯥꯁꯀꯤ ꯇꯥꯏꯞꯇ ꯑꯗꯨꯝ ꯁꯦꯟꯇꯔꯒꯤ ꯂꯤꯗꯔꯁꯤꯡꯅ ꯎꯍꯜꯂꯒ ꯂꯥꯛꯄꯅꯦꯕ꯫ ꯁ꯭ꯇꯦꯠꯀꯤ ꯃꯣꯏ ꯑꯃꯅꯤꯅ ꯑꯃꯨꯛ ꯃꯣꯏ ꯊꯣꯛꯄ ꯄꯪꯉꯥꯡ ꯉꯥꯡꯖꯕꯅꯦꯕ꯫ ꯑꯗꯣ ꯑꯅꯤꯁꯤ ꯑꯗꯨꯝ ꯄꯦꯔꯦꯂꯦꯜ ꯂꯥꯏꯟꯗ ꯆꯠꯂꯒ ꯃꯤꯇꯤꯡ ꯄꯣꯏꯟꯠ ꯁꯨꯡꯂꯩ ꯂꯩꯇꯕꯅꯦꯕ꯫ ꯁꯦꯟꯇꯔꯒꯤ BJPꯅ ꯃꯣꯏ ꯊꯣꯛꯄ ꯑꯃ, ꯁ꯭ꯇꯦꯠꯀꯤ BJPꯅ ꯃꯣꯏ ꯊꯣꯛꯄ ꯑꯃ ꯁꯨꯝ ꯄꯪꯆꯠ ꯆꯠꯂ ꯂꯩꯕꯅꯦꯕ꯫ ꯑꯗꯨꯅꯕꯨ ꯉꯁꯤ ꯐꯥꯎꯕ ꯏꯔꯥꯡꯁꯤ ꯂꯥꯛꯁꯟꯕ ꯉꯝꯗ꯭ꯔꯤꯁꯤꯅꯦꯕ꯫ ꯑꯗꯣ ꯁꯤ ꯌꯦꯡꯉꯣ, ꯃꯣꯏ ꯀꯩꯅꯣ ꯇꯧꯔꯤꯁꯦ, ꯍꯥꯏꯋꯦꯁꯦ ꯐꯖꯅ ꯐ꯭ꯔꯤ ꯃꯨꯞꯃꯦꯟ ꯂꯩꯍꯜꯂꯅꯤꯅ ꯑꯩꯈꯣꯏ ꯍꯣꯝ ꯃꯤꯅꯤꯁꯇꯔꯅ ꯑꯦꯁꯨꯔꯦꯟꯁ ꯐꯖꯅ ꯄꯤꯗꯅ ꯒꯕꯔꯅꯔꯗ ꯑꯀꯟꯕ ꯏꯟꯁꯇ꯭ꯔꯛꯁꯟ ꯄꯤꯔꯛꯈ꯭ꯔꯕꯅꯦꯕ꯫ ꯑꯗꯨꯒꯤ ꯃꯇꯨꯡ ꯏꯟꯅ ꯑꯩꯈꯣꯏ ꯇ꯭ꯔꯥꯌꯦꯜ ꯕꯦꯁꯤꯁꯇꯔ ꯑꯗꯨꯃꯥꯏꯅ ꯑꯩꯈꯣꯏ ꯆꯥꯡꯌꯦꯡ ꯑꯃ ꯇꯧꯋꯦ꯫ ꯑꯗꯨ ꯁꯛꯁꯦꯁꯐꯨꯜ ꯑꯣꯏ ꯅꯠꯇ꯭ꯔꯒ ꯑꯣꯏꯗꯦ ꯍꯥꯏꯕꯗꯤ ꯑꯗꯨꯝ ꯂꯣꯏꯅ ꯃꯤꯌꯥꯝꯁꯤ ꯎꯅꯕ ꯉꯥꯛꯇꯅꯦ, ꯂꯣꯏꯅ ꯈꯪꯕ ꯉꯥꯛꯇꯅꯦ꯫ ꯍꯥꯏꯕꯗꯤ ꯑꯦꯝꯇꯤ ꯕꯁ ꯑꯃ, ꯃꯅꯤꯄꯨꯔ ꯁ꯭ꯇꯦꯠ ꯇ꯭ꯔꯥꯟꯁꯄꯣꯔꯠꯀꯤ ꯕꯁ ꯈꯥꯂꯤ ꯑꯃ ꯒ꯭ꯔꯣꯡ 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 ꯊꯧꯔꯒ, ꯕꯁꯇꯨ ꯑꯃꯈꯛꯇ ꯁꯤꯕꯥꯏ 10,000, 20,000ꯗꯨꯅ ꯃꯅꯤꯡ ꯃꯃꯥꯡ ꯆꯞꯄꯒ ꯌꯣꯝꯃꯒ ꯆꯠꯂꯒ, ꯑꯗꯨꯒꯤ ꯃꯇꯦꯛꯇꯨ ꯑꯃ ꯆꯠꯅꯕ ꯍꯣꯠꯅꯕꯗ ꯂꯨꯄꯥ ꯂꯥꯈ ꯀꯌꯥꯅꯣ ꯑꯃ ꯁ꯭ꯄꯦꯟ ꯇꯧꯔꯒ ꯇꯧꯔꯤꯕ ꯑꯗꯨꯒꯨꯝꯕ ꯀꯩꯅꯣꯗꯣ, ꯑꯗꯨ ꯁꯛꯁꯦꯁꯐꯨꯜ ꯑꯣꯏꯕ꯭ꯔꯥ ꯑꯣꯏꯗꯕ꯭ꯔꯥ ꯍꯥꯏꯕꯗꯣ, ꯃꯗꯨꯗꯤ ꯄ꯭ꯔꯖꯥꯅ ꯗꯤꯁꯥꯏꯠ ꯇꯧꯁꯅꯨ, ꯕꯠ ꯇ꯭ꯔꯥꯏ ꯇꯧꯔꯤꯕꯗꯣ, ꯍꯣꯠꯅꯔꯤꯕꯗꯨꯗꯤ ꯑꯩꯗꯤ ꯌꯥꯝ ꯐꯩ, ꯌꯥꯝ ꯋꯦꯜꯀꯃꯤꯡ ꯁ꯭ꯇꯦꯞꯅꯦꯅ ꯑꯩꯗꯤ ꯈꯟꯖꯩ꯫ ꯑꯗꯨꯒ ꯃꯁꯤ ꯑꯩꯅ ꯈꯪꯖꯅꯤꯡꯕꯗꯤ ꯀꯩꯅꯣ ꯍꯥꯏꯔꯀꯥꯟꯗ, ꯃꯤ ꯑꯃꯈꯛ ꯆꯠꯄꯁꯦ, ꯃꯤ ꯑꯃꯈꯛ ꯇꯣꯡꯉꯒ ꯑꯩꯈꯣꯏ ꯆꯠꯅꯕ ꯍꯣꯠꯅꯕꯗ ꯑꯗꯨꯃꯥꯏꯅ ꯇꯧ ꯇꯥꯔꯒꯗꯤ, ꯅꯥꯛ ꯌꯦꯠ ꯇꯨꯡ ꯃꯥꯡ state force, central security forces ꯂꯩꯔꯤꯕ ꯃꯌꯥꯝꯁꯦ, ꯃꯁꯤ ꯃꯣꯏ 10,000, 20,000ꯅ ꯌꯣꯝꯁꯤꯜꯂꯒ ꯒꯥꯔꯤꯗꯨ ꯄꯔꯦꯡ ꯄꯔꯦꯡ ꯂꯦꯡꯉꯒ ꯃꯤ ꯑꯃꯈꯛ ꯄꯨꯅꯕ ꯍꯣꯠꯅꯕꯗ ꯑꯗꯨꯃꯥꯏꯅ ꯇꯧ ꯇꯥꯔꯒꯗꯤ ꯑꯩꯈꯣꯏ ꯃꯗꯨ ꯐ꯭ꯔꯤ ꯃꯨꯞꯃꯦꯟ ꯀꯧꯗꯧꯔꯤꯕ꯭ꯔꯥ ꯍꯥꯏꯕꯁꯤ, ꯃꯁꯤ ꯁ꯭ꯋꯥꯏꯁꯦ ꯑꯩ ꯀꯣꯏꯁꯟ ꯇꯧꯅꯤꯡꯉꯦꯕ꯫ ꯑꯗꯨꯅ ꯃꯁꯤ ꯌꯥꯝꯅ ꯄ꯭ꯔꯦꯛꯇꯤꯀꯦꯕꯜ ꯑꯣꯏꯕ ꯋꯥꯅꯤ, ꯔꯤꯌꯦꯂꯤꯇꯤꯗ ꯀꯟꯚꯔꯠ ꯇꯧꯕꯗ ꯑꯩꯈꯣꯏ ꯋꯥꯅꯤ꯫ BJPꯅ ꯁꯤꯟꯁꯤꯌꯔ ꯑꯣꯏꯕ ꯑꯃ ꯆꯪꯉꯤ꯫ ꯃꯁꯤ ꯑꯩꯈꯣꯏꯅ BJPꯗ ꯌꯥꯝ ꯍꯦꯛꯇ ꯕ꯭ꯂꯦꯝ ꯇꯧꯕꯒꯤ ꯅꯠꯇꯦ꯫ ꯃꯣꯏꯅ ꯑꯍꯥꯟꯕꯗ ꯚꯥꯏꯂꯦꯟꯁꯁꯦ ꯄ꯭ꯔꯥꯏꯚꯦꯇꯥꯏꯖ ꯇꯧꯊꯣꯛꯈ꯭ꯔꯦꯕ꯫ Privatization of violence by the BJP government both at the center and the stateꯀꯤ outcomes and consequencesꯅꯦꯕ ꯉꯁꯤ ꯑꯩꯈꯣꯏꯅ ꯐꯪꯉꯤꯕ ꯃꯍꯩꯁꯦ꯫ ꯃꯣꯏꯒꯤ ꯀꯔꯤ ꯃꯅꯨꯡꯒꯤ ꯀꯔꯤ ꯑꯦꯖꯦꯟꯗꯥ ꯂꯩꯕꯅꯣꯗꯤ ꯈꯪꯗꯦꯀꯣ꯫ ꯑꯗꯨ ꯁꯤꯒꯤ ꯚꯥꯏꯂꯦꯟꯁꯁꯦ ꯃꯣꯏꯅ ꯄ꯭ꯔꯥꯏꯚꯦꯇꯥꯏꯖ ꯇꯧꯔꯒ ꯁꯥꯟꯅꯈꯤꯕ ꯑꯗꯨꯒꯨꯝꯕ ꯀꯩꯅꯣ ꯑꯃꯅꯦꯕ꯫ ꯑꯩꯈꯣꯏꯗꯤ ꯑꯗꯨꯃꯥꯏꯅ ꯍꯥꯏꯗꯕ ꯉꯝꯃꯣꯏꯕ꯫ ꯑꯗꯣ ꯌꯥꯝꯅ ꯈꯨꯗꯣꯡ ꯊꯤꯅꯤꯡꯉꯥꯏ ꯑꯣꯏꯕ ꯗꯦꯟꯖꯔꯁ ꯚꯦꯁꯇꯦꯗ ꯏꯟꯇꯔꯦꯁ ꯈꯔ, ꯑꯔꯣꯟꯕ ꯍꯤꯗꯟ ꯚꯦꯁꯇꯦꯗ ꯏꯟꯇꯔꯦꯁ ꯈꯔꯗꯨꯅ ꯃꯔꯝ ꯑꯣꯏꯔꯀꯥꯟꯗ ꯉꯁꯤ ꯁꯤ ꯄꯨꯝꯅꯃꯛꯁꯤ ꯊꯣꯔꯛꯏꯅꯦꯕ꯫ ꯐꯔꯦ, ꯍꯧꯈ꯭ꯔꯗꯤ ꯍꯧꯈ꯭ꯔꯦ, ꯌꯥꯔꯦ꯫ ꯑꯗꯣ ꯑꯗꯨꯗ ꯑꯗꯨꯝ ꯍꯥꯏꯔꯒ ꯑꯩꯈꯣꯏ ꯀꯩꯅꯣ ꯇꯧꯕ ꯌꯥꯕ ꯅꯠꯇꯦ꯫ ꯑꯗꯨ ꯁꯤꯒꯤ ꯃꯌꯥꯝꯁꯦ ꯃꯣꯏꯅ ꯑꯍꯥꯟꯕꯗ ꯃꯤꯌꯥꯝꯁꯤ ꯃꯣꯏ ꯄꯥꯋꯔꯒꯤꯗꯃꯛꯇ ꯃꯣꯏꯒꯤ ꯁꯔꯇꯦꯟ ꯄꯣꯂꯤꯇꯤꯀꯦꯜ ꯒꯦꯟꯁ, ꯃꯣꯏ ꯃꯁꯦꯟꯒꯤ ꯄꯥꯋꯔ ꯍꯪꯒ꯭ꯔꯤ ꯑꯣꯏꯕ ꯃꯣꯏ ꯃꯁꯦꯟ ꯈꯔꯒꯤ ꯀꯩꯅꯣ ꯇꯧꯅꯅꯕ ꯍꯣꯠꯅꯕ ꯃꯇꯝꯗ ꯃꯈꯣꯏꯅ ꯗꯤꯚꯥꯏꯠ ꯑꯦꯟ ꯔꯨꯜ ꯄꯣꯂꯤꯁꯤ ꯈꯔ ꯁꯥꯟꯅꯊꯣꯛꯈ꯭ꯔꯕ꯭ꯔꯥ ꯍꯥꯏꯕꯁꯤ ꯑꯩꯈꯣꯏ ꯆꯤꯡꯅꯗꯕ ꯉꯝꯗꯦꯕ꯫ ꯗꯤꯚꯥꯏꯠ ꯑꯦꯟ ꯔꯨꯜ ꯄꯣꯂꯤꯁꯤ ꯁꯥꯟꯅꯔꯕ ꯃꯇꯨꯡꯗ ꯑꯃꯨꯛ ꯀꯩꯗꯧꯒꯦ ꯍꯥꯏꯕꯕꯨ, ꯃꯤꯌꯥꯝꯁꯤ ꯔꯤꯌꯦꯂꯤꯇꯤꯗꯒꯤ ꯃꯣꯏꯅ ꯏꯂꯨꯖꯟ ꯑꯃ ꯇꯧꯔꯦ ꯍꯥꯏꯔꯀꯥꯟꯗ ꯗꯤꯁꯇ꯭ꯔꯦꯛꯁꯟ ꯇꯧꯅꯅꯕ ꯍꯣꯠꯅꯩꯌꯦꯕ꯫ ꯃꯣꯏꯒꯤ ꯗꯤꯁꯇ꯭ꯔꯦꯛꯁꯟ ꯄꯣꯂꯤꯁꯤ ꯑꯃ ꯀꯟꯅ ꯆꯠꯊꯈꯤꯑꯕ BJPꯅ꯫ ꯗꯤꯁꯇ꯭ꯔꯦꯛꯁꯟ ꯄꯣꯂꯤꯁꯤꯗꯨ ꯌꯥꯗ꯭ꯔꯀꯥꯟꯗ ꯑꯃꯨꯛ ꯗꯤꯛꯇꯦꯠ ꯇꯧꯔꯛꯅꯕ ꯍꯣꯠꯅꯕꯅꯦꯕ ꯁꯦꯟꯇꯔꯅ꯫ ꯑꯗꯨꯅ ꯀꯟꯁꯤꯀ꯭ꯋꯦꯟꯁꯦꯁꯁꯦ ꯑꯩꯈꯣꯏ ꯌꯥꯝ ꯀꯨꯞꯅ ꯁꯤꯒꯤ ꯀꯩꯅꯣꯁꯦ, ꯑꯦꯅꯥꯇꯣꯃꯤꯁꯦ ꯌꯦꯡꯉꯀꯥꯟꯗꯀꯣ, ꯑꯩꯈꯣꯏꯅ ꯍꯥꯏꯖꯔꯤꯁꯦ, BJPꯁꯦ ꯌꯥꯝ ꯁꯤꯟꯁꯤꯌꯔ ꯑꯣꯏꯕ ꯃꯊꯧ ꯇꯥꯏ ꯍꯥꯏꯔꯤꯁꯦ ꯀꯩꯒꯤꯅꯣ? ꯂꯥꯟꯁꯤ ꯇꯁꯦꯡꯅ ꯂꯣꯏꯁꯤꯟꯍꯟꯒꯦ ꯍꯥꯏ ꯇꯥꯔꯒꯗꯤ ꯃꯣꯏꯗ ꯋꯤꯠ ꯐꯥꯔꯝ ꯗꯤꯇꯔꯃꯤꯅꯦꯁꯟ, ꯀꯃꯤꯠꯃꯦꯟ ꯍꯥꯏꯕ ꯑꯃ, ꯑꯗꯨꯒꯨꯝꯕ ꯑꯃ ꯂꯩꯕ ꯑꯃ ꯆꯪꯉꯦꯕ꯫ ꯖꯁ ꯀꯩꯅꯣ ꯅꯠꯇꯕ, ꯁꯣꯒꯤ ꯅꯠꯇꯕ꯫ ꯍꯣꯏ, ꯈꯔ ꯇꯧꯕ ꯍꯧꯔꯦ꯫ ꯇꯧꯕ ꯍꯧꯔꯤꯕ ꯈꯔꯁꯦ ꯑꯩꯈꯣꯏ ꯀꯣꯡꯒ꯭ꯔꯦꯁ ꯄꯥꯔꯇꯤꯅꯁꯨ, ꯃꯅꯤꯄꯨꯔ ꯄ꯭ꯔꯖꯥ ꯃꯤꯌꯥꯝꯅꯁꯨ ꯂꯣꯏꯅꯃꯛ ꯊꯥꯒꯠꯂꯦ꯫ ꯍꯥꯏꯔꯤꯕ ꯊꯕꯛꯁꯦ ꯑꯩꯈꯣꯏ ꯃꯁꯦꯟꯁꯦ ꯀꯝꯄ꯭ꯂꯤꯠꯂꯤ ꯗꯤꯚꯥꯏꯗꯦꯠ ꯑꯣꯏꯈ꯭ꯔꯕꯅꯦꯕ ꯍꯧꯖꯤꯛꯇꯤ꯫ ꯀꯝꯄ꯭ꯂꯤꯠꯂꯤ ꯗꯤꯚꯥꯏꯗꯦꯠ ꯑꯣꯏꯈ꯭ꯔꯦ, ꯃꯔꯥ ꯇꯥꯈ꯭ꯔꯦ, ꯗꯤꯞꯂꯤ ꯔꯨꯇꯦꯠ ꯑꯣꯏꯈ꯭ꯔꯕꯅꯦꯕ ꯍꯧꯖꯤꯛꯇꯤ꯫ ꯊꯃꯣꯏ ꯃꯅꯨꯡꯗ ꯅꯤꯡꯗꯣꯡ ꯄꯣꯝꯅꯔꯤꯕ ꯃꯌꯥꯝꯁꯦ ꯑꯗꯨꯛꯀꯤ ꯃꯇꯤꯛ ꯗꯤꯞꯂꯤ ꯔꯨꯇꯦꯠ ꯑꯣꯏꯈ꯭ꯔꯕꯅꯦꯕ꯫ ꯑꯗꯨꯒ ꯑꯩꯈꯣꯏꯁꯦ ꯀꯝꯄ꯭ꯂꯤꯠꯂꯤ ꯗꯤꯚꯥꯏꯗꯦꯠ ꯑꯣꯏꯍꯜꯂꯒ ꯑꯩꯈꯣꯏꯁꯦ ꯑꯁꯤꯒꯨꯝꯕ ꯃꯅꯨꯡꯗ ꯑꯣꯝꯃꯒ ꯆꯥꯛꯏꯕ ꯃꯌꯥꯝꯒꯤ ꯃꯩꯆꯥꯛ ꯆꯩꯅꯥ ꯃꯌꯥꯝꯁꯦ ꯅꯥꯛ ꯄꯥꯛ ꯄꯨꯂꯞ ꯇꯥꯟꯅꯍꯟꯈ꯭ꯔꯀꯥꯟꯗ ꯍꯧꯖꯤꯛ ꯈꯛꯇꯗ ꯂꯥꯟ ꯂꯣꯏꯁꯤꯟꯅꯕꯒꯤ ꯁ꯭ꯇꯦꯞ ꯂꯧꯈꯠꯂꯛꯏꯁꯦ ꯀꯔꯤꯒꯤꯅꯣꯕ? ꯁꯤꯒꯤ ꯐꯤꯕꯝꯁꯦ, ꯁꯤꯒꯤ ꯁ꯭ꯇꯦꯖꯁꯦ ꯌꯧꯅ ꯈꯝ ꯊꯦꯡꯅ ꯋꯥꯅꯗ꯭ꯔꯤꯉꯥꯏ, ꯁꯤꯒꯤ ꯅꯨꯡꯁꯤꯅꯗꯕꯒꯤ ꯆꯥꯡꯁꯤ, ꯁꯤꯒꯤ ꯂꯦꯚꯦꯜꯁꯤ ꯌꯧꯅ ꯌꯧꯈꯤꯗ꯭ꯔꯤꯉꯥꯏ, ꯁꯤꯒꯤ ꯇꯥꯏꯃꯤꯡꯁꯤ ꯌꯧꯗ꯭ꯔꯤꯀꯥꯟꯗ ꯑꯥꯔꯂꯤ ꯁ꯭ꯇꯦꯖꯇ ꯍꯣꯠꯅꯕꯤꯗꯕ ꯀꯔꯤꯒꯤꯅꯣꯕ? ꯁꯦꯟꯇꯔꯅ ꯇꯧꯒꯦ ꯍꯥꯏꯔꯗꯤ ꯂꯣꯏꯅ ꯉꯝꯕ ꯄꯣꯠꯅꯦꯕ꯫ ꯍꯧꯖꯤꯛꯅ ꯇꯧꯅꯅꯕ ꯍꯣꯠꯅꯔꯛꯏꯕ ꯀꯔꯤꯒꯤ? ꯍꯧꯖꯤꯛꯅ ꯃꯣꯏꯅ ꯉꯝꯅꯕ ꯅꯝꯗꯅ ꯂꯥꯟꯁꯤ ꯂꯣꯏꯁꯤꯟꯅꯕ ꯍꯣꯠꯅꯔꯤꯁꯤꯅ ꯀꯔꯤꯒꯤ? ꯍꯧꯖꯤꯛ ꯂꯣꯏꯁꯤꯜꯂꯛꯄꯗꯤ ꯐꯠꯇꯦ ꯍꯥꯏꯕ ꯅꯠꯇꯦꯀꯣ ꯑꯩꯒꯤꯁꯦ꯫ ꯍꯧꯖꯤꯛ ꯂꯣꯏꯁꯤꯟꯕ ꯑꯣꯏꯒꯦꯔꯥ, ꯃꯃꯥꯡꯗ ꯂꯣꯏꯁꯤꯟꯕ ꯑꯣꯏꯒꯦꯔꯥ, ꯍꯣꯠꯅꯔꯤꯕꯁꯤ, yes, we highly appreciate. ꯑꯗꯣ ꯑꯩꯅ ꯍꯥꯏꯗꯤ, ꯍꯧꯖꯤꯛ ꯇꯧꯕ ꯉꯝꯃꯒꯗꯤ ꯃꯃꯥꯡꯗ ꯀꯔꯤꯒꯤ ꯇꯧꯔꯝꯗꯕꯅꯣꯕ? ꯁꯤꯒꯤ ꯄꯣꯂꯤꯁꯤ ꯄ꯭ꯔꯣꯒ꯭ꯔꯥꯝ ꯃꯌꯥꯝꯁꯤ ꯀꯩꯗꯧꯕꯩ ꯇꯧꯔꯝꯗꯕꯅꯣꯕ? ꯑꯩꯈꯣꯏꯁꯤ ꯀꯝꯄ꯭ꯂꯤꯠꯂꯤ ꯗꯤꯚꯥꯏꯗꯦꯠ ꯑꯣꯏꯍꯜꯂ ꯃꯇꯨꯡꯗ ꯇꯧꯔꯤꯁꯦ, ꯁꯤ ꯁꯝꯖꯟꯅꯅꯕ ꯍꯣꯠꯅꯕꯗ ꯀꯌꯥꯝ ꯋꯥꯅꯤ ꯍꯥꯏꯕꯁꯤꯅꯦ ꯑꯩꯈꯣꯏꯅ ꯍꯥꯏꯖꯔꯤꯗꯤ꯫ ꯑꯗꯣ ꯀꯔꯤ ꯏꯟꯇꯦꯟꯁꯟꯗꯅꯣ ꯃꯁꯤ ꯑꯁꯨꯛ ꯃꯇꯤꯛ ꯀꯨꯏꯅ ꯆꯍꯤ 2ꯁꯤ ꯃꯣꯏꯅ ꯂꯤꯂꯥ ꯗ꯭ꯔꯃꯥ ꯁꯥꯟꯅꯔꯒ ꯊꯝꯂꯝꯃꯤꯁꯤ ꯍꯥꯏꯕꯁꯦ? ꯃꯁꯤꯅꯦꯕ ꯑꯩꯈꯣꯏꯅ ꯀꯩꯅꯣ ꯇꯧꯅꯤꯡꯉꯤꯁꯤꯗꯤ꯫ ꯑꯗꯨꯅ ꯏꯊꯅꯤꯛ ꯂꯥꯏꯟꯗ ꯃꯣꯏꯅ ꯄꯨꯔꯥ ꯔꯥꯖꯅꯤꯇꯤꯁꯤ ꯑꯃꯨꯛ ꯁꯥꯟꯅꯍꯜꯂꯨꯔꯦ ꯃꯅꯨꯡꯗ꯫ ꯑꯗꯨꯒ ꯍꯧꯖꯤꯛꯅ ꯑꯃꯨꯛ ꯏꯊꯅꯤꯛꯀꯤ ꯑꯣꯏꯕ ꯑꯝꯇ ꯅꯠꯇꯦ ꯑꯃꯨꯛꯁꯨ ꯍꯥꯏꯔꯦ꯫ ꯑꯗꯨ ꯁꯦꯟꯇꯔꯅ ꯑꯃ ꯍꯥꯏ, ꯁ꯭ꯇꯦꯠꯅ ꯑꯃ ꯍꯥꯏ, ꯑꯃꯨꯛ ꯇꯧꯔ ꯂꯩ꯫ ꯑꯗꯩ ꯋꯥꯔꯅꯦꯅ ꯑꯃꯨꯛ ꯍꯥꯏ ꯆꯤꯐ ꯃꯤꯅꯤꯁꯇꯔ ꯃꯁꯥꯃꯛꯅ꯫ ꯑꯗꯩ ꯈꯔ ꯑꯃꯅ ꯀꯟꯐ꯭ꯂꯤꯛꯅꯦ ꯍꯥꯏ, ꯈꯔ ꯑꯃꯅ ꯀ꯭ꯂꯥꯁꯅꯦ ꯍꯥꯏ, ꯈꯔ ꯑꯃꯅ ꯀꯝꯃ꯭ꯌꯨꯅꯦꯜ ꯚꯥꯏꯂꯦꯟꯁꯅꯦ ꯑꯃꯨꯛ ꯍꯥꯏ꯫ ꯃꯅꯤꯄꯨꯔꯒꯤ ꯑꯟꯔꯦꯁꯁꯤ ꯋꯥꯔꯔꯥ, ꯅꯠꯇ꯭ꯔꯒ ꯏꯊꯅꯤꯛ ꯀ꯭ꯂꯥꯁꯂꯥ, ꯅꯠꯇ꯭ꯔꯒ ꯀꯟꯐ꯭ꯂꯤꯛꯂꯥ ꯍꯥꯏꯕꯁꯤꯐꯥꯎ ꯐꯖꯅ ꯑꯩꯈꯣꯏ ꯀꯩꯅꯣ ꯇꯧꯗꯦꯕ, ꯃꯌꯦꯛ ꯁꯦꯡꯅ ꯑꯩꯈꯣꯏ ꯇꯦꯕꯜꯗ ꯊꯝꯗꯦꯕ꯫ ꯑꯁꯤꯒꯨꯝꯕ ꯃꯌꯥꯝꯁꯦ ꯃꯁꯤ BJPꯅ ꯑꯩꯈꯣꯏ ꯃꯣꯏꯒꯤ ꯀꯔꯝꯕ ꯄꯣꯂꯤꯁꯤ ꯄ꯭ꯔꯣꯒ꯭ꯔꯥꯝꯅꯣ ꯍꯥꯏꯕꯁꯦ ꯑꯩꯈꯣꯏ ꯈꯪꯗꯦꯕ꯫ ꯑꯗꯨꯒ ꯑꯩꯈꯣꯏꯅ ꯃꯦꯟ ꯑꯣꯏꯅ ꯑꯩꯈꯣꯏꯅ ꯍꯥꯏꯅꯤꯡꯉꯤꯁꯦ, ꯌꯥꯝꯅ ꯉꯛꯄꯗꯤ ꯀꯔꯤꯅꯣ ꯍꯥꯏꯔꯀꯥꯟꯗ, ꯅꯥꯒꯥꯂꯦꯟꯒꯤ ꯁ꯭ꯇꯦꯠ ꯕꯖꯦꯠꯁꯦ ꯍꯟꯗꯛ ꯔꯤꯁꯦꯟꯠꯂꯤ ꯀꯌꯥ ꯄꯥꯁ ꯇꯧꯈꯤ ꯍꯥꯏꯕ ꯃꯇꯝꯗ, 24,699.83 ꯀ꯭ꯔꯣꯔꯅꯦꯕ꯫ ꯕꯖꯦꯠꯁꯦ ꯑꯦꯁꯦꯝꯕ꯭ꯂꯤꯗ ꯄꯥꯁ ꯇꯧꯈ꯭ꯔꯤꯁꯦ 24,699.83 ꯀ꯭ꯔꯣꯔ, ꯃꯅꯤꯄꯨꯔꯅ ꯍꯦꯟꯅꯁꯨ ꯆꯥꯎꯔꯤꯕ ꯂꯝꯁꯤꯗ꯫ ꯑꯗꯨ ꯉꯁꯥꯏ ꯑꯩꯈꯣꯏ ꯑꯣꯖꯥ ꯍꯦꯃꯟꯇꯅꯁꯨ ꯐꯖꯅ ꯑꯩꯈꯣꯏ ꯊꯝꯕꯤꯈ꯭ꯔꯦ ꯕꯖꯦꯠꯀꯤ ꯃꯇꯥꯡꯗ ꯁꯝꯂꯞꯄ ꯈꯔ꯫ ꯑꯗꯣ ꯑꯩꯈꯣꯏꯅ ꯆꯥꯎꯋꯦ, ꯈꯔ ꯍꯦꯜꯂꯦ, ꯕꯠ ꯑꯩꯅ ꯍꯥꯏꯅꯤꯡꯉꯤꯗꯤ ꯀꯔꯤꯅꯣ ꯍꯥꯏꯔꯀꯥꯟꯗ, ꯕꯤꯍꯥꯔꯗ ꯀꯌꯥ ꯄꯤꯈꯤ? ꯀꯩꯁꯨ ꯏꯔꯥꯡ ꯊꯣꯛꯄ ꯂꯝꯁꯨ ꯅꯠꯇꯦ꯫ ꯕꯤꯍꯥꯔꯗ ꯀꯌꯥ ꯄꯤꯈꯤ? 3.17 ꯂꯥꯈ ꯀꯔꯣꯔ, ꯀꯔꯣꯔꯗꯨ ꯂꯥꯈ ꯂꯣꯝꯗ, ꯑꯗꯨꯒ 3.17 ꯄꯤꯔꯤꯕ ꯑꯁꯤ, ꯃꯁꯤ ꯀꯔꯤꯒꯤꯅꯣ? ꯈꯝ ꯊꯦꯡꯅ ꯆꯍꯤ 2 ꯋꯥꯔꯒ ꯂꯥꯛꯑꯕ, ꯑꯋꯥꯕ ꯁꯤꯗꯒꯤ ꯍꯦꯟꯅ ꯋꯥꯅꯤꯡꯉꯥꯏ ꯂꯩꯇ꯭ꯔꯕ ꯑꯋꯥꯕ ꯀꯌꯥ ꯃꯥꯌꯣꯛꯅꯔꯤꯕ ꯃꯅꯤꯄꯨꯔꯒꯨꯝꯕ, ꯆꯍꯤ 2ꯒꯤ ꯏꯔꯥꯡꯁꯤꯅ ꯃꯔꯝ ꯑꯣꯏꯔꯒ ꯃꯤꯀꯞ ꯃꯤꯔꯥꯎ ꯈꯣꯟꯗꯅ ꯅꯜꯂꯕ, ꯌꯨꯝ ꯀꯌꯥ ꯎꯠ ꯑꯣꯟꯈ꯭ꯔꯕ, ꯃꯤꯑꯣꯏ ꯀꯌꯥꯒꯤ ꯄꯨꯟꯁꯤ ꯔꯤꯂꯤꯐ ꯀꯦꯝꯞꯇ ꯂꯩꯔꯤꯕ ꯃꯌꯥꯝꯁꯦ, ꯃꯁꯤꯒꯤ ꯀꯣꯛꯅꯅꯕ ꯁ꯭ꯄꯦꯁꯤꯌꯦꯜ ꯑꯦꯔꯦꯟꯖꯃꯦꯟ, ꯁ꯭ꯄꯦꯁꯤꯌꯦꯜ ꯄꯦꯀꯦꯖ ꯑꯃ ꯄꯨꯊꯣꯛꯇꯅ, ꯃꯁꯤꯗꯩꯗ ꯍꯥꯃꯨ ꯍꯥꯃꯨ ꯃꯃꯥꯡꯒꯤꯒ ꯍꯟꯗꯛꯀꯤꯒ ꯏꯃꯥꯟ ꯃꯥꯟꯅꯕꯒꯨꯝ, ꯏꯈꯦꯠ ꯈꯦꯠꯅꯗꯕꯒꯨꯝ, 0.5%ꯒꯨꯝꯕ ꯏꯟꯀ꯭ꯔꯤꯁ ꯇꯧꯔꯛꯑꯒ ꯍꯦꯛꯇ ꯑꯩꯈꯣꯏ ꯃꯅꯤꯄꯨꯔꯒꯤ ꯈꯜꯂꯦ ꯍꯥꯏꯕ ꯌꯥꯒꯗ꯭ꯔꯕ? ꯕꯖꯦꯠꯁꯤ ꯌꯥꯝ ꯁꯤꯔꯤꯌꯁ ꯑꯣꯏꯅ ꯃꯣꯏꯅ ꯀꯩꯅꯣ ꯁꯤꯗ ꯔꯤꯐ꯭ꯂꯦꯛ ꯇꯧꯋꯦ꯫ ꯃꯅꯤꯄꯨꯔ ꯄ꯭ꯔꯖꯥꯒꯤꯗꯃꯛꯇ ꯏꯔꯥꯡ ꯂꯣꯏꯁꯤꯟꯅꯅꯕꯁꯨ ꯍꯣꯠꯅꯗꯦ, ꯑꯗꯨꯒ ꯏꯔꯥꯡꯁꯤꯅ ꯃꯔꯝ ꯑꯣꯏꯔꯒ ꯍꯛꯊꯦꯡꯅꯅ ꯑꯃꯁꯨꯡ ꯏꯟꯗꯥꯏꯔꯦꯛꯂꯤ ꯁꯤꯅ ꯑꯩꯈꯣꯏ ꯀꯩꯅꯣ ꯇꯧꯔꯤꯕꯁꯦ, ꯄꯤꯔꯤꯕ ꯆꯩꯊꯦꯡꯁꯦ, ꯃꯁꯤꯗ ꯅꯪꯉꯤꯕ ꯑꯋꯥꯕ ꯃꯌꯥꯝꯁꯦ ꯀꯣꯛꯅꯅꯕ ꯃꯈꯣꯏꯗ ꯄꯣꯂꯤꯁꯤ ꯄ꯭ꯔꯣꯒ꯭ꯔꯥꯝ ꯀꯣꯡꯀ꯭ꯔꯤꯠ ꯑꯣꯏꯕ ꯀꯩꯁꯨ ꯏꯟꯇꯔꯦꯁ ꯂꯩꯅ ꯄꯥꯏꯈꯠꯄ ꯎꯗꯦ ꯍꯥꯏꯕꯁꯦ, ꯃꯁꯤꯗ ꯀ꯭ꯂꯤꯌꯥꯔ ꯔꯤꯐ꯭ꯂꯦꯛꯁꯟ ꯑꯃ ꯐꯪꯉꯦꯕ ꯁꯤꯒꯤ ꯕꯖꯦꯠꯁꯤꯗ꯫ ꯑꯗꯨ ꯏꯀꯣꯅꯣꯃꯤꯛꯁꯇ ꯑꯩꯈꯣꯏ ꯑꯦꯛꯁꯄꯔꯠ ꯑꯣꯏꯕ ꯀꯌꯥ ꯑꯃꯅꯁꯨ ꯑꯗꯨꯝ ꯊꯝꯅꯔꯛꯀꯅꯤ ꯈꯜꯂꯦ꯫ ꯃꯁꯤꯗꯤ ꯑꯩꯈꯣꯏ ꯁꯥꯙꯥꯔꯣꯟ ꯄ꯭ꯔꯖꯥ ꯑꯃꯒꯤ, ꯑꯩꯈꯣꯏ ꯏꯆꯝ ꯆꯝꯕ ꯑꯩꯅ ꯃꯣꯠꯇꯣ, ꯄꯦꯟꯗꯕ ꯌꯥꯅꯤꯡꯗꯕꯗꯨꯅꯦ ꯑꯩꯅ ꯐꯣꯡꯗꯣꯛꯆꯔꯤꯁꯤ꯫ ꯕꯖꯦꯠꯁꯤ ꯀꯝꯄ꯭ꯂꯤꯠꯂꯤ ꯑꯟꯁꯦꯇꯤꯁꯐꯦꯛꯇꯔꯤ ꯑꯣꯏ ꯍꯥꯏꯕꯗꯨꯅꯦ ꯑꯩꯈꯣꯏꯅ ꯐꯣꯡꯗꯣꯛꯆꯔꯤꯁꯤꯗꯤ꯫ ꯑꯗꯨ ꯃꯁꯤ ꯌꯦꯡꯉꯣ, ꯉꯁꯤ ꯑꯥꯎꯠ ꯑꯣꯐ ꯐ꯭ꯔꯁꯇ꯭ꯔꯦꯁꯟ, ꯋꯥꯗꯅ ꯈꯝ ꯊꯦꯡꯗꯅ ꯃꯤꯌꯥꯝꯁꯦ ꯃꯥꯌꯣꯛꯅꯔꯒ ꯂꯩꯔꯤꯕ ꯅꯍꯥ ꯃꯌꯥꯝꯁꯦ, ꯑꯟꯏꯝꯄ꯭ꯂꯣꯏꯗ ꯌꯨꯠ ꯑꯣꯏꯁꯅꯨ, ꯃꯌꯥꯝꯁꯦ ꯀꯉꯥꯎꯅꯗꯅ ꯃꯥꯏꯀꯩ ꯁꯂꯥꯏ ꯈꯪꯗꯅ ꯁꯦꯔꯥꯟ ꯇꯨꯔꯥꯟ ꯂꯝꯕꯤ ꯆꯠꯂꯤꯕ ꯃꯤꯌꯥꯝꯁꯦ, ꯃꯁꯤ ꯀꯩꯗꯧꯕꯗꯒꯤꯅꯣ? ꯃꯁꯤ ꯋꯥꯅꯔꯛꯄꯗꯒꯤꯅꯦꯕ꯫ ꯋꯥꯅꯔꯛꯏꯕ ꯃꯌꯥꯝꯁꯤ ꯀꯔꯤꯅ ꯀꯣꯛꯍꯟꯒꯗꯧꯔꯤꯕꯅꯣ? ꯑꯗꯨꯒꯨꯝꯕ special economic policy, special arrangement ꯑꯃ ꯄꯨꯊꯣꯛꯑꯦ ꯍꯥꯏꯔꯀꯥꯟꯗ, ꯑꯣꯖꯥ ꯕꯤꯃꯣꯜꯅ ꯃꯃꯥꯡꯗ ꯍꯥꯏꯕꯤꯕꯗꯣ, ꯆꯍꯤ 10ꯃꯨꯛꯇꯤ ꯃꯅꯤꯄꯨꯔꯒꯤ ꯇꯦꯛꯁ ꯑꯦꯛꯖꯦꯝꯁꯟ ꯇꯧꯕꯤꯔꯦ ꯍꯥꯏꯔꯀꯥꯟꯗ, ꯇꯦꯛꯁ ꯐ꯭ꯔꯤ ꯁ꯭ꯇꯦꯠ ꯑꯃ ꯑꯣꯏꯍꯜꯂꯒ, ꯒꯚꯔꯟꯃꯦꯟꯠꯅ ꯁ꯭ꯄꯦꯁꯦꯜ ꯃꯤꯠꯌꯦꯡ ꯑꯃ ꯄꯤꯕꯤꯔꯀꯥꯟꯗ, ꯇꯣꯉꯥꯟ ꯇꯣꯉꯥꯟꯕ ꯄꯣꯂꯤꯁꯤ ꯄ꯭ꯔꯣꯒ꯭ꯔꯥꯝ ꯈꯔ ꯌꯥꯠꯄꯤꯔꯒ, ꯃꯅꯤꯄꯨꯔꯒꯤ ꯃꯌꯥꯝ ꯄꯨꯊꯔꯕ ꯃꯌꯥꯝꯁꯦ ꯑꯃꯨꯛꯇꯪ ꯍꯧꯒꯠꯄ ꯉꯝꯅꯅꯕ ꯍꯣꯠꯅꯕꯤꯔꯒꯗꯤ ꯐꯒꯅꯤ ꯀꯥꯏꯅ ꯇꯧꯈꯤꯕꯗꯣ, ꯃꯁꯤ ꯑꯃꯠꯇ ꯃꯁꯤꯗꯩꯗ ꯔꯤꯐ꯭ꯂꯦꯛ ꯇꯧꯔꯛꯇꯕ ꯍꯥꯏꯕꯁꯦ ꯌꯥꯝꯅ ꯂꯥꯏꯕꯛ ꯊꯤꯕ ꯍꯥꯏꯕ ꯇꯥꯔꯦ, ꯌꯥꯝ ꯏꯀꯥꯏꯅꯤꯡꯉꯥꯏꯅꯦꯕ꯫ ꯑꯗꯨꯒ ꯃꯁꯤꯗꯩꯗ ꯑꯃꯅ ꯑꯩꯈꯣꯏꯅ ꯍꯥꯏꯅꯤꯡꯉꯤꯁꯤ ꯀꯔꯤꯅꯣ ꯍꯥꯏꯔꯀꯥꯟꯗ, ꯏꯟꯐ꯭ꯂꯦꯁꯟꯁꯨ ꯈ꯭ꯋꯥꯏꯗꯒꯤ ꯋꯥꯡꯉꯤꯕꯅꯦꯀꯣ ꯍꯧꯖꯤꯛꯁꯦ꯫ ꯏꯟꯐ꯭ꯂꯦꯁꯟ ꯔꯦꯠꯁꯤ ꯍꯥꯏꯌꯦꯁ ꯏꯟ ꯗ ꯀꯟꯇ꯭ꯔꯤꯅꯦ꯫ ꯄꯔ ꯀꯦꯄꯤꯇꯥ ꯏꯟꯀꯝꯅ ꯂꯣꯋꯦꯁꯅꯦ꯫ ꯄꯔ ꯀꯦꯄꯤꯇꯥ ꯏꯟꯀꯝꯅ ꯂꯣꯋꯦꯁꯅꯦ꯫ ꯑꯗꯨ ꯑꯣꯏꯇꯥꯔꯗꯤ ꯑꯩꯈꯣꯏ ꯀꯟꯖꯨꯝꯁꯟ ꯔꯦꯠꯁꯦ, ꯑꯁꯤ ꯃꯤꯟꯁ ꯄꯔꯆꯦꯁꯤꯡ ꯄꯥꯋꯔ, ꯄꯔꯆꯦꯁꯤꯡ ꯀꯦꯄꯦꯕꯤꯂꯤꯇꯤꯁꯦ ꯑꯁꯨꯛꯀꯤ ꯃꯇꯤꯛ ꯔꯤꯗ꯭ꯌꯨꯁ ꯇꯧꯔꯕꯅꯦꯕ꯫ ꯄꯣꯠ ꯆꯩ ꯂꯩꯅꯤꯡꯕ, ꯂꯩꯕ ꯉꯝꯃꯛꯇꯕ ꯍꯥꯏꯕꯁꯦ, ꯁꯦꯠꯅꯤꯡ ꯆꯥꯅꯤꯡꯕ, ꯆꯥꯅꯤꯡ ꯊꯛꯅꯤꯡꯕ ꯐꯪꯉꯛꯇꯕ, ꯉꯝꯃꯛꯇꯕ ꯍꯥꯏꯕꯁꯦ, ꯑꯩ ꯏꯅꯥꯛ ꯈꯨꯟꯕꯩꯔꯣ, ꯂꯥꯏꯔꯕꯩꯔꯣ? ꯑꯩ ꯅꯨꯡꯉꯥꯏꯕꯩꯔꯣ, ꯋꯥꯕꯩꯔꯣ? ꯂꯩꯕꯥꯛꯁꯤꯗ ꯂꯩꯔꯤꯕ ꯄ꯭ꯔꯖꯥ ꯃꯤꯌꯥꯝꯁꯤꯅ ꯇꯧꯅꯤꯡ ꯇꯧꯅꯤꯡꯕ ꯊꯕꯛ, ꯂꯩꯅꯤꯡꯕ ꯄꯣꯠ ꯆꯩ, ꯁꯦꯠꯅꯤꯡꯕ ꯆꯥꯅꯤꯡꯕꯗ ꯃꯅꯤꯡ ꯊꯨꯡꯉꯛꯇ꯭ꯔꯕ ꯍꯥꯏꯕꯁꯦ, ꯃꯁꯤ ꯂꯩꯕꯥꯛꯁꯤ ꯌꯦꯅꯥ ꯈꯨꯟꯒꯠꯂꯛꯄꯒꯤꯔꯥ, ꯅꯠꯇ꯭ꯔꯒ ꯀꯔꯝꯕ ꯃꯥꯏꯀꯩꯗ ꯆꯠꯄꯒꯤꯅꯣ ꯍꯥꯏꯕꯁꯦ ꯃꯁꯤ ꯈꯪꯒꯗꯕꯅꯦꯕ꯫ ꯑꯗꯣ ꯑꯁꯤꯒꯨꯝꯕ ꯃꯌꯥꯝꯁꯤ ꯑꯝꯇ ꯈꯟꯅꯗꯦ, ꯅꯩꯅꯗꯦ꯫ ꯍꯧꯖꯤꯛ ꯂꯥꯟꯁꯤꯅ ꯄꯨꯂꯞ ꯑꯩꯈꯣꯏ ꯀꯨꯞꯁꯜꯂꯒꯅꯤ ꯊꯝꯃꯒ, ꯑꯩꯈꯣꯏ ꯀꯩꯅꯣꯗ ꯊꯝꯃꯤꯕ ꯃꯌꯥꯝꯁꯦ꯫ ꯑꯗꯨꯅ ꯑꯁꯤꯒꯨꯝꯕ BJPꯅ ꯃꯅꯤꯄꯨꯔꯗ ꯂꯩꯔꯤꯕ ꯑꯦꯊꯅꯤꯛ ꯄꯣꯂꯤꯇꯤꯀꯦꯜ ꯑꯦꯁꯄꯤꯔꯦꯁꯟ ꯂꯩꯕ ꯒ꯭ꯔꯨꯞ ꯑꯣꯔꯒꯅꯥꯏꯖꯦꯁꯟꯁꯤꯡꯁꯦ ꯌꯥꯝ ꯂꯩꯗꯅ ꯃꯅꯤꯄꯨꯔꯗ, ꯑꯦꯊꯅꯤꯛ ꯄꯣꯂꯤꯇꯤꯀꯦꯜ ꯑꯦꯁꯄꯤꯔꯦꯁꯟ ꯂꯩꯕ, ꯏꯊꯅꯤꯁꯤꯇꯤꯗ ꯕꯦꯁ ꯇꯧꯔꯒ ꯑꯩꯈꯣꯏ ꯑꯗꯨꯒꯨꯝꯕ ꯃꯣꯏꯒꯤ ꯑꯦꯁꯄꯤꯔꯦꯁꯟ ꯆꯥꯎꯅ ꯆꯥꯎꯅ ꯂꯩꯕ ꯁꯝ ꯑꯣꯔꯒꯅꯥꯏꯖꯦꯁꯟ ꯈꯔ, ꯁꯝ ꯒ꯭ꯔꯨꯞ ꯈꯔꯁꯦ ꯃꯁꯤꯗꯩꯗ BJPꯅ ꯑꯩꯈꯣꯏ ꯌꯥꯝ ꯁꯣꯐ ꯑꯣꯏꯔꯨꯕ, ꯃꯈꯣꯏꯅ ꯃꯅꯨꯡꯗ ꯀꯔꯤ ꯁꯦꯀ꯭ꯔꯦꯁꯤ ꯃꯦꯟꯇꯦꯟ ꯇꯧꯅꯔꯨꯔꯒ ꯀꯔꯤ ꯂꯣꯕꯤ ꯇꯧꯅꯔꯨꯕꯒꯤꯅꯣ ꯈꯪꯗꯕ ꯑꯗꯨꯒꯨꯝꯕ ꯃꯌꯥꯝ ꯑꯃ ꯇꯧꯈꯤꯕꯗꯣ, ꯃꯗꯨꯅ ꯑꯥꯎꯠꯀꯝꯁ ꯑꯣꯏꯔꯛꯄ, ꯑꯦꯁ ꯋꯦꯜ ꯑꯦꯁ ꯀꯩꯗꯧꯋꯦ, ꯂꯩꯕꯥꯛꯁꯤ ꯇꯣꯈꯥꯏ ꯇꯥꯒꯦ ꯍꯥꯏꯔꯤꯕ ꯁꯦꯄꯔꯦꯠ ꯑꯦꯗꯃꯤꯅꯤꯁꯇ꯭ꯔꯦꯁꯟ ꯄꯥꯝꯃꯤꯕ ꯀꯥꯡꯕꯨ ꯈꯔꯒꯤ ꯃꯊꯛꯇ ꯉꯁꯤ ꯐꯥꯎꯕ BJPꯅ ꯑꯦꯛꯁꯟ ꯂꯧꯕ ꯉꯝꯗꯅ ꯇꯨꯃꯤꯟꯅ ꯂꯩꯔꯒ ꯂꯥꯛꯈꯤꯕ ꯃꯌꯥꯝꯗꯣ, ꯃꯗꯨꯅ ꯉꯁꯤ ꯂꯥꯏꯅꯥꯁꯤ ꯁꯤ ꯌꯧꯅ ꯍꯦꯟꯖꯟꯈꯤꯕꯅꯦ ꯍꯥꯏꯕꯁꯦ ꯑꯩꯈꯣꯏ ꯑꯗꯨꯃꯥꯏꯅ ꯍꯥꯏꯅꯤꯡꯉꯤ꯫ ꯑꯗꯨꯅ ꯁꯤꯒꯤ ꯏꯟꯀ꯭ꯂꯨꯁꯤꯞꯅꯦꯁꯀꯤ ꯑꯥꯏꯗꯤꯌꯥ ꯂꯩꯇꯕ, ꯃꯣꯏꯒꯤ ꯑꯦꯛꯁꯀ꯭ꯂꯨꯁꯤꯕꯤꯇꯤꯗ ꯑꯩꯈꯣꯏ ꯀꯩꯅꯣ ꯇꯧꯕ, ꯗꯤꯚꯥꯏꯠ ꯑꯦꯟ ꯔꯨꯜ ꯄꯣꯂꯤꯁꯤꯗ ꯇꯧꯔꯦ ꯍꯥꯏꯔꯀꯥꯟꯗ, ꯑꯃꯠꯇ ꯑꯣꯏꯕꯒꯤ ꯁꯛꯇꯝꯁꯤ ꯁꯨꯡꯁꯥ ꯁꯥꯒꯠꯍꯟꯗꯅꯅꯦ, ꯀꯣꯟꯁꯇꯤꯇ꯭ꯌꯨꯁꯟꯁꯤ ꯀꯝꯄ꯭ꯂꯤꯠꯂꯤ ꯕ꯭ꯔꯦꯛ ꯗꯥꯎꯟ ꯑꯣꯏꯍꯜꯂꯒ ꯇꯧꯔꯤꯕꯅꯦ꯫ ꯑꯗꯨꯅꯕꯨ ꯁꯦꯀ꯭ꯌꯨꯔꯤꯇꯤ ꯐꯣꯔꯁꯦꯁ ꯑꯗꯨꯛ ꯌꯥꯝ ꯌꯥꯝꯅ ꯅꯦꯁꯅꯦꯜ ꯍꯥꯏꯋꯦꯗꯨꯗ ꯆꯠꯂꯒꯕꯨ ꯃꯤꯑꯣꯏ ꯈꯔꯗꯨꯅ ꯑꯩꯈꯣꯏ ꯅꯨꯡꯅ ꯊꯥꯔꯛꯑꯒ, ꯑꯩꯈꯣꯏꯒꯤ ꯅꯣꯡꯃꯩ ꯀꯥꯞꯁꯤꯜꯂꯛꯑꯒ, ꯃꯤꯒꯤ ꯀꯦꯁꯄꯔ ꯕꯨꯂꯦꯠ ꯄ꯭ꯔꯨꯐ ꯀꯔꯤ ꯀꯔꯥ ꯃꯌꯥꯝꯗꯨꯕꯨ ꯂꯣꯏꯅ ꯀꯥꯏꯗꯅ ꯇꯧꯔꯒ ꯃꯃꯥꯏ ꯂꯩꯔ ꯍꯜꯂꯛꯏ ꯅꯠꯇ꯭ꯔꯣ? In terms of lakh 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 ꯄꯩꯁꯥ ꯍꯨꯟꯗꯣꯛꯑꯒ꯫ ꯑꯗꯨ ꯀꯅꯥꯏ ꯄꯩꯁꯥꯅꯣ? ꯄꯕ꯭ꯂꯤꯛꯀꯤ ꯄꯩꯁꯥ ꯅꯠꯇꯕ꯭ꯔꯥꯕ? ꯑꯗꯨ ꯑꯣꯏꯇꯥꯔꯗꯤ ꯁꯤ ꯇꯧꯈ꯭ꯔꯦ ꯅꯣꯡꯃ, ꯌꯥꯕ꯭ꯔꯥ ꯌꯥꯗ꯭ꯔꯥ, ꯁꯛꯁꯦꯁꯐꯨꯜ ꯑꯣꯏꯕ꯭ꯔꯥ ꯑꯣꯏꯗ꯭ꯔꯥꯅ ꯌꯦꯡꯈ꯭ꯔꯦ꯫ ꯑꯗꯣ ꯑꯃꯨꯛ ꯅꯣꯡꯉꯥꯜꯂꯒ ꯆꯨꯞ ꯆꯥꯞꯇ ꯂꯩꯈ꯭ꯔꯤꯁꯦ ꯀꯔꯤꯒꯤꯅꯣ? ꯍꯣꯠꯅꯕꯤꯒꯦ ꯍꯥꯏꯔꯒꯗꯤ ꯑꯃꯨꯛ ꯂꯦꯞꯄ ꯂꯩꯇꯅ ꯀꯟꯁꯤꯁꯇꯦꯟꯠꯂꯤ ꯑꯩꯈꯣꯏ ꯍꯣꯠꯅꯕꯤꯔꯦ ꯍꯥꯏꯔꯀꯥꯟꯗ, ꯅꯥꯛ ꯌꯦꯠꯇ ꯆꯨꯔꯥꯆꯥꯟꯄꯨꯔ ꯔꯣꯝꯗꯁꯨ, ꯁꯣꯝ ꯁꯦꯛꯃꯥꯏ ꯂꯥꯏꯟꯗꯁꯨ, ꯏꯝꯐꯥꯜ ꯗꯤꯃꯥꯄꯨꯔ ꯂꯥꯏꯟꯗꯁꯨ, ꯁꯣꯝꯗꯁꯨ ꯂꯣꯏꯅꯃꯛ ꯇ꯭ꯔꯥꯌꯦꯜ ꯇꯧꯕꯤꯒꯗꯕ ꯅꯠꯇ꯭ꯔꯥ? ꯑꯗꯨꯀꯥꯟꯗ ꯀꯔꯤ ꯂꯝꯍꯦꯟ ꯇꯨꯍꯦꯟꯕ ꯅꯣꯏꯅ ꯌꯥꯕ꯭ꯔꯥ? ꯂꯣꯒꯤ ꯋꯥꯡꯃꯗ, ꯂꯣꯒꯤ ꯃꯊꯛꯇ ꯀꯅꯥ ꯂꯩ ꯇꯧꯔꯒ ꯊꯤꯛ ꯇꯧꯒꯗꯕ ꯅꯠꯇ꯭ꯔꯕ? ꯍꯦꯛꯇ ꯃꯣꯏꯅ ꯀꯌꯥꯝ ꯀꯨꯏꯅ ꯂꯩꯉꯥꯛꯁꯤꯒꯤ ꯃꯊꯛꯇ, ꯂꯣꯒꯤ ꯃꯊꯛꯇ ꯂꯩꯒꯦ ꯍꯥꯏꯕꯅꯣꯕ? ꯑꯁꯤꯒꯨꯝꯕ ꯃꯌꯥꯝꯁꯤꯗ ꯃꯣꯏꯅ ꯁꯣꯐ ꯀꯣꯔꯅꯔ ꯑꯃ ꯌꯦꯡꯉꯒ ꯊꯝꯃꯤꯕꯁꯦ, ꯃꯁꯤ ꯑꯩꯗꯤ ꯁꯤꯟꯁꯤꯌꯔ ꯑꯣꯏꯕ ꯋꯥꯠꯄ, ꯂꯧꯈꯠꯐꯝ ꯊꯣꯛꯄ ꯑꯦꯛꯁꯟꯁꯦ ꯂꯧꯈꯠꯂꯛꯇꯕꯁꯦ, ꯃꯁꯤ ꯑꯩꯗꯤ ꯈꯔ ꯍꯦꯟꯅ ꯏꯟꯇꯦꯟꯁꯤꯐꯥꯏ ꯇꯧꯍꯟꯅꯤꯡꯉꯦ ꯍꯥꯏꯖꯕ ꯇꯥꯔꯦ꯫ ꯃꯤꯕꯨ ꯐꯨ, ꯆꯩꯌꯣ, ꯍꯥꯠꯂꯣ, ꯐꯥꯎ ꯄꯨꯜꯂꯣ ꯍꯥꯏꯕ ꯅꯠꯇꯦ꯫ ꯂꯣ ꯂꯩꯔꯤ ꯍꯥꯏꯕꯗꯨ ꯈꯪꯍꯜꯂꯣ ꯍꯥꯏꯕꯅꯦ꯫ ꯑꯗꯨꯅ ꯑꯁꯤꯒꯨꯝꯕꯁꯦ ꯍꯥꯏꯅꯤꯡꯉꯦ꯫ ꯑꯗꯨꯅ ꯃꯣꯏꯅ ꯚꯥꯏꯂꯦꯟꯁ ꯄ꯭ꯔꯥꯏꯚꯦꯇꯥꯏꯖ ꯇꯧꯊꯣꯛꯎꯕ, ꯑꯗꯨꯒ UKLFꯀꯤ ꯆꯤꯌꯔꯃꯦꯟꯅ ꯏꯂꯦꯛꯁꯟ ꯃꯃꯥꯡꯗ ꯑꯩꯈꯣꯏ ꯀꯔꯤ ꯀꯔꯤ, ꯑꯩꯈꯣꯏ ꯚꯤꯗꯤꯑꯣ ꯊꯣꯔꯛꯏꯗꯨꯅꯦꯗꯅ꯫ ꯑꯗꯨꯗꯤ ꯑꯩꯈꯣꯏ ꯂꯣꯏꯅ ꯃꯌꯥꯝꯅ ꯎꯅꯔꯕ ꯉꯥꯛꯇꯅꯦꯕ꯫ ꯑꯗꯨꯗꯒꯤ ꯁꯤꯗꯩꯗ ꯑꯦꯐꯤꯗꯦꯕꯤꯠ ꯃꯌꯥꯝ ꯆꯥꯏꯔꯤꯗꯨꯅꯦ, ꯄꯥꯔꯂꯤꯌꯥꯃꯦꯟꯗ ꯅꯤꯜꯂꯤꯗꯨꯅꯦ꯫ ꯑꯁꯤꯒꯨꯝꯕ ꯃꯌꯥꯝꯁꯦ ꯇꯧꯔꯨꯕꯗꯨꯅ ꯉꯁꯤꯗꯤ ꯂꯩꯕꯥꯛꯁꯤ ꯆꯍꯤ 2 ꯈꯝ ꯊꯦꯡꯅ ꯃꯅꯤꯄꯨꯔ BJPꯅ ꯋꯥꯍꯜꯂꯦ꯫ ꯋꯥꯍꯜꯂꯕ ꯃꯇꯨꯡꯗ ꯐꯅꯅꯕꯅꯦꯅ ꯂꯧꯈꯠꯄꯤꯔꯛꯏꯕ ꯊꯕꯛꯁꯤ ꯐꯥꯎꯕꯗꯤ ꯈꯔ ꯁꯤꯟꯁꯤꯌꯔ ꯑꯣꯏꯕꯤꯌꯣ, ꯈꯔ ꯑꯦꯛꯁꯟ ꯑꯣꯏꯅ ꯔꯤꯌꯦꯂꯤꯇꯤꯗ ꯇꯧꯕꯤꯌꯣ ꯍꯥꯏꯕꯁꯤꯅꯦ ꯑꯩꯈꯣꯏꯅ ꯊꯝꯖꯅꯤꯡꯉꯤꯁꯦ꯫ Okay, thank you very much, ꯕꯪꯀꯤꯟ꯫ ꯑꯩ ꯃꯈꯥ ꯆꯠꯊꯖꯕ ꯑꯣꯏꯅ ꯑꯣꯖꯥ ꯇꯣꯝꯆꯥꯗ ꯂꯥꯛꯆꯒꯦ꯫ ꯑꯣꯖꯥ ꯇꯣꯝꯆꯥ, ꯅꯥꯀꯜ ꯑꯃꯔꯣꯝꯗ ꯑꯩꯈꯣꯏꯒꯤ ꯑꯣꯖꯥ ꯍꯦꯃꯟꯇ, ꯑꯗꯨꯒ ꯑꯩꯈꯣꯏꯒꯤ ꯏꯅꯥꯎ ꯕꯪꯀꯤꯟꯅ ꯑꯩꯈꯣꯏꯒꯤ ꯅꯍꯥꯟ ꯇꯥꯡ 8ꯒꯤ ꯍꯤꯗꯟ ꯇ꯭ꯔꯥꯌꯦꯜꯁꯤ ꯑꯣꯖꯥꯅꯕꯨꯗꯤ ꯃꯁꯤ ꯁꯛꯁꯦꯁ ꯑꯃꯅꯤ ꯍꯥꯏꯕ ꯋꯥꯔꯣꯜ ꯊꯝꯕꯤꯔꯤꯀꯣ꯫ ꯑꯗꯨꯃꯛꯄꯨ ꯑꯩꯈꯣꯏꯒꯤ ꯑꯣꯖꯥ ꯍꯦꯃꯟꯇꯒ ꯑꯩꯈꯣꯏꯒꯤ ꯕꯪꯀꯤꯝ ꯆꯟꯗ꯭ꯔꯒꯅꯗꯤ 8ꯁꯤꯗ ꯑꯣꯏꯈꯤꯗ꯭ꯔꯦ, ꯃꯈꯥ ꯇꯥꯕ ꯉꯁꯤ ꯇꯥꯡ 10ꯅꯤ꯫ ꯑꯗꯨꯗꯤ ꯍꯧꯖꯤꯛ ꯃꯈꯣꯏꯅ ꯃꯈꯣꯏꯒꯤ ꯑꯁꯤꯕ ꯑꯃ ꯌꯥꯎꯕꯒꯤ ꯏꯚꯟ SPꯗꯨ ꯇ꯭ꯔꯥꯟꯁꯐꯔ ꯇꯧꯗ꯭ꯔꯤꯐꯥꯎ ꯑꯟꯇꯤꯜ ꯑꯦꯟ ꯑꯟꯂꯦꯁ ꯑꯁꯤꯕꯗꯨꯐꯥꯎ ꯂꯧꯔꯣꯏ ꯍꯥꯏꯕ ꯋꯥꯔꯣꯜ ꯃꯈꯣꯏ ꯇꯣꯇꯦꯜ ꯁꯠꯗꯥꯎꯟꯒ ꯇꯧꯗꯅ ꯊꯝꯃꯤ꯫ ꯑꯗꯣ ꯍꯧꯖꯤꯛ ꯑꯩꯈꯣꯏ PR ꯂꯩꯔ ꯐꯥꯎꯕꯗ ꯁꯤꯒꯤ ꯐꯤꯕꯝꯁꯤꯗ ꯂꯩꯔꯒꯗꯤ, ꯑꯣꯖꯥ ꯇꯣꯝꯆꯥꯗ ꯂꯥꯛꯆꯅꯤꯡꯕ ꯋꯥꯐꯝꯗꯤ, ꯃꯈꯥ ꯇꯥꯅ ꯇꯥꯡ 8ꯗꯒꯤꯅ ꯉꯔꯥꯡꯁꯨ ꯑꯗꯨꯃꯛ ꯀꯟꯁꯤꯁꯇꯦꯟꯂꯤ ꯇꯧꯐꯝ ꯊꯣꯛꯑꯦ ꯍꯥꯏꯕꯁꯤꯁꯨ ꯑꯗꯨꯃꯛ ꯁꯤꯁꯨ ꯑꯆꯨꯝꯕ ꯋꯥꯐꯝ ꯑꯃꯔꯥꯅ ꯈꯜꯂꯦ꯫ ꯑꯗꯣ ꯉꯁꯤ ꯇꯥꯡ 10ꯅꯤ, ꯅꯨꯃꯤꯠ ꯅꯤꯅꯤ ꯉꯁꯤꯐꯥꯎꯗ ꯑꯃꯨꯛ ꯊꯕꯛ ꯑꯃꯠꯇ ꯄꯥꯡꯊꯣꯛꯇꯕꯁꯦ, ꯑꯣꯖꯥ ꯇꯣꯝꯆꯥ, ꯃꯁꯤ BJPꯒꯤ ꯀꯔꯝꯕ ꯋꯤꯛꯅꯦꯁꯅꯤ ꯍꯥꯏꯅ ꯂꯧꯕ ꯌꯥꯏ? ꯃꯁꯤ BJPꯗꯤ ꯄꯟꯅꯤꯡꯗ꯭ꯔꯦꯀꯣ꯫ ꯃꯁꯤ ꯒꯣꯔꯃꯦꯟꯒꯤ ꯄꯣꯠꯅꯤꯀꯣ꯫ ꯑꯇꯣꯞꯄ ꯑꯃ ꯀꯩꯝꯇ ꯍꯥꯏꯖꯒꯦꯀꯣ꯫ ꯕꯣꯛꯁꯤꯡ ꯑꯃ ꯊꯤꯟꯅꯕ ꯃꯇꯝꯗ ꯔꯥꯎꯟ ꯄꯤꯀꯣ, ꯔꯥꯎꯟ 3ꯒꯤ, ꯔꯥꯎꯟ 4ꯒꯤ, ꯔꯥꯎꯟ 5ꯒꯤꯅꯀꯣ, ꯅꯠꯇ꯭ꯔꯥ? ꯉꯁꯥꯏꯒꯤ ꯍꯧꯖꯤꯛ ꯑꯦꯅꯤ ꯕꯣꯜ ꯑꯃ ꯀꯥꯎꯅꯕ ꯃꯇꯝꯗ, ꯐꯨꯠꯕꯣꯜ ꯁꯥꯟꯅꯕ ꯃꯇꯝꯗ, ꯅꯠꯇ꯭ꯔꯥ, ꯄꯨꯡ ꯃꯇꯝ ꯄꯤꯀꯣ, ꯍꯣꯀꯤꯗ ꯃꯇꯝ ꯄꯤ, ꯂꯣꯏꯅꯃꯛꯁꯤ ꯃꯇꯝ ꯂꯩ꯫ ꯁꯨꯃꯥꯏꯅ ꯇꯧꯗꯅ ꯑꯩꯈꯣꯏꯒꯤ ꯂꯩꯔꯤꯕ ꯄꯣꯠꯁꯤꯃꯗꯤ ꯃꯇꯝ ꯅꯥꯏꯕ ꯅꯠꯇꯦ꯫ ꯇꯧꯕꯇꯕꯨ ꯅꯣꯔꯃꯦꯜꯁꯤ ꯄꯨꯔꯛꯅꯕ ꯍꯣꯠꯅꯕꯅꯦ꯫ ꯁꯤꯃ ꯑꯩꯈꯣꯏ ꯀꯥꯎꯕ ꯌꯥꯗꯦ꯫ ꯑꯗꯨꯒꯤ ꯑꯃꯨꯛ ꯃꯥꯒꯤ ꯃꯥꯒꯤ ꯉꯥꯡꯅꯅꯕ ꯍꯣꯠꯅꯕꯁꯤꯗꯀꯣ, ꯑꯩꯗꯤ ꯑꯩꯈꯣꯏ ꯁꯤꯗꯩꯁꯤꯗ ꯅꯩꯅꯔꯤꯕꯁꯤꯗꯒꯤ ꯍꯦꯟꯅ ꯉꯁꯥꯏꯒꯤ ꯑꯩꯈꯣꯏꯒꯤ ꯀꯃꯦꯟ ꯃꯌꯥꯝꯁꯤꯗ ꯅꯩꯅꯔꯤꯕꯁꯤꯅ ꯍꯦꯟꯅ ꯅꯨꯡꯉꯥꯏꯈ꯭ꯔꯦ꯫ ꯑꯩꯗꯤ ꯀꯥꯎꯕꯨ ꯀꯥꯎꯔꯦ ꯁꯤꯗ ꯈꯟꯅꯔꯤꯁꯦ꯫ ꯂꯣꯏ ꯅꯩꯅꯗꯅ ꯂꯣꯏꯔꯦ ꯁꯤꯗ꯫ ꯑꯗꯨ ꯇꯥꯅꯤꯡꯉꯦꯒ ꯇꯥꯅꯤꯡꯗꯦꯒ ꯍꯥꯏꯅꯀꯣ, ꯃꯥꯏ ꯃꯥꯏ ꯃꯤꯆꯤꯟꯁꯦ ꯈꯣꯝꯅꯔꯛꯄꯁꯤꯗꯕꯀꯣ꯫ ꯑꯗꯣ ꯑꯩ ꯍꯥꯏꯒꯗꯧꯗꯤ, ꯕꯪꯀꯤꯝ ꯏꯅꯥꯎꯅ ꯅꯠꯇ꯭ꯔꯣ ꯂꯩꯔꯤꯕ ꯁꯤꯐꯥꯏ ꯃꯌꯥꯝꯁꯦ ꯄꯔꯦꯡ ꯁꯥꯅ ꯂꯦꯞꯍꯜꯂꯕꯗ ꯑꯗꯨꯝ ꯏꯔꯥꯏ ꯂꯥꯏꯅ ꯇꯧꯅꯤꯗꯣ꯫ ꯉꯔꯥꯡ ꯅꯍꯥꯟ ꯁꯤꯐꯥꯏ ꯈꯔ ꯄꯨꯔꯨꯕꯗ ꯂꯨꯄꯥ ꯂꯥꯛ ꯂꯥꯛ ꯃꯥꯡꯍꯜꯂꯤꯁꯦ ꯀꯔꯤꯒꯤꯅꯣ ꯁꯤ? ꯅꯝꯕꯔ 1, ꯑꯩꯈꯣꯏ ꯀꯟꯁꯤꯁꯇꯦꯟ ꯑꯣꯏꯁꯦꯕ꯫ ꯑꯩꯈꯣꯏꯅ ꯉꯥꯡꯕ ꯋꯥꯁꯦ ꯑꯗꯨꯝ ꯆꯨꯝꯅ ꯑꯗꯨꯝ ꯉꯥꯡꯁꯦꯕ꯫ ꯉꯔꯥꯡ ꯊꯥꯖꯤꯜꯂꯦꯗꯅ, ꯂꯥꯛ ꯌꯧꯗ꯭ꯔꯦ, ꯀꯔꯣꯔ ꯑꯃꯁꯨ ꯊꯥꯖꯤꯜꯂꯣ꯫ ꯍꯧꯖꯤꯛ ꯀꯩꯅꯣꯅ, ꯍꯧꯖꯤꯛ ꯑꯍꯦꯟꯕ ꯐꯣꯔꯁ ꯊꯥꯖꯤꯟꯈ꯭ꯔꯦꯅ ꯍꯧꯖꯤꯛ ꯀꯥꯡꯄꯣꯛꯄꯤꯗ꯫ ꯌꯥꯝ ꯁꯝꯅ ꯍꯥꯏꯔꯕꯗꯀꯣ, ꯉꯁꯥꯏꯒꯤꯀꯣ, ꯃꯤꯒꯤ ꯏꯃꯨꯡꯗ ꯆꯪꯕ ꯃꯇꯝ, ꯍꯤꯡꯒꯣꯜꯗ ꯆꯪꯕ ꯃꯇꯝ ꯍꯨꯏ ꯀꯌꯥ ꯆꯣꯡꯊꯣꯔꯛꯀꯗꯣꯏꯅꯦꯕ ꯌꯦꯡꯉꯤꯁꯦ꯫ ꯑꯩ ꯉꯁꯥꯏ ꯁꯛꯁꯦꯁ ꯑꯣꯏ ꯍꯥꯏꯁꯦ, ꯑꯣꯖꯥ ꯍꯦꯃꯟꯇꯁꯨ ꯀꯣꯏꯁꯟꯁꯤ ꯌꯥꯝꯃꯦ ꯍꯥꯏꯕ ꯀꯣ꯫ ꯑꯍꯥꯟꯕ ꯀꯣꯏꯁꯟꯅꯦ ꯉꯁꯥꯏꯒꯤꯗꯣꯀꯣ, ꯉꯔꯥꯡ ꯆꯠꯈꯤꯕ ꯇꯥꯡ 8ꯁꯦ ꯑꯍꯥꯟꯕ ꯀꯣꯏꯁꯟ, ꯑꯍꯥꯟꯕ ꯑꯟꯁꯔꯅꯦꯕ ꯄꯤꯅꯔꯤꯁꯦ꯫ ꯃꯣꯏ ꯃꯤ ꯏꯁꯇ꯭ꯔꯦꯡ ꯆꯦꯛ ꯇꯧꯔꯤꯕꯅꯤ꯫ ꯑꯗꯨ ꯉꯁꯥꯏ ꯑꯩꯅ ꯍꯥꯏꯖꯕꯗꯣ, ꯉꯁꯥꯏ ꯌꯥꯝ ꯐꯖꯅ ꯍꯥꯏꯔꯤꯕ, ꯃꯣꯏꯅ ꯍꯥꯏꯕꯁꯤ ꯀꯔꯤꯅꯣ ꯍꯥꯏꯕꯗꯀꯣ, ꯀꯨꯀꯤꯒꯤꯁꯦ ꯑꯩꯅ ꯉꯁꯥꯏ ꯍꯥꯏꯕꯗꯣ, ꯃꯣꯏꯁꯦ ꯑꯩꯈꯣꯏꯅ ꯇꯥꯕꯤꯗꯕ ꯑꯃ ꯂꯩꯔꯦꯕ꯫ ꯏꯟꯗꯤꯌꯥ ꯒꯣꯔꯃꯦꯟꯁꯦ ꯇꯥꯐꯝ, Kuki-Zo Council on Friday appealed to Manipur Governor Ajay Kumar Bhalla to extend the timeline for the submission of arms for another couple of weeks so that they can make a public call to surrender and submit the looted arms. ꯃꯁꯤ PRꯒꯤ ꯃꯥꯏ ꯄꯥꯛꯄ ꯅꯠꯇꯕ꯭ꯔꯥ? ꯑꯩꯈꯣꯏ ꯂꯨꯇꯦꯠ ꯑꯥꯔꯝꯁꯤꯡꯁꯦ ꯑꯩꯈꯣꯏ ꯀꯩꯅꯣꯅ ꯄꯤꯁꯟꯅꯕ ꯑꯩꯈꯣꯏ ꯍꯥꯏꯖꯔꯒꯦ ꯍꯥꯏꯁꯦ꯫ ꯉꯁꯤꯅ ꯃꯥꯔꯆꯀꯤ ꯇꯥꯡ 7ꯇꯀꯣ, ꯁꯤꯗꯩꯁꯤꯗ ET Bharat English team ꯍꯥꯏꯅ ꯃꯁꯤ ꯃꯣꯏꯒꯤ ꯑꯥꯗ ꯃꯤꯇꯤꯡ ꯇꯧꯔꯨꯕꯗꯣ, ꯉꯁꯥꯏꯒꯤ Kuki-Zo Council urge Manipur government to extend timeline to surrender looted ꯁꯤꯅꯦꯕ꯫ ꯂꯨꯇꯦꯠ ꯑꯥꯔꯝ ꯍꯥꯏꯅꯀꯣ, ꯁꯤꯃ ꯂꯩꯔꯦꯀꯣ꯫ ꯑꯗꯩ ꯑꯃꯨꯛ ꯃꯈꯥꯗ ꯑꯃꯨꯛ ꯍꯥꯏꯔꯤꯕꯀꯣ, ꯃꯣꯏ ꯍꯥꯏꯁꯦ, "The Kuki-Zo Council will make a public call to surrender and submit the looted arms. This undertaking will be carried out in all Kuki-Zo inhabited districts since the call cannot be implemented in a short matter of time, and the due date for the governor's call for the submission of arms is the 8th March 2025. Therefore, the council would like to humbly request the Honorable Governor of Manipur to extend the due date for the submission of arms for another couple of weeks so that proper facilitation of the same can be initiated" ꯍꯥꯏꯁꯦ꯫ ꯃꯣꯏꯁꯨ ꯑꯩꯈꯣꯏꯒꯤ ꯑꯔꯥꯝꯕꯥꯏꯅꯒ ꯄꯨꯂꯞ ꯁꯔꯦꯟꯗꯔ ꯇꯧꯕ ꯑꯗꯨꯃꯥꯏꯅ ꯃꯣꯏꯁꯨ ꯇꯧꯅꯤꯡꯉꯝꯕ ꯌꯥꯏꯑꯕ꯫ ꯃꯁꯤ ꯃꯣꯏ ꯍꯥꯏꯖꯔꯤꯕ ꯃꯣꯏꯀꯣ꯫ ꯆꯤꯡ ꯀꯥꯆꯤꯟꯗ ꯂꯩꯈꯤꯕꯗꯒꯤ ꯄꯥꯎꯁꯤ ꯌꯧꯅꯗꯕ ꯑꯣꯏꯔꯝꯕ ꯌꯥꯏꯕꯀꯣ꯫ ꯁꯤꯃ ꯂꯩꯔꯦ꯫ The decision to appeal Bhalla for the extension of timeline was taken following meeting of the Kuki-Zo Council held at Lamka in Manipur on Thursday evening ꯍꯥꯏꯔꯦꯀꯣ꯫ Following the imposition ꯁꯤ ꯍꯥꯏꯔꯦ, ꯑꯗꯨꯒ ꯑꯃꯈꯛ ꯍꯥꯏꯔꯤꯕꯀꯣ꯫ ꯁꯤꯒꯤꯁꯦ ꯃꯥꯅꯕꯨꯗꯤ ꯃꯣꯏ ꯑꯦꯐꯥꯔꯝ ꯇꯧꯏꯀꯣ, ꯑꯩꯈꯣꯏ ꯇꯣꯉꯥꯟꯕ ꯂꯝ ꯑꯃ ꯄꯤꯌꯨ ꯍꯥꯏꯕꯁꯦꯀꯣ꯫ ꯑꯗꯨꯒ ꯐ꯭ꯔꯤ ꯖꯣꯟꯒꯤꯁꯦ ꯁꯨꯃꯥꯏꯅ ꯍꯥꯏꯔꯤꯕꯀꯣ, "On the matter regarding the free highway movement, the KZC welcome the MHA move to enforce free movement of essential commodities within the state. However, until and unless there can be a pact of cessation of hostilities between the warring communities, the KZC cannot guarantee free movement of people across buffer zone and cannot take responsibility of any untoward incident" ꯍꯥꯏꯕꯅꯦꯕꯀꯣ꯫ ꯁꯤꯗꯩꯗ ꯃꯣꯏꯅ ꯄꯥꯝꯃꯤꯁꯤꯀꯣ, ꯑꯩꯈꯣꯏꯒꯤ ꯈꯠꯅꯔꯤꯕ ꯃꯁꯦꯟꯁꯦ ꯉꯁꯥꯏ ꯅꯍꯥꯟꯋꯥꯏ ꯀꯨꯀꯤ ꯅꯥꯒꯥ ꯑꯗꯨꯃꯥꯏꯅ ꯁꯥꯏꯟ ꯇꯧꯅꯕ, ꯑꯗꯒꯤꯀꯣ, ꯀꯩꯅꯣꯒ, ꯀꯨꯀꯤꯒ ꯄꯥꯏꯇꯦꯒ ꯁꯥꯏꯟ ꯇꯧꯅꯕ ꯑꯗꯨꯃꯥꯏꯅ ꯑꯩꯈꯣꯏ ꯁꯨꯃꯥꯏꯅ ꯈꯨꯠꯇꯤ ꯊꯥꯅꯔꯒꯨꯝꯁꯤ ꯀꯥꯏꯅꯀꯣ, ꯍꯥꯏꯗꯤ ꯉꯁꯥꯏꯒꯤ ꯃꯥꯒꯤ ꯗꯤꯃꯥꯟꯗꯨꯅ ꯇꯣꯉꯥꯟꯕ ꯑꯃ ꯆꯠꯈ꯭ꯔꯒ ꯑꯩꯈꯣꯏ ꯁꯨꯃꯥꯏꯅ ꯈꯨꯠ ꯊꯥꯅꯔꯒꯨꯝꯁꯤ ꯀꯔꯝꯕ ꯁꯨꯃꯥꯏꯅ ꯆꯦ ꯑꯃ ꯏꯅꯗ꯭ꯔꯤ ꯐꯥꯎꯗꯤ ꯁꯨꯃꯥꯏꯅ ꯆꯠꯄ ꯃꯇꯝꯗ ꯑꯩꯈꯣꯏ ꯐ꯭ꯔꯤ ꯄꯦꯁꯦꯖꯁꯦ ꯑꯩꯈꯣꯏ ꯔꯦꯁꯄꯣꯟꯁꯤꯕꯜ ꯄꯨꯕ ꯉꯝꯃꯣꯏ ꯍꯥꯏꯕꯅꯦꯕ꯫ That means ꯃꯣꯏꯅꯗꯤ ꯇꯧꯗ꯭ꯔꯦ, ꯍꯥꯏꯗꯤ ꯑꯇꯣꯞꯄ ꯀꯅꯥ ꯀꯅꯥꯅ ꯊꯣꯛꯂꯛꯑꯒꯗꯤ ꯑꯩꯈꯣꯏ ꯉꯝꯃꯣꯏ ꯍꯥꯏꯖꯕꯅꯦꯕꯀꯣ꯫ ꯑꯗꯨꯅ ꯁꯨꯃꯥꯏꯅ ꯇꯧꯗꯅ ꯌꯥꯝ ꯐꯕ ꯈꯣꯡꯊꯥꯡ ꯑꯃ ꯂꯥꯛꯑꯦꯕꯀꯣ꯫ ꯁꯤꯗꯩꯁꯤꯗ ꯅꯍꯥꯟꯒꯤ ꯑꯃ ꯈꯨꯠ ꯊꯥꯔꯤꯗꯨꯁꯤ ꯃꯣꯏꯀꯣ ꯌꯥꯝꯅ ꯂꯝ ꯍꯦꯟꯕꯗꯒꯤ ꯊꯥꯕꯅꯦ꯫ ꯑꯗꯨꯅ ꯑꯩꯅ ꯍꯥꯏꯁꯤꯗꯣ, ꯅꯝꯕꯔ 1, ꯉꯁꯥꯏꯒꯤꯀꯣ ꯃꯃꯥꯡꯗ ꯍꯦꯛ ꯇꯧꯔꯛꯄꯗꯒꯤ ꯅꯠꯇ꯭ꯔꯣ, ꯆꯍꯤ 2ꯃꯨꯛ ꯍꯦꯟꯕꯁꯤꯗ ꯉꯁꯥꯏꯒꯤ ꯃꯈꯣꯏꯅ ꯅꯣꯡꯃꯩ ꯄꯥꯏꯗ, ꯉꯔꯥꯡ ꯅꯍꯥꯟꯒꯤꯗꯨꯕꯨ ꯅꯣꯡꯃꯩ ꯄꯥꯏꯕ ꯀꯌꯥ ꯆꯣꯡꯊꯣꯔꯛꯄ ꯉꯝꯒꯦ? ꯉꯝꯗ꯭ꯔꯦꯀꯣ꯫ ꯅꯍꯥꯟꯒꯤꯗꯤ ꯌꯥꯝ ꯐꯣꯡꯅ ꯅꯍꯥꯟꯋꯥꯏꯒꯤ ꯑꯗꯨꯃꯥꯏꯅ ꯅꯣꯡꯃꯩ ꯄꯥꯏꯕꯁꯦ ꯊꯣꯛꯂꯛꯇ꯭ꯔꯦ꯫ ꯑꯗꯩ ꯉꯔꯥꯡꯃꯛ ꯃꯆꯤꯟ ꯌꯥꯝ ꯀꯟꯅ ꯉꯥꯡꯕ ꯑꯅꯤ ꯃꯣꯏ ꯀꯩꯅꯣ, ꯐꯥꯔꯦꯅꯁꯨ ꯍꯥꯏ, ꯃꯗꯨ ꯆꯨꯝꯕ ꯂꯥꯟꯕꯗꯤ ꯈꯪꯗ꯭ꯔꯤꯀꯣ꯫ ꯑꯗꯨꯒꯤ ꯄꯣꯠꯁꯤꯃ ꯂꯥꯛꯏꯕꯅꯦꯕꯀꯣ꯫ ꯑꯗꯨꯅ ꯃꯣꯏꯅꯁꯨ ꯁꯨꯃꯥꯏꯅ ꯇꯧꯗꯅ ꯀꯩꯅꯣ ꯇꯧꯖꯔꯤ꯫ ꯑꯗꯨꯅ ꯇꯁꯦꯡꯅ ꯍꯥꯏꯇꯥꯔꯒꯗꯤ ꯑꯩꯈꯣꯏꯒꯤ ꯑꯣꯏꯔꯤꯕ, ꯑꯗꯨꯗꯅ ꯑꯩꯀꯣ, ꯑꯩ ꯀꯩꯅꯣ ꯄꯤꯖꯅꯤꯡꯗꯦꯕ, ꯃꯔꯝꯗꯤ ꯀꯩꯅꯣꯗ ꯑꯩꯈꯣꯏꯒꯤ ꯑꯣꯅꯔꯦꯕꯜ ꯉꯥꯛꯇꯅꯤ꯫ ꯉꯁꯤꯃꯛ ꯇꯧꯔꯤꯁꯦ ꯑꯃꯔꯣꯝꯗ ꯍꯥꯏꯇꯥꯔꯗꯤ ꯑꯃꯤꯠ ꯁꯥꯍ ꯑꯦꯋꯥꯔꯗ ꯚꯔꯁꯦꯁ ꯕꯤꯃꯣꯜꯒꯤ ꯋꯥꯔꯅꯤꯡ ꯍꯥꯏꯕꯅꯤ꯫ ꯑꯗꯨꯕꯨ ꯃꯁꯤ ꯑꯩꯈꯣꯏ ꯃꯁꯤꯗ ꯈꯟꯅꯗꯦ ꯀꯥꯏꯅ ꯑꯩꯈꯣꯏꯒꯤ ꯀꯃꯦꯟꯇ ꯄꯤꯅꯔꯦꯕ꯫ ꯃꯁꯤ ꯑꯩꯈꯣꯏꯅ ꯈꯤꯇꯪ ꯊꯩꯗꯣꯛꯏꯁꯦ ꯀꯩꯅꯣꯗ, ꯃꯁꯤ ꯑꯃꯤꯠ ꯁꯥꯍꯅ ꯆꯨꯝꯕ꯭ꯔꯥ ꯕꯤꯃꯣꯜꯅ ꯆꯨꯝꯕ꯭ꯔꯥ ꯍꯥꯏꯅ ꯅꯩꯅꯔꯨꯔꯒꯗꯤ ꯑꯣꯟꯅ ꯇꯩꯅ ꯆꯠꯈꯤꯅꯦꯕ꯫ ꯑꯣꯖꯥ ꯕꯤꯃꯣꯜꯁꯨ ꯑꯩꯈꯣꯏꯒꯤ ꯀꯩꯅꯣꯅꯤ, ꯔꯤꯄ꯭ꯔꯖꯦꯟꯇꯦꯇꯤꯚꯅꯤ꯫ ꯑꯃꯤꯠ ꯁꯥꯍꯁꯨ ꯂꯩꯕꯥꯛꯁꯤꯒꯤ ꯍꯣꯝ ꯃꯤꯅꯤꯁꯇꯔꯅꯤ, ꯅꯠꯇ꯭ꯔꯥ? ꯑꯃꯔꯣꯝꯗ ꯍꯥꯏꯔꯒꯗꯤ ꯌꯥꯝꯅ ꯔꯦꯁꯄꯣꯟꯁꯤꯕꯜ ꯄꯥꯔꯁꯟ ꯉꯥꯛꯇꯅꯤ꯫ ꯑꯗꯩ ꯑꯣꯖꯥ ꯕꯤꯃꯣꯜꯅꯁꯨ ꯉꯁꯥꯏꯒꯤ ꯑꯃꯔꯣꯝꯗ ꯍꯥꯏꯇꯥꯔꯒꯗꯤ ꯍꯧꯖꯤꯛꯀꯤ ꯀꯨꯀꯤꯁꯤꯡꯅ ꯁꯨꯃꯥꯏꯅ ꯍꯥꯏꯔꯤꯁꯤ ꯃꯥ ꯎꯍꯧꯗꯕ ꯑꯣꯏꯔꯝꯕꯁꯨ ꯌꯥꯏ꯫ ꯃꯥꯅ ꯎꯍꯧ ꯇꯥꯔꯒꯗꯤ ꯀꯩꯒꯨꯝꯕ ꯃꯥꯁꯦ ꯑꯩꯈꯣꯏꯒꯤ ꯃꯅꯤꯄꯨꯔꯒꯤ MP ꯑꯃ ꯑꯣꯏꯅ, "ꯍꯦ, ꯃꯤ ꯁꯨꯃꯥꯏꯅ ꯇꯧꯗꯅ ꯈꯨꯠꯂꯥꯏ ꯄꯥꯏꯕ ꯀꯥꯡꯕꯨ ꯑꯃꯗꯒꯤ ꯁꯨꯝꯕ ꯑꯄꯤꯜ ꯑꯃ ꯇꯧꯔꯦ, ꯃꯇꯝꯁꯤ ꯈꯤꯇꯪ ꯁꯥꯡꯗꯣꯛꯈꯤꯁꯤꯔꯥ?" ꯃꯁꯤ ꯃꯣꯏꯁꯦ, ꯃꯣꯏꯒꯤꯁꯨ ꯍꯥꯏꯗꯤ ꯑꯩꯈꯣꯏꯒꯤ ꯇꯝꯄꯥꯛꯂꯣꯝꯗꯒꯤ ꯌꯥꯝ ꯀꯟꯅ ꯂꯥꯎꯕꯗꯒꯤ ꯑꯩꯈꯣꯏ ꯍꯞꯇꯥ ꯑꯃꯗꯤ ꯁꯥꯡꯗꯣꯛꯄꯤꯗꯅ, ꯑꯗꯨꯃꯥꯏꯅ ꯇꯧꯅ ꯃꯣꯏꯅ ꯍꯥꯏꯔꯛꯄ ꯃꯇꯝꯗ ꯈꯔ ꯁꯥꯡꯗꯣꯛꯐꯝ ꯊꯣꯛꯄ꯭ꯔꯥ? ꯃꯈꯣꯏꯒꯤꯁꯨ ꯈꯨꯠꯂꯥꯏ ꯄꯥꯏꯕꯁꯤꯡꯗꯣ ꯅꯣꯡꯃꯩ ꯁꯔꯦꯟꯗꯔ ꯇꯧ ꯍꯥꯏꯅ ꯃꯣꯏꯅ ꯑꯄꯤꯜ ꯇꯧꯖꯒꯦ ꯍꯥꯏꯔꯤꯁꯦ ꯃꯇꯝ ꯑꯃꯗꯤ ꯄꯤꯐꯝ ꯊꯣꯛꯄ꯭ꯔꯥ ꯍꯥꯏꯕꯒꯤ ꯄꯣꯠ ꯑꯃꯗꯤ ꯂꯩꯌꯦꯕꯀꯣ꯫ ꯑꯗꯨꯒ ꯉꯁꯥꯏꯒꯤ ꯑꯩꯅ ꯉꯁꯥꯏꯒꯤꯀꯣ ꯁꯦꯅꯥꯄꯇꯤꯗꯤ ꯂꯥꯟꯗꯦꯒ ꯍꯥꯏꯗꯣ, ꯑꯗꯨ ꯆꯨꯝꯃꯦꯕꯀꯣ꯫ ꯑꯗꯨꯕꯨ ꯑꯩꯅ ꯃꯥꯏ ꯄꯥꯛꯄꯅꯤꯗꯤ ꯀꯩꯅꯣꯗꯤ ꯏꯍꯥꯟ ꯑꯍꯥꯟꯕꯗ ꯑꯩ ꯉꯁꯥꯏ ꯍꯥꯏꯖꯩꯗꯨꯅꯤ, ꯀꯪꯂꯥꯇꯣꯝꯕꯤ ꯂꯥꯟꯁꯤꯟꯕ ꯉꯝꯃꯝꯗꯕꯗꯣ ꯆꯪꯈ꯭ꯔꯦ꯫ ꯃꯣꯏꯅ ꯇꯧꯔꯤꯁꯤꯗꯤ ꯃꯤ ꯌꯥꯎꯕ ꯌꯥꯎꯗꯕ ꯅꯠꯇꯦꯕ, ꯄꯣꯠꯇꯨꯅꯦꯕ, ꯁꯤꯝꯕꯜꯗꯨꯅꯦꯕ ꯃꯣꯏꯅ ꯅꯍꯥꯟꯈꯩ ꯑꯩꯈꯣꯏꯒꯤ ꯑꯦꯒꯦꯟꯁꯇ ꯂꯩꯔꯝꯃꯤꯁꯦ꯫ ꯍꯧꯖꯤꯛ ꯆꯨꯔꯆꯥꯟꯄꯨꯔ ꯆꯠꯄ ꯃꯇꯝꯗ ꯃꯤꯗꯤ ꯑꯝꯇ ꯇꯣꯡꯗꯦ, ꯑꯥꯇꯪ ꯆꯠꯍꯜꯂꯤꯁꯤꯗꯤ꯫ ꯗꯦꯠ ꯃꯤꯟꯁ ꯍꯥꯟꯅꯒꯤ ꯍꯣꯁꯇꯥꯏꯂꯤꯇꯤꯗꯨ ꯂꯩꯇ꯭ꯔꯦ ꯍꯥꯏꯕꯅꯦꯕ꯫ ꯑꯗꯨ ꯅꯠꯇ ꯇꯥꯔꯒꯗꯤ ꯀꯩꯅꯣ, MST ꯊꯥꯕꯗꯨꯅꯦ ꯃꯣꯏꯅ ꯊꯣꯝꯗꯣꯔꯤꯁꯤ꯫ MST ꯍꯥꯏꯕ ꯁꯤ ꯁꯨꯡꯌꯥ ꯌꯥꯔꯣꯏꯗꯣꯏꯅꯤ, ꯃꯅꯤꯄꯨꯔ ꯒꯣꯔꯃꯦꯟꯒꯤ ꯄꯣꯠ ꯑꯝꯇ ꯌꯥꯔꯣꯏꯗꯣꯔꯤꯅꯦꯕꯀꯣ꯫ ꯑꯗꯨꯅ ꯁꯤꯒꯤ ꯄꯣꯠꯁꯤꯗ ꯑꯩꯅ ꯁꯛꯁꯦꯁ ꯑꯣꯏ ꯍꯥꯏꯕꯗꯤ ꯁꯤꯅꯤ꯫ ꯑꯗꯨꯒ ꯁꯤ ꯑꯍꯥꯟꯕ ꯀꯣꯏꯁꯟꯅꯤ, ꯅꯠꯇ꯭ꯔꯥ? ꯌꯥꯝ ꯁꯝꯅ ꯍꯥꯏꯔꯕꯗ ꯑꯩꯁꯤ 100ꯒꯤ ꯃꯅꯨꯡꯗ ꯃꯥꯔꯛ ꯀꯌꯥ ꯐꯪꯉꯒ ꯄꯥꯁ ꯇꯧꯗꯣꯏꯅꯣ? 100ꯗ 100 ꯐꯪꯗ ꯌꯥꯗꯦ ꯍꯥꯏꯕ ꯂꯩꯕ꯭ꯔꯥ? ꯑꯗꯨꯕꯨ ꯄꯔꯤꯈꯥ ꯄꯥꯁ ꯇꯧꯕꯗꯨꯅꯦꯕ ꯑꯩꯈꯣꯏꯅ ꯄꯥꯝꯃꯤꯁꯦ, ꯅꯠꯇ꯭ꯔꯥ? ꯑꯗꯨꯃꯥꯏꯅ ꯇꯧꯗꯅ ꯑꯍꯥꯟꯕꯒꯤ ꯄꯣꯠꯁꯤꯃꯗꯤ ꯇꯧꯔꯦ꯫ ꯑꯗꯨꯒ ꯉꯔꯥꯡ ꯉꯁꯤ ꯀꯩ ꯇꯧꯗꯣꯏꯁꯦ ꯀꯩꯅꯣ? ꯃꯣꯏꯅ ꯇꯣꯇꯦꯜ ꯁꯠꯗꯥꯎꯟ ꯂꯥꯎꯕꯗꯨ ꯎꯕꯤꯗꯕ꯭ꯔꯥꯕ? ꯅꯝꯕꯔ 1, ꯁꯠꯗꯥꯎꯟ ꯂꯥꯎꯋꯦ ꯅꯠꯇꯦ ꯅꯣꯡꯃꯩ ꯀꯥꯞꯄꯣ ꯍꯥꯏꯕ꯭ꯔꯥꯕ? ꯑꯃꯔꯣꯝꯗꯅ ꯑꯃꯨꯛ ꯁꯤꯐꯥꯏ ꯊꯥꯖꯤꯟꯕꯁꯤꯅ ꯐꯠꯇꯦ ꯑꯃꯨꯛ ꯍꯥꯏꯕ, ꯑꯃꯨꯛꯇꯅ ꯑꯃꯨꯛ ꯀꯩꯁꯨ ꯇꯧꯗꯦ ꯑꯃꯨꯛ ꯍꯥꯏꯕ꯫ ꯌꯥꯝ ꯁꯝꯅ ꯍꯥꯏꯔꯕꯗ ꯇꯣꯇꯦꯜ ꯁꯠꯗꯥꯎꯟ ꯂꯥꯎꯔꯤꯕꯁꯦ ꯍꯧꯖꯤꯛ ꯃꯣꯏ ꯃꯅꯨꯡꯗ ꯋꯥ ꯁꯣꯏꯗꯅ ꯆꯠꯅꯔꯝꯒꯅꯤ, ꯂꯧꯊꯣꯛꯑꯣ ꯍꯥꯏꯔꯝꯒꯅꯤ꯫ ꯁꯤ ꯅꯠꯇꯕꯗ ꯑꯩꯈꯣꯏꯒꯤ ꯀꯣ ꯅꯥꯒꯥ ꯏꯆꯤꯟ ꯏꯅꯥꯎꯁꯤꯡꯅꯁꯨ ꯍꯧꯖꯤꯛ ꯀꯝꯄ꯭ꯂꯦꯟ ꯇꯧꯔꯤ꯫ ꯑꯗꯒꯤ ꯑꯃꯨꯛ ꯑꯇꯣꯞꯄꯗꯤ ꯇꯣꯛꯑꯁꯤꯅꯦ, ꯆꯨꯔꯆꯥꯟꯄꯨꯔꯁꯤ ꯅꯨꯃꯤꯠ ꯀꯌꯥꯅꯤ ꯁꯠꯗꯥꯎꯟ ꯇꯧꯗꯣꯏꯅꯣ? ꯃꯣꯏ ꯃꯁꯥ ꯃꯊꯟꯇꯅꯤ, ꯀꯅꯥꯝ ꯂꯩꯄꯣꯠ ꯅꯠꯇꯦ꯫ ꯃꯣꯏ ꯃꯊꯟꯇ ꯁꯠꯗꯥꯎꯟ ꯇꯧꯕ ꯍꯥꯏꯕꯁꯤ ꯃꯣꯏ ꯆꯔꯥ ꯍꯦꯟꯗꯣꯏ ꯅꯠꯇ꯭ꯔꯣ? ꯆꯨꯔꯆꯥꯟꯄꯨꯔ ꯋꯥꯕꯅ ꯂꯣꯏꯔꯦ ꯍꯧꯖꯤꯛ꯫ ꯃꯣꯏ ꯍꯥꯏꯅꯔꯛꯏꯗꯨꯗꯤ, ꯆꯨꯔꯆꯥꯟꯄꯨꯔ ꯁꯠꯗꯥꯎꯟ ꯇꯧꯔꯤꯁꯤ ꯀꯩꯅꯣ ꯍꯪꯅꯔꯛꯏꯗꯨꯗꯤ꯫ ꯃꯣꯏ ꯃꯁꯦꯟꯅꯦꯕ, ꯅꯠꯇ꯭ꯔꯥ? ꯑꯩ ꯌꯨꯝꯗ ꯆꯔꯥ ꯍꯦꯜꯂꯒꯦ ꯍꯥꯏꯒꯨꯝ ꯖꯥꯠꯅꯦꯕ ꯑꯗꯣ꯫ ꯑꯗꯣ ꯑꯗꯨꯃꯥꯏꯅ ꯇꯧꯗꯅ ꯉꯁꯥꯏꯒꯤ ꯁꯤꯒꯤ ꯄꯣꯠꯁꯦ ꯂꯥꯛꯄ ꯃꯇꯝꯁꯤꯗ ꯃꯤꯒꯤ ꯁꯠ ꯗꯥꯎꯟ ꯂꯥꯎꯔꯦ, ꯇꯣꯇꯦꯜ ꯁꯠ ꯗꯥꯎꯟ ꯍꯥꯏꯕꯅꯤ꯫ ꯍꯧꯖꯤꯛ ꯀꯣꯠꯂꯦꯟ ꯂꯥꯟꯕ ꯌꯥꯗꯕꯒꯤ ꯄꯣꯠ ꯑꯃ ꯂꯩꯔꯦ, ꯃꯇꯦꯛꯁꯤ ꯅꯍꯥꯟꯈꯩ ꯂꯥꯟꯕ ꯌꯥꯕꯅꯤ꯫ ꯑꯗꯣ ꯃꯁꯤ ꯃꯣꯏꯒꯤ ꯀꯩꯅꯣ ꯅꯥꯒꯥ ꯀꯥꯡꯕꯨꯅ ꯀꯝꯄ꯭ꯂꯦꯟ ꯂꯥꯛꯏ꯫ ꯑꯗꯨ ꯃꯁꯤꯒꯤ ꯃꯌꯥꯝꯁꯤꯁꯨ ꯌꯦꯡꯗꯕ ꯌꯥꯕ꯭ꯔꯥ? ꯌꯥꯝ ꯁꯝꯅ ꯍꯥꯏꯔꯕꯗ ꯂꯥꯟ ꯇꯧꯅꯔꯤꯁꯤꯕꯨ ꯕꯣꯝꯁꯦ ꯑꯗꯨꯝ ꯍꯦꯛꯇ ꯑꯇꯠ ꯑꯈꯝ ꯂꯩꯇꯅ ꯊꯥꯗꯕ꯭ꯔꯥ ꯍꯥꯏꯕ? ꯌꯨꯀ꯭ꯔꯦꯟꯒ ꯀꯩꯅꯣꯒ ꯔꯁꯤꯌꯥꯒ ꯕꯣꯝ ꯊꯥꯗꯩꯁꯤꯕꯨ ꯑꯁ ꯉꯁꯤ ꯂꯦꯞꯄꯤ ꯀꯔꯤꯒꯤꯅꯣ? ꯅꯍꯥꯟ ꯊꯥꯗꯗ꯭ꯔꯤ ꯀꯔꯤꯒꯤꯅꯣ? ꯁꯤ ꯉꯥꯡꯅꯕ꯭ꯔꯣ ꯁꯤꯕꯣ? ꯁ꯭ꯇ꯭ꯔꯦꯇꯦꯖꯤ ꯑꯣꯏꯕ ꯑꯣꯏꯕ ꯃꯇꯝꯗ ꯇꯧꯅꯔꯤ ꯅꯠꯇ꯭ꯔꯣ? ꯑꯗꯨꯅ ꯁꯤꯗꯩꯁꯤꯗꯀꯣ ꯅꯥꯀꯟꯒꯤ ꯀꯨꯝꯍꯩ ꯌꯦꯡꯕ ꯃꯤꯁꯤꯡꯁꯤꯅꯀꯣ ꯉꯁꯥꯏ ꯑꯩꯅ ꯍꯥꯏꯖꯕꯗꯣ, ꯉꯁꯥꯏꯒꯤꯀꯣ ꯃꯇꯥꯏ ꯍꯟꯗꯛꯀꯤ ꯂꯥꯟꯒꯤ ꯃꯅꯨꯡꯁꯤꯗ ꯅꯍꯥꯟꯒꯤ PR ꯊꯝꯗꯦ, PR ꯀꯃꯥꯏꯅ ꯊꯝꯗꯣꯏꯕ? ꯏꯂꯦꯛꯁꯟ ꯃꯃꯥꯡꯗ PR ꯊꯝ ꯌꯥꯕ꯭ꯔꯣ? ꯁꯤ ꯑꯩꯈꯣꯏ ꯂꯣꯏ, ꯈꯣꯡꯇꯦꯛ ꯃꯤꯇꯥꯛꯅ ꯂꯣꯏ ꯈꯪꯅꯔꯕ ꯅꯠꯇ꯭ꯔꯣ? ꯃꯅꯤꯄꯨꯔ ꯍꯥꯟꯅ PR ꯊꯝꯕ ꯌꯥꯔꯦ ꯍꯧꯕ ꯅꯨꯃꯤꯠꯇꯒꯤ ꯊꯝꯃꯣꯏ, ꯃꯔꯝꯗꯤ ꯀꯩꯅꯣꯗꯤ ꯏꯂꯦꯛꯁꯟ ꯃꯃꯥꯡ ꯇꯥ ꯂꯩ꯫ ꯊꯝꯗ꯭ꯔꯐꯥꯎꯗꯁꯨ ꯍꯟꯗꯛ ꯃꯣꯏ ꯍꯩ ꯍꯦꯛꯈ꯭ꯔꯤꯁꯤꯗꯤ, ꯍꯩ ꯑꯅꯤ ꯇꯥꯞ ꯍꯦꯛꯑꯒ ꯄꯨꯈ꯭ꯔꯤꯁꯤꯗꯤ꯫ ꯁꯤ ꯅꯠꯇ꯭ꯔꯣ ꯑꯇꯣꯞꯄꯅ ꯄꯥꯝꯃꯤꯗꯣ? ꯅꯍꯥꯟ ꯑꯥꯗ ꯃꯣꯏ ꯄ꯭ꯔꯦꯁ ꯀꯟꯐꯔꯦꯟꯁ ꯇꯧꯈ꯭ꯔꯦꯅ, ꯍꯧꯖꯤꯛꯀꯤ ꯃꯇꯝꯁꯤꯗ ꯚꯣꯠ ꯂꯦꯞꯄꯗꯤ ꯑꯩꯈꯣꯏꯅ ꯀꯥꯅꯤ ꯍꯥꯏꯕ ꯏꯟꯗꯤꯀꯦꯁꯟ ꯍꯥꯟꯅ ꯄꯤꯈ꯭ꯔꯦ꯫ ꯑꯩ ꯍꯥꯏꯅꯤꯡꯗꯦ ꯑꯗꯣ, ꯃꯔꯝꯗꯤ ꯀꯩꯅꯣꯗ ꯑꯗꯨ ꯅꯠꯇꯦ ꯍꯧꯖꯤꯛ ꯑꯩꯈꯣꯏꯅ ꯄꯥꯝꯃꯤꯗꯤ꯫ ꯑꯩꯈꯣꯏꯒꯤꯗꯤ ꯅꯣꯔꯃꯦꯜꯁꯤ ꯍꯟꯖꯤꯟꯕ, ꯄꯥꯏꯅꯤꯡꯕ ꯃꯤꯅ ꯄꯥꯏꯖꯁꯅꯨ, ꯗꯔꯀꯥꯔ ꯂꯩꯇꯦ꯫ ꯃꯇꯝꯗꯨꯗ ꯑꯔꯥꯟꯕ ꯇꯧꯔꯛꯄꯁꯤꯡꯗꯣ ꯄ꯭ꯔꯖꯥꯅ ꯑꯗꯨꯝ ꯊꯦꯡꯅꯅꯤ꯫ ꯃꯃꯥꯡꯒꯤꯗ ꯃꯤ ꯌꯥꯝ ꯍꯥꯠꯄ ꯃꯇꯝꯗ ꯃꯌꯥꯝ ꯆꯣꯡꯊꯣꯛ ꯑꯗꯨꯝ ꯊꯦꯡꯅꯩꯗꯨꯅꯤ꯫ ꯍꯟꯗꯛꯁꯨ ꯂꯥꯟꯕ ꯃꯇꯝꯗ ꯃꯌꯥꯝꯅ ꯑꯗꯨꯝ ꯊꯦꯡꯅꯅꯤ꯫ ꯍꯧꯖꯤꯛ ꯍꯧꯖꯤꯛꯁꯨ ꯃꯌꯥꯝꯅ ꯄꯦꯟꯗꯕꯒꯤ ꯅꯠꯇ꯭ꯔꯣ ꯍꯧꯖꯤꯛ ꯃꯣꯏ ꯀꯩꯅꯣ, ꯑꯋꯥ ꯀꯩꯅꯣꯁꯤ ꯃꯣꯏꯒꯤ ꯀꯩꯅꯣ ꯃꯥꯡꯉꯤꯁꯦ? ꯌꯥꯝ ꯁꯝꯅ ꯍꯥꯏꯔꯕꯗ ꯃꯈꯣꯏꯒꯤ ꯅꯠꯇ꯭ꯔꯥ, ꯃꯣꯏ ꯃꯤꯍꯨꯠ ꯃꯥꯡꯉꯤꯁꯦ ꯑꯗꯨ ꯅꯠꯇ꯭ꯔꯣ? ꯄ꯭ꯔꯖꯥꯁꯤꯡꯗꯤ ꯌꯥꯝ ꯁꯝꯅ ꯍꯥꯏꯔꯕꯗ ꯄꯥꯔꯇꯤꯗ ꯆꯠꯂꯣꯏꯕ꯫ ꯉꯁꯥꯏꯒꯤ ꯃꯇꯝ ꯃꯇꯝꯗꯨꯒꯤ ꯉꯁꯥꯏꯒꯤ ꯄꯦꯟꯗꯕ ꯑꯋꯥꯕꯁꯤꯗ ꯆꯠꯅꯔꯛꯀꯗꯣꯏꯅꯦꯕ꯫ ꯇꯧꯕꯇꯕꯨ ꯃꯗꯨꯗ ꯁꯥꯟꯅꯕꯗꯨꯗꯤ ꯐꯠꯇꯦ꯫ ꯑꯗꯨꯒ ꯍꯧꯖꯤꯛꯀꯤ ꯍꯥꯏꯔꯤꯕ ꯃꯌꯥꯝꯁꯦ, ꯑꯗꯨꯒꯤ ꯃꯅꯨꯡꯗ ꯃꯣꯏꯅ 370, 370 ꯄꯨꯁꯤꯜꯂꯛꯏꯁꯦ ꯀꯔꯤꯒꯤꯅꯣ? ꯃꯅꯤꯄꯨꯔꯗ 370ꯒ ꯀꯔꯤꯒꯤ ꯃꯔꯤ ꯂꯩꯅꯒꯦꯕ? 370ꯁꯤ BJPꯒꯤ ꯑꯣꯏꯅꯗꯤ ꯍꯦꯛ ꯍꯧꯕꯗꯩ ꯍꯥꯏꯈ꯭ꯔꯕꯅꯤ, 370 ꯂꯧꯊꯣꯛꯀꯅꯤ꯫ ꯃꯁꯤ ꯀꯩꯅꯣ? ꯁ꯭ꯄꯦꯁꯤꯌꯦꯜ ꯁ꯭ꯇꯦꯇꯁꯅꯦꯕ꯫ ꯑꯩꯈꯣꯏꯒꯤꯗꯗꯤ 371 ꯂꯧꯊꯣꯛꯀꯗꯧꯅꯦꯕ꯫ 371Cꯁꯦ ꯑꯩꯈꯣꯏꯒꯤ ꯂꯧꯊꯣꯛꯀꯗꯧꯅꯤ꯫ ꯑꯗꯨꯃꯥꯏꯅ ꯊꯥꯏ, 371Cꯁꯦ ꯂꯧꯊꯣꯛꯈꯤꯕ ꯌꯥꯏ ꯀꯥꯏꯗꯤ ꯍꯥꯏ꯫ ꯑꯗꯨꯒ ꯇꯁꯦꯡꯅ ꯍꯥꯏꯇꯥꯔꯒꯗꯤ ꯏꯟꯗꯤꯌꯥꯗ, ꯏꯟꯗꯤꯌꯥꯒꯤ ꯀꯟꯁꯇꯤꯇ꯭ꯌꯨꯁꯟ ꯆꯠꯇ꯭ꯔꯤꯕꯅꯤꯅꯦ ꯀꯩꯅꯣ, 370ꯒꯤ ꯃꯈꯥꯗ꯫ ꯑꯗꯨꯒꯨꯝꯕꯗꯨ ꯂꯩꯕ ꯌꯥꯔꯣꯏ ꯍꯥꯏꯗꯅ BJPꯒꯤ ꯃꯦꯅꯤꯐꯦꯁꯇꯣꯗ ꯍꯟꯖꯟ ꯍꯟꯖꯟꯅ ꯌꯥꯎꯗꯅ ꯃꯣꯏꯅ ꯃꯁꯤꯡ ꯌꯥꯝꯕ ꯀꯥꯟꯗ ꯂꯧꯊꯣꯛꯆꯈꯤꯕꯅꯤ꯫ ꯑꯗꯒꯤ ꯃꯣꯏꯅ ꯑꯅꯤ ꯊꯨꯒꯥꯏꯕ ꯅꯠꯇ꯭ꯔꯒ ꯊꯨꯒꯥꯏꯗꯕꯗꯣ, ꯑꯗꯨꯒꯤ ꯋꯥꯔꯤꯗꯨꯗꯤ ꯁꯤꯗ ꯄꯨꯁꯤꯜꯂꯛꯄ ꯐꯠꯇꯦꯕ꯫ ꯇꯣꯉꯥꯜꯂꯦꯕ꯫ ꯑꯩꯈꯣꯏꯒꯤ ꯃꯅꯤꯄꯨꯔꯒꯤ ꯍꯤꯁꯇ꯭ꯔꯤꯒ ꯃꯈꯣꯏꯒꯤ ꯍꯤꯁꯇ꯭ꯔꯤꯒ ꯇꯣꯉꯥꯜꯂꯦ꯫ ꯉꯁꯤꯃꯛ ꯑꯗꯨꯗꯤ ꯂꯥꯏꯔꯗꯅ ꯑꯩꯈꯣꯏ ꯀꯕꯣ ꯚꯦꯂꯤ ꯄꯤꯊꯣꯛꯈꯤꯕꯗꯣ ꯍꯟꯖꯤꯜꯍꯜꯂꯣ ꯍꯥꯏꯁꯤꯅꯤ꯫ ꯅꯦꯍꯔꯨꯅ ꯄꯤꯊꯣꯛꯑꯝꯕꯗꯣ ꯍꯟꯖꯤꯜꯍꯜꯂꯣꯅ ꯉꯁꯤ꯫ ꯌꯦꯁ, ꯌꯦꯁ, ꯌꯦꯁ꯫ ꯑꯗꯨꯅꯦꯕ ꯑꯩꯅ ꯍꯥꯏꯅꯤꯡꯉꯤꯁꯦ꯫ ꯌꯦꯁ, ꯌꯦꯁ꯫ ꯑꯗꯨꯗꯤ ꯃꯥꯏ ꯊꯣꯛꯆꯔꯅꯦꯕ꯫ ꯄꯥꯔꯂꯥꯃꯦꯟꯗ ꯃꯥꯏ ꯊꯣꯛꯆꯔꯅꯤ꯫ ꯑꯗꯨꯗꯤ ꯀꯩꯅꯣꯅꯁꯨ ꯃꯥꯏ ꯍꯥꯏꯖꯔꯅꯤ, ꯀꯪꯒ꯭ꯔꯦꯁꯅꯁꯨ ꯃꯥꯏ ꯍꯥꯏꯖꯔꯅꯤ, ꯑꯩꯈꯣꯏꯗꯤ ꯄꯤꯊꯣꯛꯈꯤꯕ ꯂꯩꯇꯦ꯫ ꯑꯗꯨꯅꯗꯤ ꯏꯟꯗꯤꯌꯥ ꯒꯣꯔꯃꯦꯟꯅ ꯃꯣꯏꯅ ꯄꯥꯜꯂꯤꯉꯩꯗ ꯄꯤꯔꯝꯗꯕ 500 ꯁꯤꯀꯥ ꯔꯨꯄꯤꯁꯨ ꯃꯥꯏ ꯀꯛꯊꯠꯂꯒ ꯃꯥꯏ ꯄꯤꯖꯔꯅꯤ꯫ 1953ꯗꯒꯤꯗꯤ ꯄꯤꯕ ꯂꯦꯞꯈ꯭ꯔꯤꯁꯦ꯫ ꯀꯣ, ꯀꯩꯅꯣ, ꯕꯔꯃꯥꯅ ꯄꯤꯕ ꯂꯦꯞꯈ꯭ꯔꯤꯁꯦ꯫ ꯑꯗꯨ ꯑꯣꯏꯇꯥꯔꯒꯗꯤ ꯃꯅꯤꯄꯨꯔ ꯁ꯭ꯇꯦꯠꯇ ꯄꯤꯐꯝ ꯊꯣꯛꯏ꯫ ꯑꯗꯩ ꯀꯪꯒ꯭ꯔꯦꯁꯅꯁꯨ ꯑꯗꯨꯝ ꯍꯥꯏꯕꯤꯔꯣ, ꯑꯩꯈꯣꯏ ꯕꯕꯥ ꯅꯣꯏꯅ ꯄꯤꯔꯝꯗꯕꯗꯣ ꯄꯤꯕꯤꯔꯣ꯫ ꯑꯗꯩ BJPꯅꯁꯨ ꯍꯥꯏꯕꯤꯔꯣ, ꯄꯤꯗꯕꯁꯦ ꯑꯩꯈꯣꯏ ꯄꯤꯔꯒꯦꯅ꯫ ꯑꯗꯨ ꯑꯣꯏꯇꯥꯔꯗꯤ ꯃꯅꯤꯄꯨꯔ ꯆꯥꯎꯈꯠꯂꯛꯑꯦꯅ꯫ ꯇꯁꯦꯡꯅ ꯍꯥꯏꯇꯥꯔꯒꯗꯤ, ꯑꯃꯔꯣꯝꯗ ꯍꯥꯏꯇꯥꯔꯒꯗꯤ ꯑꯩꯈꯣꯏꯗꯤ ꯑꯩꯈꯣꯏ ꯑꯣꯏꯅ ꯍꯤꯡꯒꯗꯕꯅꯤ꯫ ꯉꯁꯥꯏꯒꯤꯀꯣ, ꯁꯦꯟꯇꯔꯒꯤ ꯄꯥꯔꯇꯤꯒꯤ ꯃꯈꯥꯗ ꯑꯩꯈꯣꯏꯁꯤꯀꯣ ꯂꯩꯒꯗꯕꯁꯨ ꯅꯠꯇꯦ꯫ ꯑꯗꯨꯒ ꯑꯃꯔꯣꯝꯗ ꯍꯥꯏꯔꯒꯗꯤ ꯃꯥꯏ ꯃꯥꯏ ꯃꯇꯝ ꯃꯇꯝꯗꯨꯒꯤ ꯀꯣ ꯑꯩꯈꯣꯏꯒꯤ ꯄꯤꯕꯦꯠ ꯃꯆꯥ ꯆꯥꯎꯕ ꯉꯥꯏꯕ ꯍꯥꯏꯕꯗꯨꯅꯦꯕ ꯑꯩꯈꯣꯏ ꯃꯅꯤꯄꯨꯔꯅ ꯍꯧꯖꯤꯛ ꯇꯧꯔꯤꯁꯦ꯫ ꯑꯗꯨꯅ ꯃꯁꯤ ꯑꯩꯈꯣꯏ ꯀꯥꯎꯕ ꯌꯥꯗꯦ꯫ ꯑꯗꯨꯅ ꯇꯁꯦꯡꯅ ꯍꯥꯏꯇꯥꯔꯦ, ꯑꯣꯖꯥ ꯇꯣꯝꯆꯥ, ꯃꯔꯛ ꯑꯝꯇ ꯊꯠꯆꯒꯦ꯫ ꯉꯁꯥꯏꯒꯤ ꯀꯕꯣ ꯚꯦꯂꯤꯒꯤ ꯃꯇꯥꯡꯒꯤꯁꯤꯗ ꯉꯁꯥꯏꯒꯤ ꯑꯩꯈꯣꯏꯒꯤ MP ꯁꯅꯥꯖꯥꯎꯕ ꯂꯩꯁꯦꯝꯕꯅ ꯄꯥꯔꯂꯤꯌꯥꯃꯦꯟꯇ ꯄꯨꯈꯠꯈ꯭ꯔꯦ ꯍꯥꯏꯕ ꯋꯥꯔꯣꯜ ꯑꯃꯁꯨ ꯑꯃꯨꯛ ꯂꯩꯔꯤꯀꯣ꯫ ꯑꯗꯒꯤ ꯃꯁꯤꯗ ꯍꯥꯎ ꯐꯥꯔ ꯃꯁꯤ ꯀꯗꯥꯏ ꯐꯥꯎ ꯌꯧꯅ ꯆꯨꯝꯕꯅꯣ ꯂꯥꯟꯕꯅꯣꯗꯤ ꯈꯪꯗꯦ꯫ ꯑꯝꯇꯪ ꯑꯩꯁꯨ ꯄꯥꯊꯣꯛꯆꯔꯛꯀꯦ, ꯑꯣꯖꯥ꯫ ꯑꯆꯨꯝꯕꯅꯤ, ꯉꯁꯤ ꯄꯨꯊꯣꯛꯄꯅꯤ꯫ ꯄꯨꯊꯣꯛꯑꯦ꯫ ꯑꯗꯨ ꯁꯤꯗ ꯍꯥꯏꯔꯤꯕ, "Concern over reclamation of Kabaw Valley to Manipur, India. Pandit Nehru gifted away Kabaw Valley of Manipur to erstwhile Burma, now Myanmar, on 3/3/1953, after having a meeting in Manipur with his counterpart, Mr. U Nu," ꯍꯥꯏ ꯃꯥꯜꯂꯦ ꯑꯣꯖꯥ, ꯃꯥꯅꯦ, ꯃꯥꯅꯦ꯫ "then PM of Burma. This valley is a very resourceful and fertile landmass of nearly 22,210 square kilometers, and it had been once a part of Manipur Kingdom from as early in 1450 AD. The giving away of Kabaw Valley to Burma was the most unfortunate day in the history of Manipur because it was done without any prior approval of Indian Parliament or state endorsement or ratification. Moreover, Nehru completely ignored the term and condition of the Treaty Yandabo 1826. And according to Kabaw Valley Agreement of 1834, Burma agreed to pay a sum of 500 Sika rupees per month as compensation of Kabaw Valley to the then King of Manipur, Sri Gambhir Singh. The said amount had been paid to Manipur till 1949, and after 1949, with the merger of Manipur to India, the same amount was paid to the Government of India till around 1953. ꯁꯨꯃꯥꯏꯅ ꯂꯩ ꯑꯣꯖꯥ꯫ Without knowing all this historical background, Nehru gifted away this resourceful valley to Burma. Because of this historical blunder, Manipur will never forgive Nehru and this party Congress. So I earnestly urge upon the government through this house to examine the feasibilities of returning Kabaw Valley to Manipur, India, or continuing the payment of pending compensation to state government or union government ꯑꯅ ꯁꯨꯃꯥꯏꯅ ꯑꯃ ꯊꯣꯛꯂꯛꯄꯗꯤ ꯂꯩ꯫ ꯃꯁꯤꯅ how far, ꯀꯗꯥꯏꯐꯥꯎ ꯌꯧꯅ subject to correction, ꯀꯗꯥꯏꯐꯥꯎ ꯌꯧꯅ ꯆꯨꯝꯕꯅꯣ ꯍꯥꯏꯕꯗꯤ ꯈꯪꯗꯦ ꯑꯣꯖꯥ꯫ ꯁꯤꯒꯤ ꯃꯇꯥꯡꯁꯦ ꯑꯩꯅ ꯍꯥꯏꯅꯤꯡꯕꯁꯦ, ꯁꯤꯒꯤ ꯃꯇꯥꯡꯁꯦ ꯑꯩꯈꯣꯏꯁꯨ ꯈꯔ ꯀ꯭ꯂꯦꯔꯤꯐꯥꯏ ꯇꯧꯅꯤꯡꯉꯤ꯫ ꯌꯥꯏ, ꯌꯥꯏ, ꯌꯥꯏ꯫ I'll give you time. ꯀꯩꯅꯣꯁꯦ, ꯄꯥꯔꯂꯥꯃꯦꯟꯇ ꯌꯧꯈ꯭ꯔꯕꯅꯤꯅ ꯑꯩꯈꯣꯏ ꯑꯆꯨꯝ ꯑꯔꯥꯟꯁꯦ ꯑꯩꯈꯣꯏꯅ ꯍꯥꯏꯕꯗꯤ ꯐꯠꯇꯦ꯫ ꯃꯔꯝꯗꯤ ꯀꯩꯅꯣꯗ ꯄꯥꯔꯂꯥꯃꯦꯟꯇ ꯈꯨꯝꯅꯈ꯭ꯔꯅꯦꯕ꯫ ꯃꯔꯝꯗꯤ ꯀꯩꯒꯤꯅꯣꯗ ꯅꯦꯍꯔꯨꯅ ꯄꯤꯊꯣꯛꯏ ꯄꯤꯊꯣꯛꯇꯦꯁꯦ ꯃꯣꯏ ꯁꯣꯏꯗꯅ ꯄꯤꯔꯅꯤ꯫ ꯑꯗꯨꯕꯨ ꯑꯩꯈꯣꯏꯅ ꯊꯤꯕ ꯃꯇꯝꯗꯗꯤ ꯄꯤꯊꯣꯛꯄꯒꯤ ꯆꯦꯗꯤ ꯂꯩꯇꯦ꯫ ꯇꯧꯒꯦ ꯇꯧꯔꯝꯕꯗ ꯅꯈꯣꯏꯅ ꯄꯤꯔꯛꯄ ꯌꯥꯝ ꯁꯝꯅ ꯍꯥꯏꯔꯕꯗ ꯂꯤꯖꯀꯤ ꯇꯥꯏꯞꯇꯅꯦ ꯄꯤꯔꯤꯁꯦꯀꯣ꯫ ꯑꯗꯨꯅ ꯃꯈꯣꯏꯅ ꯆꯍꯤ ꯆꯍꯤꯒꯤ ꯄꯩꯁꯥ ꯄꯤꯔꯛꯄꯗꯣ ꯄꯤꯔꯛꯑꯅꯨꯒ ꯍꯥꯏꯔꯝꯕꯁꯨ ꯌꯥꯏꯑꯕ꯫ ꯑꯗꯨꯅꯦꯕ 1953ꯗ ꯄꯩꯁꯥ ꯄꯤꯕ ꯂꯦꯞꯈꯤ ꯍꯥꯏꯔꯤꯁꯦ꯫ ꯑꯗꯨꯅ ꯉꯁꯥꯏꯒꯤ ꯁꯤꯒꯤ ꯃꯇꯥꯡꯁꯤꯗ ꯃꯣꯏ ꯑꯟꯗꯃꯥꯟ ꯅꯤꯀꯣꯕꯔꯁꯦ ꯌꯥꯝ ꯄꯨꯁꯜꯂꯤꯀꯣ ꯃꯣꯏꯅꯀꯣ꯫ ꯑꯗꯨꯅ ꯅꯣꯏ ꯑꯩꯉꯣꯟꯗ ꯄꯩꯁꯥ ꯄꯤꯔꯛꯄꯁꯤ ꯂꯦꯞꯄꯅꯨ ꯍꯥꯏꯅ ꯍꯥꯏꯗꯤ ꯚꯔꯥ ꯂꯧꯕꯗꯣ ꯂꯦꯞꯀꯨꯝꯖꯥꯠꯅꯦꯕꯀꯣ꯫ ꯑꯗꯨꯅ ꯑꯗꯨꯒꯨꯝꯕꯒꯤ ꯄꯣꯠ ꯃꯥꯜꯂꯤ꯫ ꯑꯗꯨꯕꯨ ꯍꯧꯖꯤꯛ ꯑꯩꯈꯣꯏꯒꯤ MPꯅ ꯄꯨꯊꯣꯔꯛꯏꯁꯤ ꯌꯥꯝ ꯐꯩ꯫ ꯃꯔꯝꯗꯤ ꯀꯩꯅꯣꯗ ꯁꯤꯒꯨꯝꯕ ꯀꯅꯥꯒꯨꯝꯕ ꯑꯝꯇꯒꯤ ꯃꯇꯝꯗ ꯄꯨꯊꯣꯛꯄ ꯉꯝꯗ꯭ꯔꯕꯅꯤ꯫ ꯀꯪꯒ꯭ꯔꯦꯁꯀꯤ ꯂꯤꯗꯔ ꯑꯃꯅ, ꯑꯣꯖꯥ ꯁꯨꯝꯇ ꯅꯤꯡꯁꯤꯡꯕꯤꯔꯝꯒꯅꯤꯀꯣ, ꯀꯪꯒ꯭ꯔꯦꯁꯀꯤ ꯀꯅꯥꯒꯤ ꯃꯇꯝꯗꯅꯣ ꯀꯕꯣ ꯚꯦꯂꯤ ꯍꯧꯗꯣꯛꯄꯗ ꯈꯨꯄꯥꯛ ꯊꯥꯖꯤꯜꯂꯝꯃꯦ ꯑꯗꯣ, ꯁꯨꯝꯕ ꯍꯧꯗꯣꯔꯛꯀꯅꯣ ꯍꯥꯏꯅ꯫ ꯑꯗꯨꯅ ꯉꯁꯥꯏꯒꯤ ꯃꯈꯣꯏꯗꯗꯤ ꯃꯁꯤ ꯍꯧꯗꯣꯛꯄ ꯌꯥꯕ ꯄꯣꯠ ꯅꯠꯇꯦꯕ꯫ ꯑꯗꯨꯅ ꯑꯩꯈꯣꯏꯒꯤ ꯇꯁꯦꯡꯅ ꯍꯥꯏꯇꯥꯔꯒꯗꯤ ꯑꯩꯈꯣꯏꯁꯤ ꯌꯥꯝ ꯇꯣꯟꯕ ꯃꯆꯥꯅꯤ ꯑꯩꯈꯣꯏꯒꯤ ꯃꯅꯤꯄꯨꯔ ꯍꯥꯏꯕꯁꯦ꯫ ꯃꯔꯝꯗꯤ ꯀꯩꯅꯣꯗ ꯑꯩꯈꯣꯏꯒꯤ ꯑꯣꯏꯖꯕ ꯑꯔꯤꯡꯕ ꯄꯥꯔꯇꯤꯁꯤ ꯂꯩꯇꯕꯅꯤꯅ ꯑꯃꯗ ꯈꯔ ꯅꯞ, ꯑꯃꯗ ꯈꯔ ꯅꯞ ꯀꯣ, ꯑꯗꯒꯤ ꯚꯣꯠ ꯊꯥꯗꯐꯝꯁꯨ ꯊꯥꯗꯐꯝ ꯂꯩꯇꯕ, ꯃꯣꯏ ꯑꯃ ꯑꯅꯤꯁꯦ ꯅꯠꯇ꯭ꯔꯒꯗꯤꯀꯣ꯫ ꯑꯗꯨ ꯃꯣꯏꯅꯁꯨ ꯆꯥꯎꯊꯣꯛꯄꯁꯦ ꯍꯦꯜꯂꯦꯕ꯫ ꯃꯔꯝꯗꯤ ꯀꯩꯅꯣꯗ ꯑꯩꯈꯣꯏ ꯅꯠꯇ꯭ꯔꯒ ꯃꯥ ꯅꯠꯇ꯭ꯔꯒ ꯁꯤ ꯅꯠꯇ꯭ꯔꯒꯗꯤ ꯑꯇꯩ ꯂꯩꯇꯕꯅꯤꯅ, ꯍꯥꯏꯗꯤ ꯄ꯭ꯂꯦꯌꯔꯁꯦ ꯕꯣꯜ ꯁꯥꯟꯅꯕꯁꯦ ꯂꯩꯇꯕꯅꯤꯅ ꯑꯃꯅ ꯈꯔ ꯂꯩ, ꯑꯃꯅ ꯈꯔ ꯂꯩ, ꯑꯩꯈꯣꯏꯗꯤ ꯍꯦꯟꯅ ꯂꯩꯇꯕꯅꯤꯅ ꯍꯥꯏꯗꯤ ꯑꯗꯨꯅ ꯕꯣꯜ ꯄ꯭ꯂꯦꯌꯔꯁꯦ ꯑꯍꯨꯝꯁꯨꯕ ꯑꯃ ꯆꯪꯉꯦꯕ꯫ ꯑꯗꯨ ꯈꯛꯇꯗ ꯃꯔꯣꯟꯁꯦ ꯆꯨꯝꯃꯛꯀꯅꯦꯕ꯫ ꯑꯗꯨꯅ ꯍꯧꯖꯤꯛ ꯃꯣꯏꯅ ꯌꯥꯝ ꯆꯥꯎꯔꯤꯁꯦ, ꯃꯣꯏ ꯃꯁꯦꯟ ꯄꯉꯥꯡꯗ ꯉꯥꯡꯅꯔꯦ꯫ ꯑꯗꯒꯤ ꯑꯃꯨꯛ ꯑꯩꯈꯣꯏꯅ ꯑꯗꯨꯝ ꯍꯥꯏꯕꯅꯤ, ꯑꯃꯅ ꯄꯥꯜꯂꯦ, ꯁꯣꯝꯗ ꯂꯩꯔꯝꯕ ꯃꯤꯗꯣ ꯁꯣꯝ ꯅꯥꯀꯟꯗ ꯒꯣꯔꯣꯡ ꯒꯣꯔꯣꯡ ꯑꯃꯨꯛ ꯆꯦꯟꯁꯤꯟꯅꯤ, ꯁꯣꯝꯗ ꯑꯃꯨꯛ ꯄꯥꯜꯂꯦ, ꯑꯁꯣꯝ ꯅꯥꯀꯟꯗ ꯂꯩꯔꯝꯕꯗ ꯒꯣꯔꯣꯡ ꯒꯣꯔꯣꯡ ꯆꯦꯟꯁꯤꯜꯂꯤ꯫ ꯉꯁꯤꯅ ꯁꯤꯒꯤ ꯁ꯭ꯄꯣꯛꯁꯄꯔꯁꯟ ꯑꯣꯏꯔꯝꯒꯅꯤ, ꯍꯌꯦꯡꯅ ꯑꯗꯣꯝꯒꯤ ꯁ꯭ꯄꯣꯛꯁꯄꯔꯁꯟ ꯑꯃ ꯑꯣꯏꯔꯛꯀꯅꯤ꯫ ꯑꯩꯈꯣꯏꯅ ꯊꯥꯖꯕ ꯌꯥꯕꯁꯤ ꯀꯔꯤ ꯂꯩꯔꯤꯒꯦ? ꯈꯔ ꯉꯥꯡꯖꯔꯨ ꯑꯩꯈꯣꯏꯁꯨꯀꯣ, ꯑꯗꯨꯒꯤꯅꯤꯒ ꯑꯗꯥꯒꯤꯅꯤꯒ ꯄꯪꯍꯥꯏ ꯍꯥꯏꯕꯤꯔꯦꯕꯀꯣ꯫ ꯑꯗꯨꯅ ꯇꯁꯦꯡꯅ ꯍꯥꯏꯇꯥꯔꯒꯗꯤ ꯃꯁꯤꯒꯤ ꯄꯣꯠꯅꯤ ꯑꯩꯈꯣꯏ ꯃꯅꯤꯄꯨꯔꯗ ꯂꯩꯔꯤꯁꯦ, ꯌꯥꯝ ꯂꯨꯕ ꯄꯣꯠꯅꯤ꯫ ꯑꯗꯨꯒ ꯍꯧꯖꯤꯛ ꯂꯩꯔꯤꯕ ꯑꯣꯖꯥ ꯕꯤꯃꯣꯜꯅ ꯉꯔꯥꯡ ꯄꯤꯔꯝꯃꯤꯕ ꯁ꯭ꯇꯦꯠꯃꯦꯟ ꯑꯩ ꯌꯥꯅꯤꯡꯉꯤ, ꯌꯥꯝ ꯅꯨꯡꯉꯥꯏ꯫ ꯑꯗꯨꯒ ꯉꯁꯥꯏꯒꯤꯀꯣ ꯑꯩꯈꯣꯏꯒꯤ ꯄꯥꯔꯂꯥꯃꯦꯟꯇ ꯃꯥꯁꯨ ꯁꯣꯏꯗꯅ ꯄꯨꯊꯣꯔꯛꯀꯅꯤ, ꯑꯗꯨꯒ ꯍꯧꯖꯤꯛꯀꯤ ꯄꯩꯁꯥꯒꯤ ꯃꯇꯥꯡꯁꯤꯁꯨ ꯃꯥ ꯁꯣꯏꯗꯅ ꯊꯝꯃꯛꯀꯅꯤ ꯍꯥꯏꯅ ꯑꯩ ꯈꯜꯂꯤ꯫ ꯑꯗꯨꯒ ꯑꯩꯈꯣꯏꯒꯤ ꯑꯃꯤꯠ ꯁꯥꯍꯅ ꯇꯧꯕꯁꯤꯁꯨ ꯑꯩꯈꯣꯏ ꯁꯨꯡꯊꯥ ꯊꯥꯖꯒꯨꯝꯁꯦ ꯍꯥꯏꯇꯥꯔꯒꯗꯤ, ꯊꯥꯖꯕ ꯍꯥꯏꯕꯁꯤ ꯂꯩꯇ ꯇꯥꯔꯒꯗꯤ ꯑꯩꯈꯣꯏꯁꯦ ꯀꯃꯥꯏꯅ ꯍꯤꯡꯗꯣꯏꯅꯣ? ꯅꯠꯇ꯭ꯔꯥ? ꯑꯗꯨ ꯑꯣꯏꯇꯥꯔꯒꯗꯤ ꯑꯩꯈꯣꯏ ꯀꯩꯗꯧꯁꯤꯒꯦꯕ? ꯀꯅꯥ ꯑꯃꯁꯨ ꯊꯥꯖꯗ꯭ꯔꯦ, ꯑꯃꯁꯨ ꯊꯥꯖꯗ꯭ꯔꯦ, ꯑꯩꯈꯣꯏ ꯈꯨꯠꯂꯥꯏ ꯄꯥꯏꯔꯒ ꯊꯣꯛꯁꯦ ꯍꯥꯏꯔꯤꯕ꯭ꯔꯥ? ꯅꯠꯇ꯭ꯔꯒꯅ ꯑꯩꯈꯣꯏ ꯃꯩꯅꯨꯡꯗ ꯆꯣꯡꯁꯤꯜꯂꯒ ꯑꯩꯈꯣꯏ ꯏꯊꯟꯇ ꯁꯤꯖꯔꯁꯦ ꯍꯥꯏꯔꯤꯕ꯭ꯔꯥ? ꯑꯃꯈꯛꯇꯤ ꯆꯪꯉꯤ꯫ ꯃꯔꯝꯗꯤ ꯀꯩꯅꯣꯗ ꯑꯩꯈꯣꯏꯒꯤ ꯃꯇꯨꯡ ꯏꯜꯂꯤꯕ, ꯑꯩꯈꯣꯏꯕꯨ ꯊꯥꯖꯗꯅ ꯂꯩꯔꯤꯕ, ꯑꯗꯒꯤ ꯑꯩꯈꯣꯏꯒꯤ ꯏꯆꯥ ꯏꯁꯨ, ꯀꯣ, ꯏꯆꯥ ꯏꯅꯥꯎꯁꯤꯡꯁꯤꯗ ꯑꯩꯈꯣꯏꯅ ꯂꯝꯖꯤꯡꯕꯤꯕ ꯑꯃ ꯆꯪꯉꯦꯕꯀꯣ꯫ ꯂꯝꯖꯤꯡꯒꯗꯕ ꯃꯤꯁꯤꯡꯗꯨꯅ ꯃꯀꯣꯛꯁꯤꯀꯣ ꯀꯔꯤꯝꯇ ꯎꯔꯛꯇ ꯇꯥꯔꯒꯗꯤ ꯉꯁꯥꯏꯒꯤ ꯃꯇꯨꯡ ꯏꯟꯕꯁꯤꯡꯁꯦ ꯑꯩꯈꯣꯏꯒꯤ ꯑꯀꯥꯏꯕ ꯈꯔ ꯂꯥꯛꯀꯅꯦꯕ꯫ ꯑꯗꯨꯅ ꯑꯩꯈꯣꯏꯁꯦ ꯊꯥꯖꯕ ꯍꯥꯏꯕꯁꯤ ꯑꯩꯈꯣꯏ ꯊꯥꯖꯕ ꯃꯊꯧ ꯇꯥꯏ꯫ ꯑꯩꯈꯣꯏ ꯃꯣꯏꯅ ꯁꯦꯟꯇꯔꯅ ꯇꯧꯔꯛꯏꯕ ꯄꯣꯠꯁꯤꯗꯀꯣ ꯑꯩꯈꯣꯏ ꯆꯤꯡꯅꯕꯗꯅ ꯄꯪꯌꯦꯡ ꯌꯦꯡꯉꯁꯨ ꯌꯥꯗꯦ꯫ ꯃꯔꯝꯗꯤ ꯀꯩꯅꯣ, ꯉꯁꯤ ꯆꯨꯔꯥꯆꯥꯟꯄꯨꯔꯗ ꯃꯣꯏ ꯀꯩꯅꯣ ꯑꯥꯗ ꯑꯦꯛꯁꯟ ꯃꯌꯥꯝ ꯇꯧꯔꯤ꯫ ꯑꯗꯩ ꯉꯔꯥꯡ ꯅꯍꯥꯟ ꯇꯧꯕꯗꯨꯁꯨꯀꯣ ꯍꯥꯏꯁꯤꯅꯤ, ꯑꯩꯈꯣꯏ ꯁꯨꯃꯥꯏꯅ ꯇꯧꯗꯅ ꯁꯦꯟꯇꯔꯒꯤ ꯃꯤꯅ ꯑꯣꯟꯁꯤꯜꯂꯒ ꯀꯨꯀꯤꯗ ꯐꯨꯅꯤ, ꯀꯨꯀꯤꯗ ꯅꯣꯡꯃꯩ ꯀꯥꯞꯀꯅꯤ ꯍꯥꯏꯕꯁꯦ ꯁꯨꯡꯊꯥ ꯊꯥꯖꯔꯝꯗ꯭ꯔꯕꯗꯣ ꯀꯥꯞꯈ꯭ꯔꯦꯕ꯫ ꯁꯤꯐꯥꯎꯗꯁꯨ ꯑꯗꯨꯝ ꯇꯧꯁꯟꯅꯔꯤꯅꯦ ꯁꯨꯝ ꯍꯥꯏꯔꯛ ꯇꯥꯔꯒꯗꯤ, ꯉꯔꯥꯡ ꯁꯤꯕꯗꯨꯁꯨ ꯇꯧꯁꯟꯅꯔꯒ ꯁꯤꯕ ꯑꯣꯏꯔꯝꯒꯅꯦꯕꯀꯣ꯫ ꯑꯗꯨ ꯃꯣꯏ ꯃꯔꯥꯏꯕꯛ ꯊꯤꯕꯝꯅꯤ꯫ ꯍꯥꯟꯅꯗꯤ ꯏꯔꯥꯡ ꯃꯔꯛꯇ ꯁꯤꯕꯗꯤ ꯀꯝꯄꯦꯟꯁꯦꯁꯟ ꯄꯤ, ꯉꯔꯥꯡꯒꯤꯗꯨ ꯀꯝꯄꯦꯟꯁꯦꯁꯟ ꯄꯤꯒꯗ꯭ꯔꯥ? ꯃꯔꯝꯗꯤ ꯀꯩꯅꯣꯗ, ꯃꯈꯣꯏꯒꯤ ꯀꯨꯀꯤ, ꯉꯁꯥꯏꯒꯤꯀꯣ, ꯀꯨꯀꯤ-ꯖꯣ ꯀꯥꯎꯟꯁꯤꯜꯅ ꯑꯩꯈꯣꯏ ꯁꯨꯃꯥꯏꯅ ꯃꯇꯝ ꯄꯤꯕꯤꯌꯣ ꯍꯥꯏꯕꯁꯦ ꯍꯥꯏꯗꯣꯛꯈ꯭ꯔꯦꯕ꯫ ꯑꯗꯨ ꯑꯣꯏꯇꯥꯔꯒꯗꯤ ꯉꯔꯥꯡꯒꯤꯗꯣ ꯃꯣꯏꯅ ꯁ꯭ꯄꯣꯟꯁꯔ ꯇꯧꯕ ꯅꯠꯇꯦꯕ꯫ ꯑꯗꯨ ꯑꯣꯏꯇꯥꯔꯒꯗꯤ ꯁꯤꯔꯛꯏꯕ ꯃꯤꯡꯁꯦ ꯑꯇꯗꯥꯏ ꯇꯥꯗꯣꯏꯅꯤ꯫ ꯃꯁꯤꯒꯤ ꯃꯦꯁꯦꯖꯁꯦ ꯂꯥꯡꯉꯤꯕ ꯀꯨꯀꯤ ꯃꯆꯥꯁꯤꯡꯁꯤꯗ ꯈꯪꯍꯟꯕ ꯑꯃ ꯆꯪꯉꯦꯕ꯫ "ꯍꯦ, ꯅꯈꯣꯏꯒꯤ ꯒ꯭ꯔꯨꯞꯅꯗꯤ ꯁꯨꯃꯥꯏꯅ ꯍꯥꯏꯈ꯭ꯔꯕꯅꯤ, ꯍꯧꯖꯤꯛꯇꯤ ꯅꯣꯏ ꯑꯇꯗꯥꯏ ꯇꯥꯔꯗꯧꯅꯤꯀꯣ, ꯑꯗꯨꯅꯗꯤ ꯃꯁꯤ ꯇꯧꯒꯅꯨ" ꯍꯥꯏꯕꯁꯦ ꯍꯥꯏꯕ ꯑꯃ ꯆꯪꯉꯦ꯫ ꯑꯗꯨꯕꯨ ꯇꯥꯡ 7ꯇ ꯊꯣꯛꯂꯛꯄꯅꯤ, 8ꯗ ꯊꯣꯛꯈꯤꯕ ꯊꯧꯗꯣꯛꯅꯤ, ꯌꯥꯝ ꯂꯥꯡꯅꯃꯟꯈ꯭ꯔꯦ꯫ ꯑꯗꯒꯤ ꯉꯁꯥꯏꯒꯤꯀꯣ, ꯑꯗꯨꯅ ꯁꯤꯒꯤ ꯄꯣꯠꯁꯤ ꯂꯩꯕꯅꯤꯅ ꯍꯧꯖꯤꯛ ꯉꯁꯤ ꯅꯠꯇ꯭ꯔꯒ ꯍꯌꯦꯡ ꯍꯥꯏꯅ ꯇꯧꯕꯁꯦ, ꯅꯨꯃꯤꯠ ꯅꯤꯅꯤ ꯂꯦꯞꯄꯁꯤꯗꯤ ꯃꯈꯣꯏꯒꯤꯀꯣ ꯍꯧꯖꯤꯛꯀꯤ ꯄꯨꯔꯥ ꯕ꯭ꯂꯣꯀꯦꯠ ꯑꯃ ꯂꯩ꯫ ꯃꯁꯤꯗ ꯆꯪꯁꯤꯜꯂꯨꯔꯒꯗꯤ ꯇꯁꯦꯡꯅ ꯇꯣꯉꯥꯟꯕ ꯏꯔꯥꯡ ꯑꯃ ꯊꯣꯛꯂꯛꯀꯅꯤ꯫ ꯏꯔꯥꯡꯁꯦ ꯊꯣꯛꯍꯟꯕ ꯌꯥꯕ ꯅꯠꯇꯦ꯫ ꯑꯗꯨꯅ ꯑꯩꯈꯣꯏꯒꯤ ꯄꯥꯟꯗꯝꯗꯤ, ꯒꯣꯔꯃꯦꯟꯒꯤ ꯄꯥꯟꯗꯝꯗꯤ ꯀꯩꯅꯣ ꯍꯥꯏꯕꯗ ꯅꯣꯔꯃꯦꯜꯁꯦ ꯍꯟꯖꯤꯟꯕ, ꯀꯩꯅꯣꯁꯦ ꯌꯥꯝ ꯏꯪꯅ ꯆꯤꯛꯅ ꯂꯝꯕꯤꯁꯤ ꯆꯠꯄ ꯌꯥꯍꯟꯕ, ꯑꯗꯨꯒꯤ ꯄꯣꯠꯅꯤꯅ ꯑꯗꯨ ꯅꯣꯡꯃꯗꯗꯤ ꯉꯝꯃꯣꯏ꯫ ꯑꯗꯨꯒ ꯉꯁꯥꯏꯒꯤ ꯉꯁꯤ ꯀꯩꯗꯧꯈ꯭ꯔꯦ, ꯍꯌꯦꯡ ꯀꯩꯗꯧꯈ꯭ꯔꯦ ꯀꯥꯏꯅ ꯑꯗꯨꯃꯥꯏꯅ ꯇꯧꯕꯗꯣ, ꯑꯗꯨꯗꯤ ꯑꯗꯨꯅ ꯑꯩ ꯉꯁꯥꯏ ꯑꯩꯅ ꯍꯥꯏꯖꯤꯗꯣ, ꯌꯥꯝ ꯁꯨꯃꯥꯏꯅ ꯍꯥꯏꯗꯤ ꯑꯩꯈꯣꯏꯒꯤꯀꯣ ꯗꯥꯏꯇ ꯈꯪꯅ, ꯑꯩꯈꯣꯏꯒꯤ ꯏꯁꯥꯒꯤ ꯏꯊꯧ ꯃꯁꯛ ꯈꯪꯅ ꯑꯩꯈꯣꯏ ꯋꯥ ꯉꯥꯡꯁꯤ ꯍꯥꯏꯗꯣꯀꯣ꯫ ꯑꯁ, ꯅꯪ ꯑꯗꯨ ꯇꯧꯗ꯭ꯔꯗꯤ, ꯑꯗꯥ ꯇꯧꯗ꯭ꯔꯗꯤ ꯍꯥꯏꯕꯗꯣ ꯒꯤꯔꯤ ꯒꯤꯔꯤ ꯏꯟꯁꯤꯜꯂꯨꯕ ꯌꯥꯕ ꯄꯣꯠ ꯅꯠꯇꯦꯕ꯫ ꯃꯁꯤꯗꯤ ꯌꯥꯝ ꯂꯨꯕ ꯄꯣꯠꯅꯤ꯫ ꯆꯍꯤ 2 ꯍꯦꯟꯅ ꯏꯔꯥꯡ ꯊꯣꯛꯂꯛꯏꯕ ꯄꯣꯠ ꯑꯃꯗ, ꯀꯩꯅꯣ, ꯑꯃꯤꯠ ꯁꯥꯍꯅ ꯇꯥꯡ 8ꯗ ꯍꯥꯏꯅꯤ ꯀꯥꯏꯅ, ꯍꯥꯏꯗꯦ ꯀꯥꯏꯅ꯫ ꯉꯁꯥꯏ ꯑꯩꯅ ꯍꯥꯏꯕꯗꯣ, ꯑꯃꯤꯠ ꯁꯥꯍꯗꯣ ꯍꯞꯇꯥ ꯑꯃꯒꯤ ꯃꯇꯨꯡꯗ ꯂꯥꯛꯀꯅꯤ, ꯁꯨꯡꯂꯥꯛ ꯂꯥꯛꯇ꯭ꯔꯦ, ꯀꯩꯗꯧꯔꯒꯦ ꯀꯥꯏꯗꯣ꯫ ꯑꯗꯨꯗꯤ ꯍꯦꯛꯇ ꯑꯩꯈꯣꯏꯁꯦ ꯏꯟꯗꯤꯌꯥꯗꯒꯤ ꯇꯣꯛꯑꯁꯤꯗꯅꯗꯤ, ꯑꯩꯈꯣꯏ ꯂꯥꯎꯊꯣꯛꯑꯁꯤꯗꯅ ꯍꯦꯛꯇ꯫ ꯑꯃꯤꯠ ꯁꯥꯍꯅ ꯃꯆꯤꯟ ꯊꯤꯖꯤꯜꯂꯝꯕ ꯑꯩꯈꯣꯏ ꯏꯟꯗꯤꯌꯥꯗꯒꯤ ꯏꯟꯗꯤꯄꯦꯟꯗꯦꯟ ꯂꯥꯎꯔꯁꯤ ꯍꯥꯏꯔꯕ? ꯑꯗꯨꯅ ꯉꯁꯥꯏꯒꯤꯀꯣ, ꯑꯩꯈꯣꯏꯁꯨ ꯈꯔ ꯀꯣ, ꯀꯩꯅꯣ ꯃꯥꯅ ꯇꯧꯔꯤꯁꯦꯅ ꯌꯦꯡꯉ ꯌꯦꯡꯉꯒ ꯆꯠꯄ ꯑꯃ ꯆꯪꯉꯤ꯫ ꯑꯗꯨꯒ ꯑꯩꯈꯣꯏꯒꯤ ꯑꯄꯥꯝꯕ ꯐꯪꯗꯦꯗꯅ ꯄꯉꯥꯡ ꯉꯥꯡꯕ ꯌꯥꯗꯕ ꯄꯣꯠꯁꯨ ꯈꯔ ꯂꯩ꯫ ꯑꯗꯨꯕꯨ ꯑꯗꯨꯒꯤꯗꯃꯛꯇꯗꯤ ꯃꯥꯅ ꯑꯣꯏꯗꯕ ꯉꯥꯡꯉꯝꯕꯒꯤꯗꯃꯛꯇꯗꯤ ꯀꯣ, MP ꯑꯅꯤ ꯑꯇꯣꯞꯄꯗ ꯈꯨꯠꯁꯤꯟꯅꯈ꯭ꯔꯤꯗꯨꯅꯤ ꯄ꯭ꯔꯖꯥ ꯃꯌꯥꯝ꯫ ꯆꯞ ꯆꯥꯅ ꯅꯠꯇ꯭ꯔꯥ ꯀꯣ? ꯑꯗꯨꯅꯦꯕ, ꯃꯥꯏ ꯂꯥꯛꯆꯅꯦꯕ ꯑꯗꯣ꯫ ꯑꯗꯨꯅ ꯁꯤꯒꯤ ꯄꯣꯠꯁꯤꯡꯁꯤ ꯂꯩ꯫ ꯑꯗꯨꯅ ꯍꯧꯖꯤꯛ ꯑꯩꯈꯣꯏꯅ ꯌꯥꯝ ꯀꯟꯅ ꯍꯥꯏꯖꯕ ꯃꯇꯝꯗ ꯀꯣ, ꯉꯁꯥꯏꯒꯤ ꯑꯩꯈꯣꯏꯒꯤ ꯁꯨꯃꯥꯏꯅ ꯇꯧꯗꯅ ꯑꯩꯈꯣꯏꯒꯤ ꯈꯟꯅꯕ ꯃꯇꯝꯗꯁꯨ ꯑꯩꯗꯤ ꯍꯥꯏꯅꯤꯡꯉꯤ, ꯁꯨꯃꯥꯏꯅꯀꯣ, ꯑꯩꯈꯣꯏꯒꯤ ꯕꯣꯟ ꯀꯥꯎꯅꯕꯗꯧꯅ ꯇꯤꯝ ꯁꯦꯝꯕꯗꯧꯅ ꯇꯧꯕꯒꯤ ꯈꯟꯅꯕꯁꯦ, ꯁꯤꯒꯤ ꯃꯍꯨꯠꯇ ꯉꯁꯥꯏꯒꯤ ꯑꯩꯈꯣꯏꯒꯤ ꯏꯁꯨꯁꯦꯀꯣ, ꯑꯩꯈꯣꯏꯒꯤ ꯅꯣꯔꯃꯦꯜꯁꯤ ꯂꯥꯛꯅꯕ ꯏꯁꯨꯔꯣꯝꯗ ꯍꯦꯟꯅ ꯆꯪꯁꯤꯟꯕ꯫ ꯑꯗꯣ ꯇꯁꯦꯡꯅ ꯍꯥꯏꯇꯥꯔꯒꯗꯤ ꯑꯩ ꯉꯁꯥꯏ ꯍꯥꯏꯗꯣ ꯑꯣꯖꯥ ꯕꯤꯃꯣꯜꯅ ꯉꯥꯡꯕꯗ ꯌꯥꯝ ꯐꯖꯅ ꯃꯥ ꯒꯣꯕꯔꯅꯔ ꯐꯨꯜ ꯁꯄꯣꯔꯠ ꯇꯧꯏ, ꯒꯣꯕꯔꯅꯔꯒꯤ ꯑꯦꯛꯁꯟ ꯁꯄꯣꯔꯠ ꯇꯧꯏ꯫ ꯑꯗꯨꯒ ꯍꯧꯖꯤꯛꯀꯤ ꯅꯣꯔꯃꯦꯜꯁꯤ ꯄꯨꯔꯛꯅꯕ ꯂꯝꯕꯦꯟ ꯍꯥꯡꯗꯣꯛꯅꯕ ꯒꯣꯔꯃꯦꯟꯅ ꯂꯧꯈꯠꯂꯤꯕ ꯊꯕꯛꯁꯤꯗ ꯑꯣꯖꯥ ꯕꯤꯃꯣꯜꯁꯨ ꯁꯄꯣꯔꯠ ꯇꯧꯏ꯫ Okay, thank you very much, ꯑꯣꯖꯥ꯫ ꯑꯩ ꯑꯣꯖꯥ ꯍꯦꯃꯟꯇꯗ ꯑꯃꯨꯛ ꯂꯥꯛꯆꯒꯦ꯫ ꯑꯣꯖꯥ ꯍꯦꯃꯟꯇ, ꯍꯧꯖꯤꯛ ꯂꯩꯔꯤꯕ ꯐꯤꯕꯝꯁꯤꯗ ꯏꯚꯟ ꯑꯩꯈꯣꯏ, ꯀꯩ ꯍꯥꯏꯅꯤ, ꯆꯍꯤ 2 ꯁꯨꯖꯜꯂꯛꯀꯗꯧꯔꯕꯁꯤꯗ ꯑꯗꯨꯝ ꯑꯃ ꯑꯃꯒꯤ ꯋꯥ ꯅꯠꯇꯕꯗ ꯑꯩꯈꯣꯏꯒꯤ ꯕ꯭ꯂꯦꯝ ꯒꯦꯝꯁꯤꯃ ꯑꯗꯨꯝ ꯌꯥꯝ ꯇꯣꯏꯅ ꯇꯥꯏꯀꯣ, ꯑꯣꯖꯥ꯫ ꯑꯗꯣ ꯍꯥꯏꯕꯗꯤ ꯀꯣꯡꯒ꯭ꯔꯦꯁꯀꯤ ꯃꯇꯝꯗꯅ ꯁꯤ ꯇꯧꯔꯝꯃꯤ, BJPꯒꯤ ꯂꯩꯉꯥꯛꯀꯤ ꯃꯇꯝꯗꯅ ꯁꯤ ꯇꯧꯏ ꯍꯥꯏꯕꯁꯦ ꯑꯗꯨꯝ ꯇꯧꯏ꯫ ꯑꯗꯨꯃꯛꯄꯨ, ꯀꯩ ꯍꯥꯏꯅꯤ, ꯍꯧꯖꯤꯛꯁꯦ BJPꯒꯤ ꯗꯕꯜ ꯏꯟꯖꯤꯟ ꯒꯚꯔꯟꯃꯦꯟꯠꯅꯤ, ꯑꯗꯨꯕꯨ ꯆꯀꯥ ꯑꯃ ꯁ꯭ꯋꯥꯏꯗ ꯊꯥꯎ ꯌꯥꯎꯗꯗꯅ ꯂꯩꯔꯦ ꯍꯥꯏꯗꯅ, ꯒꯥꯔꯤ ꯑꯃꯗꯤ ꯁ꯭ꯋꯥꯏꯗ ꯊꯥꯎ ꯌꯥꯎꯗꯗꯅ ꯂꯩꯔꯦ ꯍꯥꯏꯗꯅ ꯁꯨꯃꯥꯏꯅ ꯇꯧꯗꯅ ꯑꯩꯈꯣꯏ PR ꯆꯠꯄ ꯂꯩꯕꯥꯛ ꯑꯃ ꯑꯣꯏꯔꯦ, ꯁꯁꯄꯦꯟꯗꯦꯗ ꯑꯦꯅꯤꯃꯦꯁꯟꯗ ꯂꯩꯔꯦ꯫ ꯑꯗꯨꯃꯛꯄꯨ ꯑꯩꯈꯣꯏꯁꯦ 1949ꯗ ꯏꯟꯗꯤꯌꯥꯗ ꯃꯔꯖ ꯇꯧꯈ꯭ꯔꯤꯕ ꯃꯇꯝꯗ ꯑꯩꯈꯣꯏꯒꯤ ꯃꯅꯤꯄꯨꯔ ꯀꯣꯟꯁꯇꯤꯇ꯭ꯌꯨꯁꯟ ꯑꯦꯛꯀꯤ ꯃꯈꯥꯗ ꯑꯣꯖꯥ, ꯑꯗꯨꯗꯒꯤ ꯑꯩꯈꯣꯏꯁꯦ 1950ꯗ ꯏꯟꯗꯤꯌꯥꯒꯤ ꯀꯣꯟꯁꯇꯤꯇ꯭ꯌꯨꯁꯟꯗ ꯆꯟꯈ꯭ꯔꯦ ꯑꯣꯖꯥ ꯑꯩꯈꯣꯏꯁꯦꯀꯣ꯫ ꯑꯗꯣ ꯁꯨꯝ ꯑꯈꯪ ꯑꯍꯩꯁꯤꯡꯅ ꯁꯨꯝ ꯍꯥꯏꯅꯕꯗ ꯑꯩꯈꯣꯏꯒꯤ ꯑꯥꯔꯇꯤꯀꯜ 372ꯒꯤ ꯃꯇꯨꯡ ꯏꯟꯅ ꯉꯁꯤ ꯐꯥꯎꯕ ꯄꯥꯔꯂꯤꯌꯥꯃꯦꯟꯠꯇ ꯑꯩꯈꯣꯏꯒꯤ ꯃꯅꯤꯄꯨꯔ ꯀꯣꯟꯁꯇꯤꯇ꯭ꯌꯨꯁꯟ ꯑꯦꯛꯁꯦ ꯔꯤꯄꯤꯜ ꯇꯧꯗꯦ ꯍꯥꯏꯕ ꯁꯤ ꯑꯣꯖꯥ ꯌꯥꯝ ꯇꯣꯏꯅ ꯍꯥꯏꯅꯩ, ꯃꯁꯤ ꯀꯗꯥꯏ ꯐꯥꯎ ꯌꯧꯅ ꯆꯨꯝꯕꯅꯣ ꯂꯥꯟꯕꯅꯣ ꯍꯥꯏꯕꯗꯤ ꯈꯪꯗꯦ꯫ ꯁꯤꯅ ꯑꯣꯖꯥꯗ ꯑꯩꯅ ꯂꯥꯛꯆꯅꯤꯡꯉꯤꯕ ꯋꯥꯐꯝꯗꯤ, ꯍꯧꯖꯤꯛꯁꯤ ꯗꯕꯜ ꯏꯟꯖꯤꯟ ꯒꯚꯔꯟꯃꯦꯟꯠꯁꯤꯅ ꯑꯩꯈꯣꯏ ꯃꯌꯥꯝꯅ ꯄꯥꯝꯃꯤꯁꯤꯗꯤ ꯑꯩꯈꯣꯏꯗꯤ ꯀꯩꯅꯣꯅꯦꯕ, ꯅꯣꯔꯃꯦꯜꯁꯤ ꯂꯥꯛꯄꯁꯤꯅꯦꯕ꯫ ꯑꯗꯣ ꯅꯣꯔꯃꯦꯜꯁꯤꯁꯦ ꯈꯔ ꯑꯃꯅ ꯆꯍꯤ 7 ꯈꯨꯟꯇꯥꯛꯄꯗꯒꯤ, 7 ꯌꯔꯁ ꯗꯦꯚꯥꯁꯇꯦꯁꯟꯗꯒꯤ ꯍꯦꯟꯅ ꯂꯩ, ꯍꯧꯖꯤꯛ ꯂꯩꯔꯤꯕ ꯀꯟꯐ꯭ꯂꯤꯛꯁꯤꯅ ꯍꯦꯟꯅ ꯁꯥꯊꯤꯅꯤ ꯀꯥꯏ ꯍꯥꯏꯕꯐꯥꯎ ꯍꯥꯏꯅꯔꯤꯕꯅꯦ꯫ ꯆꯍꯤ 2ꯗ ꯅꯠꯇꯦ, ꯃꯁꯤ ꯌꯥꯝ ꯀꯨꯏꯅ ꯂꯣꯏꯈꯤꯔꯣꯏ ꯀꯥꯏ ꯍꯥꯏꯕꯐꯥꯎ ꯃꯌꯥꯝꯗ ꯑꯦꯄ꯭ꯔꯤꯍꯦꯟꯁꯟꯁꯦ ꯇꯣꯉꯥꯟ ꯇꯣꯉꯥꯟꯕ ꯑꯦꯄ꯭ꯔꯤꯍꯦꯟꯁꯟꯅꯦꯕ ꯑꯣꯖꯥ꯫ ꯑꯗꯨꯕꯨ ꯑꯩꯅ ꯑꯣꯖꯥꯗ ꯂꯥꯛꯆꯅꯤꯡꯉꯤꯗꯤ, ꯍꯧꯖꯤꯛꯁꯤ, ꯍꯧꯖꯤꯛ ꯑꯩꯈꯣꯏ ꯁꯁꯄꯦꯟꯗꯦꯗ ꯑꯦꯅꯤꯃꯦꯁꯟꯗ ꯂꯩꯔꯦ, ꯃꯦꯖꯣꯔꯤꯇꯤ 32 ꯂꯩ, ꯃꯈꯣꯏ ꯍꯧꯖꯤꯛ ꯐꯥꯎꯕ ꯂꯩꯉꯥꯛ ꯑꯃ ꯁꯦꯝꯕ ꯉꯝꯗꯦ꯫ ꯁꯤꯒꯤ ꯆꯩꯔꯛꯁꯤꯗ ꯀꯅꯥꯝꯇꯅ ꯉꯝꯗ꯭ꯔꯕꯅꯤꯅ, ꯑꯩꯈꯣꯏ ꯑꯣꯖꯥꯅꯁꯨ ꯍꯧꯖꯤꯛ ꯄꯟꯕꯤꯕ, ꯎꯄꯥꯏ ꯂꯩꯔꯛꯇ꯭ꯔꯗꯤ ꯑꯩꯈꯣꯏꯁꯦ ꯏꯟꯗꯤꯌꯥꯗꯒꯤ ꯇꯣꯛꯑꯒ ꯑꯩꯈꯣꯏꯁꯦ ꯍꯥꯟꯅꯒꯤ ꯄ꯭ꯔꯤꯟꯁꯂꯤ ꯁ꯭ꯇꯦꯠꯀꯤ ꯇꯥꯏꯞꯇ ꯏꯟꯗꯤꯄꯦꯟꯗꯦꯟꯁ ꯀꯩꯅꯣ ꯑꯃ ꯑꯣꯏꯅ ꯍꯤꯡꯕꯒꯤ ꯑꯩꯈꯣꯏ ꯄ꯭ꯔꯤ ꯃꯔꯖꯔ ꯁ꯭ꯇꯦꯇꯁꯇ ꯍꯜꯂꯛꯄꯁꯨ ꯑꯣꯖꯥ, ꯍꯧꯖꯤꯛꯁꯦ ꯀꯔꯤ ꯍꯥꯏꯅꯤ, ꯃꯗꯨꯁꯨ ꯆꯤꯟꯗ ꯍꯥꯏꯕꯩ ꯋꯥꯅꯤ, ꯊꯕꯛ ꯑꯣꯏꯅ ꯑꯣꯟꯕꯗꯗꯤ ꯑꯃꯨꯛ ꯋꯥꯗꯣꯔꯤꯕ꯫ ꯑꯣꯖꯥ, ꯀꯔꯤ ꯀꯃꯥꯏꯅ ꯌꯦꯡꯕ ꯌꯥꯏ ꯍꯧꯖꯤꯛꯀꯤ ꯐꯤꯕꯝꯁꯤꯗ? ꯌꯥꯝꯅ ꯀꯩ ꯍꯥꯏꯅꯤ? ꯑꯩꯈꯣꯏ ꯀꯩꯅꯣꯁꯦ, ꯑꯩꯈꯣꯏꯒꯤ ꯄ꯭ꯔꯤ ꯃꯔꯖꯔ ꯑꯗꯨ ꯑꯗꯥꯒꯤ ꯃꯇꯥꯡꯁꯤꯗ ꯑꯩꯅ ꯍꯥꯏꯅꯤꯡꯕ ꯑꯃꯈꯛ ꯂꯩ꯫ ꯑꯩꯈꯣꯏꯒꯤ ꯄꯥꯔꯂꯥꯃꯦꯟꯠꯇ ꯑꯗꯨ ꯂꯩ ꯑꯗꯥ ꯂꯩꯁꯦ ꯑꯃꯠꯇ ꯍꯧꯖꯤꯛ ꯑꯗꯨꯝꯕ ꯅꯩꯅꯅꯤꯡꯉꯥꯏ ꯃꯔꯝ ꯑꯣꯏꯗꯦ꯫ ꯃꯔꯝꯗꯤ ꯑꯩꯈꯣꯏꯅ ꯏꯟꯗꯤꯌꯥꯟ ꯌꯨꯅꯤꯌꯟꯗ ꯃꯔꯖ ꯇꯧꯈꯤꯕ ꯃꯇꯝꯗ ꯑꯩꯈꯣꯏꯒꯤ ꯆꯠꯅꯔꯝꯕ ꯀꯟꯁꯇꯤꯇ꯭ꯌꯨꯁꯟ ꯃꯌꯥꯝ ꯂꯣꯏ ꯌꯥꯎꯈ꯭ꯔꯕꯅꯤ꯫ ꯌꯦꯁ꯫ ꯀꯔꯤꯝ ꯂꯩꯇ꯭ꯔꯦ ꯍꯧꯖꯤꯛ ꯑꯩꯈꯣꯏꯗꯀꯣ꯫ ꯑꯩꯈꯣꯏꯒꯤ ꯉꯝꯈꯩ ꯉꯥꯛꯄꯒꯤ ꯊꯧꯗꯥꯡ ꯑꯩꯈꯣꯏꯗ ꯂꯩꯔꯝꯃꯤ꯫ ꯀꯔꯝꯕ ꯃꯇꯝꯗ ꯂꯩꯔꯝꯃꯤ? ꯃꯅꯤꯄꯨꯔꯅ ꯃꯅꯤꯡ ꯃꯈꯥ ꯇꯝꯕ ꯂꯩꯕꯥꯛ ꯑꯃ ꯑꯣꯏꯔꯤꯉꯩꯗ ꯑꯩꯈꯣꯏꯒꯤ ꯂꯥꯟꯃꯤ ꯂꯩꯖꯔꯝꯃꯤ꯫ ꯀꯣ, ꯑꯩꯈꯣꯏꯒꯤ ꯄꯨꯂꯤꯁ ꯂꯩ꯫ ꯀꯣ, ꯑꯗ ꯑꯩꯈꯣꯏꯒꯤ ꯆꯠꯅꯔꯣꯜ ꯂꯩ, ꯑꯩꯈꯣꯏ ꯈꯨꯟꯅꯥꯏꯔꯣꯜ ꯂꯩ꯫ ꯀꯣ, ꯑꯗꯣ ꯃꯇꯝ ꯁꯥꯡꯅ ꯑꯩꯈꯣꯏꯒꯤ ꯄꯨꯋꯥꯔꯤ ꯃꯌꯥꯝ ꯑꯃ ꯂꯩꯔꯒ ꯂꯥꯛꯑꯦ, ꯁꯤ ꯂꯣꯏ ꯈꯪꯅꯔꯤ ꯉꯥꯛꯇ ꯅꯠꯇ꯭ꯔꯣ? ꯑꯗꯣ ꯑꯩꯈꯣꯏꯅ ꯏꯟꯗꯤꯌꯥꯟ ꯌꯨꯅꯤꯌꯟꯗ ꯌꯥꯎꯈꯤꯕꯗꯒꯤ ꯑꯩꯈꯣꯏꯒꯤ ꯂꯥꯟꯃꯤ ꯂꯩꯈꯤꯗ꯭ꯔꯦ, ꯑꯩꯈꯣꯏꯒꯤ ꯏꯁꯥꯒꯤ ꯑꯣꯏꯖꯕ ꯄꯨꯂꯤꯁ ꯂꯩꯇ꯭ꯔꯦ꯫ ꯑꯩꯈꯣꯏꯒꯤ ꯆꯠꯅꯔꯤꯕ ꯀꯟꯁꯇꯤꯇ꯭ꯌꯨꯁꯟꯁꯦ ꯏꯟꯗꯤꯌꯥ, ꯑꯩꯈꯣꯏ ꯂꯩꯄꯥꯛ ꯑꯄꯨꯟꯕꯒꯤ ꯑꯣꯏꯕ ꯀꯟꯁꯇꯤꯇ꯭ꯌꯨꯁꯟ ꯑꯃꯗ ꯆꯠꯂꯒ ꯂꯩꯕ ꯄꯣꯠ ꯑꯃꯅꯦꯕꯀꯣ꯫ ꯑꯗꯨꯅꯤ ꯑꯩꯈꯣꯏꯅ ꯀꯔꯤꯒꯤꯅꯣ ꯄꯔꯁꯅꯦꯜ ꯔꯨꯜꯁꯤ ꯑꯩꯈꯣꯏꯒꯤ ꯃꯤ ꯈꯔꯅ ꯍꯧꯖꯤꯛ ꯅꯩꯅꯕ ꯑꯗꯨꯝ ꯌꯥꯏ, ꯀꯔꯤꯝ ꯀꯥꯏꯗꯦꯕꯀꯣ꯫ ꯃꯁꯤꯁꯦ ꯑꯩꯈꯣꯏꯒꯤ ꯏꯂꯦꯛꯁꯟ ꯌꯦꯡꯉꯒ ꯄꯔꯁꯅꯦꯜ ꯔꯨꯜ ꯊꯝꯕ ꯊꯝꯗꯕ ꯍꯥꯏꯁꯦ ꯀꯔꯤ ꯍꯥꯏꯅꯣ ꯁꯤꯅꯤ꯫ ꯍꯧꯖꯤꯛꯁꯨꯅꯤꯀꯣ ꯑꯩ ꯍꯥꯏꯁꯦ, ꯍꯧꯖꯤꯛꯁꯨꯅꯤꯀꯣ ꯃꯌꯥꯝꯅ ꯍꯥꯏꯅꯩꯌꯦꯕꯀꯣ꯫ ꯀꯔꯤ ꯍꯥꯏꯅꯒꯦ ꯍꯥꯏ ꯀꯥꯟꯗ, ꯃꯅꯤꯄꯨꯔꯗ ꯄꯔꯁꯅꯦꯜ ꯔꯨꯜ ꯊꯝꯃꯤꯁꯦ ꯀꯨꯏꯅ ꯊꯝꯃꯛꯑꯣꯏ꯫ ꯀꯩꯒꯤꯅꯣ ꯍꯥꯏ ꯀꯥꯟꯗ ꯏꯂꯦꯛꯁꯟ ꯑꯃ ꯍꯌꯦꯡ ꯍꯪꯆꯤꯠ ꯇꯥꯔꯒ ꯂꯩ, ꯅꯠꯇ꯭ꯔꯥ? 27ꯗ ꯂꯩ꯫ ꯑꯗꯨꯅ ꯑꯗꯣ PR ꯊꯝꯃꯒꯗꯤ ꯀꯃꯥꯏꯅ ꯇꯧꯒꯦ ꯍꯥꯏꯔ ꯀꯥꯟꯗ, ꯉꯁꯥꯏꯒꯤ ꯀꯩꯅꯣꯁꯦ, ꯃꯅꯤꯄꯨꯔꯗ BJPꯁꯦ ꯑꯃꯨꯛ ꯍꯟꯅ ꯍꯜꯂꯛꯑꯣꯏ ꯀꯥꯏꯅ ꯍꯥꯏꯅꯕ ꯂꯩꯌꯦꯕꯀꯣ꯫ ꯃꯗꯨꯒꯤꯗꯣ ꯍꯥꯏꯅꯕꯅꯤ꯫ ꯀꯣ, ꯃꯗꯨ ꯊꯕꯛ ꯑꯣꯏꯅ ꯑꯣꯏꯔꯛꯀꯅꯤ ꯑꯣꯏꯔꯛꯑꯣꯏ ꯍꯥꯏꯕꯁꯦ ꯑꯩ ꯒꯥꯔꯦꯟꯇꯤ ꯀꯔꯤꯝ ꯂꯩꯇꯦ꯫ ꯍꯥꯏꯗꯤ PRꯁꯤꯅ ꯍꯦꯟꯅ ꯐꯕ ꯊꯕꯛ ꯇꯧꯔꯛꯑꯒꯗꯤ ꯀꯃꯥꯏꯅ ꯇꯧꯅꯤ? BJP government ꯅꯠꯇ꯭ꯔꯣ? ꯆꯨꯝꯗ꯭ꯔꯣ ꯑꯩ ꯍꯥꯏꯁꯤꯕꯣ? ꯏꯔꯥꯡ ꯂꯥꯛꯁꯟꯕ ꯍꯧꯖꯤꯛ ꯑꯩꯈꯣꯏꯁꯨ ꯋꯥꯈꯜꯅ ꯁꯥꯒꯠꯂꯒ ꯑꯝꯇ ꯌꯦꯡꯁꯦꯕꯀꯣ꯫ ꯃꯅꯤꯄꯨꯔꯗ ꯂꯩꯔꯤꯕ ꯍꯧꯖꯤꯛ ꯇꯪꯗꯨ ꯂꯩꯇꯥꯗꯕ ꯐꯤꯕꯝꯁꯤꯗ ꯑꯩꯈꯣꯏꯒꯤ ꯒꯚꯔꯟꯃꯦꯟꯠ ꯑꯃ ꯂꯩꯔꯒ ꯍꯦꯛꯇ ꯏꯔꯥꯡꯁꯤ ꯅꯦꯝꯒꯅꯦꯅ ꯀꯅꯥꯅ ꯍꯥꯏꯒꯦ ꯁꯤꯅꯤ? ꯀꯅꯥꯅ ꯍꯥꯏꯒꯦ ꯁꯤꯅꯤ? ꯌꯦꯡꯁꯦꯕꯀꯣ꯫ ꯁꯤꯒꯤ ꯄꯣꯠꯁꯤ ꯌꯦꯡꯉꯛꯑꯕꯅꯤ꯫ ꯊꯥ ꯀꯌꯥꯅꯣ? 21ꯁꯤ ꯌꯦꯡꯉꯛꯑꯕ ꯅꯠꯇ꯭ꯔꯣ? ꯍꯧꯖꯤꯛ 22 ꯆꯪꯁꯤꯜꯂꯛꯏ ꯅꯠꯇ꯭ꯔꯣ? ꯄ꯭ꯔꯁꯤꯗꯦꯟꯠ ꯔꯨꯜꯐꯥꯎꯗ ꯊꯥ ꯑꯃ ꯐꯥꯖꯤꯜꯂꯛꯑꯕ ꯅꯠꯇ꯭ꯔꯣ? ꯐꯥꯕꯐꯥꯎꯗ ꯉꯝꯗ ꯂꯩꯔꯤꯁꯤꯅꯤ꯫ ꯁꯤꯐꯥꯎꯗ ꯉꯝꯗ ꯂꯩꯔꯤꯉꯩꯁꯤꯗ ꯑꯩꯈꯣꯏꯅ ꯒꯚꯔꯟꯃꯦꯟꯠꯁꯦ ꯑꯗꯨꯝ ꯌꯦꯡꯉ ꯂꯥꯛꯄ ꯅꯠꯇ꯭ꯔꯣ? ꯅꯣꯏꯗ ꯂꯥꯛꯁꯜꯂꯨ, ꯂꯥꯛꯁꯜꯂꯨ, ꯉꯝꯅꯕ ꯍꯣꯠꯅꯧ, ꯉꯝꯅꯕ ꯍꯣꯠꯅꯧ ꯍꯥꯏꯅ ꯃꯃꯥꯡ ꯒꯚꯔꯟꯃꯦꯟꯠꯇꯨꯗ ꯍꯥꯏꯔꯝꯕꯅꯤ꯫ ꯑꯗꯨ ꯉꯝꯈꯤꯗꯦ꯫ ꯉꯝꯗꯕꯗꯣ ꯀꯔꯝꯕ ꯃꯇꯝꯐꯥꯎ ꯉꯝꯅꯤꯁꯦ ꯀꯅꯥꯅ ꯍꯥꯏꯒꯦ? ꯀꯅꯥꯅ ꯄꯤ ꯉꯝꯒꯦ? ꯑꯗꯨꯝ ꯅꯣꯡ ꯅꯣꯡꯃꯒꯤ ꯒꯦꯞꯇꯤ ꯍꯦꯜꯂꯛꯏ, ꯑꯗꯨꯒ ꯁꯣꯛꯄꯁꯨ ꯁꯨꯝ ꯍꯦꯜꯂꯛꯏ꯫ ꯁꯣꯛꯁꯤ ꯃꯌꯥꯝ ꯂꯣꯏ ꯄꯜꯂꯛꯏꯗꯨꯅꯤ꯫ ꯂꯣꯏ ꯄꯣꯠꯀꯤ ꯃꯃꯜ ꯋꯥꯡꯈꯠꯂꯛꯄ, ꯑꯗꯩ ꯑꯗꯨ ꯑꯗꯥ ꯃꯌꯥꯝ ꯑꯃ ꯂꯩꯁꯤꯡꯅꯦꯀꯣ꯫ ꯍꯧꯖꯤꯛ ꯆꯠꯊꯣꯛ ꯆꯠꯁꯤꯟ ꯌꯥꯔꯛꯇꯕ, ꯃꯌꯥꯝꯒꯤ ꯅꯤꯡꯕ ꯀꯥꯏꯕꯒꯤ ꯈꯣꯜꯂꯥꯎ ꯃꯌꯥꯝ ꯑꯃ ꯂꯥꯎꯔꯛꯏꯁꯤꯅꯦꯕꯀꯣ꯫ ꯍꯧꯖꯤꯛꯁꯨ ꯅꯨꯡꯉꯥꯏꯔꯦ꯫ ꯑꯩꯅ ꯏꯟꯗꯤꯌꯥ ꯒꯚꯔꯟꯃꯦꯟꯠꯇ ꯑꯄꯤꯜ ꯇꯧꯅꯤ, ꯑꯩꯈꯣꯏꯒꯤ ꯒꯚꯔꯅꯔꯗꯁꯨ ꯑꯄꯤꯜ ꯇꯧꯅꯤ꯫ ꯑꯩꯈꯣꯏꯒꯤ ꯏꯂꯦꯛꯁꯟ ꯍꯥꯏꯕ ꯑꯃ ꯌꯦꯡꯉꯒ ꯑꯩꯈꯣꯏꯒꯤ ꯄꯣꯂꯤꯇꯤꯛꯁ ꯇꯧꯔꯣꯏꯗꯕꯅꯤ ꯀꯣ꯫ ꯃꯅꯤꯄꯨꯔꯒꯤ ꯏꯁꯨꯁꯤꯗ ꯄꯣꯂꯤꯇꯤꯛꯁ ꯇꯧꯔꯣꯏꯗꯕꯅꯤ꯫ ꯀꯣꯡꯒ꯭ꯔꯦꯁꯁꯨ ꯅꯨꯡꯉꯥꯏꯔꯦ, ꯑꯃꯁꯨ ꯅꯨꯡꯉꯥꯏꯔꯦꯀꯣ꯫ ꯃꯅꯤꯄꯨꯔꯁꯦ ꯇꯪꯗꯨ ꯂꯩꯇꯥꯕ ꯐꯤꯕꯝ ꯑꯃ ꯑꯃꯨꯛꯇꯪ ꯍꯟꯖꯤꯜꯍꯟꯒꯦ ꯍꯥꯏꯕꯁꯦ ꯃꯁꯤꯗ ꯍꯥꯟꯅ ꯈꯟꯁꯦꯕꯀꯣ꯫ ꯑꯗꯨꯅ ꯒꯚꯔꯟꯃꯦꯟꯠ ꯑꯃ ꯁꯦꯝꯒꯦꯁꯦ, ꯁꯦꯝꯕꯁꯤ ꯀꯃꯥꯏꯅ ꯇꯧꯔ ꯁꯦꯝꯗꯣꯏꯅꯣ ꯍꯥꯏ ꯀꯥꯟꯗ, ꯉꯝꯃꯅꯤ ꯍꯥꯏ ꯀꯥꯟꯁꯦ ꯑꯩꯈꯣꯏ ꯀ꯭ꯂꯦꯝ ꯇꯧꯕ ꯑꯃ ꯇꯉꯥꯏ ꯐꯗꯦ꯫ ꯍꯧꯖꯤꯛꯇꯗꯤ ꯀꯩꯗꯧꯔꯦ? ꯍꯦꯛ ꯍꯥꯏꯔꯨꯀꯥꯟꯗ ꯑꯩꯈꯣꯏꯒꯤ ꯍꯧꯖꯤꯛꯁꯨ ꯅꯍꯥꯟꯒꯤ ꯀꯥꯡꯄꯣꯛꯄꯤꯗ ꯇꯧꯔꯤꯕ ꯏꯔꯥꯡꯗꯣ ꯄꯣꯄꯨꯂꯔ ꯒꯚꯔꯟꯃꯦꯟꯠ ꯑꯃ ꯂꯩꯔꯝꯃꯣꯕꯀꯣ꯫ ꯒꯚꯔꯟꯃꯦꯟꯠ ꯂꯩꯀꯥꯟꯗ ꯄ꯭ꯔꯤꯊꯤꯕꯤ ꯋꯥꯏ ꯆꯥꯏꯅꯦꯕ꯫ ꯃꯩꯇꯩꯅ ꯀꯨꯀꯤ ꯍꯥꯠꯂꯦꯅ, ꯃꯩꯇꯩ ꯒꯚꯔꯟꯃꯦꯟꯠꯅ ꯀꯨꯀꯤ ꯍꯥꯠꯂꯦꯅ ꯂꯥꯟ ꯇꯧꯅꯦꯕꯀꯣ꯫ ꯍꯧꯖꯤꯛꯇꯤ ꯄ꯭ꯔꯁꯤꯗꯦꯟꯠ ꯔꯨꯜ ꯍꯥꯏꯕꯗꯤ ꯁꯦꯟꯇꯔꯒꯤ ꯔꯨꯜꯅ ꯇꯧꯕꯅꯤꯅ ꯁꯦꯟꯇꯔꯅ ꯍꯥꯠꯂꯦ ꯁꯤ ꯃꯣꯏ ꯍꯥꯏ ꯉꯝꯗꯦꯗꯅ ꯍꯧꯖꯤꯛꯇꯤ꯫ ꯑꯗꯨꯅ ꯀꯩꯗꯧꯔꯦ? SPꯗ ꯇꯥꯏꯅꯔꯛꯏ ꯅꯠꯇ꯭ꯔꯣ? SP ꯀꯩꯅꯣ ꯑꯩꯈꯣꯏꯒꯤ ꯃꯥ ꯔꯤꯖꯥꯏꯟ ꯇꯧ, ꯃꯥ ꯇꯥꯟꯊꯣꯛꯈꯣ, ꯃꯥ ꯂꯩꯍꯟꯒꯅꯨ, ꯋꯥꯟꯇꯦꯗ ꯂꯥꯎꯊꯣꯛꯑꯦ ꯍꯥꯏꯁꯤꯡꯁꯦ ꯑꯗꯨꯅꯦꯕꯀꯣ ꯂꯥꯛꯏꯁꯤꯡꯁꯦ꯫ ꯑꯗꯨꯅ ꯁꯤꯒꯤ ꯐꯤꯕꯝꯁꯤ ꯂꯥꯛꯀꯥꯟꯗ ꯑꯩꯈꯣꯏ 2027ꯒꯤ ꯏꯂꯦꯛꯁꯟ ꯌꯦꯡꯒꯨꯝꯁꯦꯕꯀꯣ꯫ ꯑꯗꯨ ꯁꯔꯨꯛꯄꯨꯗꯤ ꯏꯂꯦꯛꯁꯟꯗ ꯄꯥꯟꯗꯝ ꯊꯝꯗꯣꯏ ꯁꯔꯨꯛꯄꯨꯗꯤ ꯃꯅꯤꯄꯨꯔꯒꯤ ꯏꯔꯥꯡꯁꯦ ꯀꯃꯥꯏꯅ ꯇꯧꯅ ꯂꯣꯏꯒꯗꯒꯦꯁꯦ ꯁꯤ ꯌꯦꯡꯁꯦꯕ꯫ ꯅꯍꯥꯟꯒꯤꯗꯨ ꯇ꯭ꯔꯥꯌꯦꯜ ꯑꯣꯏꯕ ꯌꯥꯏ, ꯑꯩꯈꯣꯏ ꯈꯪꯉꯤ꯫ ꯑꯁꯣꯏꯕ ꯃꯌꯥꯝ ꯑꯃ ꯂꯩ, ꯑꯁꯣꯏꯕ ꯃꯌꯥꯝ ꯑꯃ ꯌꯥꯎꯔꯖꯥꯠꯅꯤ꯫ ꯑꯗꯨꯃꯥꯏꯅ ꯇ꯭ꯔꯥꯌꯦꯜ ꯇꯧꯕ ꯍꯧꯅꯗꯦ꯫ ꯃꯗꯨꯒꯤꯗꯣ ꯃꯣꯏꯅ ꯑꯩꯈꯣꯏꯒꯤ ꯈꯪꯗꯕ, ꯑꯗꯒꯤ then ꯅꯩꯅꯍꯧꯗꯕ ꯃꯌꯥꯝ ꯑꯃꯗꯒꯤ ꯑꯍꯣꯕ ꯃꯌꯥꯝ ꯑꯃ ꯌꯥꯎꯏ꯫ ꯂꯣ ꯑꯦꯟ ꯑꯣꯔꯗꯔ ꯑꯗꯨꯃꯥꯏꯅ ꯇꯧꯗꯧ ꯅꯠꯇꯦ꯫ ꯑꯩꯈꯣꯏꯒꯤ ꯀꯩꯅꯣꯁꯤꯗ, ꯂꯝꯕꯤꯁꯤꯗꯅꯦꯀꯣ, ꯁꯦꯀ꯭ꯌꯨꯔꯤꯇꯤ ꯐꯣꯔꯁꯁꯤꯡꯁꯤꯅꯅꯦ, ꯄꯩꯅ ꯂꯩꯔꯁꯨꯅꯦ, ꯑꯗꯨꯝ ꯏꯔꯥꯡ ꯑꯗꯨꯝ ꯊꯣꯛꯀꯅꯤ꯫ ꯏꯔꯥꯡ ꯀꯃꯥꯏꯅ ꯇꯧꯅ ꯊꯣꯛꯍꯜꯂꯣꯏꯗꯒꯦ ꯁꯤ ꯇꯣꯈꯥꯏꯕ ꯔꯨꯜ ꯑꯃ, ꯅꯤꯌꯣꯝ ꯑꯃ ꯂꯩꯌꯦꯕꯀꯣ, ꯀꯥꯡꯂꯣꯟ ꯑꯃ ꯂꯩꯌꯦꯕꯀꯣ꯫ ꯀꯥꯡꯂꯣꯟꯗꯣ ꯃꯣꯏꯅ ꯇꯧꯈꯤꯗꯦꯕ꯫ ꯍꯥꯏꯗꯤ ꯀꯦꯁꯄꯔ ꯃꯌꯥꯝ ꯑꯃ ꯇꯧꯔꯒ ꯕꯁ ꯑꯃꯈꯛ ꯉꯥꯛꯄ ꯍꯥꯏꯕ, ꯊꯣꯔꯛꯏꯕ ꯃꯤ ꯃꯌꯥꯝꯗꯣ ꯀꯌꯥꯅꯣ ꯌꯦꯡꯉꯨ꯫ ꯇꯉꯥꯏ ꯐꯗꯅ 5000 ꯑꯃ ꯊꯣꯔꯛꯄꯗꯁꯨ ꯎꯄꯥꯏ ꯂꯩꯄꯣꯟꯇꯦꯕ꯫ ꯑꯗꯨꯗꯤ ꯀꯩꯗꯧꯔꯦ? ꯊꯣꯔꯛꯏꯕ ꯃꯤ ꯃꯌꯥꯝꯗꯨ ꯍꯥꯟꯅ ꯊꯣꯛꯂꯣꯏꯗꯕ ꯅꯠꯇ꯭ꯔꯣ? ꯊꯣꯛꯂꯣꯏꯗꯕ ꯅꯠꯇ꯭ꯔꯕ? ꯑꯗꯨꯗꯤ ꯊꯣꯛꯂꯣꯏꯗꯕꯒꯤ ꯃꯔꯝ ꯑꯅꯤꯈꯛ ꯂꯩ꯫ ꯑꯃꯅ ꯅꯤꯡꯊꯤꯅ ꯋꯥꯔꯤ ꯁꯥꯟꯅꯔꯒ ꯋꯥꯈꯜ ꯇꯥꯍꯟꯕꯅꯤ ꯃꯣꯏꯗꯀꯣ꯫ ꯃꯣꯏꯗ ꯔꯤꯀ꯭ꯋꯦꯁ ꯇꯧꯕ ꯅꯠꯇꯦ, ꯍꯥꯏꯖꯕ ꯅꯠꯇꯦꯀꯣ꯫ ꯁꯤꯒꯤꯁꯤ ꯅꯦꯁꯅꯦꯜ ꯍꯥꯏꯋꯦꯅꯤ꯫ ꯅꯦꯁꯅꯦꯜ ꯍꯥꯏꯋꯦꯁꯦ ꯅꯪꯒꯤꯁꯨꯅꯤ, ꯑꯩꯈꯣꯏꯒꯤꯁꯨꯅꯤ꯫ Then ꯑꯗꯨꯒ ꯅꯣꯏꯅ ꯄꯥꯝꯃꯤꯕ ꯃꯤꯗꯣ ꯑꯗꯨ ꯈꯛꯇ ꯅꯠꯇꯦ ꯃꯅꯤꯄꯨꯔꯗ ꯈꯨꯟꯗꯥꯔꯤꯁꯦꯀꯣ꯫ ꯅꯥꯒꯥ ꯇꯥꯔꯤꯕꯅꯤ, ꯄꯥꯡꯒꯜ ꯇꯥꯔꯤꯕꯅꯤ, ꯅꯦꯄꯥꯂꯤ ꯇꯥꯔꯤꯕꯅꯤ, then ꯅꯟ ꯂꯣꯀꯦꯜ ꯃꯌꯥꯝ ꯇꯥꯔꯤ ꯅꯠꯇ꯭ꯔꯣ? ꯃꯣꯏꯒꯤ ꯔꯥꯏꯠꯇꯤ ꯅꯣꯏ ꯀꯔꯤꯝ ꯈꯜꯂꯣꯏꯗ꯭ꯔꯥ ꯍꯥꯏꯁꯦ? ꯐꯖꯅ ꯍꯥꯏꯒꯗꯕꯅꯤ ꯅꯠꯇ꯭ꯔꯣ? ꯑꯗꯨꯗ ꯑꯗꯨ ꯃꯣꯏ ꯇꯥꯔꯣꯏ꯫ ꯃꯣꯏ ꯇꯥꯔꯣꯏ꯫ ꯃꯣꯏ ꯑꯗꯨꯒꯨꯝꯕ ꯇꯥꯕꯤꯕ ꯀꯥꯡꯕꯨ ꯅꯠꯇꯦꯕ ꯃꯣꯏꯗꯤꯀꯣ꯫ ꯃꯣꯏꯗꯤ ꯑꯗꯨꯒꯨꯝꯕ ꯇꯥꯕꯤꯕ ꯄꯣꯠ ꯅꯠꯇꯦ꯫ ꯃꯣꯏꯗꯤ ꯃꯣꯏꯒꯤ ꯍꯦꯛ ꯍꯥꯏꯔꯒ ꯁꯦꯄꯔꯦꯠ ꯑꯦꯗꯃꯤꯅꯤꯁꯇ꯭ꯔꯦꯁꯟ ꯀꯥꯏ꯫ ꯀꯃꯥꯏꯅ ꯄꯤꯗꯣꯏꯅꯣ? ꯃꯣꯏꯅ ꯀꯃꯥꯏꯅ ꯄꯤꯗꯣꯏꯅꯣ? ꯃꯣꯏ ꯄꯤꯔꯣꯏꯁꯨ ꯑꯃꯤꯠ ꯁꯥꯍꯅ ꯍꯥꯏꯔꯦꯗꯅ꯫ ꯒꯚꯔꯅꯔꯗ ꯍꯥꯏꯔꯛꯈ꯭ꯔꯕꯅꯤ, ꯑꯣꯏꯔꯣꯏꯗꯕ ꯄꯣꯠꯅꯤ, ꯄꯤꯔꯣꯏꯅ ꯍꯥꯏꯈ꯭ꯔꯕ ꯄꯣꯠ ꯑꯃꯅꯦꯕꯀꯣ꯫ ꯑꯗꯨꯃꯛꯇ ꯏꯀꯥꯏ ꯈꯪꯗꯦ꯫ ꯑꯗꯨ ꯁꯔꯨꯛꯄꯨꯗꯤ ꯑꯩꯅ ꯁꯨꯝ ꯌꯦꯡꯕꯗ ꯃꯣꯏꯁꯤ ꯈꯔ ꯆꯥꯎꯕ ꯀꯩꯅꯣ ꯕꯥꯔꯒꯦꯅꯤꯡ ꯑꯃ ꯇꯧꯔꯒ ꯀꯩ ꯀꯩꯅꯣ ꯗꯤꯃꯥꯟ ꯈꯔ ꯐꯪꯍꯧꯅꯕ ꯁꯨꯝ ꯍꯣꯠꯅꯕ ꯃꯥꯜꯂꯤꯀꯣ꯫ ꯁꯦꯟ ꯊꯨꯝꯗꯅꯤ ꯈꯪꯗꯦ, ꯑꯗꯩ ꯌꯨꯅꯤꯚꯔꯁꯤꯇꯤꯗꯅꯤ ꯈꯪꯗꯦ, ꯑꯃꯅꯤ ꯈꯪꯗꯦ ꯇꯧꯕ ꯑꯗꯨꯝꯕ ꯅꯤꯡꯉꯥꯏ ꯇꯧꯔꯝꯒꯗ꯭ꯔꯥ ꯍꯥꯏꯅ ꯈꯜꯂꯤ꯫ ꯑꯗꯨꯅ ꯍꯧꯖꯤꯛꯇꯤ ꯀꯃꯥꯏꯅ ꯇꯧꯒꯦꯕꯨ, ꯑꯩꯈꯣꯏꯅ ꯌꯦꯡꯉꯤꯁꯤꯗꯤ ꯃꯅꯤꯄꯨꯔ ꯏꯪ ꯇꯞꯄ ꯐꯤꯕꯝ ꯑꯃ ꯂꯩꯍꯟꯕꯗꯨꯅꯤ꯫ ꯏꯪ ꯇꯞꯄ ꯐꯤꯕꯝ ꯑꯃ ꯂꯩꯍꯟꯕ ꯃꯇꯝꯗ ꯀꯥꯡꯕꯨ ꯑꯃꯒꯤ ꯅꯣꯡꯃꯩ ꯁꯔꯦꯟꯗꯔ ꯇꯧꯏ꯫ ꯃꯣꯏ ꯇꯧꯗꯦ꯫ ꯅꯠꯇ꯭ꯔꯥ? ꯇꯧꯗ꯭ꯔꯤꯕ ꯅꯣꯡꯃꯩꯁꯦ ꯁꯔꯦꯟꯗꯔ ꯇꯧꯅꯕ ꯍꯥꯏꯒꯗꯕꯅꯤ꯫ ꯑꯗ ꯑꯩ ꯉꯁꯥꯏ ꯍꯥꯏꯖꯕꯗꯨꯅꯤ, ꯑꯍꯥꯟꯕꯗ ꯋꯥꯔꯤ ꯁꯥꯕ ꯑꯃ꯫ ꯌꯥꯗ꯭ꯔꯒꯗꯤ, ꯌꯥꯗꯕ ꯃꯤꯗꯨ ꯀꯃꯥꯏꯅ ꯇꯧꯒꯦ? ꯑꯝꯇ ꯌꯦꯡꯕꯤꯌꯣ, ꯑꯉꯥꯡ ꯌꯥꯝ ꯅꯤꯡꯉꯥꯏ ꯇꯧꯕ ꯑꯉꯥꯡ꯫ ꯌꯨꯝꯗ ꯌꯦꯡꯕꯤꯌꯣꯕꯀꯣ, ꯌꯨꯝꯁꯤꯗ ꯑꯉꯥꯡꯁꯦ ꯅꯤꯡꯉꯥꯏ ꯌꯥꯝ ꯇꯧꯕ, ꯅꯤꯡꯉꯥꯏ ꯌꯥꯝ ꯇꯧꯕ꯫ ꯃꯃꯥ ꯃꯄꯥꯗꯣ ꯁꯥꯎꯔꯛꯇꯅ ꯑꯗꯨꯝ ꯃꯆꯥꯗꯣ ꯈꯨꯄꯥꯛꯅ ꯑꯗꯨꯝ ꯊꯥꯕ ꯊꯦꯡꯅꯕꯅꯤꯗ꯫ ꯊꯦꯡꯅꯕꯅꯤꯀꯣ ꯁꯦ? ꯏꯕꯦꯝꯃ, ꯅꯪ ꯈꯪ ꯊꯦꯡꯅꯔꯝꯒꯅꯤꯗ꯫ ꯈꯥꯡ ꯉꯝꯗꯗꯅ ꯀꯣ꯫ ꯈꯔ ꯐꯗꯕ ꯅꯤꯡꯗꯅꯕꯀꯣ꯫ ꯑꯗꯨꯝ ꯌꯥꯎꯕꯅꯤ, ꯑꯗꯨꯅꯤ ꯈꯨꯄꯥꯛꯅ ꯊꯥꯔꯤꯗꯣ꯫ ꯑꯗꯨꯅꯅꯤ ꯑꯩꯅ ꯉꯁꯥꯏ ꯍꯥꯏꯖꯗꯣ, ꯃꯅꯤꯄꯨꯔꯁꯦ ꯃꯣꯏꯅ PR ꯌꯥꯝ ꯄꯥꯝꯈꯤꯕꯅꯤ, PRꯒꯤ ꯆꯩꯊꯦꯡꯁꯤ ꯃꯣꯏ ꯐꯪꯕ ꯍꯧꯔꯛꯑꯃꯅꯤ ꯍꯥꯏꯔꯤꯁꯦꯀꯣ꯫ ꯑꯗꯣ PRꯒꯤ ꯆꯩꯊꯦꯡꯗꯣ ꯑꯩꯈꯣꯏꯗꯤ ꯐꯪꯗꯅ ꯑꯩꯈꯣꯏꯗꯤ ꯋꯥꯈꯜ ꯇꯥꯔ ꯁꯨꯝ ꯅꯥꯀꯟꯗ ꯏꯪꯅ ꯆꯤꯛꯅ ꯂꯩꯅꯔꯤꯁꯤꯅꯦꯕ꯫ ꯁꯤꯅꯦꯕꯀꯣ꯫ ꯑꯗꯨꯅ ꯍꯧꯖꯤꯛ ꯑꯩꯈꯣꯏꯒꯤ ꯃꯥꯡꯗ ꯇꯥꯔꯤꯕ ꯄꯣꯠꯁꯤ ꯌꯦꯡꯉꯨ꯫ ꯉꯁꯥꯏꯒꯤ ꯃꯥꯏ ꯃꯌꯨꯝꯗ ꯍꯟꯖꯤꯟꯕ ꯌꯥꯗꯅ ꯂꯩꯔꯤꯕ ꯃꯌꯥꯝꯁꯤꯁꯨ ꯍꯟꯖꯤꯜꯍꯟꯅꯤꯡꯉꯤ꯫ ꯍꯟꯖꯤꯟꯅꯕ ꯍꯣꯠꯅꯅꯤꯡꯉꯤ꯫ ꯑꯗꯣ ꯑꯃꯨꯛꯇꯗ ꯄꯨꯂꯞ ꯄꯥꯏꯕꯗꯤ ꯌꯥꯄꯣꯟꯇꯦꯗꯣ꯫ ꯑꯗꯨꯅ ꯇꯥꯡꯀꯛ ꯅꯥꯏꯅ ꯅꯥꯏꯅ ꯁꯨꯝ ꯄꯥꯏꯗꯣꯏꯅꯤ꯫ ꯑꯗꯨꯅ ꯑꯍꯥꯟꯕ ꯇꯥꯡꯀꯛꯇꯤ ꯊꯝꯃꯛꯑꯦꯗꯅ ꯁꯦ꯫ ꯅꯣꯡꯃꯩꯁꯤ ꯃꯤꯆꯝ ꯃꯤꯌꯥꯝꯗ ꯂꯩꯔꯒꯗꯤ ꯃꯅꯤꯄꯨꯔꯗ ꯂꯣ ꯑꯦꯟ ꯑꯣꯔꯗꯔ ꯉꯥꯛꯄ ꯉꯝꯃꯣꯏꯁꯦ ꯑꯗꯨꯝ ꯈꯪꯉꯤ꯫ ꯃꯁꯤ ꯀꯔꯤꯝ ꯈꯪꯗꯕ ꯑꯩꯐꯥꯎ ꯈꯪꯉꯤ꯫ ꯑꯇꯩ ꯃꯌꯥꯝꯁꯨ ꯈꯪꯕꯅꯤ꯫ ꯃꯤꯆꯝ ꯃꯤꯌꯥꯝꯅ ꯅꯣꯡꯃꯩ ꯄꯥꯏꯕ ꯌꯥꯗꯦ꯫ ꯂꯣꯅ ꯌꯥꯗꯕ ꯅꯣꯡꯃꯩ ꯄꯥꯏꯕ ꯁꯨꯡꯌꯥ ꯌꯥꯗꯦ꯫ ꯀꯣ, ꯂꯣꯅ ꯌꯥꯗꯕ ꯅꯣꯡꯃꯩ ꯃꯌꯥꯝ ꯄꯥꯏꯔꯒꯗꯤ ꯂꯣ ꯏꯟꯐꯣꯔꯁꯤꯡ ꯑꯦꯖꯦꯟꯁꯤꯁꯤꯡꯁꯤ ꯃꯄꯥꯡꯒꯜ ꯁꯣꯟꯊꯩ꯫ ꯄꯨꯂꯤꯁ ꯃꯄꯥꯡꯒꯜ ꯁꯣꯟꯊꯔꯤꯕ ꯃꯌꯥꯝ ꯑꯗꯨꯅꯅꯤ꯫ ꯅꯍꯥꯟꯋꯥꯏ ꯁꯣꯟꯊꯔꯤꯕ ꯃꯌꯥꯝꯗꯣ꯫ ꯃꯥꯒ ꯆꯞ ꯃꯥꯟꯅꯕ ꯅꯣꯡꯃꯩ ꯑꯃ ꯄꯥꯏ ꯄꯥꯏ ꯆꯠꯂꯒꯗꯤ, ꯑꯗꯨ ꯀꯨꯂꯨꯞ 30 ꯆꯠꯂꯒꯗꯤ, ꯃꯣꯏ ꯀꯨꯂꯨꯞ 30 ꯆꯠꯂꯨ ꯀꯥꯟꯗ ꯀꯃꯥꯏꯅ ꯇꯧꯅꯤ? ꯑꯗꯨꯝ ꯇꯟꯗꯅ ꯑꯗꯨꯝ ꯊꯥꯗꯣꯛ ꯇꯥꯕꯗꯣ ꯑꯗꯨꯝ꯫ ꯁꯤꯅꯦꯕꯀꯣ꯫ ꯑꯗꯣ ꯍꯧꯖꯤꯛꯇꯤ ꯌꯥꯔꯛꯇꯦꯗꯅ꯫ ꯁꯨꯃꯥꯏꯅ ꯊꯥꯗꯣꯛꯄ ꯌꯥꯗꯦ꯫ ꯂꯩꯕꯥꯛꯁꯦ ꯂꯣ ꯑꯃ ꯂꯩꯌꯦꯕꯀꯣ꯫ ꯂꯣ ꯑꯃꯒꯤ ꯃꯇꯨꯡ ꯏꯟꯅ ꯊꯕꯛ ꯇꯧꯔꯤ ꯅꯠꯇ꯭ꯔꯣ? ꯑꯗꯨꯒꯤ ꯂꯣꯗꯣ ꯉꯥꯛꯑꯣꯏ ꯍꯥꯏꯇꯥꯔꯒꯗꯤ ꯂꯣꯒꯤ ꯑꯣꯏꯕ ꯊꯕꯛ ꯇꯧꯕꯗꯣ ꯑꯗꯨꯅꯦ ꯑꯩꯈꯣꯏꯅ ꯍꯥꯏꯔꯤꯁꯦ꯫ ꯑꯗꯨꯅ ꯍꯧꯖꯤꯛ ꯑꯩꯅ ꯑꯔꯣꯏꯕꯗ ꯍꯥꯏꯖꯅꯤꯡꯉꯤꯁꯦ, ꯃꯅꯤꯄꯨꯔꯗ ꯏꯂꯦꯛꯁꯟ ꯑꯃ ꯇꯧꯒꯅꯤ, BJP ꯃꯥꯏꯊꯤꯕ ꯌꯥꯏ, ꯃꯥꯏ ꯄꯥꯛꯄ ꯌꯥꯏ, ꯃꯥꯏ ꯄꯥꯛꯅꯅꯕꯒꯤꯗꯃꯛꯇ ꯄ꯭ꯔꯁꯤꯗꯦꯟ ꯔꯨꯜ ꯂꯧꯊꯣꯛꯀꯅꯤꯅꯀꯣ ꯈꯜꯂꯒ ꯊꯕꯛ ꯇꯧꯕ ꯌꯥꯔꯣꯏ꯫ ꯑꯗꯨꯒꯤ ꯁꯔꯨꯛꯄꯨꯗꯤ ꯀꯣ, ꯃꯅꯤꯄꯨꯔꯗ ꯆꯥꯛꯏꯕ ꯃꯩꯁꯦ ꯑꯩꯈꯣꯏ PR ꯂꯩꯉꯩꯗ ꯀꯜꯂꯝꯒꯦ ꯀꯣ, ꯇꯨꯡ ꯀꯣꯏꯅ ꯌꯥꯏꯐꯅꯅꯕ ꯃꯅꯤꯄꯨꯔꯁꯦ ꯑꯃꯨꯛ ꯍꯟꯅ ꯀꯥꯏꯔꯣꯏ, ꯑꯃꯨꯛ ꯍꯟꯅ ꯀꯥꯏꯍꯜꯂꯣꯏ꯫ ꯑꯗꯨꯒ ꯃꯅꯤꯄꯨꯔ ꯀꯜꯂꯨ ꯍꯥꯏꯕ ꯈꯣꯜꯂꯥꯎꯁꯦ ꯃꯅꯤꯄꯨꯔꯗꯒꯤ ꯃꯨꯊꯠꯂꯒꯦꯁꯦ ꯁꯦꯟꯇꯔꯅ ꯈꯪꯕꯤꯔꯝꯃꯣꯏꯅ ꯑꯩ ꯁꯤꯝꯇꯪ ꯍꯥꯏꯔꯒ ꯑꯩ ꯂꯣꯏꯁꯤꯟꯖꯒꯦ꯫ Okay, thank you very much. ꯑꯣꯖꯥ, ꯑꯩꯈꯣꯏ ꯈꯤꯇꯪꯕꯨꯗꯤ ꯁꯥꯡꯉꯦ, ꯈꯤꯇꯪ ꯕꯤꯌꯔ ꯇꯧꯃꯤꯟꯅꯔꯁꯦ ꯃꯤꯅꯤꯠ ꯈꯤꯇꯪꯒ꯫ ꯑꯩꯈꯣꯏ ꯏꯅꯥꯎ ꯕꯪꯀꯤꯟꯁꯨ ꯃꯥꯁꯨ ꯀꯔꯤꯒꯨꯝꯕ ꯉꯁꯥꯏ ꯀꯕꯣ ꯚꯦꯂꯤꯒꯤ ꯃꯇꯥꯡꯁꯦ ꯈꯤꯇꯪ ꯀ꯭ꯂꯦꯔꯤꯐꯤꯀꯦꯁꯟ, ꯀꯩꯅꯣ, ꯀꯕꯣ ꯚꯦꯂꯤꯒꯤ ꯃꯇꯥꯡꯗꯣ, ꯃꯇꯥꯡꯁꯤ ꯑꯩꯈꯣꯏꯒꯤ, ꯍꯣꯏ, ꯄꯥꯔꯂꯥꯃꯦꯟꯇ ꯏꯅꯤꯡꯊꯧꯅ ꯄꯨꯈꯠꯈ꯭ꯔꯦ꯫ ꯄꯥꯔꯂꯥꯃꯦꯟꯇ ꯍꯥꯏꯈꯤꯕ ꯋꯥꯅꯤ, ꯑꯩꯈꯣꯏꯅ ꯁ꯭ꯋꯥꯏꯗ ꯄꯪꯅꯩ ꯅꯩꯅꯕ ꯆꯨꯝꯗꯧ ꯃꯥꯟꯗꯦ꯫ ꯀꯣ, ꯃꯤꯒꯤ ꯀꯩꯅꯣꯒꯤ ꯑꯩꯈꯣꯏ ꯄ꯭ꯔꯤꯚꯤꯂꯦꯖ ꯑꯃ ꯂꯩ꯫ ꯍꯣꯏ꯫ ꯂꯥꯟꯅ ꯍꯥꯏꯕ, ꯆꯨꯝꯅ ꯍꯥꯏꯕ, ꯑꯩꯈꯣꯏꯁꯨ ꯑꯗꯨꯝ ꯃꯌꯥꯝ ꯑꯃ ꯊꯤ, ꯃꯌꯥꯝ ꯑꯃ ꯈꯪꯉꯤ꯫ ꯑꯗꯣ ꯍꯦꯟꯖꯟꯅ ꯍꯥꯏꯕ ꯃꯥꯟꯕꯁꯨ ꯋꯥꯐꯝ ꯃꯌꯥꯝ ꯌꯥꯎꯋꯤ꯫ ꯑꯗꯣ ꯍꯣꯏ, ꯌꯥꯝ ꯀꯟꯅ ꯅꯩꯅꯕꯗꯤ ꯑꯩ ꯆꯨꯝꯗꯧ ꯃꯥꯟꯗꯦ꯫ ꯀꯣ? ꯑꯗꯨ ꯈꯤꯇꯪ ꯆꯨꯝꯗꯧ ꯃꯥꯟꯗꯦ꯫ ꯑꯗꯣ ꯀ꯭ꯂꯦꯔꯤꯐꯤꯀꯦꯁꯟ꯫ ꯑꯩꯈꯣꯏꯅ ꯅꯩꯅꯗꯣꯏꯁꯤꯗꯤ ꯍꯧꯖꯤꯛꯀꯤ ꯋꯥ ꯅꯠꯇꯦ, ꯉꯁꯥꯏꯒꯤ ꯆꯍꯤ 7 ꯈꯨꯟꯇꯥꯛꯄ ꯀꯃꯥꯏꯅ ꯇꯧꯅ ꯊꯣꯔꯛꯏ, ꯀꯃꯥꯏꯅ ꯇꯧꯗꯅ ꯕ꯭ꯔꯤꯇꯤꯁꯅ ꯃꯅꯤꯄꯨꯔꯗ ꯃꯇꯦꯡ ꯄꯥꯡꯉꯛꯏ, ꯑꯗꯨꯒ then ꯑꯩꯈꯣꯏꯒꯤ ꯉꯁꯥꯏ ꯇ꯭ꯔꯤꯇꯤ ꯑꯣꯐ ꯌꯟꯗꯥꯐꯧ ꯀꯔꯤꯒꯤ ꯁꯣꯏ ꯇꯧꯅꯔꯤꯅꯣ, ꯀꯃꯥꯏꯅ ꯇꯧꯅꯔꯤꯅꯣ, ꯑꯗ ꯀꯔꯤ ꯀꯔꯤ ꯌꯥꯎꯒꯦ ꯍꯥꯏꯁꯤ ꯅꯩꯅꯔꯀꯥꯟꯗꯕꯀꯣ꯫ ꯅꯦꯍꯔꯨ ꯍꯣꯏꯁꯦ ꯑꯉꯥꯡꯅꯤ, ꯉꯔꯥꯡꯒꯤ ꯋꯥꯅꯦꯕꯀꯣ꯫ ꯃꯃꯥꯡ ꯊꯥꯏꯅ ꯃꯃꯥꯡꯉꯩꯒꯤ ꯋꯥꯔꯤ ꯃꯌꯥꯝ ꯑꯃ ꯌꯥꯝ ꯆꯪꯉꯤꯕꯀꯣ꯫ ꯑꯗꯨꯃꯥꯏꯅ ꯇꯧꯋꯤ꯫ ꯑꯗꯨꯝ ꯉꯥꯏꯍꯥꯛ ꯍꯥꯏꯕꯤꯌꯨ, ꯀꯩꯁꯨ ꯀꯥꯏꯗꯦ꯫ ꯑꯗꯨꯒ ꯇꯧꯕꯇꯗꯤ ꯄꯥꯔꯂꯥꯃꯦꯟꯇ ꯂꯩꯕ ꯄꯣꯠ ꯑꯃꯅꯤꯅ, MP ꯑꯃꯅ ꯄꯨꯊꯣꯛꯑꯝꯕꯅꯤ ꯀꯣ꯫ ꯄꯨꯊꯣꯛꯑꯝꯕꯅꯤꯅ ꯑꯩꯈꯣꯏꯅ ꯃꯗꯨꯗꯒꯤ ꯍꯥꯏꯔꯨꯕꯗ ꯍꯥꯎꯁꯇ ꯈꯟꯅꯔꯤꯕ ꯋꯥ ꯑꯃ ꯑꯩꯈꯣꯏꯅ ꯁ꯭ꯋꯥꯏꯗ ꯍꯦꯛ ꯄꯪꯅꯩ ꯅꯩꯅꯕꯗ ꯈꯤꯇꯪ ꯌꯣꯠꯆꯩ ꯀꯥꯔꯟ ꯂꯥꯝꯕꯗ ꯐꯠꯇꯕ ꯄꯣꯠ ꯈꯔ ꯂꯩꯌꯦꯕꯀꯣ꯫ ꯑꯗꯨꯝꯇꯪ ꯑꯩ ꯅꯨꯡꯉꯥꯏꯇꯦꯅ ꯑꯩ ꯍꯥꯏꯖꯔꯝꯕꯩ ꯋꯥꯅꯤ꯫ ꯕꯪꯀꯤꯝ, ꯈꯤꯇꯪ ꯀ꯭ꯂꯦꯔꯤꯐꯤꯀꯦꯁꯟ, ꯍꯥꯏꯗꯤ ꯋꯥꯈꯜꯗ ꯅꯨꯡꯉꯥꯏꯇꯅ ꯍꯦꯛ ꯆꯠꯈꯤꯕꯁꯨ ꯍꯦꯛ ꯅꯨꯡꯉꯥꯏꯇꯕꯀꯣ꯫ ꯑꯗꯣ ꯀꯔꯤ ꯀꯔꯤ ꯀ꯭ꯂꯦꯔꯤꯐꯤꯀꯦꯁꯟ ꯄꯤꯅꯤꯡꯉꯤ? ꯑꯗꯨꯝ ꯊꯝꯕꯤꯌꯨ ꯌꯥꯅꯤ, ꯇꯦꯟꯇꯛꯅ ꯊꯝꯕꯤꯌꯨ꯫ ꯑꯩꯈꯣꯏꯅ ꯍꯥꯏꯅꯤꯡꯕꯗꯤ ꯀꯩꯅꯣꯅꯤꯗ, ꯗꯣꯀꯨꯃꯦꯟ ꯄ꯭ꯔꯨꯐ ꯏꯚꯤꯗꯦꯟꯁ ꯄꯤꯕꯤꯌꯣ ꯍꯥꯏꯕꯅꯦ꯫ ꯑꯩ ꯍꯧꯖꯤꯛ ꯄꯥꯔꯂꯤꯌꯥꯃꯦꯟꯗ ꯆꯠꯊꯔꯤꯕ ꯊꯝꯈꯤꯕ ꯃꯇꯥꯡꯗꯨꯗ ꯌꯥꯝ ꯆꯠꯆꯔꯔꯣꯏꯒꯦ꯫ ꯑꯩ ꯁꯣꯝꯗ ꯑꯩꯈꯣꯏꯒꯤ ꯔꯦꯁꯄꯦꯛꯇꯦꯠ ꯄꯦꯅꯦꯜ ꯃꯦꯝꯕꯔ ꯑꯃꯅ ꯍꯥꯏꯈꯤꯕꯗꯣ, ꯑꯗꯨ ꯍꯥꯏꯐꯦꯠꯇꯪ ꯁꯦꯡꯗꯣꯛꯍꯧꯒꯦ, ꯅꯠꯇ꯭ꯔꯗꯤ ꯃꯌꯥꯝꯅ ꯂꯥꯟꯅ ꯑꯗꯨꯝ ꯆꯠꯈ꯭ꯔꯅꯦꯕ꯫ ꯑꯩꯈꯣꯏꯒꯤ ꯀꯩꯅꯣꯅꯤꯗ, 1833, 1834ꯗ ꯀꯔꯤ ꯀꯔꯤ ꯊꯣꯛꯈꯤ, ꯀꯩꯗꯧꯈꯤ ꯍꯥꯏꯕꯁꯦ ꯑꯩꯈꯣꯏ ꯅꯤꯡꯁꯤꯡꯍꯟꯅꯤꯡꯉꯦ꯫ ꯑꯗꯨꯒ ꯏꯟꯗꯤꯌꯥꯒꯤ ꯀꯣꯟꯁꯇꯤꯇ꯭ꯌꯨꯁꯟꯁꯦ ꯀꯔꯝ ꯀꯥꯟꯗ ꯑꯩꯈꯣꯏ ꯐꯨꯜꯂꯤ ꯑꯣꯄꯔꯦꯁꯅꯦꯜ ꯑꯣꯏꯔꯛꯑꯦ, ꯀꯔꯤ ꯆꯍꯤꯗ? 1949ꯗ ꯀꯩꯗꯧꯋꯦ, 1947ꯗ ꯀꯩꯗꯧꯋꯦ, 1950ꯗ ꯀꯩꯗꯧꯋꯦ, 1951ꯗ ꯏꯟꯗꯤꯌꯥ ꯀꯔꯤ ꯑꯣꯏꯔꯛꯑꯦ ꯍꯥꯏꯕꯁꯦ, ꯁꯤꯒꯤ ꯁꯦꯔꯤꯁ ꯃꯇꯦꯛ ꯈꯔꯁꯦ ꯑꯩ ꯈꯪꯍꯟꯅꯤꯡꯉꯦꯕ ꯄ꯭ꯔꯖꯥ ꯃꯤꯌꯥꯝꯗ꯫ ꯑꯗꯨꯒ 1833, 1834ꯗ ꯃꯅꯤꯄꯨꯔꯒꯤ ꯅꯤꯡꯊꯧꯁꯤꯡ ꯑꯃꯁꯨꯡ ꯑꯩꯈꯣꯏꯒꯤ ꯕꯔꯃꯥꯒꯤ ꯀꯔꯤ ꯀꯔꯤ ꯇꯧꯅꯔꯝꯒꯦ ꯍꯥꯏꯕꯗꯨꯁꯨ ꯑꯩꯈꯣꯏ ꯈꯪꯅꯤꯡꯉꯦꯕ, ꯈꯪꯍꯟꯅꯤꯡꯉꯦꯕ ꯄ꯭ꯔꯖꯥ ꯃꯤꯌꯥꯝꯗ꯫ ꯂꯣꯏꯅ ꯈꯪꯕꯤꯔꯝꯒꯅꯤ꯫ ꯑꯗꯣ ꯍꯥꯏꯔꯤꯕꯁꯦ ꯂꯣꯏꯅ ꯀꯥꯟꯊꯣꯛꯈ꯭ꯔꯒ ꯉꯔꯥꯡ ꯅꯍꯥꯟꯗ ꯅꯤꯡꯈꯥ ꯇꯝꯃꯤꯕ ꯍꯥꯏꯕ ꯌꯥꯏ, ꯏꯟꯗꯤꯌꯥꯒꯨꯝꯕ ꯉꯔꯥꯡ ꯅꯍꯥꯟꯗ ꯏꯟꯗꯤꯄꯦꯟꯗꯦꯟ ꯐꯪꯉꯒ ꯂꯥꯛꯏꯕ ꯑꯗꯨꯒꯤ ꯖꯋꯥꯍꯔꯂꯥꯜ ꯅꯦꯍꯔꯨꯅ ꯀꯣꯡꯒ꯭ꯔꯦꯁꯀꯤ ꯃꯇꯝꯗ ꯀꯕꯣ ꯚꯦꯂꯤ ꯄꯤꯊꯣꯛꯑꯝꯕꯅꯦ ꯀꯥꯏꯅ ꯇꯧꯕꯁꯦ, ꯀꯌꯥꯔꯛ ꯑꯩꯈꯣꯏ ꯀꯣꯡꯒ꯭ꯔꯦꯁ ꯄꯥꯔꯇꯤꯅꯁꯨ, ꯁ꯭ꯔꯤ ꯍꯔꯦꯁꯣꯔ ꯒꯣꯁ꯭ꯋꯥꯃꯤꯅ ꯌꯥꯝ ꯐꯖ ꯐꯖꯅ ꯑꯩꯈꯣꯏ ꯑꯗꯒꯤ ꯁꯦꯡꯗꯣꯛꯈ꯭ꯔꯕꯅꯦꯕ ꯄ꯭ꯔꯦꯁ ꯀꯟꯐꯔꯦꯟꯁ ꯇꯧ ꯇꯧꯗꯅ꯫ ꯑꯁꯤ, ꯑꯁꯤ, ꯑꯁꯤ ꯍꯥꯏꯅ꯫ 1833, 1834ꯒꯤ ꯃꯇꯝꯗ ꯅꯩꯅꯒꯗꯕ ꯋꯥꯔꯤ ꯃꯌꯥꯝꯗꯣ ꯖꯋꯥꯍꯔꯂꯥꯜ ꯅꯦꯍꯔꯨ ꯌꯧꯁꯜꯂꯛꯏꯁꯦ, ꯀꯣꯡꯒ꯭ꯔꯦꯁꯅ ꯄꯤꯊꯣꯛꯑꯝꯕꯅꯦ ꯍꯥꯏꯁꯦ꯫ 1833, 1834ꯗꯣ ꯑꯗꯨꯗ ꯀꯣꯡꯒ꯭ꯔꯦꯁ ꯒꯚꯔꯟꯃꯦꯟ ꯂꯩꯔꯕꯕ ꯏꯟꯗꯤꯌꯥꯗ? ꯅꯠꯇꯦ, ꯏꯟꯗꯤꯌꯥ ꯅꯤꯡꯈꯥ ꯇꯝꯃꯕꯕ? ꯏꯟꯗꯤꯌꯥꯁꯦ ꯀꯔꯝ ꯀꯥꯟꯗ ꯅꯤꯡꯈꯥ ꯇꯝꯈꯤ? 1947ꯗ ꯅꯠꯇꯕ꯭ꯔꯕ? ꯅꯤꯡꯈꯥ ꯍꯦꯛ ꯇꯝꯕꯒ ꯀꯩꯅꯣ ꯇꯧꯕ꯭ꯔꯕ ꯑꯩꯈꯣꯏꯁꯦ? ꯑꯗꯨꯒꯨꯝꯕ ꯌꯥꯝ ꯂꯩ꯫ ꯑꯗꯒꯤ ꯑꯩ ꯑꯗꯣꯝꯗ ꯌꯥꯝ ꯆꯪꯖꯔꯣꯏꯒꯦ꯫ ꯋꯤꯠ ꯗꯣꯀꯨꯃꯦꯟ ꯑꯩꯈꯣꯏꯅ ꯍꯥꯏꯖꯔꯤꯕ, ꯑꯩꯅ ꯊꯝꯖꯔꯤꯕꯁꯤꯁꯨ ꯑꯩ ꯆꯦ ꯆꯥꯡꯒ ꯂꯣꯏꯅꯅ ꯃꯊꯪꯒꯤ ꯇꯥꯟꯖꯥ ꯆꯥꯕ ꯑꯃꯗ ꯑꯩ ꯂꯥꯛꯆꯒꯦ꯫ ꯑꯗꯨꯒ ꯑꯩ ꯑꯁꯤꯒꯨꯝꯕꯁꯤ ꯌꯥꯝ ꯐꯖꯅ ꯀ꯭ꯂꯦꯔꯤꯐꯥꯏ ꯇꯧꯖꯒꯦ꯫ ꯑꯗꯒꯤ ꯑꯃꯒ, ꯑꯩꯈꯣꯏꯗꯤ ꯍꯧꯖꯤꯛꯇ ꯌꯥꯝꯅ ꯁꯤꯒꯤ ꯀ꯭ꯔꯤꯇꯤꯀꯦꯜ ꯑꯣꯏꯕ ꯖꯪꯆꯔꯁꯤꯗ, ꯀꯔꯤ, ꯌꯥꯝꯅ ꯀꯩꯅꯣ ꯇꯧꯕꯁꯦ, ꯁꯤꯒꯤ ꯀ꯭ꯔꯤꯇꯤꯀꯦꯜ ꯑꯣꯏꯕ ꯖꯪꯆꯔꯁꯤꯗꯩꯗꯅꯦ, ꯑꯩꯈꯣꯏ ꯀꯩꯅꯣꯁꯦ, ꯀꯕꯣ ꯚꯦꯂꯤꯒꯤ ꯃꯇꯥꯡꯗ ꯄꯥꯔꯂꯤꯌꯥꯃꯦꯟꯗ ꯊꯥꯡꯒꯠꯂꯛꯄꯁꯦ, ꯌꯦꯁ, ꯊꯥꯡꯒꯠꯂꯛꯄꯁꯤ ꯏꯁꯨꯁꯦ ꯃꯅꯤꯄꯨꯔꯒꯤ ꯏꯁꯨꯅꯦ, ꯐꯩ, ꯌꯥꯝ ꯐꯩ꯫ ꯐꯔꯒꯁꯨ ꯇꯥꯏꯃꯤꯡꯁꯤ ꯆꯥꯟꯅꯔꯤꯕ꯭ꯔꯥ ꯆꯥꯟꯅꯗ꯭ꯔꯤꯕ꯭ꯔꯥ ꯍꯥꯏꯕꯁꯦ ꯑꯩꯗꯤ ꯍꯪꯅꯤꯡꯉꯦꯕ ꯃꯁꯦ꯫ ꯂꯥꯟꯒꯤ ꯂꯣꯏꯁꯤꯟꯅꯅꯕ, ꯅꯦꯁꯅꯦꯜ ꯍꯥꯏꯋꯦꯒꯤ ꯉꯔꯥꯡ ꯇꯧꯈꯤꯕ ꯊꯣꯛꯈꯤꯕ ꯃꯌꯥꯝ, ꯕꯖꯦꯠꯀꯤ ꯇꯧꯔꯤꯕ, ꯃꯁꯤꯗꯩꯗ ꯄꯩꯁꯥ ꯄꯦꯜꯂꯦ ꯄꯦꯟꯗꯦ, ꯁꯤ ꯍꯥꯞꯄꯛꯑꯦ ꯍꯥꯞꯄꯛꯇꯦ, ꯃꯈꯣꯏꯅ ꯇꯧꯔꯤꯕꯁꯤ ꯌꯥꯅꯤꯡꯉꯦ ꯌꯥꯅꯤꯡꯗꯦꯅ ꯃꯔꯤꯛ ꯆꯨꯝꯅ ꯃꯅꯤꯄꯨꯔꯒꯤ ꯁꯃꯁ꯭ꯌꯥ ꯃꯌꯥꯝꯁꯦ, ꯃꯁꯤ ꯄꯨꯈꯠꯀꯗꯕ ꯃꯅꯤꯄꯨꯔꯒꯤ ꯇꯥꯡꯂꯕ ꯑꯩꯈꯣꯏꯒꯤ ꯔꯥꯖ꯭ꯌ ꯁꯚꯥꯒꯤ ꯂꯣꯟ MP, honourable ꯔꯥꯖ꯭ꯌ ꯁꯚꯥꯒꯤ BJPꯒꯤ MPꯅ ꯃꯔꯨ ꯑꯣꯏꯔꯕ ꯋꯥꯐꯝꯗꯣ ꯆꯥꯟꯅꯗꯕ ꯇꯥꯏꯃꯤꯡ ꯑꯃꯗ ꯄꯨꯈꯠꯂꯒ ꯏꯁꯨ ꯄꯨꯝꯅꯃꯛꯁꯤ ꯅꯥꯊꯩꯔꯝꯃꯒ ꯅꯣꯟ ꯏꯁꯨ ꯑꯃ ꯄꯨꯈꯠꯂꯒ ꯃꯅꯤꯄꯨꯔ ꯄ꯭ꯔꯖꯥ ꯃꯤꯌꯥꯝꯁꯤꯗ ꯀꯣꯡꯒ꯭ꯔꯦꯁ ꯄꯥꯔꯇꯤꯕꯨ ꯂꯥꯟꯅ ꯎꯍꯟꯅꯅꯕ, ꯁꯥꯎꯍꯟꯅꯅꯕ ꯇꯧꯕ ꯑꯗꯨꯒꯨꯝꯕ ꯇꯦꯛꯅꯤꯛ, ꯃꯣꯏꯒꯤ ꯗꯥꯏꯚꯔꯠ ꯇꯦꯛꯇꯤꯛꯁꯇꯣ ꯁꯤꯖꯤꯟꯅꯔꯒ ꯊꯣꯛꯏꯕ ꯔꯤꯌꯦꯂꯤꯇꯤꯁꯤꯗꯒꯤ ꯗꯥꯏꯚꯔꯠ ꯇꯧꯊꯣꯛꯈꯤꯅꯕ BJPꯅ ꯅꯣꯟ ꯏꯁꯨ ꯑꯣꯏꯕ, ꯅꯣꯟ ꯏꯁꯨꯅꯦ ꯍꯥꯏꯖꯕ ꯅꯠꯇꯦꯀꯣ, ꯚꯦꯔꯤ ꯁꯤꯔꯤꯌꯁ ꯃꯦꯇꯔꯅꯦ꯫ BJP ꯒꯚꯔꯟꯃꯦꯟꯠꯅ ꯒꯠꯁ ꯂꯩꯕ ꯇꯥꯔꯒꯗꯤ ꯍꯧꯖꯤꯛ ꯁꯦꯟꯇꯔꯒꯤ BJP ꯑꯃꯁꯨꯡ UKꯒꯤ, ꯕ꯭ꯔꯤꯇꯦꯟꯒꯤ ꯀꯩꯅꯣ ꯇꯧꯅꯔꯒ ꯂꯤꯗꯔ ꯑꯅꯤꯁꯦ ꯑꯩꯈꯣꯏ ꯋꯥꯔꯤ ꯁꯥꯟꯅꯧ, ꯃ꯭ꯌꯥꯟꯃꯥꯔꯒꯤ ꯍꯦꯠ ꯑꯍꯨꯝꯁꯤ ꯇꯧꯔꯒ꯫ ꯁꯤ ꯃꯅꯤꯄꯨꯔꯒꯤ ꯀꯣꯡꯒ꯭ꯔꯦꯁꯀꯤ ꯃꯇꯝꯒꯤ ꯑꯗꯨ ꯑꯗꯥꯅ ꯉꯥꯡꯅꯔ ꯂꯩꯕ ꯃꯇꯝ ꯅꯠꯇꯦ꯫ ꯇꯁꯦꯡꯅ ꯃꯣꯏꯅ ꯀꯕꯣ ꯚꯦꯂꯤ ꯂꯧꯊꯣꯔꯛꯀꯦ ꯍꯥꯏ ꯇꯥꯔꯒꯗꯤ ꯍꯧꯖꯤꯛ ꯅꯔꯦꯟꯗ꯭ꯔ ꯃꯣꯗꯤ ꯑꯃꯁꯨꯡ ꯑꯩꯈꯣꯏꯒꯤ UKꯒꯤ ꯄ꯭ꯔꯥꯏꯝ ꯃꯤꯅꯤꯁꯇꯔ ꯇꯧꯔꯒ ꯑꯅꯤꯁꯤ ꯋꯥꯔꯤ ꯁꯥꯟꯅꯔꯒꯅꯦ, ꯃ꯭ꯌꯥꯟꯃꯥꯔꯒꯤ ꯃꯣꯏꯒꯤ ꯍꯦꯠꯇꯨꯒ ꯃꯣꯏ ꯑꯍꯨꯝ ꯋꯥꯔꯤ ꯁꯥꯟꯅꯔꯒ external affairs minister, foreign affairs ꯃꯌꯥꯝꯁꯦ ꯇꯧꯔꯒ ꯃꯣꯏ ꯃꯁꯦꯟ ꯇꯧꯅꯔꯒ ꯄꯨꯔꯛꯀꯗꯕ ꯄꯣꯠꯅꯦꯕ꯫ ꯉꯝꯒꯗꯕ ꯑꯣꯏꯔꯗꯤ ꯐꯩ꯫ ꯃꯃꯥꯡꯗ ꯑꯣꯅꯔꯦꯕꯜ MP, ꯔꯥꯖ꯭ꯌ ꯁꯚꯥꯒꯤ MPꯅ ꯃꯅꯤꯄꯨꯔꯒꯤ ꯀꯔꯤ ꯍꯥꯏ? ꯃꯅꯤꯄꯨꯔꯤ ꯂꯣꯟꯁꯦ ꯀ꯭ꯂꯥꯁꯤꯀꯦꯜ ꯂꯦꯡꯒ꯭ꯋꯦꯖ ꯆꯜꯍꯜꯂꯒꯅꯤ ꯍꯥꯏꯅ ꯄꯥꯔꯂꯤꯌꯥꯃꯦꯟꯠꯇ ꯑꯩꯅ ꯄꯨꯈꯠꯂꯦꯗꯅ ꯃꯅꯤꯄꯨꯔꯗ ꯋꯥ ꯋꯥ ꯅꯤꯟꯈꯤꯕꯅꯦꯕ꯫ ꯑꯗꯨꯒ ꯀꯩꯗꯧꯔꯝꯒꯦ, ꯁꯣꯝꯗ ꯍꯔꯥꯎꯕꯗ ꯂꯣꯏꯅꯔꯦ, ꯃꯇꯝ ꯀꯨꯏꯅ ꯁꯨꯃꯥꯏꯅ ꯇꯧꯕꯤꯔꯝꯗꯕ ꯈꯣꯠꯂꯝꯗꯕꯅ ꯍꯥꯏꯔꯒ ꯃꯅꯤꯄꯨꯔꯤ ꯂꯣꯟꯁꯤ ꯀ꯭ꯂꯥꯁꯤꯀꯦꯜ ꯂꯦꯡꯒ꯭ꯋꯦꯖ ꯑꯣꯏꯅ ꯆꯜꯍꯜꯂꯅꯤꯅ ꯇꯧꯔꯒ ꯁꯣꯝꯗꯅ ꯁꯦꯂꯦꯕ꯭ꯔꯦꯠ ꯍꯥꯟꯅ ꯇꯧꯊꯣꯛꯎꯔꯕ ꯃꯇꯨꯡꯗ, ꯃꯅꯤꯄꯨꯔꯒꯤ BJP ꯒꯚꯔꯟꯃꯦꯟꯠꯅ ꯑꯣꯐꯤꯁꯤꯌꯦꯜ ꯑꯣꯏꯕ ꯄ꯭ꯔꯣꯄꯣꯖꯦꯜ ꯑꯃꯠꯇ ꯁꯦꯟꯇꯔꯗ ꯊꯥꯔꯝꯗ꯭ꯔꯦꯕ꯫ ꯑꯗꯨꯅ ꯍꯧꯖꯤꯛ ꯆꯟꯗꯗꯅ ꯂꯩꯔꯤꯁꯤꯅꯦꯕ꯫ ꯅꯠꯇꯦ, ꯄꯥꯔꯂꯤꯌꯥꯃꯦꯟꯗ ꯄꯨꯈꯠꯄꯗꯨꯗꯤ ꯃꯌꯥꯝ ꯄꯨꯈꯠꯄ ꯌꯥꯏꯑꯕ꯫ But how far it is practicable and how far it will convert into realityꯗꯨꯅꯦꯕ꯫ ꯑꯗꯨ ꯑꯗꯣꯝꯗ ꯆꯠꯀꯗꯕꯅꯦꯕ ꯋꯦꯇꯦꯖꯇꯣ꯫ ꯑꯗꯨ ꯑꯩ ꯑꯗꯨꯃꯥꯏꯅ ꯁꯦꯡꯗꯣꯛꯅꯤꯡꯉꯦ꯫ ꯑꯗꯨꯕꯨ ꯑꯦꯅꯤꯋꯦ, ꯃꯅꯤꯄꯨꯔꯒꯤ ꯑꯗꯨꯒꯨꯝꯕ ꯐꯖꯔꯕ ꯃꯐꯝ ꯑꯃ, ꯑꯗꯨꯛꯀꯤ ꯄꯥꯛ ꯆꯥꯎꯔꯕ, ꯌꯥꯝꯅ ꯔꯤꯁꯣꯔꯁ ꯂꯩꯕ ꯑꯗꯨꯒꯨꯝꯕ ꯑꯦꯔꯤꯌꯥ ꯑꯃ ꯀꯩꯅꯣ ꯇꯧꯕꯤꯔꯝꯕ ꯍꯥꯏꯕꯁꯦ, ꯃꯗꯨꯒꯤ ꯃꯇꯥꯡꯗ ꯊꯥꯡꯒꯠꯂꯒ ꯇꯧꯕꯗꯨꯗꯤ ꯐꯩ꯫ ꯃꯗꯨꯗ ꯀꯣꯡꯒ꯭ꯔꯦꯁꯇ ꯆꯥꯔꯖ ꯇꯧꯕꯗꯣ, ꯃꯗꯨ ꯏꯚꯤꯗꯦꯟꯁ ꯌꯥꯎꯗꯕ ꯕꯦꯁꯂꯦꯁ ꯑꯦꯂꯤꯒꯦꯁꯟꯅꯦ, ꯃꯤꯌꯥꯝꯕꯨ ꯂꯥꯟꯅ ꯎꯍꯟꯅꯕ꯫ BJP ꯍꯥꯏꯕ ꯄꯥꯔꯇꯤꯁꯤꯅ ꯅꯦꯁꯟ ꯋꯥꯏꯗꯁꯤꯗ ꯀꯝꯃ꯭ꯌꯨꯅꯤꯇꯤ ꯈꯨꯗꯤꯡꯃꯛꯇ ꯆꯛ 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 ꯊꯤꯜꯂꯒ ꯃꯣꯏꯅ ꯀꯝꯃ꯭ꯌꯨꯅꯤꯇꯤ ꯑꯃꯒ ꯀꯝꯃ꯭ꯌꯨꯅꯤꯇꯤ ꯑꯃꯒ ꯅꯨꯡꯁꯤꯅꯍꯟꯗꯅꯕ ꯇꯧꯔꯒ ꯃꯣꯏꯅ ꯔꯥꯖꯅꯤꯇꯤ ꯃꯈꯜ ꯑꯃ ꯁꯥꯟꯅꯔꯤꯑꯕ꯫ ꯑꯩ ꯂꯣꯏꯁꯤꯟꯖꯔꯛꯄꯗ ꯑꯩ ꯍꯥꯏꯖꯒꯦꯕ꯫ BJPꯅ ꯀꯝꯃ꯭ꯌꯨꯅꯤꯇꯤꯗ ꯕꯦꯁ ꯇꯧꯔꯒ ꯇꯣꯉꯥꯟ ꯇꯣꯉꯥꯟꯕ ꯏꯃꯣꯁꯟ, ꯁꯦꯟꯇꯤꯃꯦꯟ ꯀꯌꯥ ꯑꯃ, ꯃꯁꯤꯒꯤ ꯒꯦꯝ ꯄ꯭ꯂꯥꯟ ꯃꯌꯥꯝ ꯑꯃ ꯁꯥꯟꯅꯔꯤꯑꯕ꯫ ꯍꯥꯏꯔꯤꯕ ꯁꯦꯟꯇꯤꯃꯦꯟꯁꯤꯡꯁꯦ ꯁꯥꯟꯅꯔꯒ ꯄꯣꯂꯤꯇꯤꯛꯁ ꯇꯧꯔ ꯂꯥꯛꯄꯅꯦꯕ BJPꯅ ꯉꯁꯤ ꯐꯥꯎꯗ ꯏꯟꯗꯤꯌꯥꯒꯤ ꯃꯐꯝ ꯁꯤꯟꯕ ꯊꯨꯡꯅ꯫ ꯑꯗꯨ ꯃꯅꯤꯄꯨꯔꯗꯁꯨ ꯉꯁꯤ ꯀꯩꯗꯧꯋꯦ? ꯑꯁꯤꯒꯨꯝꯕ ꯏꯁꯨꯁꯤ ꯄꯨꯈꯠꯂꯒ ꯃꯤꯌꯥꯝꯅ ꯁꯥꯎꯅꯔꯝꯕ, ꯄꯦꯜꯂꯝꯗꯕ ꯃꯌꯥꯝꯗꯣ, ꯑꯗꯨ ꯄꯨꯝꯅꯃꯛ ꯉꯥꯏꯍꯥꯛꯇꯪ ꯗꯥꯏꯚꯔꯠ ꯇꯧꯊꯣꯛꯑꯒ ꯑꯗꯣꯝꯗ ꯄꯨꯂꯞ ꯆꯠꯈꯤꯅꯕ ꯃꯣꯏꯒꯤ ꯗꯥꯏꯚꯔꯠ ꯇꯦꯛꯇꯤꯛꯁ ꯑꯃ ꯁꯥꯟꯅꯕꯅꯦꯕ꯫ ꯃꯩꯇꯩꯒꯤ ꯁꯦꯟꯇꯤꯃꯦꯟ ꯁꯥꯒꯠꯅꯕ ꯍꯣꯠꯅꯕ ꯑꯗꯨꯒꯨꯝꯕ ꯏꯁꯨ ꯑꯃꯅꯦꯕ ꯉꯁꯤ ꯄꯨꯈꯠꯂꯤꯁꯦ꯫ ꯃꯁꯤ ꯃꯩꯇꯩꯗ ꯒꯦꯝ ꯄ꯭ꯂꯥꯟ ꯑꯃꯈꯛ ꯁꯥꯟꯅꯔꯤꯅꯦꯕ꯫ ꯁꯤꯒꯤ ꯄꯣꯠꯁꯦ ꯃꯩꯇꯩꯒꯤ ꯏꯃꯣꯁꯟ, ꯃꯩꯇꯩꯗ ꯁꯦꯟꯇꯤꯃꯦꯟꯁꯦ ꯀꯩꯅꯣ ꯇꯧꯍꯜꯂꯀꯥꯟꯗ, ꯃꯁꯤ ꯀꯩꯅꯣ ꯑꯃ ꯄꯣꯛꯍꯜꯂꯀꯥꯟꯗ, ꯀꯣꯡꯒ꯭ꯔꯦꯁ ꯁꯥꯎꯍꯜꯂꯒ BJPꯒꯤ ꯑꯁꯣꯏꯕ ꯑꯔꯥꯟꯕ ꯃꯌꯥꯝꯗꯣ, ꯑꯗꯣꯝꯗ ꯐꯣꯀꯁ ꯇꯧꯔꯝꯒꯗꯕ ꯃꯌꯥꯝꯗꯣ ꯄꯨꯂꯞ ꯑꯗꯣꯝꯗ ꯉꯥꯏꯍꯥꯛ ꯀꯥꯎꯍꯜꯂꯒ ꯃꯤꯇ꯭ꯔꯪ ꯖꯥꯗꯨ ꯁꯥꯟꯅꯕꯅꯦꯕ꯫ ꯑꯗꯨꯅ ꯑꯩꯈꯣꯏꯅ ꯍꯥꯏꯅꯤꯡꯕꯗꯤ ꯀꯔꯤꯅꯣ? ꯏꯃꯣꯁꯅꯦꯜ ꯒꯦꯝ ꯄ꯭ꯂꯥꯟ ꯇꯧꯔꯒ ꯇꯧꯕꯅꯗꯤ ꯑꯩꯈꯣꯏ ꯇꯧꯕ ꯌꯥꯔꯣꯏ꯫ ꯑꯗꯨꯒ ꯑꯩꯈꯣꯏ ꯉꯁꯥꯏ ꯅꯦꯁꯅꯦꯜ ꯍꯥꯏꯋꯦꯗ ꯁꯦꯀ꯭ꯌꯨꯔꯤꯇꯤ ꯐꯣꯔꯁ ꯃꯌꯥꯝ ꯆꯠꯄꯒꯤ ꯄꯩꯁꯥ ꯑꯦꯛꯁꯄꯦꯟꯗꯤꯆꯔ ꯃꯌꯥꯝ ꯑꯃ ꯍꯨꯟꯗꯣꯛꯑꯦ ꯈꯣꯠꯇꯣꯛꯑꯦ ꯍꯥꯏꯕꯗꯣ, ꯑꯩꯅ ꯍꯥꯏꯕꯗꯤ ꯑꯗꯨꯒꯤ ꯑꯦꯛꯁꯄꯦꯟꯗꯤꯆꯔꯗꯣ ꯄꯥꯝꯃꯨꯏ ꯍꯥꯏꯕ ꯅꯠꯇꯦ꯫ ꯕꯠ ꯑꯩꯈꯣꯏꯅ ꯍꯥꯏꯖꯕꯗꯤ, ꯑꯗꯨꯛ ꯌꯥꯝꯕ ꯁꯦꯀ꯭ꯌꯨꯔꯤꯇꯤ ꯐꯣꯔꯁ ꯆꯠꯂꯒ ꯀꯔꯤꯒꯤ ꯐꯖꯅ ꯐꯨꯜꯂꯤ ꯑꯣꯄꯔꯦꯁꯅꯦꯜ ꯑꯣꯏꯍꯟꯗꯕꯅꯣ? ꯈꯣꯡꯆꯠꯇꯨ ꯁꯛꯁꯦꯁꯐꯨꯜ ꯑꯣꯏꯍꯟꯗꯕ ꯀꯔꯤꯒꯤꯅꯣ? ꯀꯔꯝꯕ PRꯅꯣ? ꯑꯁꯨꯛ ꯌꯥꯝ ꯁꯣꯐ ꯑꯣꯏꯕ PRꯁꯤꯕꯨ ꯍꯪꯖꯕꯅꯦ ꯑꯩꯈꯣꯏꯅ ꯍꯥꯏꯕꯗꯤ꯫ ꯌꯥꯝ ꯃꯕꯨꯛ ꯐꯕ PRꯅꯦꯕ ꯍꯟꯗꯛꯀꯤ PRꯁꯦ꯫ ꯌꯥꯝ ꯁꯣꯐ ꯑꯣꯏꯕ PRꯅꯦꯕ꯫ ꯑꯗꯨꯅ ꯑꯗꯨꯒꯨꯝꯕ, ꯑꯗꯒꯤ ꯑꯣꯖꯥ ꯇꯣꯝꯆꯥꯅꯁꯨ ꯑꯗꯨꯝ ꯍꯥꯏꯕꯤ, ꯀꯔꯤ ꯍꯥꯏ, ꯌꯥꯝꯅ ꯀꯩꯅꯣ ꯇꯧꯔꯦ ꯍꯥꯏꯗꯅ, ꯍꯧꯖꯤꯛꯀꯤ ꯍꯣꯁꯇꯥꯏꯜ ꯑꯣꯏꯗ꯭ꯔꯦ ꯍꯥꯟꯅꯗꯧꯅ ꯍꯥꯏꯕꯅꯤꯅ꯫ ꯑꯗꯣ ꯑꯁꯤ BJPꯅ ꯍꯥꯏꯕ ꯈꯨꯗꯤꯡꯃꯛꯁꯤ ꯑꯣꯖꯥ ꯇꯣꯝꯆꯥꯅ ꯊꯥꯒꯠꯇꯕ ꯂꯩꯇꯦ꯫ ꯁꯦꯟꯇꯔꯅ ꯇꯧꯕ ꯑꯣꯏꯔꯒꯁꯨ, ꯁ꯭ꯇꯦꯠꯅ ꯇꯧꯕ ꯑꯣꯏꯔꯒꯁꯨ, ꯑꯩꯈꯣꯏꯁꯨ ꯑꯐꯕ ꯊꯕꯛꯄꯨꯗꯤ ꯂꯣꯏꯅ ꯊꯥꯒꯠꯂꯦꯀꯣ, ꯂꯣꯏꯅ ꯑꯦꯄ꯭ꯔꯤꯁꯤꯌꯦꯠ ꯇꯧꯋꯦ꯫ ꯑꯩꯈꯣꯏꯁꯨ ꯑꯗꯨꯝ ꯁꯞꯄꯣꯔꯠ ꯇꯧꯖꯔꯤꯅꯦ ꯒꯚꯔꯟꯃꯦꯟꯠꯁꯤꯗ꯫ ꯀꯣꯡꯒ꯭ꯔꯦꯁ ꯄꯥꯔꯇꯤ ꯑꯣꯏꯔꯦꯅ ꯑꯩꯈꯣꯏ ꯑꯗꯨꯝ ꯍꯨꯜꯂꯒ ꯂꯩꯅꯤ ꯍꯥꯏꯕ ꯂꯩꯇꯦ꯫ ꯕꯠ ꯍꯣꯁꯇꯥꯏꯜ ꯑꯣꯏꯗ꯭ꯔꯦ ꯍꯧꯖꯤꯛꯇꯤ, ꯑꯗꯨꯒꯤ ꯀꯩꯅꯣꯗꯨ ꯂꯩꯇ꯭ꯔꯦ ꯍꯥꯏꯔꯕꯅꯤꯅ, ꯐꯖꯅ ꯍꯧꯖꯤꯛꯇꯤ ꯍꯣꯠꯅꯔꯦ ꯍꯥꯏꯕꯅꯤꯅ, ꯑꯩꯗꯤ ꯑꯣꯖꯥ ꯇꯣꯝꯆꯥꯅ ꯑꯝꯇꯪ ꯃꯌꯥꯝ, ꯃꯅꯤꯄꯨꯔ ꯄ꯭ꯔꯖꯥ ꯃꯤꯌꯥꯝꯁꯤꯗ ꯑꯦꯛꯖꯥꯝꯄꯜ ꯄꯤꯍꯟꯅꯤꯡꯉꯦ꯫ ꯑꯩꯗꯤ ꯀꯩꯅꯣꯒ ꯇꯧꯔꯒꯀꯣ, ꯍꯥꯏꯗꯤ ꯍꯧꯖꯤꯛꯀꯤ MST ꯕꯁꯇꯨꯗꯒ ꯇꯣꯡꯉꯒ ꯑꯣꯖꯥ ꯇꯣꯝꯆꯥꯅ ꯀꯥꯡꯄꯣꯛꯄꯤꯗꯔꯥ, ꯑꯗꯒꯤ ꯀꯥꯏꯗꯅꯣ, ꯆꯨꯔꯥꯆꯥꯟꯄꯨꯔꯗꯔ ꯃꯣꯔꯦꯗꯔ ꯑꯝꯇꯪ ꯆꯠꯂꯨꯔꯒ ꯍꯜꯂꯛꯑꯒ "ꯑꯩ ꯀꯔꯤꯝ ꯇꯧꯔꯛꯇ꯭ꯔꯦ, ꯁꯤꯐꯥꯏ ꯃꯌꯥꯝꯅ ꯉꯥꯛ ꯁꯦꯟꯕꯤꯔꯦ"ꯒ ꯍꯥꯏꯔꯒ ꯑꯦꯛꯖꯥꯝꯄꯜ ꯑꯣꯏꯅ ꯎꯠꯄꯤꯕꯒꯨꯝꯕ ꯑꯃ ꯄꯥꯝꯃꯦ꯫ ꯑꯗꯣ ꯑꯩꯈꯣꯏꯅ ꯍꯥꯏꯕꯗꯤ ꯏꯝꯄ꯭ꯔꯨꯞꯃꯦꯟ ꯂꯥꯛꯅꯅꯕ ꯍꯣꯠꯅꯔꯤꯕꯁꯦ ꯐꯩ ꯍꯥꯏꯌꯦꯕ, ꯋꯦꯜ ꯑꯦꯟ ꯒꯨꯗ, ꯑꯩꯈꯣꯏꯁꯨ ꯁꯞꯄꯣꯔꯠ ꯇꯧꯋꯦ, ꯑꯦꯄ꯭ꯔꯤꯁꯤꯌꯦꯠ ꯇꯧꯋꯦ ꯍꯥꯏꯕꯅꯦ꯫ ꯕꯠ ꯍꯦꯟꯅ ꯏꯟꯇꯦꯟꯁꯤꯐꯥꯏ ꯇꯧꯍꯟꯅꯤꯡꯉꯦ ꯍꯥꯏꯕ ꯅꯠꯇꯦ꯫ ꯄ꯭ꯔꯣꯛ ꯄ꯭ꯔꯣꯛ ꯆꯥꯛꯄꯒꯤ ꯋꯥꯁꯨ ꯅꯠꯇꯦ꯫ ꯑꯣꯖꯥ ꯇꯣꯝꯆꯥꯅ ꯍꯦꯛ ꯍꯥꯏꯔꯒ ꯅꯣꯡꯃꯗ ꯈꯨꯗꯛꯇ ꯑꯣꯖꯥ ꯇꯣꯝꯆꯥꯗꯤ BJPꯅ ꯍꯥꯏꯕ ꯈꯨꯗꯤꯡꯃꯛꯁꯤ ꯂꯣꯏꯅ ꯊꯥꯒꯠꯄꯒꯤ ꯃꯑꯣꯡ ꯑꯃ ꯇꯧꯋꯦꯕ꯫ BJPꯅ for the last 7.5 yearsꯁꯦ ꯍꯥꯏꯔꯛꯄ ꯈꯨꯗꯤꯡꯃꯛꯁꯦ, ꯃꯈꯣꯏꯅ ꯀꯣꯡꯒ꯭ꯔꯦꯁ ꯄꯥꯔꯇꯤꯗ ꯇꯧꯔꯤꯕ ꯑꯦꯂꯤꯒꯦꯁꯟ ꯈꯨꯗꯤꯡꯃꯛꯁꯦ ꯑꯣꯖꯥ ꯇꯣꯝꯆꯥꯅ ꯑꯗꯨꯝ ꯆꯞ ꯃꯥꯟꯅꯅ ꯑꯩꯈꯣꯏꯗ ꯑꯃꯨꯛ ꯉꯁꯤꯁꯨ ꯑꯗꯨꯝ ꯑꯦꯂꯤꯒꯦꯁꯟꯁꯦ ꯑꯗꯨꯃꯥꯏꯅ ꯊꯝꯕꯤꯌꯦꯕ꯫ ꯑꯗꯨ ꯑꯣꯏꯇꯥꯔꯒꯗꯤ ꯁꯤꯒꯨꯝꯕꯁꯤ ꯑꯩꯈꯣꯏ ꯀꯩꯅꯣ ꯇꯧꯕꯗꯨꯗꯤ ꯌꯥꯔꯣꯏꯕ꯫ ꯍꯥꯏꯅꯤꯡꯉꯤꯕ ꯄꯣꯠꯇꯤ ꯑꯩ ꯂꯣꯏꯁꯤꯟꯖꯔꯛꯄꯗꯀꯣ, ꯑꯩꯈꯣꯏ ꯑꯦꯂꯤꯒꯦꯁꯟ ꯃꯌꯥꯝꯁꯤ ꯀꯩꯅꯣ ꯍꯥꯏꯔꯀꯥꯟꯗ, ꯄꯨꯝꯅꯃꯛꯁꯤ ꯑꯩꯈꯣꯏ ꯑꯦꯄ꯭ꯔꯤꯁꯤꯌꯦꯠ ꯇꯧꯕ ꯍꯩꯇꯕꯁꯨ ꯑꯃꯨꯛ ꯇꯥꯍꯟꯕ, ꯑꯗꯒꯤ ꯀꯔꯤꯝ ꯇꯧꯗ꯭ꯔꯀꯥꯟꯗꯁꯨ ꯀꯔꯤꯝꯇ ꯇꯧꯗꯦ, ꯀꯣꯡꯒ꯭ꯔꯦꯁꯅ ꯀꯔꯤꯝ ꯍꯥꯏꯗꯦꯁꯨ ꯍꯥꯏꯕ, ꯑꯁꯤꯒꯨꯝꯕ ꯃꯌꯥꯝꯁꯦ ꯑꯩꯈꯣꯏ ꯌꯥꯖꯅꯤꯡꯗꯦꯕ꯫ ꯌꯥꯝꯅ ꯀꯦꯄꯦꯕꯜ ꯂꯤꯗꯔ ꯑꯃ ꯑꯣꯏꯍꯟꯅꯤꯡꯉꯦ, ꯋꯤꯠ ꯐꯨꯜ ꯑꯣꯊꯣꯔꯤꯇꯤꯗ ꯑꯩꯈꯣꯏ ꯊꯕꯛ ꯇꯧꯍꯟꯅꯤꯡꯉꯦ ꯍꯥꯏꯖꯕꯅꯦ ꯑꯩꯈꯣꯏꯅ ꯍꯥꯏꯕꯗꯤ꯫ ꯇꯧꯗꯦ ꯍꯥꯏꯕ ꯅꯠꯇꯦ, ꯀꯩꯗꯧꯕꯩ ꯇꯧꯔꯝꯃꯣꯏꯗꯣꯏꯅꯣ? ꯃꯣꯏꯁꯨ ꯇꯧꯔꯝꯒꯅꯤ ꯈꯪꯉꯦ꯫ ꯕꯠ ꯅꯦꯒ꯭ꯂꯤꯖꯤꯕꯜ ꯑꯦꯃꯥꯎꯟꯇ ꯇꯧꯕꯗꯣ ꯇꯧꯒꯅꯣ, ꯇꯞꯅ ꯇꯞꯅ ꯄꯣꯊꯥ ꯄꯣꯊꯥ ꯇꯧꯅꯣ꯫ ꯃꯅꯤꯄꯨꯔ ꯄ꯭ꯔꯖꯥ ꯃꯤꯌꯥꯝꯁꯦ ꯋꯥꯔꯦ ꯍꯥꯏꯕꯅꯦꯕ꯫ ꯑꯩꯈꯣꯏ ꯌꯦꯡꯉꯣ, ꯑꯣꯖꯥ ꯇꯣꯝꯆꯥꯅ ꯂꯩꯕꯥꯛꯀꯤ ꯌꯥꯝ ꯈꯟꯕꯤꯕ ꯑꯣꯏꯔꯒꯗꯤ ꯑꯩꯅ ꯍꯪꯍꯟꯅꯤꯡꯕꯁꯤ ꯉꯁꯥꯏ ꯀꯔꯤꯒ ꯍꯪꯍꯟꯅꯤꯡꯉꯦ? ꯍꯟꯗꯛꯀꯤ ꯕꯖꯦꯠ ꯁꯦꯁꯟꯁꯤꯗ ꯑꯩꯈꯣꯏ ꯃꯅꯤꯄꯨꯔꯒꯤ ꯑꯁꯤꯁꯤꯒ ꯑꯝꯇ ꯍꯥꯄꯛꯇ꯭ꯔꯤꯕ ꯀꯔꯤꯒꯤꯅꯣ ꯍꯥꯏꯕꯒꯤ ꯃꯇꯥꯡꯗꯗꯤ ꯀꯔꯤꯝ ꯄꯟꯈꯤꯗꯦꯕ꯫ ꯑꯩ ꯑꯗꯨ ꯅꯨꯡꯉꯥꯏꯖꯗꯕ ꯍꯥꯏꯇꯥꯔꯦ꯫ ꯑꯗꯨꯒꯨꯝꯕ ꯈꯛꯇꯣ ꯄꯜꯍꯟꯅꯤꯡꯕ ꯑꯦꯔꯤꯌꯥ ꯑꯦꯔꯤꯌꯥ ꯁꯨꯡ ꯄꯟ ꯄꯟꯗꯕ, ꯀꯣꯡꯒ꯭ꯔꯦꯁꯇ ꯈꯛꯇ ꯕ꯭ꯂꯦꯝ ꯇꯧꯕ, ꯆꯥꯔꯖ ꯇꯧꯕꯒꯤ ꯃꯑꯣꯡꯗ ꯑꯣꯏꯅ ꯁꯨꯝ ꯆꯠꯅꯔꯦꯕ꯫ ꯑꯗꯨꯅ ꯑꯩꯈꯣꯏꯗꯤ ꯑꯗꯨ ꯍꯥꯏꯕꯒꯤ ꯃꯍꯨꯠꯇ, ꯉꯁꯤ ꯁꯤ ꯍꯥꯏꯔꯝꯗꯕ ꯀꯔꯤꯒꯤꯅꯣ, ꯁꯤ ꯇꯧꯔꯝꯗꯕ ꯀꯔꯤꯒꯤꯅꯣ, ꯃꯁꯤ ꯁꯤ ꯋꯥꯠꯂꯦ ꯍꯥꯏꯗꯅ ꯍꯧꯖꯤꯛ ꯁꯖꯦꯁꯟ ꯄꯤꯔꯒ ꯃꯇꯝ ꯂꯩꯔꯤꯕꯅꯤꯅꯀꯣ, ꯑꯗꯨꯃꯥꯏꯅ ꯇꯧꯍꯟꯅꯕ ꯇꯧꯍꯟꯅꯤꯡꯕꯅꯦꯕ꯫ ꯑꯗꯒꯤ ꯂꯥꯁ ꯄꯣꯏꯟꯠꯇ ꯑꯩꯈꯣꯏꯅ ꯍꯥꯏꯅꯤꯡꯕꯁꯤ ꯃꯦꯟ ꯑꯣꯏꯅ ꯌꯦꯡꯉꯣ, ꯑꯩꯈꯣꯏ ꯀꯣꯡꯒ꯭ꯔꯦꯁ ꯄꯥꯔꯇꯤꯅ ꯑꯣꯅꯔꯦꯕꯜ ꯀꯣꯡꯒ꯭ꯔꯦꯁ ꯄ꯭ꯔꯦꯁꯤꯗꯦꯟ ꯑꯩꯈꯣꯏꯒꯤ ꯁ꯭ꯔꯤ ꯀꯩꯁꯥꯝ ꯃꯦꯘꯆꯟꯗ꯭ꯔꯅ, MPCCꯒꯤ ꯄ꯭ꯔꯦꯁꯤꯗꯦꯟꯠꯅ ꯀꯔꯤ ꯍꯥꯏꯕꯤ? ꯇꯠꯇꯅ ꯆꯍꯤ ꯀꯌꯥ ꯀꯌꯥꯁꯤꯗꯒꯤ ꯑꯩꯈꯣꯏ ꯂꯥꯎꯔꯒ ꯂꯥꯛꯈꯤꯕꯅꯦꯕ꯫ ꯆꯤꯡꯌꯥ ꯇꯝꯌꯥ ꯆꯤꯟꯕ ꯊꯨꯡꯅ ꯑꯩꯈꯣꯏ ꯃꯐꯝ ꯈꯨꯗꯤꯡꯃꯛ ꯆꯠꯂꯦ ꯍꯥꯏꯔꯀꯥꯟꯗ ꯑꯩꯈꯣꯏ ꯃꯟꯔꯦꯒꯥꯒꯤ ꯊꯕꯛꯀꯤ ꯄꯩꯁꯥꯁꯦ ꯃꯌꯥꯝ ꯑꯃ ꯑꯆꯧꯕ ꯁ꯭ꯀꯦꯟꯗꯜ ꯑꯃ ꯑꯣꯏꯔꯦ ꯍꯥꯏꯗꯅ ꯇꯧꯗꯅ, ꯖꯣꯕ ꯖꯦꯅꯦꯔꯦꯠ ꯇꯧꯔꯤꯕ ꯂꯩꯇ ꯂꯥꯏꯔ ꯃꯌꯥꯝꯕꯨ ꯑꯩꯈꯣꯏꯒꯤ ꯖꯤꯕꯤꯀꯥ ꯄꯤꯔꯤꯕ ꯃꯌꯥꯝꯁꯦ, ꯃꯁꯤ ꯂꯥꯟꯅ ꯁꯤꯖꯤꯟꯅꯔꯦ BJPꯅ ꯍꯥꯏꯕꯗꯒꯤ ꯑꯩꯈꯣꯏꯁꯦ ꯐꯖꯅ ꯌꯦꯡꯁꯤꯟ ꯈꯣꯡꯆꯠ ꯃꯌꯥꯝ ꯑꯃ ꯆꯠꯂꯒ ꯂꯥꯛꯈꯤꯕꯅꯦꯕ꯫ ꯑꯗꯨ ꯄꯨꯝꯅꯃꯛꯇꯣ ꯉꯁꯤꯗꯤ ꯃꯟꯔꯦꯒꯥꯒꯤ ꯖꯣꯕ ꯂꯣꯁ ꯂꯩꯔꯤꯕ, ꯑꯗꯒꯤ ꯅꯝꯕꯔ ꯑꯣꯐ ꯑꯩꯈꯣꯏꯒꯤ ꯊꯕꯛ ꯁꯨꯒꯗꯕ ꯃꯁꯤꯡ ꯊꯥ ꯑꯃꯗ ꯍꯥꯟꯅ ꯄꯤꯔꯝꯕ ꯃꯌꯥꯝꯗꯣ ꯉꯁꯤ ꯂꯣꯏꯅ ꯀꯛꯊꯈ꯭ꯔꯦ꯫ ꯊꯕꯛ ꯁꯨꯐꯝ ꯂꯩꯇꯗꯅ, ꯐꯪꯗꯗꯅ ꯍꯧꯖꯤꯛ ꯀꯪꯉꯥꯎꯅꯔ ꯂꯩꯔꯦ ꯋꯥꯔꯤꯉꯩ ꯃꯊꯛꯁꯤꯗ꯫ ꯑꯁꯤꯒꯨꯝꯕ ꯁꯦꯟꯇ꯭ꯔꯦꯜ ꯁ꯭ꯄꯣꯟꯁꯔꯁꯤꯞ ꯁ꯭ꯀꯤꯝ ꯃꯌꯥꯝ ꯑꯃ ꯂꯥꯟꯁꯤꯒꯤ ꯅꯃꯥꯗ ꯆꯍꯤ 2ꯁꯤꯒꯤ ꯃꯔꯛꯁꯤꯗꯩꯗ ꯑꯩꯈꯣꯏ BJPꯅ ꯑꯃꯠꯇ ꯆꯥꯛꯊꯨꯡ ꯐꯤꯗꯨꯡꯁꯦ ꯃꯐꯝ ꯆꯥꯅ ꯃꯇꯝ ꯆꯥꯅ ꯑꯝꯇ ꯄꯤꯕꯤꯗ꯭ꯔꯦ꯫ ꯑꯗꯨꯅ ꯃꯤꯑꯣꯏꯕꯒꯤ ꯔꯥꯏꯠꯁꯦ, ꯀꯃꯟ ꯃꯦꯟ ꯑꯃꯒꯤ ꯂꯩꯇ ꯂꯥꯏꯔꯒꯤ ꯔꯥꯏꯠ ꯃꯌꯥꯝꯁꯦ ꯚꯥꯏꯑꯣꯂꯦꯠ ꯇꯧꯕꯤꯔꯦ꯫ ꯁꯦꯟꯇꯔꯅ ꯄꯤꯔꯛꯄ ꯁ꯭ꯄꯣꯟꯁꯔ ꯃꯌꯥꯝ ꯇꯧꯔꯛꯏꯕ ꯃꯌꯥꯝꯁꯦ, ꯁꯦꯟꯇꯔꯒꯤ ꯐ꯭ꯂꯦꯒꯁꯤꯞ ꯄ꯭ꯔꯣꯒ꯭ꯔꯥꯝ ꯃꯌꯥꯝꯁꯦ, ꯁ꯭ꯔꯤ ꯀꯩꯁꯥꯝ ꯃꯦꯘꯆꯟꯗ꯭ꯔꯅ ꯑꯩꯈꯣꯏ ꯑꯣꯅꯔꯦꯕꯜ MLAꯅ ꯀꯔꯤ ꯍꯥꯏ? ꯃꯍꯥꯛꯅ ꯍꯥꯏꯕꯁꯦ ꯑꯁꯨꯛꯀꯤ ꯃꯇꯤꯛ ꯁꯦꯟꯇꯔꯒꯤ ꯐ꯭ꯂꯦꯒꯁꯤꯞ ꯄ꯭ꯔꯣꯒ꯭ꯔꯥꯝ ꯃꯌꯥꯝ ꯑꯃ ꯃꯥꯡꯍꯜꯂꯦ, ꯉꯁꯤꯗꯤ ꯀꯥꯡꯈꯣꯡ ꯆꯥꯏꯍꯜꯂꯦ꯫ ꯑꯗꯨꯅ ꯁꯤꯅꯁꯨ ꯑꯋꯥꯕꯒꯤ ꯃꯊꯛꯇ ꯍꯦꯟꯅ ꯑꯋꯥꯕ ꯑꯣꯏꯔꯦ ꯍꯥꯏꯕꯗꯣ, ꯑꯗꯨꯒꯨꯝꯕ ꯃꯌꯥꯝꯗꯣ ꯑꯩꯈꯣꯏ ꯂꯥꯎꯗꯅ ꯂꯥꯛꯈꯤꯕꯅꯦꯕ ꯆꯍꯤ 2ꯁꯤꯗꯩꯗ꯫ ꯈꯔꯗꯁꯨ ꯃꯈꯣꯏꯒꯤ ꯃꯇꯦꯡ ꯑꯣꯏꯒꯗꯕꯗꯣ꯫ ꯑꯗꯨ ꯄꯨꯝꯅꯃꯛꯇꯨ ꯉꯁꯤꯒꯤ ꯕꯖꯦꯠꯇꯨꯗ ꯔꯤꯐ꯭ꯂꯦꯛ ꯇꯧꯍꯜꯂꯝꯃꯦ ꯍꯥꯏꯔꯒ ꯐꯖꯅ ꯇꯧꯕꯤꯔꯝꯃꯒꯗꯤ ꯑꯩꯈꯣꯏ ꯌꯥꯝꯅ ꯄꯦꯟꯖꯒꯗꯕꯅꯦꯕ꯫ ꯑꯗꯨꯒꯤ ꯃꯇꯥꯡꯗ ꯑꯗꯣꯝꯗ ꯐꯣꯀꯁ ꯇꯧꯗꯕꯤꯗ ꯑꯁꯣꯝꯗ ꯔꯥꯖ꯭ꯌ ꯁꯚꯥꯒꯤ MPꯅ ꯑꯃ ꯑꯃ ꯇꯧꯔꯒ ꯇꯥꯏꯑꯣꯟꯅꯕ ꯃꯑꯣꯡꯗ ꯇꯧꯕꯗꯨꯒꯤ ꯋꯥꯈꯛ ꯅꯠꯇꯅ ꯑꯩꯈꯣꯏ ꯁꯣꯝꯗ ꯂꯦꯡꯁꯤꯟꯕꯤꯔꯤꯕ ꯄꯦꯅꯦꯜ ꯃꯦꯝꯕꯔꯁꯤꯡꯅꯁꯨ ꯑꯗꯨꯒꯨꯝꯕ ꯃꯔꯨ ꯑꯣꯏꯔꯕ ꯏꯁꯨ ꯀꯌꯥꯗꯤ ꯄꯨꯈꯠꯄꯤꯗꯗꯅ, ꯁꯖꯦꯁ ꯇꯧꯕꯤꯗꯗꯅ ꯑꯩꯈꯣꯏ ꯀꯣꯡꯒ꯭ꯔꯦꯁꯇ ꯑꯣꯟꯅ ꯇꯩꯅꯅ ꯆꯥꯔꯖ ꯇꯧꯕ, ꯕ꯭ꯂꯦꯝ ꯇꯧꯕꯁꯦ ꯃꯁꯤ ꯇꯧꯕꯤꯒꯅꯣ꯫ ꯆꯥꯔꯖ ꯁꯨꯝ ꯇꯧꯁꯜꯂꯛꯑꯕꯅꯤꯅ ꯑꯩꯈꯣꯏꯁꯨ ꯀ꯭ꯂꯦꯔꯤꯐꯥꯏ ꯇꯧꯅꯉꯥꯏ ꯍꯣꯠꯅꯕꯗ ꯑꯩꯈꯣꯏꯁꯨ ꯌꯥꯝꯅ ꯃꯤꯉꯣꯟꯗ ꯄꯥꯔꯇꯤ ꯍꯨꯟꯕ ꯇꯥꯏ꯫ ꯑꯗꯨꯅ ꯃꯤꯅ ꯑꯩꯈꯣꯏ ꯅꯨꯡꯁꯤꯗꯅꯕ ꯁꯤꯟꯕꯤꯒꯅꯣ ꯍꯥꯏꯕꯁꯦ, ꯑꯩꯈꯣꯏ ꯀꯣꯡꯒ꯭ꯔꯦꯁ ꯄꯥꯔꯇꯤꯕꯨ ꯑꯩꯈꯣꯏ ꯃꯤꯅ ꯅꯨꯡꯁꯤꯗꯅꯕ, ꯌꯦꯡꯅꯤꯡꯗꯅꯕ ꯁꯤꯟꯕꯁꯦ ꯊꯑꯣꯏꯅꯅ ꯑꯁꯤꯒꯨꯝꯕꯒꯤ ꯒꯦꯝ ꯄ꯭ꯂꯥꯟ ꯑꯃ ꯇꯧꯕꯁꯤꯗꯤ ꯑꯩꯈꯣꯏ ꯇꯧꯍꯟꯅꯤꯡꯗꯦ ꯍꯥꯏꯕꯁꯦ ꯑꯩ ꯁꯨꯃꯥꯏꯅ ꯍꯥꯏꯅꯤꯡꯕꯅꯤꯗ꯫ Okay, thank you very much. ꯑꯗꯨ ꯈꯤꯇꯪ ꯇꯥꯖꯍꯧꯒꯦ꯫ ꯑꯩꯁꯨ ꯍꯣꯏ, ꯈꯟꯅ ꯅꯩꯅꯔꯛꯄ ꯃꯇꯝꯗ ꯑꯩꯈꯣꯏꯅ ꯍꯥꯏꯖꯔꯤꯕꯁꯤ ꯀꯅꯥꯒꯨꯝꯕ ꯄꯥꯔꯇꯤ ꯑꯃꯕꯨ ꯃꯌꯥꯝꯅ ꯌꯦꯡꯊꯤꯅꯅꯕ ꯍꯥꯏꯕ ꯅꯠꯇꯦ꯫ ꯍꯥꯏꯔꯤꯕꯁꯤꯡꯗꯨꯗ ꯀꯔꯤꯒꯨꯝꯕ ꯃꯌꯥꯝꯅ ꯌꯦꯡꯊꯤꯔꯛꯑꯒꯗꯤ ꯑꯩꯅ ꯍꯥꯏꯔꯤꯕꯗꯨ ꯆꯨꯝꯃꯤ ꯅꯠꯇ꯭ꯔꯒ ꯂꯥꯜꯂꯦ ꯍꯥꯏꯔꯒ ꯑꯗꯨꯝ ꯌꯦꯡꯕꯤꯔꯣ꯫ ꯇꯧꯕꯇꯕꯨꯗꯤ ꯍꯟꯗꯛ ꯑꯩꯈꯣꯏꯅ ꯍꯥꯏꯖꯅꯤꯡꯕꯁꯤꯀꯣ, ꯍꯧꯖꯤꯛꯀꯤ ꯃꯇꯝꯁꯤꯗ ꯍꯧꯖꯤꯛ BJPꯅꯀꯣ, ꯁꯦꯟꯇ꯭ꯔꯦꯜꯒꯤ ꯂꯩꯉꯥꯛꯅ ꯑꯃꯤꯠ ꯁꯥꯍꯅ ꯍꯧꯖꯤꯛ ꯂꯩꯔꯤꯕ ꯑꯩꯈꯣꯏꯒꯤ ꯀꯨꯀꯤꯅ ꯇꯥꯜꯂꯤꯕ ꯁꯦꯄꯔꯦꯠ ꯑꯦꯗꯃꯤꯅꯤꯁꯇ꯭ꯔꯦꯁꯟꯁꯦ ꯁꯨꯡꯄꯤ ꯄꯤꯔꯣꯏꯅ ꯍꯥꯏꯔꯦ꯫ ꯍꯥꯏꯔꯕꯅꯤꯅ ꯑꯩꯈꯣꯏ ꯍꯧꯖꯤꯛ ꯀꯔꯤ ꯁ꯭ꯇꯦꯟ ꯂꯧꯒꯗꯒꯦ? ꯑꯗꯨ ꯑꯣꯏꯕ ꯇꯥꯔꯒꯗꯤ ꯍꯧꯖꯤꯛꯀꯤ ꯄꯥꯔꯂꯥꯃꯦꯟ ꯁꯦꯁꯟꯁꯤꯗ ꯑꯩꯈꯣꯏ ꯄ꯭ꯔꯣꯇꯦꯛꯁꯟ ꯄꯤꯌꯨ ꯍꯥꯏꯒꯗꯕꯅꯦ꯫ ꯑꯩꯈꯣꯏ ꯑꯥꯔꯇꯤꯀꯜ 3ꯗꯒꯤꯀꯣ, ꯁꯨꯃꯥꯏꯅ ꯇꯧꯗꯅ ꯃꯅꯤꯄꯨꯔꯒꯤ ꯂꯝꯁꯦ, ꯃꯅꯤꯄꯨꯔ ꯍꯥꯏꯕ ꯁ꯭ꯇꯦꯠꯁꯦ ꯑꯥꯔꯇꯤꯀꯜ 3ꯁꯦ ꯆꯠꯅꯕ ꯌꯥꯔꯣꯏ꯫ ꯑꯗꯨꯅ ꯑꯩꯈꯣꯏꯗꯤ ꯁꯨꯃꯥꯏꯅ ꯇꯧꯗꯅ ꯑꯩꯈꯣꯏꯒꯤ ꯁ꯭ꯇꯦꯠꯁꯦ ꯃꯈꯥ ꯇꯥꯅ ꯊꯨꯒꯥꯏꯕ, ꯄꯤꯛꯁꯤꯟꯕꯀꯣ, ꯁꯦꯝꯗꯣꯛ ꯁꯥꯖꯤꯟ ꯇꯧꯕ ꯌꯥꯔꯣꯏ ꯍꯥꯏꯕꯒꯤ ꯄꯣꯠꯁꯦ ꯑꯩꯈꯣꯏ ꯏꯟꯁꯤꯜꯍꯧꯒꯗꯧꯅꯦꯕ꯫ ꯑꯗꯣ ꯑꯩꯈꯣꯏꯁꯦ ꯀꯔꯝ ꯀꯥꯟꯗ ꯏꯟꯁꯤꯟꯒꯗꯒꯦ ꯍꯥꯏꯁꯦ ꯈꯪꯗꯦꯕ꯫ ꯑꯗꯨꯒ ꯇꯁꯦꯡꯅ ꯍꯥꯏꯖꯒꯦꯕ, ꯑꯩꯈꯣꯏ ꯅꯤꯡꯊꯧ ꯁꯦꯝꯕ ꯍꯥꯏꯗꯅ ꯑꯃ ꯂꯩ, ꯅꯤꯡꯊꯧ ꯁꯦꯝꯕ ꯍꯥꯏꯗꯅ ꯑꯃ ꯂꯩꯌꯦꯕꯀꯣ꯫ ꯑꯗꯨꯒ ꯇꯁꯦꯡꯅ ꯍꯥꯏꯇꯥꯔꯒꯗꯤ ꯑꯩꯈꯣꯏ ꯅꯤꯡꯊꯧ ꯁꯦꯝꯕꯗꯗꯤ ꯌꯥꯎꯖꯅꯤꯡꯗꯦ, ꯁꯦꯝꯕꯗꯗꯤ ꯌꯥꯎꯅꯤꯡꯉꯦꯕ꯫ ꯃꯔꯝꯗꯤ ꯀꯩꯒꯤꯅꯣꯗ ꯑꯩꯈꯣꯏꯒꯤ ꯄ꯭ꯔꯖꯥꯁꯤꯡꯁꯦ ꯄꯥꯜꯂꯤꯕ ꯂꯩꯉꯥꯛꯇꯨꯒꯤ ꯀꯣ, ꯂꯩꯉꯥꯛꯇꯨꯒꯤ ꯃꯇꯦꯡꯅ, ꯉꯁꯥꯏꯒꯤ ꯂꯩꯉꯥꯛꯇꯨꯅ ꯑꯩꯈꯣꯏꯗ ꯑꯣꯟꯁꯤꯜꯂꯛꯑꯒꯗꯤ ꯈꯪꯗ꯭ꯔꯦ, ꯑꯩꯈꯣꯏꯗ ꯑꯣꯟꯁꯤꯜꯂꯛ ꯇꯥꯔꯒꯗꯤ, ꯄ꯭ꯔꯖꯥꯗ ꯑꯣꯟꯁꯤꯜꯂꯛꯄ ꯇꯥꯔꯒꯗꯤ ꯑꯩꯈꯣꯏꯁꯨ ꯊꯣꯛꯑꯒ ꯊꯦꯡꯅꯕ ꯇꯥꯔꯦ ꯀꯣ꯫ ꯑꯗꯨꯕꯨ ꯍꯧꯖꯤꯛ ꯑꯩꯈꯣꯏꯒꯤ ꯀꯩꯅꯣꯁꯤꯗ ꯍꯥꯟꯅ ꯀꯣ, ꯀꯨꯀꯤꯁꯤꯡꯒꯤ ꯑꯄꯥꯝꯕ ꯄꯤꯒꯅꯤꯅ ꯑꯦꯒ꯭ꯔꯤꯃꯦꯟ ꯇꯧꯅꯔꯒ ꯃꯈꯣꯏ ꯚꯣꯠ ꯀꯥꯒꯦ ꯍꯥꯏꯔꯤꯕꯅꯤ꯫ ꯃꯗꯨꯒꯤ ꯑꯣꯟꯅ ꯇꯩꯅꯕꯗ ꯍꯧꯖꯤꯛ ꯅꯈꯣꯏꯅ ꯄꯤꯔꯤꯕ, ꯄꯥꯝꯃꯤꯕ ꯄꯣꯠꯁꯦ ꯁꯨꯡꯄꯤ ꯄꯤꯔꯣꯏ, ꯅꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯁꯨꯡꯄꯤ ꯄꯤꯔꯣꯏ ꯍꯥꯏꯅ ꯍꯥꯏꯔꯛꯄ ꯃꯇꯝꯁꯤꯗꯗꯤ ꯑꯩꯈꯣꯏꯅ ꯃꯁꯤ ꯃꯇꯥꯡ ꯆꯥꯅ ꯃꯇꯝꯁꯤꯗꯀꯣ, ꯑꯩꯈꯣꯏ ꯑꯗꯨꯗꯤ ꯑꯥꯔꯇꯤꯀꯜ 3ꯁꯦ ꯃꯅꯤꯄꯨꯔꯗꯗꯤ ꯑꯦꯄ꯭ꯂꯥꯏ ꯇꯧꯔꯣꯏ ꯍꯥꯏꯗꯅ ꯑꯩꯈꯣꯏ ꯑꯃ ꯇꯧꯕꯤꯌꯨ꯫ ꯑꯗꯨꯒ ꯍꯧꯖꯤꯛ 371C ꯍꯥꯏꯗꯅ ꯃꯅꯤꯄꯨꯔ ꯀꯥꯏꯕ ꯌꯥꯕꯒꯤ ꯁ꯭ꯄꯦꯁꯤꯌꯦꯜ ꯄ꯭ꯔꯣꯕꯤꯖꯟ ꯂꯩꯔꯤꯁꯦ, ꯃꯁꯤ ꯍꯣꯡꯗꯣꯛꯄꯤꯌꯨ ꯍꯥꯏꯕꯁꯦ, ꯃꯁꯤꯗ ꯑꯩꯈꯣꯏ ꯆꯩ ꯊꯥꯕ ꯃꯇꯝ ꯌꯧꯗ꯭ꯔꯤꯕꯕ? ꯃꯗꯣꯝꯗ ꯑꯣꯏꯅ ꯇꯧꯍꯟꯖꯅꯤꯡꯉꯦꯕ ꯍꯧꯖꯤꯛ ꯇꯁꯦꯡꯅ ꯍꯥꯏꯇꯥꯔꯒꯗꯤꯀꯣ꯫ ꯃꯔꯝꯗꯤ ꯀꯩꯅꯣꯗ ꯑꯩꯈꯣꯏꯒꯤ ꯀꯟꯅꯅꯕꯒꯤꯗꯃꯛꯇ ꯁꯦꯟꯇꯔꯗ ꯂꯩꯔꯤꯕꯗꯨꯒꯤ ꯃꯇꯨꯡ ꯏꯟꯅ ꯇꯧꯁꯦ꯫ ꯃꯗꯨꯃꯛꯅꯦꯕ ꯑꯩꯈꯣꯏꯅ ꯋꯥꯔꯧꯔꯤꯗꯣ꯫ ꯃꯔꯝꯗꯤ ꯀꯩꯅꯣꯗ ꯑꯣꯅꯔꯦꯕꯜ ꯏꯕꯣꯕꯤꯒꯤ ꯃꯇꯝꯗꯀꯣ, ꯑꯁꯨꯛ ꯃꯅꯤꯄꯨꯔꯗ ꯄꯩꯁꯥ ꯑꯁꯨꯛꯀꯤ ꯃꯇꯤꯛ ꯊꯥꯗꯔꯛꯈ꯭ꯔꯦ꯫ ꯑꯍꯥꯟꯕ ꯇꯥꯝꯗ ꯑꯁꯨꯛꯀꯤ ꯃꯇꯤꯛ ꯐꯖꯩ, ꯑꯩꯈꯣꯏꯒꯤ ꯊꯣꯡ ꯀꯣ, ꯑꯩꯈꯣꯏꯒꯤ ꯂꯩꯀꯪ ꯊꯣꯡꯁꯤ ꯁꯥꯕ ꯉꯝꯃꯤꯕꯅꯤ꯫ ꯃꯗꯨꯗꯒꯤꯗꯤ ꯀꯔꯤꯅꯣ ꯈꯪꯗꯦ, ꯇꯥꯝ ꯑꯅꯤꯔꯛ ꯇꯧꯕ ꯃꯇꯝꯗ ꯑꯁꯤ ꯅꯠꯇꯕ ꯑꯇꯩ ꯑꯝꯇ ꯍꯦꯟꯒꯠꯄ ꯉꯝꯗꯦ꯫ ꯑꯗꯨꯗꯅꯦꯕ ꯑꯩꯈꯣꯏꯅ ꯋꯥꯔꯧꯔꯤꯗꯣ꯫ ꯃꯔꯝꯗꯤ ꯀꯩꯅꯣꯗ ꯃꯇꯝꯗꯨꯗ ꯑꯩꯈꯣꯏꯒꯤꯀꯣ, ꯀꯩꯅꯣ, ꯏꯕꯣꯕꯤ ꯁꯔꯀꯥꯔꯒꯤ, ꯀꯪꯒ꯭ꯔꯦꯁ ꯁꯔꯀꯥꯔꯁꯦ ꯑꯩꯈꯣꯏꯅ ꯀꯥꯎꯔꯣꯏꯗꯕ ꯑꯃꯗꯤ ꯃꯈꯣꯏꯁꯦ 18 ꯖꯨꯟꯒꯤ ꯃꯇꯨꯡꯗ ꯄ꯭ꯔꯖꯥ ꯃꯌꯥꯝꯅ ꯅꯨꯡꯁꯤꯗꯅ ꯊꯥꯒꯠꯈꯤꯕ ꯒꯣꯔꯃꯦꯟ ꯑꯃꯅꯦꯕ꯫ ꯃꯣꯏ ꯆꯍꯤ 15ꯗ ꯃꯣꯏ ꯄ꯭ꯔꯖꯥ ꯕꯤꯇ꯭ꯔꯦ ꯇꯧꯔꯕ ꯃꯇꯨꯡꯗ ꯃꯣꯏꯁꯦ ꯑꯃꯅ ꯑꯃꯨꯛ ꯁꯤꯟꯈꯤꯕꯅꯦꯕ꯫ ꯑꯗꯨꯅ ꯌꯥꯝ ꯁꯝꯅ ꯍꯥꯏꯔꯕꯗ ꯃꯁꯤꯒꯤ ꯄꯣꯠꯁꯦ ꯑꯩꯈꯣꯏ ꯀꯥꯎꯗꯕ ꯐꯩꯌꯦꯕꯀꯣ꯫ ꯑꯗꯨꯅ ꯑꯩꯈꯣꯏꯗꯤ ꯄ꯭ꯔꯖꯥ ꯑꯣꯏꯔꯤꯕ ꯑꯩꯈꯣꯏꯗꯤ ꯌꯥꯝ ꯁꯝꯅ ꯍꯥꯏꯔꯕꯗꯀꯣ, ꯑꯩꯈꯣꯏꯗꯤ ꯊꯦꯡꯅꯕꯁꯨ ꯉꯝꯗꯦ, ꯈꯟꯅꯖꯕꯁꯨ ꯉꯝꯗꯦ꯫ ꯑꯗꯨꯅꯗꯤ ꯃꯌꯥꯏ ꯃꯌꯥꯏꯗ ꯂꯩꯔꯤꯉꯩ ꯃꯇꯝꯗ ꯑꯩꯈꯣꯏꯒꯤ, ꯑꯩ ꯉꯁꯥꯏ ꯍꯥꯏꯖꯕꯗꯣ, ꯑꯩꯈꯣꯏꯗꯤ ꯍꯧꯖꯤꯛꯀꯣ, ꯑꯩꯈꯣꯏꯒꯤ ꯄꯤꯕꯦꯠ ꯃꯆꯥ ꯆꯥꯎꯕ ꯉꯥꯏꯕ ꯍꯥꯏꯗꯅ ꯑꯩꯈꯣꯏꯒꯤ ꯑꯣꯏꯖꯕ, ꯑꯩꯈꯣꯏꯒꯤ ꯂꯝꯗꯝꯁꯤꯒꯤ ꯀꯪꯂꯩꯄꯥꯛꯀꯤ ꯆꯤꯡꯃꯤ ꯇꯝꯃꯤꯒꯤ ꯑꯣꯏꯕ ꯂꯩꯕꯥꯛꯁꯦ, ꯃꯁꯤꯒꯤ ꯃꯇꯤꯛ ꯆꯥꯕ ꯃꯤꯁꯤ ꯊꯣꯛꯂꯛꯇ꯭ꯔꯤ ꯐꯥꯎꯗꯤ ꯑꯩꯈꯣꯏꯗ ꯑꯃꯗꯁꯨ ꯈꯔ ꯇꯥꯡꯖꯕ ꯇꯥꯏ, ꯑꯃꯗꯁꯨ ꯈꯔ ꯇꯥꯡꯖꯕ ꯇꯥꯏ꯫ ꯃꯁꯤ ꯑꯩꯈꯣꯏ ꯈꯪꯅ ꯆꯠꯀꯗꯕꯅꯤ꯫ ꯑꯗꯨꯕꯨ ꯃꯈꯣꯏꯒꯤ ꯃꯈꯥꯗ ꯑꯩꯈꯣꯏ ꯂꯩꯒꯗꯧꯅꯤ ꯁꯤꯗꯤ ꯌꯥꯗꯦ꯫ ꯍꯧꯖꯤꯛ ꯍꯧꯖꯤꯛ ꯑꯃꯤꯠ ꯁꯥꯍꯅ ꯍꯧꯖꯤꯛ ꯃꯣꯏꯒꯤ ꯑꯄꯥꯝꯕꯁꯦ ꯄꯤꯔꯣꯏ ꯍꯥꯏꯔꯤꯕꯅꯤꯅ, ꯍꯟꯗꯛꯀꯤ ꯇꯁꯦꯡꯅ ꯍꯥꯏꯇꯥꯔꯒꯗꯤ ꯍꯟꯗꯛꯀꯤ ꯄꯥꯔꯂꯥꯃꯦꯟꯁꯤꯗ ꯁꯨꯃꯥꯏꯅ ꯇꯧꯗꯅ ꯃꯅꯤꯄꯨꯔꯒꯤꯀꯣ, ꯑꯩꯈꯣꯏꯒꯤ ꯀꯩꯅꯣꯗ, ꯑꯥꯔꯇꯤꯀꯜ 3ꯁꯦ ꯁꯤꯅ ꯑꯩꯈꯣꯏꯒꯤ ꯀꯩꯅꯣꯁꯦ ꯂꯩꯕꯥꯛ ꯊꯨꯒꯥꯏꯕ ꯌꯥꯕꯅꯤ, ꯃꯁꯤꯃꯗꯤ ꯃꯅꯤꯄꯨꯔꯒꯤ ꯁ꯭ꯇꯦꯠꯇꯗꯤ ꯃꯁꯤ ꯆꯠꯅꯔꯣꯏ ꯍꯥꯏꯕ꯫ ꯑꯗꯨꯒ ꯍꯧꯖꯤꯛ 371C ꯍꯥꯏꯗꯅꯀꯣ, ꯆꯤꯡ ꯇꯝꯗ ꯍꯧꯖꯤꯛ ꯍꯥꯏꯔꯤꯕ ꯆꯤꯡꯅ ꯑꯗꯨꯅ ꯉꯥꯛꯄ, ꯇꯝꯄꯥꯛꯅ ꯑꯗꯨꯅ ꯉꯥꯛꯄ ꯍꯥꯏꯕꯗꯣ ꯅꯝꯕꯔ 2ꯗ ꯌꯥꯎꯔꯤ ꯍꯥꯏꯕꯀꯣ꯫ ꯁꯦꯟꯇ꯭ꯔꯦꯜ ꯒꯣꯔꯃꯦꯟꯒꯤ ꯑꯦꯛꯖꯤꯀ꯭ꯌꯨꯇꯤꯚ ꯄꯋꯥꯔꯁꯦ, it extends to the administration of hill areas ꯍꯥꯏꯕꯁꯦ 371Cꯅ ꯄꯤꯔꯝꯕꯅꯤ꯫ ꯃꯁꯤ ꯑꯩꯅ ꯍꯥꯏꯕ ꯅꯠꯇꯦ, ꯂꯥꯏꯔꯤꯛꯅ ꯍꯥꯏꯕꯅꯤ꯫ ꯃꯁꯤ ꯂꯧꯊꯣꯛꯁꯦꯕ꯫ ꯑꯗꯨꯅ ꯆꯤꯡ ꯇꯝꯁꯦ ꯃꯥꯟꯅꯅ ꯆꯠꯍꯟꯁꯤ꯫ ꯁꯤꯒꯨꯝꯕ ꯄꯣꯠꯁꯦ ꯑꯩꯈꯣꯏ ꯄꯨꯊꯣꯛꯁꯤ꯫ ꯑꯃꯗꯕꯨ ꯑꯣꯏꯔꯣ, ꯑꯃꯗꯕꯨ ꯑꯣꯏꯔꯣ, ꯃꯔꯝꯗꯤ ꯀꯩꯅꯣꯗ ꯑꯩꯈꯣꯏꯁꯦ ꯄ꯭ꯔꯖꯥ ꯉꯥꯛꯇꯅꯤ꯫ ꯉꯁꯥꯏ ꯑꯩꯅ ꯍꯥꯏꯖꯕꯗꯣ, ꯑꯩꯈꯣꯏꯁꯦ ꯄꯥꯔꯇꯤ ꯑꯃꯗ ꯂꯣꯏꯅꯃꯛ, ꯄꯥꯔꯇꯤ ꯌꯥꯎꯕꯤꯔꯤꯁꯤꯡꯁꯦ ꯄꯥꯔꯇꯤ ꯑꯃꯗ ꯍꯦꯛ ꯍꯧꯕꯗꯒꯤ ꯂꯣꯏꯕ ꯐꯥꯎ ꯌꯥꯎꯕꯁꯤꯗꯤ ꯃꯤ ꯃꯁꯤꯡ ꯈꯔꯇꯅꯤ꯫ ꯑꯇꯩꯗꯤ ꯃꯇꯝ ꯃꯇꯝꯒꯤ ꯂꯣꯏꯅꯃꯛ ꯍꯥꯏꯗꯣꯛ ꯍꯥꯏꯖꯤꯟ ꯇꯧꯕ ꯉꯥꯛꯇꯅꯦꯕ꯫ ꯑꯗꯨꯅ ꯑꯩꯈꯣꯏꯅ ꯍꯥꯏꯖꯅꯤꯡꯕꯗꯤ ꯑꯩꯈꯣꯏ ꯀꯣ, ꯑꯩꯈꯣꯏꯒꯤ ꯂꯩꯔꯤꯕ ꯂꯩꯕꯥꯛꯁꯦ, ꯃꯁꯤ ꯂꯩꯕꯥꯛꯁꯤꯗ ꯂꯩꯔꯤꯕ ꯑꯩꯈꯣꯏꯒꯤ ꯆꯤꯡꯇꯝ ꯏꯆꯤꯟ ꯏꯅꯥꯎ ꯍꯥꯏꯒꯗ꯭ꯔꯥ, ꯑꯗꯩ ꯉꯁꯥꯏꯒꯤ ꯂꯩꯃꯤꯟꯅꯕ ꯍꯥꯏꯒꯗ꯭ꯔꯥ, ꯀꯣ, ꯍꯧꯃꯤꯟ ꯆꯥꯃꯤꯟꯅꯔꯛꯄ ꯍꯥꯏꯒꯗ꯭ꯔꯥ, ꯃꯌꯥꯝꯁꯦ ꯉꯁꯥꯏꯒꯤ ꯑꯩꯈꯣꯏꯒꯤ ꯀꯝꯃꯨꯅꯦꯜ ꯍꯥꯔꯃꯣꯅꯤꯁꯤ ꯐꯖꯅ ꯂꯩꯗꯅ, ꯊꯥꯏꯅꯉꯩꯗꯒꯤ ꯂꯩꯔꯛꯄ ꯑꯗꯨꯃꯥꯏꯅ ꯅꯨꯡꯉꯥꯏꯅ ꯂꯩꯕ ꯌꯥꯅꯕꯗ ꯑꯩꯈꯣꯏ ꯁꯤꯟꯕ ꯑꯃ ꯆꯪꯉꯤ꯫ ꯑꯗꯨꯒ ꯍꯧꯖꯤꯛ ꯑꯩꯈꯣꯏꯒꯤ ꯂꯩꯕꯥꯛꯁꯦ ꯀꯥꯏꯒꯗ꯭ꯔꯥ ꯀꯥꯏꯔꯣꯏꯗ꯭ꯔꯥꯅ ꯅꯤꯡꯖꯤꯡ ꯃꯥꯡꯖꯤꯡꯅꯔꯤꯁꯤꯗꯤ ꯍꯧꯖꯤꯛ ꯑꯩꯈꯣꯏ ꯁꯨꯡꯄꯤ ꯄꯤꯔꯣꯏꯅ ꯍꯥꯏꯔꯤꯉꯩ ꯇꯥꯟꯖꯥꯁꯤꯗ ꯃꯗꯨꯒꯤ ꯆꯞ ꯆꯥꯕ ꯂꯣ ꯑꯃ ꯁꯦꯝꯍꯜꯍꯧꯅꯕ ꯇꯧꯕꯁꯦ ꯑꯩꯗꯤ ꯃꯗꯨ ꯃꯇꯝ ꯆꯞ ꯆꯥꯏꯅ ꯈꯜꯂꯤ꯫ ꯑꯩ ꯃꯗꯨꯃꯥꯏꯅꯁꯨ ꯑꯩ ꯑꯄꯤꯜ ꯇꯧꯖꯅꯤꯡꯉꯤ꯫ Okay, thank you very much. ꯌꯥꯝ ꯅꯨꯡꯉꯥꯏꯖꯩ ꯉꯁꯤꯒꯤ ꯄꯨꯈꯠꯆꯔꯤꯕ ꯇꯣꯄꯤꯛꯁꯤꯗ ꯑꯩꯈꯣꯏꯒꯤ ꯇꯣꯉꯥꯟ ꯇꯣꯉꯥꯟꯕ ꯄꯦꯅꯦꯂꯤꯁ ꯑꯍꯨꯝꯒꯤ ꯇꯣꯉꯥꯟ ꯇꯣꯉꯥꯟꯕ ꯃꯣꯠ ꯊꯝꯕꯤꯗꯨꯅ ꯑꯩꯈꯣꯏ ꯃꯄꯨꯡ ꯐꯥꯍꯟꯕꯤꯕꯒꯤꯗꯃꯛꯇ ꯍꯟꯅ ꯍꯟꯅ ꯑꯩꯈꯣꯏꯒꯤ ꯄꯦꯅꯦꯂꯤꯁ ꯑꯍꯨꯝꯕꯨ ꯅꯣꯔꯠ ꯏꯁ ꯋꯤꯟꯗꯣꯒꯤ ꯃꯥꯏꯀꯩꯗꯒꯤ ꯊꯥꯒꯠꯄ ꯐꯣꯡꯗꯣꯛꯆꯔꯤ꯫ Thank you very much once again. ꯂꯣꯏꯁꯤꯜꯂꯛꯄꯗ ꯑꯩꯈꯣꯏꯒꯤ ꯄꯨꯈꯠꯆꯔꯤꯕ ꯇꯣꯄꯤꯛ ꯑꯁꯤꯗ ꯇꯣꯉꯥꯟ ꯇꯣꯉꯥꯟꯕ ꯄꯦꯅꯦꯂꯤꯁ ꯑꯍꯨꯝꯅ ꯇꯣꯉꯥꯟ ꯇꯣꯉꯥꯟꯕ ꯋꯥꯔꯣꯜ ꯀꯌꯥ ꯑꯃ ꯊꯝꯕꯤꯈ꯭ꯔꯦ꯫ ꯑꯗꯨꯃꯛꯄꯨ ꯑꯩꯈꯣꯏꯒꯤ ꯄ꯭ꯔꯦꯁꯤꯗꯦꯟꯠ ꯔꯨꯜ ꯂꯥꯛꯑꯦ, ꯂꯩꯔꯦ ꯍꯧꯖꯤꯛ ꯑꯩꯈꯣꯏ ꯑꯃꯤꯠ ꯁꯥꯍꯒꯤ, ꯑꯩꯈꯣꯏ ꯑꯣꯅꯔꯦꯕꯜ ꯍꯣꯝ ꯃꯤꯅꯤꯁꯇꯔ ꯑꯃꯤꯠ ꯁꯥꯍꯒꯤ ꯑꯣꯔꯗꯔꯒꯤ ꯃꯇꯨꯡ ꯏꯟꯅ ꯇꯥꯡ 8ꯗꯒꯤ ꯐ꯭ꯔꯤ ꯃꯨꯚꯃꯦꯟꯠ ꯑꯩꯈꯣꯏ ꯂꯩꯒꯗꯕꯅꯤ ꯍꯥꯏꯕꯗꯨ ꯑꯩꯈꯣꯏ ꯍꯧꯈꯤꯕ ꯅꯨꯃꯤꯠꯇꯨꯕꯨꯗꯤ ꯑꯩꯈꯣꯏ ꯁꯦꯛꯃꯥꯏꯗꯒꯤ ꯍꯦꯟꯅ ꯂꯥꯟꯁꯤꯟꯕ ꯌꯥꯗꯗꯅ ꯂꯩꯔꯤ꯫ ꯑꯗꯨꯃꯛꯄꯨ ꯑꯩꯈꯣꯏ ꯌꯦꯡꯕ ꯇꯥꯕꯅꯤ꯫ We have to wait and watch. ꯍꯥꯏꯗꯤ ꯊꯝꯃꯤꯕ ꯑꯣꯔꯗꯔꯁꯤ ꯀꯗꯥꯏꯐꯥꯎ ꯌꯧꯅ ꯊꯕꯛ ꯑꯣꯏꯅ ꯄꯥꯡꯊꯣꯔꯛꯀꯦ ꯍꯥꯏꯕꯁꯤ ꯌꯦꯡꯕ ꯇꯥꯕꯅꯤ꯫ ꯑꯗꯨꯕꯨ ꯑꯩꯈꯣꯏ ꯃꯤꯌꯥꯝꯅ ꯄꯥꯝꯕꯗꯤ ꯑꯩꯈꯣꯏ ꯇꯣꯉꯥꯟ ꯇꯣꯉꯥꯟꯕ ꯄꯣꯂꯤꯇꯤꯀꯦꯜ ꯄꯥꯔꯇꯤꯒꯤ ꯋꯥꯐꯝ, ꯍꯥꯏꯗꯤ ꯃꯥꯒꯤ ꯕ꯭ꯂꯦꯝ ꯒꯦꯝ ꯇꯧꯅꯕꯒꯤ ꯃꯍꯨꯠꯇ ꯍꯧꯖꯤꯛ ꯂꯩꯔꯤꯕ ꯑꯩꯈꯣꯏꯒꯤ ꯇꯪꯗꯨ ꯂꯩꯇꯥꯗ꯭ꯔꯤꯕ ꯑꯩꯈꯣꯏꯒꯤ ꯂꯩꯕꯥꯛ ꯀꯪꯂꯩꯄꯥꯛ ꯑꯁꯤꯗ ꯌꯥꯝ ꯊꯨꯅ ꯑꯩꯈꯣꯏꯒꯤ PR ꯂꯩꯔꯤꯉꯩ ꯃꯇꯝꯗꯕꯨ ꯑꯣꯏꯔꯒꯁꯨ ꯌꯥꯁꯤꯟꯅꯕ ꯑꯃ ꯄꯨꯔꯛꯇꯨꯅ ꯇꯪꯗꯨ ꯂꯩꯇꯥꯕ ꯂꯩꯕꯥꯛ ꯑꯃ, ꯅꯣꯔꯃꯦꯜꯁꯤ ꯂꯩꯕ ꯂꯩꯕꯥꯛ ꯑꯃ ꯍꯟꯖꯤꯜꯂꯛꯄꯗꯨꯅꯤ ꯃꯌꯥꯝꯅ ꯄꯥꯝꯂꯤꯕꯗꯤ꯫ ꯃꯌꯥꯝꯁꯨ ꯑꯗꯨꯃꯛ ꯑꯩꯈꯣꯏ ꯆꯍꯤ 2 ꯐꯥꯖꯤꯜꯂꯛꯀꯗꯧꯔꯤꯕꯁꯤꯐꯥꯎ ꯑꯩꯈꯣꯏ ꯉꯁꯤ ꯐꯥꯎꯕ ꯑꯩꯈꯣꯏ ꯇꯣꯉꯥꯟ ꯇꯣꯉꯥꯟꯕ ꯁꯤꯚꯤꯜ ꯁꯣꯁꯥꯏꯇꯤ ꯑꯣꯔꯒꯅꯥꯏꯖꯦꯁꯟ, ꯇꯣꯉꯥꯟ ꯇꯣꯉꯥꯟꯕ ꯑꯩꯈꯣꯏꯒꯤ ꯂꯨꯞ ꯈꯨꯗꯤꯡꯃꯛꯅ ꯑꯩꯈꯣꯏꯒꯤ ꯇꯣꯉꯥꯟ ꯇꯣꯉꯥꯟꯕ ꯗꯤꯔꯦꯛꯁꯟꯗꯒꯤ, ꯁꯦꯛꯁꯟꯗꯒꯤ ꯑꯩꯈꯣꯏ ꯑꯩꯒꯤ ꯂꯧꯐꯝ ꯊꯣꯛꯄ ꯔꯦꯁꯄꯣꯟꯁꯤꯕꯤꯂꯤꯇꯤ, ꯏꯅꯤꯁꯤꯌꯦꯇꯤꯞ ꯂꯧꯗꯨꯅ ꯂꯥꯛꯏ꯫ ꯑꯗꯨꯕꯨ ꯑꯩꯈꯣꯏ ꯉꯁꯤꯁꯨ ꯑꯗꯨꯃꯛ ꯑꯩꯈꯣꯏ ꯍꯥꯏꯔꯤꯕ ꯑꯩꯈꯣꯏꯒꯤ ꯂꯧꯐꯝ ꯊꯣꯛꯄ ꯊꯧꯗꯥꯡꯁꯤꯗꯒꯤ ꯃꯅꯤꯡ ꯍꯟꯗꯅ ꯑꯩꯈꯣꯏ ꯑꯃꯨꯛꯇꯪ ꯍꯥꯟꯅꯒꯤ ꯇꯪꯗꯨ ꯂꯩꯇꯥꯕ ꯑꯩꯈꯣꯏꯒꯤ ꯃꯅꯤꯄꯨꯔꯗꯨ ꯑꯣꯏꯔꯛꯄ ꯑꯣꯏꯁꯅꯨ ꯍꯥꯏꯕ ꯋꯥꯔꯣꯜꯁꯦ ꯊꯝꯖꯕꯒ ꯂꯣꯏꯅꯅ ꯉꯁꯤꯒꯤ ꯑꯣꯏꯅꯗꯤ ꯃꯤꯠꯌꯦꯡ ꯇꯥꯕꯤꯔꯤꯕ ꯈ꯭ꯋꯥꯏ ꯄꯨꯝꯅꯃꯛꯀꯤ ꯃꯐꯝꯗꯒꯤ ꯀꯥꯏꯅꯅꯕ ꯌꯥꯊꯪ ꯅꯤꯖꯔꯤ꯫ Till then, take care, stay safe and good night.